Welcome to Finding the Voices. ꯍꯧꯖꯤꯛ ꯍꯧꯖꯤꯛ ꯑꯩꯈꯣꯏ ꯏꯝꯐꯥꯜꯗ ꯑꯩꯈꯣꯏꯒꯤ ꯁ꯭ꯇꯨꯗꯤꯑꯣ ꯃꯆꯥ ꯑꯁꯤꯗ ꯌꯥꯝꯅ ꯁ꯭ꯄꯦꯁꯦꯜ ꯒꯦꯁ ꯑꯃ ꯂꯦꯡꯁꯤꯟꯗꯨꯅ ꯂꯩꯕꯤꯔꯤ꯫ ꯑꯩꯍꯥꯛ ꯏꯁꯥꯃꯛꯅ ꯏꯟꯇ꯭ꯔꯣꯗ꯭ꯌꯨꯁ ꯇꯧꯕꯗ ꯃꯇꯤꯛ ꯆꯥꯖꯗ꯭ꯔꯕꯤ, ꯑꯗꯨꯒ ꯑꯩꯅ ꯑꯉꯥꯡ ꯑꯣꯏꯔꯤꯉꯩꯗꯗꯤ ꯌꯥꯝꯅ ꯍꯦꯛ ꯏꯟꯈꯠꯂꯛꯄꯒꯤ ꯍꯥꯏꯖꯕ ꯇꯥꯔꯦꯀꯣ, ꯃꯁꯤꯗ ꯇꯥꯖꯈꯤꯕ ꯔꯦꯗꯤꯑꯣꯗ, ꯔꯦꯗꯤꯑꯣꯒꯤ ꯗ꯭ꯔꯃꯥ ꯄꯨꯊꯣꯛꯄꯤꯈꯤꯕ, ꯌꯥꯝꯅ ꯑꯩꯉꯣꯟꯗ ꯑꯉꯥꯡ ꯑꯣꯏꯔꯤꯉꯩꯗ ꯏꯝꯄꯦꯛ ꯂꯩꯈꯤꯕ ꯑꯗꯨ ꯉꯁꯤ ꯄꯔꯁꯅꯦꯜꯂꯤ ꯎꯅꯔꯒ ꯑꯩꯈꯣꯏꯒꯤ ꯁ꯭ꯇꯨꯗꯤꯑꯣꯁꯤꯗ ꯂꯦꯡꯁꯤꯟꯕꯤꯔꯒ ꯂꯩꯕꯤꯔꯤ ꯃꯣꯏꯔꯥꯡꯊꯦꯝ ꯏꯅꯥꯎ, ꯃꯤꯡ ꯑꯣꯏꯅ ꯄꯟꯖꯔꯕꯗ, ꯑꯩꯍꯥꯛꯅ ꯌꯥꯝ ꯅꯨꯡꯁꯤꯅ ꯀꯀꯥ ꯍꯥꯏꯅ ꯀꯧꯖꯔꯒꯦ꯫ ꯑꯗꯣ ꯑꯩꯈꯣꯏꯒꯤ ꯁ꯭ꯇꯨꯗꯤꯑꯣꯁꯤꯗ ꯌꯥꯝꯅ ꯃꯇꯝ ꯑꯇꯦꯟꯕꯁꯤꯗ ꯍꯪꯒꯠꯆꯔꯒ, ꯍꯔꯥꯎ ꯍꯔꯥꯎꯅ ꯌꯥꯕꯤꯔꯛꯄꯒꯤꯗꯃꯛꯇ ꯇꯔꯥꯝꯅ ꯑꯣꯛꯆꯔꯤ꯫ ꯑꯩꯁꯨꯅꯦ, ꯌꯥꯝ ꯅꯨꯡꯉꯥꯏ ꯏꯕꯦꯝꯃꯅ ꯁꯨꯃꯥꯏꯅ ꯀꯧꯕꯤꯗꯅ, ꯑꯗꯒꯤꯗꯤ ꯁꯨꯃꯥꯏꯅ ꯑꯦꯛꯁꯄꯣꯖ ꯑꯃ ꯇꯧꯕꯤꯅꯤ ꯀꯥꯏꯁꯦ, ꯑꯩꯁꯨ ꯚꯦꯔꯤ welcome. Thank you. ꯀꯀꯥꯒꯤ ꯗ꯭ꯔꯃꯥꯁꯦ ꯑꯉꯥꯡ ꯑꯣꯏꯔꯤꯉꯩꯗ ꯑꯩꯈꯣꯏꯅ ꯅꯣꯡꯃꯥꯏꯖꯤꯡ ꯅꯨꯃꯤꯠꯁꯤꯗ ꯆꯥꯛ ꯍꯦꯟꯖꯥꯡ ꯊꯦꯡꯅ ꯆꯥꯔꯒ ꯑꯩꯈꯣꯏꯅ ꯉꯥꯏꯔꯒ ꯔꯦꯗꯤꯑꯣꯁꯤ ꯂꯩꯖꯕꯅꯤ꯫ ꯑꯗꯣ ꯄꯤꯛꯏꯉꯩꯗ ꯑꯗꯨꯝ ꯃꯤꯡ ꯑꯣꯏꯅ ꯗ꯭ꯔꯃꯥꯗꯨ ꯅꯤꯡꯁꯤꯡꯖꯗ꯭ꯔꯒꯁꯨ, ꯃꯗꯨꯗ ꯌꯥꯎꯕ ꯔꯣꯃꯥꯟꯁ ꯍꯥꯏꯒꯗ꯭ꯔꯥ, ꯑꯗꯒꯤ ꯇ꯭ꯔꯦꯖꯦꯗꯤ, ꯑꯗꯨꯒꯤꯁꯤꯅ ꯑꯗꯨꯝ ꯑꯩꯈꯣꯏꯗ ꯀ꯭ꯔꯤꯌꯦꯇꯤꯕꯤꯇꯤ ꯑꯣꯏꯕꯒꯤ ꯏꯟꯁꯄꯥꯌꯔ ꯑꯣꯏꯈꯤꯕꯀꯣ꯫ ꯑꯗꯣ ꯃꯁꯤ ꯑꯩꯗ ꯅꯠꯆꯗꯦ, ꯃꯌꯥꯝꯁꯨ ꯑꯗꯨꯝ ꯑꯩꯈꯣꯏꯒꯤ ꯂꯣꯡ, ꯑꯗꯒꯤ ꯑꯩꯈꯣꯏꯒꯤ ꯃꯃꯥꯡꯒꯤ ꯕꯦꯆ ꯍꯥꯏꯖꯕ ꯇꯥꯔꯦ꯫ ꯑꯗꯨ ꯃꯣꯏ ꯃꯌꯥꯝꯅ ꯌꯥꯝꯅ ꯔꯤꯀ꯭ꯋꯦꯁ ꯇꯧꯕꯤꯔꯛꯑꯦ꯫ ꯀꯀꯥꯒꯤ ꯏꯟꯇꯔꯚ꯭ꯌꯨ ꯑꯝꯇꯪ ꯂꯧꯔꯒ ꯑꯩꯈꯣꯏꯅ ꯃꯥꯒꯤ ꯋꯥꯔꯛꯇꯤ ꯇꯥꯖꯔꯦ, ꯑꯗꯨꯒ ꯃꯁꯥꯃꯛꯀꯤ ꯀꯃꯥꯏꯅ ꯇꯧꯈꯤꯕꯅꯣ ꯀꯥꯏꯅ ꯑꯗꯨꯒꯨꯝꯕ ꯇꯥꯖꯅꯤꯡꯕ꯫ ꯑꯗꯣ ꯀꯀꯥꯅ ꯑꯉꯥꯡ ꯑꯣꯏꯔꯤꯉꯩꯗꯒꯤ ꯍꯧꯕꯗꯒꯤ ꯏꯟꯇ꯭ꯔꯣꯗꯛꯁꯟ ꯈꯤꯇꯪ ꯄꯤꯕꯤꯌꯨ꯫ ꯑꯩꯁꯦ ꯁꯨꯃꯥꯏꯅ ꯇꯧꯋꯦ, ꯑꯩꯈꯣꯏ ꯏꯆꯤꯟ ꯏꯅꯥꯎ ꯑꯩꯈꯣꯏ ꯅꯨꯄꯥ ꯃꯉꯥꯅꯦ꯫ ꯃꯉꯥꯁꯤ ꯏꯕꯒꯤꯗꯤ ꯀꯥ ꯍꯦꯟꯅ ꯇꯦꯂꯦꯟ ꯅꯠꯇ꯭ꯔꯁꯨ ꯈꯔ ꯈꯔꯗꯤ ꯂꯩꯖꯥꯠꯅꯤ꯫ ꯑꯩꯈꯣꯏ ꯏꯌꯥꯝꯕ ꯑꯍꯟꯁꯦ, ꯃꯥ ꯏꯁꯩ ꯏ, ꯑꯩꯈꯣꯏꯅ ꯑꯉꯥꯡ ꯑꯣꯏꯔꯤꯉꯩꯗ ꯃꯥ ꯐꯣꯡꯗꯣꯛꯄ ꯉꯝꯈꯤꯗꯦ꯫ ꯏꯁꯩ ꯕꯣꯏ ꯑꯃ ꯊꯝꯃꯝꯃꯦ, ꯂꯩꯈꯤꯗ꯭ꯔꯦ꯫ ꯑꯗꯒꯤ ꯑꯃꯨꯛ ꯏꯌꯥꯝꯕ ꯌꯥꯏꯃꯁꯦ, ꯅꯕꯀꯨꯃꯥꯔ ꯀꯧꯏ, ꯃꯥꯁꯨ ꯏꯁꯩ ꯑꯃꯅꯤꯒ ꯊꯛ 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 ꯕꯣꯏꯗ ꯈꯣꯠꯂꯒ ꯑꯗꯨꯝ ꯑꯩꯈꯣꯏꯅ ꯑꯉꯥꯡ ꯑꯣꯏꯔꯤꯉꯩꯗ ꯎꯏ꯫ ꯑꯗꯒꯤ ꯌꯥꯏꯃꯁꯤꯅ ꯑꯩꯈꯣꯏꯒꯤ ꯏꯌꯥꯝꯕ ꯌꯥꯏꯃꯁꯦ ꯁꯝꯈꯥ ꯀꯧꯏ꯫ ꯃꯥꯁꯨꯅꯦ, ꯋꯥꯔꯤ ꯃꯆꯥꯒ ꯏꯔꯒ ꯑꯗꯨꯝ ꯐꯣꯡꯗꯕ, ꯋꯥꯔꯤ ꯃꯆꯥ ꯑꯍꯨꯝ ꯃꯔꯤ ꯑꯩꯈꯣꯏ ꯄꯥꯍꯧꯋꯤ, ꯃꯥ ꯐꯣꯡꯗꯤ ꯐꯣꯡꯗꯕ꯫ ꯑꯗꯒꯤꯗꯤ ꯃꯊꯪ ꯏꯌꯥꯝꯕꯁꯤ ꯗꯣꯛꯇꯔ ꯑꯣꯏ ꯀꯣ, ꯂꯩꯈꯤꯗ꯭ꯔꯦ꯫ ꯑꯗꯣ ꯍꯥꯏꯔꯤꯕ ꯃꯥꯁꯨꯅꯦ, ꯃꯥꯅ ꯒꯧꯍꯥꯇꯤꯗ ꯂꯩꯔꯤꯉꯩꯗ ꯃꯗꯨ ꯁꯣꯛ 67, 8 ꯁ꯭ꯋꯥꯏꯗ ꯃꯥ ꯗꯣꯛꯇꯔ ꯂꯩꯕ ꯃꯇꯝꯁꯤꯗ ꯃꯥꯅ ꯒꯧꯍꯥꯇꯤꯒꯤ ꯌꯨꯅꯤꯚꯔꯁꯤꯇꯤ ꯃꯅꯤꯄꯨꯔꯤ ꯁ꯭ꯇꯨꯗꯦꯟ ꯌꯨꯅꯤꯌꯟꯒꯤ ꯃꯦꯒꯥꯖꯤꯟ ꯑꯃ ꯃꯥꯅ ꯐꯣꯡꯉꯦ꯫ ꯃꯗꯨꯗ ꯃꯥꯁꯨ ꯃꯤꯍꯥꯠꯄꯤ ꯀꯥꯏꯅ ꯋꯥꯔꯤꯒ ꯌꯥꯎꯔꯛꯑꯦ꯫ ꯑꯩꯁꯨ ꯃꯥꯅ ꯈꯔ ꯈꯔ ꯏꯌꯦ ꯈꯪꯕꯅꯤꯅ ꯁꯩꯔꯦꯡꯒ ꯍꯥꯞꯄꯤꯈꯤꯀꯣ, ꯇꯥꯖ ꯃꯍꯜ ꯀꯥꯏꯅ꯫ ꯑꯗꯨꯃꯥꯏꯅ ꯇꯧꯗꯅ ꯑꯩꯈꯣꯏꯒꯤ ꯀꯥꯡꯕꯨꯁꯦ ꯈꯔ ꯈꯔꯗꯤ ꯏꯔꯒ ꯃꯣꯏꯁꯤꯅ ꯑꯦꯛꯁꯄꯣꯖ ꯇꯧꯕꯗꯤ ꯃꯤꯅ ꯈꯪꯕꯤꯕꯗꯤ ꯀꯅꯥꯝꯇꯅ ꯈꯪꯈꯤꯗ꯭ꯔꯦ꯫ ꯑꯩꯈꯣꯏ ꯏꯃꯨꯡ ꯃꯅꯨꯡ ꯐꯥꯎ ꯈꯪꯗꯦ ꯃꯣꯏ ꯏꯌꯦꯁꯦ꯫ ꯑꯗꯨꯒ ꯑꯩꯗꯤ ꯄꯥꯝꯖꯕꯒꯤ ꯁꯨꯝ ꯏꯈꯤꯕ꯫ ꯑꯩꯗꯤ ꯂꯥꯏꯕꯛ ꯐꯕ ꯍꯥꯏꯗ꯭ꯔꯥ, ꯀ꯭ꯂꯥꯁ 9, 10 ꯇꯝꯃꯤꯉꯩꯗꯒꯤ ꯁꯩꯔꯦꯡꯁꯦ ꯈꯔ ꯈꯔ ꯏꯔꯒ ꯀꯣꯂꯦꯖꯇ ꯍꯥꯞꯄꯗꯤ ꯁꯨꯡꯐꯪ ꯐꯪꯉꯛꯇ꯭ꯔꯦ꯫ ꯑꯗꯨꯅ ꯀꯣꯂꯦꯖꯇ ꯍꯥꯞꯄꯁꯦ ꯀꯃꯥꯏꯅ ꯇꯧꯒꯦꯗ, DM ꯀꯣꯂꯦꯖꯇꯒ ꯇꯝꯕꯗ ꯑꯩꯈꯣꯏꯅ ꯃꯦꯒꯥꯖꯤꯟ ꯁꯦꯀ꯭ꯔꯦꯇꯔꯤꯒꯁꯦ ꯚꯣꯠ ꯈꯣꯝꯕꯒ ꯌꯥꯎꯗ꯭ꯔꯅꯦ ꯀꯣ, ꯍꯥꯏꯗꯤ ꯑꯩꯒꯤ ꯁꯩꯔꯦꯡ ꯍꯥꯞꯄꯤꯅꯕ, ꯋꯥꯔꯤ ꯃꯆꯥ ꯍꯥꯞꯄꯤꯅꯕ ꯀꯥꯏꯗꯅ ꯃꯤꯊꯥꯏꯒ ꯄꯥꯅ ꯆꯦꯜꯂꯦ꯫ ꯑꯗꯨꯒꯅꯦ, ꯀꯥꯔꯦ ꯃꯣꯏ, ꯑꯗꯨꯒꯅꯦ, ꯍꯥꯄꯛꯇꯦ꯫ ꯃꯥꯏꯗꯤ ꯑꯅꯤꯒ ꯍꯥꯞꯄꯦꯀꯣ, ꯋꯥꯔꯤ꯫ ꯑꯗꯨꯃꯥꯏꯅ ꯇꯧꯅ ꯑꯩꯁꯦ, ꯑꯩ ꯀꯣꯂꯦꯖ ꯇꯝꯃꯤꯉꯩꯗꯅꯦ, DM ꯀꯣꯂꯦꯖꯇ ꯑꯩ ꯆꯍꯤ 4 ꯇꯝꯕꯁꯦ, ꯑꯩ ꯑꯝꯇ ꯁꯩꯔꯦꯡ ꯑꯃ, ꯋꯥꯔꯤ ꯃꯆꯥ ꯑꯃ ꯍꯥꯞꯄꯒꯤ ꯈꯨꯗꯣꯡꯆꯥꯕ ꯐꯪꯈꯤꯗ꯭ꯔꯦ꯫ ꯑꯣ, ꯏꯗꯤ ꯑꯗꯨꯝ ꯏꯕ꯫ ꯏꯕ, ꯑꯗꯨꯒ ꯍꯥꯄꯛꯇꯕꯒꯤ ꯈꯤꯇꯪꯗꯤ ꯅꯨꯡꯉꯥꯏꯇꯕꯗꯤ ꯐꯥꯎꯕ꯫ ꯐꯥꯎꯕ꯫ ꯑꯗꯩ ꯏꯝꯐꯥꯜ ꯀꯣꯂꯦꯖ ꯇꯝꯃꯤꯉꯩꯗꯗꯤ ꯑꯩ ꯁꯩꯔꯦꯡ ꯑꯃꯈꯛ ꯏꯈꯤ꯫ ꯄꯨꯟꯁꯤ ꯃꯨꯔꯇꯤ ꯍꯥꯏꯗꯤꯀꯣ, ꯑꯩꯈꯣꯏꯒꯤ ꯂꯥꯏꯐ ꯁ꯭ꯇꯦꯆꯨ ꯍꯥꯏꯇꯥꯔꯦꯅꯦꯀꯣ꯫ ꯃꯗꯨ ꯁꯦꯀꯦꯟ ꯇꯥꯈꯤ꯫ ꯑꯗꯨꯝꯇꯅꯦ ꯑꯩꯒꯤ ꯑꯍꯥꯟꯕ ꯑꯦꯛꯁꯄꯣꯖ ꯇꯧꯕꯁꯦ꯫ ꯑꯅꯤꯁꯨꯗ ꯑꯩꯈꯣꯏ ꯏꯌꯥꯝꯕꯅ ꯒꯧꯍꯥꯇꯤ ꯂꯩꯀꯥꯟꯗ ꯃꯥꯅ ꯍꯧꯖꯤꯛꯀꯤ ꯃꯦꯒꯥꯖꯤꯟ ꯑꯃ ꯐꯣꯡꯉꯦ ꯑꯗꯣ꯫ ꯃꯗꯨꯗ ꯑꯩꯈꯣꯏꯒꯤ ꯇꯥꯖ ꯃꯍꯜ ꯑꯗꯨ ꯑꯅꯤꯁꯨꯕ ꯑꯦꯛꯁꯄꯣꯖꯅꯦ꯫ ꯑꯗꯨꯒ ꯑꯩꯈꯣꯏꯁꯤ ꯑꯗꯨꯃꯥꯏꯅ ꯀꯣꯂꯦꯖ ꯇꯝꯃꯤꯉꯩꯒꯤ ꯈꯔ ꯊꯦꯡꯊꯕ ꯃꯇꯝ ꯐꯥꯎꯗ ꯀꯣ, ꯍꯥꯏꯗꯤ ꯁꯣꯛ 60ꯗꯩꯅ 70 ꯁ꯭ꯋꯥꯏ ꯐꯥꯎꯁꯤꯗ ꯑꯩꯈꯣꯏꯅ ꯏꯕ ꯈꯣꯠꯄꯁꯦ ꯌꯥꯝ ꯄꯥꯝꯖꯕꯅꯤꯅꯅꯦ, ꯃꯇꯝꯗꯨꯗ ꯐꯣꯡꯕ ꯆꯦꯐꯣꯡ ꯃꯌꯥꯝ ꯌꯥꯝ ꯂꯩꯔꯝꯃꯦ, ꯔꯤꯇꯨ, ꯋꯥꯈꯜ ꯅꯨꯡ ꯀꯥꯏꯅ ꯌꯥꯝ ꯂꯩꯕꯁꯤꯡꯁꯦ, ꯃꯁꯤꯗ ꯊꯤꯟ ꯊꯤꯟꯅ ꯋꯥꯔꯤ ꯃꯆꯥ ꯄꯤꯔꯨꯕ, ꯁꯩꯔꯦꯡ ꯄꯤꯔꯨꯕꯁꯦ ꯑꯝꯇ ꯍꯥꯄꯛꯇꯦ ꯀꯣ, ꯑꯝꯇ ꯍꯥꯄꯛꯇꯦ, ꯐꯪꯈꯤꯗ꯭ꯔꯦ꯫ ꯑꯗꯨꯒꯨꯝꯕꯅ ꯑꯩꯉꯣꯟꯗ ꯁꯨꯝ ꯏꯕꯒꯤ ꯂꯦꯞꯇꯕꯅꯤꯅ ꯑꯩꯁꯦ ꯂꯥꯏꯕꯛ ꯐꯗ꯭ꯔꯥ ꯀꯔꯤ ꯍꯥꯏꯅꯤ, ꯋꯥꯍꯩ ꯋꯥꯇꯥꯁꯦ ꯈꯔ ꯃꯌꯥꯝꯅ ꯄꯥꯝꯅꯕꯖꯥꯠꯅꯤꯗꯅ ꯑꯩꯁꯦ ꯆꯤꯊꯤ ꯌꯥꯝ ꯏꯌꯦ꯫ ꯏꯃꯥꯟꯅꯕꯒꯤ ꯆꯤꯊꯤꯁꯦ ꯌꯥꯝ ꯏꯔꯛꯑꯦ ꯑꯩꯁꯦ, ꯑꯗꯨꯅ ꯑꯩꯒꯤ ꯃꯗꯨ ꯄ꯭ꯔꯥꯛꯇꯤꯁꯅꯤ꯫ ꯑꯣ, ꯂꯚ ꯂꯦꯇꯔ꯫ ꯂꯚ ꯂꯦꯇꯔꯁꯦ꯫ ꯑꯗꯨꯅꯅꯦ, ꯌꯥꯝ ꯏꯔꯛꯑꯦ ꯆꯤꯊꯤꯁꯦ꯫ ꯑꯗꯒꯤ ꯏꯕꯗ ꯀꯌꯥꯝ ꯑꯩꯒꯤ ꯃꯤꯡꯁꯦ ꯁꯣꯛ 74, 5 ꯁ꯭ꯋꯥꯏꯗ ꯀꯌꯥꯝꯗꯤ ꯂꯩꯔꯛꯀꯦꯕꯗ, ꯃꯁꯛ ꯁꯨꯛꯈꯪ ꯈꯪꯗꯕ ꯃꯤꯁꯦ ꯂꯥꯛꯏꯅꯤ꯫ ꯑꯣ, ꯏꯕꯤ ꯑꯣꯏꯅ꯫ ꯏꯕꯤ ꯑꯣꯏꯅ꯫ ꯑꯗꯒꯤ ꯀꯣ, ꯏꯕꯤ ꯑꯣꯏꯅ ꯂꯥꯛꯏꯅꯦ꯫ ꯑꯗꯒꯤ ꯅꯨꯄꯤ ꯂꯥꯛꯑꯦ꯫ ꯑꯗꯨꯒ ꯅꯨꯄꯥꯅ ꯄꯤꯔꯛꯄ ꯆꯤꯊꯤꯗꯣ ꯄꯣꯔꯛꯑꯦ꯫ ꯑꯗꯨꯒ ꯑꯃꯨꯛ ꯍꯟꯕꯒꯤ꯫ ꯍꯜꯂꯦ꯫ ꯍꯜꯂꯣ ꯍꯥꯏꯁꯤꯅꯅꯦ, ꯑꯩꯅ, "ꯏꯕꯦꯝꯃ, ꯅꯪ ꯅꯁꯥ ꯌꯥꯕ꯭ꯔꯥ ꯌꯥꯗꯕ꯭ꯔꯥ?" ꯍꯥꯏꯕ꯫ "ꯑꯁ, ꯇꯥꯃꯣ, ꯈꯪꯗꯦ" ꯑꯗꯨꯒ ꯑꯩꯅ, "ꯈꯪꯗꯦ, ꯀꯃꯥꯏꯅ ꯍꯟꯗꯣꯏꯅꯣ?" ꯇꯧꯗꯒꯤꯗꯤ, "ꯃꯔꯛ ꯑꯣꯏꯅ ꯍꯟꯕꯤꯔꯛꯑꯣ" ꯍꯥꯏꯁꯦꯀꯣ꯫ ꯑꯗꯨꯃꯥꯏꯅ ꯇꯧꯗ ꯑꯩꯁꯦ, ꯆꯤꯊꯤꯁꯤ ꯑꯩ ꯃꯊꯛꯇ ꯑꯩꯅ ꯁꯨꯝ ꯈꯟꯕꯗ 100 ꯃꯊꯛꯇ ꯏꯔꯝꯗꯧ ꯃꯥꯜꯂꯦ꯫ ꯑꯗ ꯑꯀꯣꯟꯕꯗꯗꯤ ꯑꯩꯁꯨ ꯕꯣꯔꯤꯡ ꯑꯣꯏꯔꯝꯅꯤꯅ ꯀꯔꯤ ꯍꯥꯏꯔꯦ? ꯑꯣ, ꯑꯍꯥꯟꯕꯗꯗꯤ ꯅꯨꯡꯉꯥꯏꯕꯣꯏ ꯀꯩꯕꯣꯏ ꯑꯗꯨꯝ ꯇꯧꯕ, ꯑꯗꯩ ꯑꯗꯨꯒ ꯃꯗꯨ ꯑꯩꯅ ꯃꯤꯒꯤ ꯀꯣꯄꯤꯁꯨ ꯑꯩ ꯊꯝꯃꯝꯃꯦ꯫ ꯊꯝꯃꯒ ꯑꯩ ꯃꯌꯣꯝ ꯁꯥꯗꯨꯅ ꯊꯝꯃꯝꯃꯦ꯫ ꯃꯇꯝ ꯑꯃ ꯑꯩꯁꯦ ꯌꯨꯝꯗ ꯂꯩꯇꯕ ꯍꯥꯏꯗꯨꯅ ꯕꯤꯖꯤꯅꯦꯁꯁꯤꯗ, ꯑꯗꯨꯒꯤ ꯋꯥꯔꯤꯗꯨ ꯍꯣꯔꯦꯟ ꯀꯣꯟꯅ ꯑꯃꯨꯛ ꯂꯤꯖꯒꯦꯕꯀꯣ꯫ ꯕꯤꯖꯤꯅꯦꯁꯁꯤꯅ ꯃꯥꯏꯊꯤꯕꯗꯒꯤꯗꯤ ꯑꯩꯁꯦ ꯂꯥꯈ 3-4 ꯇꯣꯡꯗꯅ ꯌꯨꯝꯁꯦ ꯊꯥꯗꯣꯛꯑꯒ ꯀꯣꯏꯆꯦꯟ ꯆꯦꯟꯕ ꯃꯇꯝ ꯑꯃ ꯂꯩꯈꯤꯕ꯫ ꯃꯗꯨꯗ ꯑꯩꯈꯣꯏ ꯏꯆꯥꯅꯨꯄꯥ ꯑꯃꯃꯨꯛ, ꯏꯆꯥꯅꯨꯄꯥꯗꯤ ꯏꯌꯥꯝꯕꯒꯤ ꯃꯆꯥ ꯑꯃ, ꯃꯥꯁꯨ ꯑꯃꯨꯛ ꯀꯔꯤ ꯍꯥꯏꯅꯤ, ꯆꯤꯊꯤ ꯏꯕꯁꯤ ꯇꯧꯔꯕ꯫ ꯑꯗꯨꯅ ꯑꯩꯒꯤꯗꯒꯤ ꯔꯤꯐꯔꯦꯟꯁ ꯂꯧꯕ ꯑꯣꯏꯅ ꯃꯥꯅ ꯎꯄꯨꯁꯦ ꯐꯛꯀꯥꯏꯔꯒ ꯍꯧꯖꯤꯛ ꯃꯌꯣꯟꯗꯣ ꯂꯣꯏ ꯄꯨꯊꯣꯛꯑꯒ ꯃꯥꯅ ꯑꯃꯨꯛ ꯏꯕꯁꯦ ꯋꯥ ꯋꯥ ꯇꯥꯔꯦꯕꯀꯣ꯫ ꯑꯗꯨꯒ ꯆꯤꯊꯤꯗꯣ ꯑꯝꯇ ꯂꯩꯔꯝꯗ꯭ꯔꯦꯀꯣ꯫ ꯑꯗꯣ ꯍꯧꯖꯤꯛ ꯑꯣꯏꯗꯤ ꯂꯟ ꯑꯃ ꯑꯣꯏꯗꯧꯖꯥꯠꯅꯤ꯫ ꯀꯩꯅꯣꯗꯤ ꯉꯁꯥꯏꯒꯤ ꯑꯩꯅ ꯄꯥꯈꯪ ꯃꯆꯥ ꯑꯣꯏꯔꯤꯉꯩꯒꯤ ꯌꯥꯝ ꯁꯦꯟꯇꯤꯃꯦꯟꯇꯦꯜ ꯑꯣꯏꯔꯤꯉꯩꯗꯨꯗꯀꯣ, ꯆꯤꯊꯤ ꯏꯕꯁꯦ ꯑꯗꯨꯕꯨ ꯑꯌꯥꯝꯕꯅꯁꯨ ꯀꯩꯅꯣꯅꯤꯅ, ꯑꯩꯈꯣꯏꯒꯤ ꯑꯋꯥꯕ, ꯑꯩꯈꯣꯏ ꯅꯨꯡꯁꯤꯅꯕ ꯏꯕ ꯉꯥꯛꯇꯅꯤꯅ꯫ ꯑꯗ ꯑꯩꯅ ꯈꯜꯂꯤ, ꯄꯥꯝꯃꯨꯔꯛꯑꯦꯀꯣ꯫ ꯑꯗꯨꯃꯥꯏꯅ ꯇꯧꯗꯅ ꯑꯩꯁꯦ꯫ ꯑꯗꯣ ꯀꯀꯥꯒꯤꯗꯤ ꯃꯇꯝꯗꯨꯗ ꯀꯀꯥꯒꯤ ꯁꯦꯜꯐꯀꯤꯗꯤ ꯑꯗꯨꯁꯨ ꯍꯥꯏꯖꯒꯦ꯫ ꯑꯗꯩ ꯑꯩꯅ ꯑꯀꯣꯟꯕꯗ ꯑꯩꯅ ꯍꯥꯏꯌꯦ, ꯆꯤꯊꯤꯅꯕꯨ ꯌꯥꯔꯗꯤ ꯑꯩꯈꯣꯏꯁꯨ ꯑꯐꯕ ꯐꯪꯒꯅꯤ꯫ ꯅꯣꯏ ꯌꯨꯝ ꯐꯖꯕ ꯑꯃ ꯁꯥꯖꯜꯂꯨ, ꯀꯥꯔ ꯑꯃ ꯇꯣꯡꯖꯜꯂꯨ, ꯅꯣꯡꯃꯒꯤ ꯈꯣꯔꯁꯥ ꯂꯨꯄꯥ 400-500 ꯇꯧ, ꯑꯗꯨꯗ ꯌꯥꯗ꯭ꯔꯒꯗꯤ ꯍꯥꯏꯗ ꯍꯥꯏ ꯀꯣ, ꯍꯥꯏꯅ ꯇꯧꯕꯁꯦ꯫ ꯑꯗꯨ ꯑꯗꯨꯅ ꯌꯥꯗ ꯇꯧꯔꯤꯅꯤ ꯀꯥꯏ ꯇꯧꯋꯦꯕꯀꯣ꯫ ꯑꯗꯨꯒ ꯑꯩ ꯏꯁꯥꯁꯨ ꯑꯩꯈꯣꯏꯅ ꯁꯨꯝ ꯅꯨꯡꯁꯤꯅꯕ ꯑꯃꯅꯦ ꯍꯧꯈꯤꯀꯣ, ꯃꯁꯦ꯫ ꯃꯥꯁꯨ ꯂꯤꯇꯔꯦꯔꯤ ꯑꯣꯏꯗꯅ ꯆꯤꯊꯤꯁꯦ꯫ ꯑꯩꯅ ꯕꯣꯏ ꯑꯃ ꯏ, ꯃꯥꯅ ꯕꯣꯏ ꯑꯃ ꯍꯞꯇꯥ ꯑꯃꯗ ꯍꯜꯂꯦ꯫ ꯕꯣꯏ ꯑꯃ ꯑꯗꯨꯕꯨ ꯆꯤꯊꯤ ꯆꯦꯕꯥꯡ ꯆꯦꯕꯥꯡ ꯑꯣꯏꯅ ꯏꯅꯗ꯭ꯔꯕ, ꯕꯣꯏ ꯕꯣꯏ ꯑꯣꯏꯅ ꯕꯣꯏꯗ ꯏꯅꯔꯕ? ꯃꯥꯁꯨ ꯀꯣ, ꯑꯗꯨꯃꯥꯏꯅ ꯇꯧꯋꯦ꯫ ꯕꯣꯏ ꯕꯣꯏꯗ ꯏꯅꯩ꯫ ꯑꯗꯣ ꯑꯗꯨꯕꯨꯅꯦ, ꯆꯤꯊꯤ ꯏꯅꯕ ꯃꯌꯥꯝꯗꯣ ꯊꯨꯡꯅꯗꯦ꯫ ꯑꯗꯨꯒ ꯑꯩꯅ ꯊꯨꯡꯅꯈꯤꯕꯁꯤꯗꯤꯅꯦ, ꯆꯤꯊꯤ ꯃꯆꯦꯠ ꯑꯃꯐꯥꯎ ꯏꯗꯦ꯫ ꯀꯣ, ꯑꯃꯐꯥꯎ ꯏꯗꯦ꯫ ꯑꯗꯨ ꯑꯗꯨꯝ ꯊꯨꯡꯅꯩꯀꯣ꯫ ꯑꯗꯨꯒ ꯀꯔꯤ ꯍꯥꯏ, ꯑꯃꯨꯛ ꯏꯕ ꯑꯃ ꯑꯃꯨꯛꯈꯛꯇꯪ ꯃꯥꯅꯅꯦ, 1983-4 ꯑꯣꯏꯔꯝꯗꯧ ꯃꯥꯜꯂꯦ, ꯃꯥꯅꯅꯦ ꯑꯩꯉꯣꯟꯗ ꯆꯦ ꯃꯆꯦꯠ ꯑꯃꯈꯛ ꯏꯃꯥꯟꯅꯕ ꯑꯃ ꯊꯥꯔꯛꯑꯦ꯫ ꯎꯁꯥꯗ ꯆꯥꯔꯂꯤ ꯆꯦꯄ꯭ꯂꯤꯟꯒꯤ ꯐꯤꯂꯝ ꯐꯖꯕ ꯑꯃ ꯇꯧꯔꯦ, ꯑꯗꯨ ꯌꯦꯡꯁꯤ, ꯄꯨꯡ ꯑꯗꯨ ꯎꯅꯁꯦ ꯍꯥꯏ꯫ ꯑꯗꯨꯝ ꯈꯛꯇꯪꯅꯤ ꯆꯤꯊꯤꯁꯤꯁꯨ꯫ ꯑꯗꯣ ꯉꯁꯥꯏꯒꯤ ꯄꯥꯈꯪ ꯂꯩꯁꯥꯕꯤꯒꯤ ꯑꯣꯏꯅ ꯁꯦꯟꯇꯤꯃꯦꯟꯇꯦꯜ ꯑꯣꯏꯕ ꯀꯩꯗꯧꯕ ꯀꯩꯗꯧꯕ ꯋꯥꯔꯧꯕ ꯀꯩꯅꯣ ꯇꯧꯕꯒꯤ ꯑꯃ ꯐꯥꯎꯕ ꯌꯥꯎꯅꯗꯦꯕꯀꯣ, ꯏꯔꯛꯇꯦ꯫ ꯑꯗꯨꯅꯤꯗ ꯑꯗꯨꯃꯥꯏꯅ ꯇꯧꯋꯦ꯫ ꯏꯈꯤꯕꯗꯨꯗꯤ ꯊꯨꯡꯅꯈꯤꯗ꯭ꯔꯦ꯫ ꯊꯨꯡꯅꯈꯤꯗ꯭ꯔꯦ꯫ ꯑꯗꯨꯒ ꯑꯗꯩꯗꯤ ꯃꯁꯤꯅ ꯑꯦꯛꯁꯄꯤꯔꯤꯌꯦꯟꯁ ꯑꯃ ꯑꯣꯏꯍꯧꯔꯒ ꯀꯃꯥꯏꯅ ꯇꯧꯒꯦꯗ, ꯏꯕꯗ ꯑꯩꯒꯤ ꯑꯦꯛꯁꯄꯣꯖ ꯇꯧꯔꯛꯏꯁꯦꯀꯣ, ꯂꯥꯏꯕꯛ ꯂꯩꯔꯛꯏꯁꯦ꯫ ꯃꯗꯩꯗꯤ ꯆꯍꯤ 4-5ꯗꯤ ꯑꯩꯈꯣꯏ ꯏꯕꯒꯤ ꯊꯕꯛꯁꯦ ꯊꯥꯗꯣꯛꯈ꯭ꯔꯦ꯫ ꯇꯟꯗꯅꯀꯣ꯫ ꯇꯟꯗ꯭ꯔꯗꯤ ꯀꯩꯗꯧꯔꯕꯅꯣ? ꯆꯤꯊꯤ ꯏꯕꯒꯤꯁꯦ꯫ ꯆꯤꯊꯤꯁꯨ ꯊꯥꯗꯣꯛꯈ꯭ꯔꯦ꯫ ꯁꯩꯔꯦꯡ ꯏꯈꯤꯗ꯭ꯔꯦ, ꯋꯥꯔꯤ ꯃꯆꯥ ꯏꯈꯤꯗ꯭ꯔꯦ, ꯑꯗꯨꯝ ꯀꯣ꯫ ꯕꯤꯖꯤꯅꯦꯁ ꯂꯣꯝꯗꯗꯤ ꯉꯁꯥꯏꯒꯤ ꯊꯤꯀꯥꯅꯤ ꯀꯩꯅꯤ ꯀꯩꯅꯤ ꯑꯗꯣꯝꯗ ꯁꯨꯝ ꯄꯨꯔꯥ ꯂꯦꯞꯈ꯭ꯔꯦꯕꯀꯣ꯫ ꯑꯣ, ꯂꯦꯞꯄꯁꯤ ꯉꯁꯥꯏꯒꯤ ꯊꯨꯡꯅꯗꯕꯒꯤ ꯑꯗꯨꯒꯤ ꯅꯠꯇꯦ꯫ ꯑꯩꯈꯣꯏ ꯆꯨꯝꯅꯒꯤꯅꯦ, ꯑꯩꯅ ꯏꯖꯕ ꯁꯩꯔꯦꯡ ꯈꯔ, ꯋꯥꯔꯤ ꯃꯆꯥ ꯈꯔꯗꯣ ꯑꯦꯛꯁꯄꯣꯖ ꯇꯧꯕꯒꯤ ꯃꯐꯝꯗꯨ ꯁꯨꯝ ꯐꯪꯉꯛꯇꯕꯅꯤꯅ ꯕꯣꯔꯤꯡ ꯑꯣꯏꯔꯛꯄꯀꯣ꯫ ꯀꯩꯗꯧꯗꯒꯦꯅꯀꯣ꯫ ꯑꯣꯗꯤꯌꯦꯟꯁ ꯂꯩꯇ꯭ꯔꯒꯗꯤ꯫ ꯂꯩꯇ꯭ꯔꯦ꯫ ꯑꯗꯨ ꯀꯩꯗꯧꯗꯒꯦ ꯈꯜꯂꯛꯄ꯫ ꯑꯗꯨꯗꯒꯤꯗꯤ ꯑꯃꯨꯛ ꯏꯔꯛꯄꯒꯤ ꯂꯥꯏꯕꯛꯁꯤ ꯂꯥꯛꯏꯁꯦ꯫ ꯑꯩꯅ ꯂꯥꯏꯕꯛꯁꯦ ꯈꯔ ꯊꯥꯖꯩ, ꯍꯣꯔꯦꯟ ꯂꯥꯏꯕꯛꯀꯤ ꯃꯇꯥꯡꯁꯨ ꯑꯩ ꯁꯨꯝ ꯍꯥꯏꯖꯒꯦꯕ꯫ ꯃꯤꯑꯣꯏꯕꯁꯦ ꯃꯥꯅ ꯍꯣꯠꯅꯕ ꯑꯗꯨꯒꯤ ꯃꯍꯩꯅꯤ꯫ ꯑꯗꯨꯒꯅꯦ, ꯂꯥꯏꯕꯛꯁꯤꯁꯨ ꯑꯩꯗꯤ 30%, 40%ꯁꯦ ꯂꯥꯏꯕꯛꯁꯦ ꯑꯗꯨꯝ ꯂꯩꯌꯦꯅ ꯈꯜꯂꯦ꯫ ꯂꯥꯏꯕꯛꯁꯦ ꯀꯣ꯫ ꯑꯗꯨꯒ ꯂꯝꯗꯨꯗ ꯍꯣꯠꯅꯗꯗꯤ ꯌꯥꯗꯕ꯫ ꯑꯗꯨꯒ ꯍꯣꯠꯅꯕꯒꯤ ꯃꯍꯩꯅꯦꯅ ꯈꯜꯂꯦꯕꯀꯣ꯫ ꯍꯣꯠꯅꯕꯁꯨ ꯂꯩ, ꯑꯗꯨꯒ ꯍꯣꯠꯅꯕꯒꯤ ꯃꯊꯛꯇꯨꯗ ꯂꯥꯏꯕꯛꯀꯤ ꯂꯥꯏꯕꯛꯁꯦ ꯌꯥꯝ ꯌꯥꯎꯋꯦ꯫ ꯑꯗꯩꯗꯤ ꯁꯨꯃꯥꯏꯅ ꯇꯧꯗꯅ ꯑꯩꯈꯣꯏꯁꯤꯅ ꯂꯥꯏꯔꯤꯛ ꯏꯕꯒꯤ ꯋꯥꯈꯜꯁꯦ ꯊꯥꯗꯣꯛꯈ꯭ꯔ ꯃꯇꯝꯁꯤꯗ ꯑꯩꯈꯣꯏ ꯂꯩꯀꯥꯏꯗꯒꯤ ꯑꯉꯥꯡ ꯑꯃ ꯀꯣ, ꯍꯥꯏꯗꯤ ꯑꯩꯈꯣꯏꯒꯤ ꯃꯈꯥꯅꯦ, ꯃꯥꯁꯤꯅ ꯌꯨꯝꯁꯦ ꯑꯇꯣꯞꯄ ꯃꯐꯝꯗ ꯍꯣꯡꯈꯤꯕ, ꯖꯨꯒꯤꯟꯗ꯭ꯔꯣ ꯀꯧꯏ꯫ ꯃꯥꯅ ꯃꯐꯝꯗ ꯍꯣꯡꯀꯥꯟꯗ ꯃꯥꯅ ꯃꯌꯥꯝꯒꯤ ꯑꯗꯨꯋꯥꯏ ꯇꯤꯟꯅ ꯌꯥꯅꯕꯗ ꯁꯣꯁꯤꯌꯦꯜ ꯋꯥꯔꯛꯁꯦ ꯈꯔ ꯇꯧ ꯈꯣꯠꯇ ꯇꯧꯗꯩꯗꯤ ꯃꯇꯝꯗꯨꯒꯤ ꯔꯦꯗꯤꯑꯣ ꯁ꯭ꯇꯦꯁꯟꯒꯤ ꯑꯩꯈꯣꯏ ꯅꯍꯥꯔꯣꯟ ꯊꯧꯔꯝ ꯄꯨꯔꯤꯕꯁꯤ ꯇꯥꯃꯣ ꯏꯟꯗ꯭ꯔꯀꯨꯃꯥꯔ, ꯖꯨꯒꯦꯁꯣꯔꯤ ꯍꯣꯏꯁꯦ ꯃꯣꯏ ꯈꯪꯅꯕꯖꯥꯠꯅꯤ꯫ ꯑꯗ ꯅꯍꯥꯔꯣꯟ ꯊꯧꯔꯝꯗ ꯇꯧꯒꯦꯅ ꯃꯥꯅ ꯍꯥꯏꯔꯤꯕꯖꯥꯠꯅꯤ꯫ ꯑꯗꯩꯗ ꯁ꯭ꯀ꯭ꯔꯤꯞ ꯄꯤꯔꯛꯑꯣ, ꯑꯏꯕ ꯄꯤꯔꯛꯑꯣ, ꯗ꯭ꯔꯃꯥ ꯑꯣꯏꯅ ꯇꯧꯒꯦꯅ ꯍꯥꯏꯔꯨꯕ꯫ ꯑꯗꯨ ꯃꯇꯝꯗꯨꯗ ꯅꯤꯡꯊꯧꯖꯝ ꯃꯦꯔꯥꯖꯤꯠꯁꯤꯅ ꯑꯩꯈꯣꯏ ꯂꯩꯃꯤꯟꯅꯩ ꯈꯔ ꯐꯥꯎꯕꯅ ꯃꯉꯣꯟꯗ ꯑꯣꯏꯅ ꯍꯥꯏꯔꯨꯕ꯫ ꯑꯗꯨꯒ ꯍꯧꯖꯤꯛ ꯑꯉꯥꯡꯗꯨꯅꯗꯤ ꯑꯩꯁꯦ ꯏ ꯈꯣꯠꯂꯦꯁꯦ ꯈꯪꯗꯕ꯫ ꯑꯗꯩꯗꯤ ꯀꯩꯅꯣ ꯇꯧꯔꯦ, ꯃꯦꯔꯥꯖꯤꯠꯅ ꯑꯩꯉꯣꯟꯗ ꯍꯥꯏꯌꯣ ꯍꯥꯏꯔꯦ꯫ ꯑꯗꯩꯗꯤ ꯂꯥꯛꯑꯦ꯫ ꯑꯩ ꯉꯝꯃꯣꯏ ꯍꯥꯏꯔꯦ꯫ ꯀꯩꯒꯤꯅꯣ ꯑꯩꯁꯦ ꯃꯇꯝꯁꯤꯗ ꯄꯩꯁꯥ ꯇꯣꯟꯕꯁꯦ ꯍꯧꯔꯦ ꯂꯥꯏꯔꯤꯛꯀꯤ꯫ 2000ꯒꯨꯝꯕ ꯇꯣꯜꯂꯦ, 3ꯒꯨꯝꯕꯀꯣ꯫ ꯑꯗꯩꯗ ꯑꯁ, ꯑꯩ ꯄꯩꯁꯥ ꯑꯝꯐꯥꯎ ꯇꯣꯜꯂꯦ, ꯄꯩꯁꯥ ꯇꯣꯜꯂꯦ ꯀꯥꯏꯅ ꯃꯊꯥꯁꯦ ꯁꯥꯔ ꯈꯣꯠꯇ ꯂꯩꯕ ꯃꯇꯝꯗꯨꯗ ꯉꯝꯃꯣꯏ ꯍꯥꯏꯅ ꯀꯣꯟꯊꯪꯗ ꯃꯣꯏ ꯃꯌꯥꯝꯁꯦ ꯑꯃꯨꯛ ꯑꯩꯈꯣꯏ ꯅꯨꯄꯤ ꯃꯆꯥ ꯃꯔꯤ ꯃꯉꯥꯁꯦ ꯂꯩꯁꯥꯕꯤ ꯂꯩꯀꯥꯏꯒꯤ, ꯑꯗꯩꯗꯤ ꯃꯣꯏ ꯂꯥꯛꯇꯅ ꯇꯤꯀꯦꯟꯒꯁꯨ ꯌꯥꯎꯋꯤ, ꯃꯦꯔꯥꯖꯤꯠꯁꯨ ꯌꯥꯎꯋꯤ, ꯂꯥꯛꯑꯦ꯫ ꯑꯃ ꯏꯗ ꯌꯥꯗꯦ ꯇꯧꯗꯩꯗꯤ ꯑꯩꯁꯦ ꯑꯍꯤꯡ ꯑꯃ ꯑꯩꯅ ꯑꯃ ꯏꯌꯦ꯫ ꯃꯗꯨ ꯁꯣꯛ 1978ꯒꯤ ꯖꯨꯟ ꯖꯨꯂꯥꯏꯗꯅꯦ꯫ ꯃꯗꯨꯗ ꯑꯩꯈꯣꯏ ꯃꯌꯥꯝꯁꯤ ꯈꯣꯡꯅ ꯆꯠꯂꯦ ꯔꯦꯗꯤꯑꯣ ꯁ꯭ꯇꯦꯁꯟꯁꯦ꯫ ꯔꯦꯗꯤꯑꯣ ꯁ꯭ꯇꯦꯁꯟꯁꯦ ꯀꯩꯅꯣꯗ ꯂꯩꯔꯝꯃꯦ꯫ ꯍꯧꯖꯤꯛꯅ ꯑꯩꯈꯣꯏ BSNL ꯂꯩꯔꯤꯕ, MRꯒꯤ ꯃꯅꯤꯄꯨꯔ ꯔꯥꯏꯐꯜꯒꯤ ꯂꯩꯕ꯭ꯔꯣ, BSNL ꯂꯩꯕ꯭ꯔꯣ? ꯑꯗꯨꯏꯗꯨꯅ ꯁ꯭ꯀꯨꯜꯒꯤ ꯃꯑꯣꯡ ꯃꯥꯟꯕ ꯑꯃ ꯂꯩ, ꯃꯗꯨꯗ ꯑꯣꯐꯤꯁ ꯑꯣꯏꯔꯝꯃꯦ꯫ ꯃꯗꯨꯗ ꯑꯩꯈꯣꯏꯁꯦ ꯆꯠꯂꯦ꯫ ꯑꯗꯩ ꯔꯦꯀꯣꯔꯗꯤꯡ ꯁ꯭ꯇꯨꯗꯤꯑꯣꯁꯤꯅ ꯀꯩꯅꯣ ꯂꯩꯔꯝꯃꯦ ꯃꯇꯝꯁꯤꯗ, ꯒꯣꯕꯔꯅꯔꯒꯤ ꯅꯥꯀꯟ ꯂꯥꯏꯕ꯭ꯔꯦꯔꯤ, ꯁꯦꯟꯇ꯭ꯔꯦꯜ ꯂꯥꯏꯕ꯭ꯔꯦꯔꯤ ꯃꯩ ꯆꯥꯛꯈꯤꯕꯗ ꯈꯪꯍꯧꯕ꯭ꯔꯥ? ꯑꯗꯨꯒꯤ ꯃꯅꯥꯛꯇꯨꯗ ꯔꯦꯀꯣꯔꯗꯤꯡ ꯁ꯭ꯇꯨꯗꯤꯑꯣ ꯂꯩꯔꯝꯃꯦ꯫ ꯑꯗꯨ ꯑꯩꯈꯣꯏꯗ ꯆꯦ ꯆꯥꯡꯗꯣ ꯑꯗꯨꯗꯩꯗꯤ ꯉꯁꯥꯏꯒꯤ ꯍꯥꯏꯔꯤꯕ ꯀꯥꯂꯤꯃꯥꯏ ꯃꯟꯗꯤꯔꯒꯤ ꯃꯅꯥꯛ ꯑꯗꯨꯋꯥꯏꯗꯣ, ꯑꯗꯨꯏꯗꯨꯗ ꯑꯩꯈꯣꯏꯒꯤ ꯇꯧꯔꯒ ꯑꯩꯈꯣꯏ ꯑꯍꯤꯡ ꯑꯃꯁꯦ ꯔꯦꯀꯣꯔꯗꯤꯡ ꯇꯧꯔꯦ, ꯄꯨꯡꯈꯥꯏ ꯑꯃ ꯀꯨꯏꯅ꯫ ꯃꯔꯛ ꯁꯒꯣꯜꯁꯦꯟ ꯇꯥꯃꯣ ꯏꯟꯗ꯭ꯔꯀꯨꯃꯥꯔꯁꯤꯅꯅꯦ, "ꯅꯣꯏ ꯑꯏꯕꯁꯤ ꯀꯅꯥꯅꯣ?" ꯍꯥꯏꯕꯗꯩꯗꯤ, "ꯇꯥꯃꯣ ꯑꯩꯅꯦ" ꯇꯧꯗꯣꯏꯁꯦ꯫ "ꯑꯗꯨꯗꯤ ꯅꯪ ꯏꯕꯨꯡꯉꯣ ꯅꯪ ꯑꯁꯥꯡꯕ ꯕꯥꯔꯣ ꯂꯤꯂꯥ ꯑꯝꯇꯪ ꯇ꯭ꯔꯥꯏ ꯇꯧꯁꯦ, ꯏꯔꯛꯑꯣ" ꯍꯥꯏꯗꯩꯗꯤ ꯑꯩꯁꯦ ꯆꯠꯂꯦ꯫ ꯑꯗꯣ ꯑꯩꯗꯤ ꯊꯃꯣꯏꯅꯨꯡꯗ ꯃꯩ ꯆꯤꯡ ꯄꯨꯗꯨꯅ ꯀꯣ, ꯑꯗꯨ ꯏꯈꯤ꯫ ꯃꯗꯩꯗꯤ ꯑꯩꯁꯦ ꯃꯈꯥ ꯏꯕꯒꯤ ꯋꯥꯈꯜ ꯈꯟꯗꯦ ꯀꯣ꯫ ꯑꯍꯥꯟꯕ ꯑꯃꯈꯛꯇꯅꯤ ꯀꯥꯏꯅ ꯁꯨꯝ ꯑꯗꯨꯕꯨ ꯑꯩ ꯂꯥꯏꯕꯛ ꯐꯗꯅ ꯃꯗꯨꯅ ꯂꯤꯂꯥꯁꯤ ꯍꯥꯟꯅ ꯂꯩꯅꯔꯝꯕ ꯇ꯭ꯔꯦꯟꯗꯒꯤꯗꯤꯅ ꯑꯩꯁꯤꯅ ꯇꯣꯞꯇ꯭ꯔꯅ ꯚꯥꯕꯣꯛꯅ ꯌꯥꯝ ꯄꯥꯝꯕ ꯑꯣꯏꯈꯤꯕ꯫ ꯍꯥꯏꯗꯤ ꯑꯩꯈꯣꯏ ꯃꯩꯇꯩ ꯚꯥꯕꯣꯛꯁꯦ ꯈꯔ ꯀꯞꯄ, ꯍꯧꯖꯤꯛꯐꯥꯎꯗꯗꯤ ꯍꯥꯏ ꯌꯥꯔꯦ ꯀꯣ, ꯈꯔ ꯀꯞꯄꯕꯨꯗꯤ ꯄꯥꯝꯃꯦ꯫ ꯑꯍꯥꯟꯕ ꯑꯩꯈꯣꯏꯒꯤ ꯑꯣꯖꯥ ꯇꯣꯡꯕ꯭ꯔꯥꯒꯤ ꯂꯩꯔꯝꯕꯁꯤꯅ ꯁꯦꯇꯤꯌꯥꯔ ꯀꯣ, ꯈꯔ ꯐꯥꯒꯤ ꯑꯣꯏ ꯀꯔꯤ ꯑꯣꯏ, ꯑꯗꯒꯤ ꯏꯆꯦ ꯏꯃꯥ ꯆꯦ ꯕꯤꯅꯣꯗꯤꯅꯤ ꯍꯣꯏꯁꯨ ꯑꯥꯔꯠꯁꯇ ꯌꯥꯝ ꯆꯪꯉꯒ ꯀꯣ, ꯀꯞꯄ ꯈꯣꯠꯄ ꯀꯌꯥ ꯌꯥꯎꯗꯕ, ꯑꯗꯨꯃꯥꯏꯅ ꯑꯔꯥꯝꯕꯝ ꯇꯥꯃꯣ ꯁꯣꯃꯣꯟꯗ꯭ꯔꯁꯨ ꯑꯗꯨꯃꯥꯏꯅ ꯑꯩꯒꯤ ꯂꯤꯂꯥꯁꯤꯅ ꯀꯞꯄꯁꯦ, ꯔꯦꯗꯤꯑꯣꯗ ꯀꯞꯄ ꯍꯥꯏꯁꯦ ꯍꯧꯗꯣꯛꯄꯁꯦ ꯍꯧꯖꯤꯛꯁꯨ ꯌꯥꯝ ꯀꯞꯄꯤꯁꯦ, ꯃꯁꯤ ꯑꯩꯅ ꯍꯧꯗꯣꯛꯄꯅꯦ ꯍꯥꯏꯅ ꯂꯧꯖꯩ ꯀꯣ꯫ ꯇ꯭ꯔꯦꯖꯦꯗꯤꯒꯤ, ꯇ꯭ꯔꯦꯖꯦꯗꯤꯁꯦ꯫ ꯏꯃꯣꯁꯅꯦꯜꯒꯤ ꯄꯨꯊꯣꯔꯛꯄꯁꯦ꯫ ꯑꯗꯨꯃꯥꯏꯅ ꯑꯩꯈꯣꯏꯒꯤ ꯁꯣꯁꯤꯌꯦꯜ ꯄ꯭ꯔꯣꯕ꯭ꯂꯦꯝ ꯑꯃꯒ ꯔꯣꯃꯥꯟꯇꯤꯛꯀ ꯇ꯭ꯋꯤꯁ ꯇꯧꯔꯒ, ꯍꯥꯏꯗꯤ ꯌꯦꯠꯁꯤꯟꯅꯔꯒ, ꯁꯣꯁꯤꯌꯦꯜ ꯄ꯭ꯔꯣꯕ꯭ꯂꯦꯝꯅ ꯀꯩꯅꯣ, ꯃꯇꯝꯗ ꯊꯕꯛ ꯏꯪꯈꯥꯡ ꯐꯪꯗꯕꯁꯦ ꯈꯔ ꯈꯔ ꯍꯧꯔꯦ꯫ ꯑꯟꯑꯦꯝꯄ꯭ꯂꯣꯏꯃꯦꯟ ꯄ꯭ꯔꯣꯕ꯭ꯂꯦꯝ, ꯊꯕꯛ ꯇꯧꯐꯝ ꯈꯪꯗꯕꯁꯦ꯫ ꯑꯇꯩꯗꯤ ꯑꯗꯨꯒꯤ ꯔꯣꯃꯥꯟꯇꯤꯛ ꯑꯣꯏꯕ ꯇꯧꯔꯒ ꯆꯠꯂꯦ꯫ ꯑꯗꯨꯗꯤ ꯊꯃꯣꯏꯅꯨꯡꯗ꯫ ꯑꯗꯩ ꯑꯩ ꯃꯈꯥ ꯏꯕꯩ ꯈꯟꯗꯦꯀꯣ꯫ ꯁꯒꯣꯜꯁꯦꯟ ꯇꯥꯃꯣ ꯏꯟꯗ꯭ꯔꯀꯨꯃꯥꯔ ꯂꯥꯛꯏ꯫ "ꯏꯅꯥꯎ, ꯅꯪ ꯑꯝꯇꯒ ꯏꯔꯛꯈꯣꯅꯦ" ꯑꯩ ꯇꯧꯔꯒꯦ꯫ ꯑꯁꯥꯅ ꯀꯔꯥꯏ ꯁꯥꯟꯅꯔꯝꯃꯤꯅ ꯑꯃꯨꯛ ꯏ꯫ ꯑꯗꯩ ꯑꯩ ꯃꯈꯥ ꯏꯕꯩ ꯈꯟꯗꯦ꯫ ꯃꯥꯅ ꯑꯃꯨꯛ ꯂꯥꯛꯑꯒ ꯅꯣꯡꯃ, "ꯅꯪꯕꯨ ꯂꯤꯂꯥ ꯏꯅꯤꯡꯗ꯭ꯔꯣ ꯅꯪꯕꯨ? ꯁꯨꯝ ꯈꯔ ꯈꯔ ꯏꯌꯨ, ꯃꯤꯅ ꯏꯒꯦ ꯏꯒꯦꯅ ꯂꯥꯛꯑꯒ ꯑꯩꯈꯣꯏꯅ ꯑꯦꯄ꯭ꯔꯨꯞ ꯇꯧꯗꯕꯅꯦ ꯅꯪ" ꯇꯧꯔꯒꯦ꯫ ꯂꯣꯟ ꯊꯣꯛꯇꯕꯒꯤ ꯂꯣꯟ ꯑꯣꯏꯅ ꯑꯃ ꯑꯃꯨꯛ ꯏꯀꯣ꯫ ꯑꯗꯨꯗꯤ ꯌꯥꯝꯅ ꯃꯁꯤ ꯑꯦꯋꯥꯔꯗ ꯐꯪꯕꯤꯈꯤꯀꯣ? ꯐꯪꯉꯤ, ꯐꯪꯉꯤ꯫ ꯇꯥꯖꯕꯗ ꯑꯦꯋꯥꯔꯗ ꯐꯪꯕꯤꯈꯤ꯫ ꯑꯗꯨꯃꯥꯏꯅ ꯇꯧꯗꯅꯅꯦ, ꯑꯍꯨꯝ ꯃꯔꯤ ꯏꯔꯛꯄꯗ ꯑꯩꯁꯨ ꯏꯅꯤꯡꯕ ꯑꯃ ꯄꯣꯛꯂꯛꯑꯦ꯫ ꯑꯗꯨꯃꯥꯏꯅ ꯇꯧꯗꯅ, ꯑꯗꯨ ꯇꯥꯃꯣ ꯁꯒꯣꯜꯁꯦꯟ ꯏꯟꯗ꯭ꯔꯀꯨꯃꯥꯔꯁꯦ ꯑꯩꯅ ꯔꯦꯗꯤꯑꯣ ꯗ꯭ꯔꯃꯥꯗ ꯃꯥꯏ ꯀ꯭ꯔꯦꯗꯤꯠ ꯌꯥꯝ ꯆꯥꯎꯋꯦ ꯀꯣ꯫ ꯍꯥꯏꯗꯤ ꯃꯥꯅ ꯑꯩꯉꯣꯟꯗ ꯏꯌꯨ ꯏꯌꯨ ꯍꯥꯏꯕ ꯑꯃ, ꯑꯩꯅꯕꯨ ꯏꯔꯗꯤ ꯁꯥꯟꯅꯗꯕ ꯌꯥꯗꯕ꯫ ꯑꯗꯨ ꯃꯥꯅꯅꯦ, ꯁꯦꯗꯨꯜꯁꯦ, ꯑꯩꯈꯣꯏ ꯔꯦꯗꯤꯑꯣꯒꯤꯁꯦ ꯈꯨꯗꯝ ꯍꯥꯏꯔꯕꯗ ꯑꯣꯛꯇꯣꯕꯔ, ꯅꯕꯦꯝꯕꯔ, ꯗꯤꯁꯦꯝꯕꯔꯁꯤ ꯃꯣꯏ ꯁꯦꯞꯇꯦꯝꯕꯔꯗ ꯂꯣꯏ ꯂꯣꯏꯔꯦ꯫ ꯑꯗꯒꯤ ꯖꯅꯋꯥꯔꯤ, ꯐꯦꯕ꯭ꯔꯨꯋꯥꯔꯤ, ꯃꯥꯔꯆ ꯑꯍꯨꯝ ꯑꯍꯨꯝ ꯁꯥꯕꯁꯦ, ꯃꯁꯤ ꯑꯩꯁꯦ ꯏꯐꯥꯎ ꯏꯗ꯭ꯔꯤꯉꯩꯗ ꯃꯥꯅ ꯍꯥꯞꯈ꯭ꯔꯗꯣꯏꯅꯦ꯫ ꯅꯪ ꯏꯗꯧꯕ, ꯂꯣꯏꯗ꯭ꯔꯤꯉꯩꯁꯤꯗ꯫ ꯏꯗ꯭ꯔꯤ, ꯅꯪ ꯊꯤꯝ ꯂꯩꯔꯕ꯭ꯔꯥ? ꯃꯃꯤꯡꯗꯣ ꯃꯃꯤꯡ ꯄꯤꯈ꯭ꯔꯅꯤ꯫ ꯑꯗꯨꯒꯤ ꯋꯥꯔꯤꯁꯤ ꯄꯔꯦꯡ ꯑꯍꯨꯝ ꯃꯔꯤ ꯄꯤꯈ꯭ꯔꯒ ꯇꯧꯔꯦ꯫ ꯑꯗꯨꯃꯥꯏꯅ ꯇꯧꯗꯅ ꯃꯥꯅ ꯇꯛ ꯇꯛꯇꯅ ꯑꯩꯁꯦ ꯃꯥꯒꯤ ꯃꯇꯝꯗ ꯂꯤꯂꯥ 50 ꯏꯌꯦ꯫ ꯃꯥꯅ ꯔꯦꯗꯤꯑꯣ ꯄ꯭ꯔꯣꯗ꯭ꯌꯨꯁꯔ ꯑꯣꯏꯕꯁꯦ ꯅꯨꯡꯁꯤ꯫ ꯑꯗꯨꯅ ꯃꯥꯒ ꯑꯩꯒ ꯏꯔꯣꯏ ꯂꯣꯏꯕꯁꯤꯁꯨ ꯋꯥꯔꯤꯁꯦ ꯇꯥꯟ ꯆꯥꯗꯅ ꯂꯝꯕꯤ ꯑꯃꯒꯤ ꯂꯣꯏꯐꯝ ꯀꯧꯋꯦ, ꯗ꯭ꯔꯃꯥ ꯑꯔꯣꯏꯕꯁꯦ ꯃꯥꯒ ꯑꯩꯒ꯫ ꯑꯗꯨ ꯃꯈꯥꯗꯗꯤ ꯑꯃꯨꯛ ꯑꯩꯈꯣꯏꯒꯤ ꯅꯣꯡꯃꯥꯏꯊꯦꯝ ꯏꯕꯣꯄꯤꯁꯛ ꯍꯣꯏ ꯀꯣ, ꯑꯗꯨꯃꯥꯏꯅ ꯇꯧꯗꯅ, ꯑꯗꯒꯤ ꯂꯣꯀꯦꯟ ꯍꯣꯏ, ꯑꯗꯩ ꯗꯤꯂꯤꯞ ꯃꯌꯥꯡꯕꯝ ꯍꯣꯏ ꯁꯨꯝ ꯇꯧꯗꯅꯀꯣ, ꯍꯧꯖꯤꯛ ꯑꯙꯤꯀꯥꯔꯤ ꯃꯌꯨꯝ ꯃꯣꯏ ꯃꯌꯥꯝꯁꯦ, ꯑꯙꯤꯀꯥꯔꯤ ꯃꯌꯨꯝ ꯒꯤꯔꯤꯆꯟꯗ꯭ꯔ ꯍꯣꯏ ꯂꯥꯛꯇꯅ ꯃꯔꯤ ꯃꯔꯤ ꯃꯇꯝ ꯃꯇꯝꯒꯤ ꯄ꯭ꯔꯗ꯭ꯌꯨꯁꯔꯁꯤꯡꯁꯤꯅ ꯂꯣꯏ ꯂꯨꯅ ꯇꯧꯕꯤ ꯑꯩꯁꯦꯀꯣ꯫ ꯇꯛꯂꯛꯑꯦ ꯃꯣꯏ, ꯑꯝꯇ ꯊꯥꯒꯠꯂꯛꯑꯣ ꯑꯩꯁꯦꯀꯣ꯫ ꯑꯗꯨꯃꯥꯏꯅ ꯇꯧꯗꯅ ꯑꯩꯁꯦ ꯑꯦꯛꯁꯄꯣꯁꯦ ꯆꯠꯂꯦꯗꯣ ꯍꯦꯛ ꯇꯧꯕꯗꯩꯗꯤ ꯋꯥ ꯂꯥꯎꯈꯤꯕ ꯃꯅꯤꯄꯨꯔ ꯚꯥꯕꯣꯛꯁꯤꯗꯀꯣ꯫ ꯉꯁꯥꯏ ꯆꯥꯟꯅꯕ ꯍꯥꯏꯇꯥꯔꯦ, ꯀꯞꯄꯀꯣ꯫ ꯅꯍꯥꯛ ꯈꯣꯟ ꯄꯪꯋꯥꯡ ꯋꯥꯡꯈꯠꯀꯅꯨ꯫ ꯏꯃꯨꯡꯁꯤꯗ ꯅꯪꯒꯤ ꯑꯙꯤꯀꯥꯔ ꯑꯃꯠꯇ ꯂꯩꯇꯦ꯫ ꯏꯃꯥ, ꯇꯣꯛꯂꯣꯕ, ꯃꯤꯒꯤ ꯃꯃꯥꯡꯗ ꯈꯥꯎ ꯋꯥꯡꯉꯣ꯫ ꯇꯨꯃꯤꯟ ꯂꯩꯌꯨ꯫ ꯉꯁꯤꯗꯤꯅꯦ, ꯅꯅꯝꯃꯁꯦ ꯈꯔ ꯆꯨꯝꯊꯣꯛꯇꯕ ꯌꯥꯗ꯭ꯔꯦ꯫ ꯃꯇꯝ ꯀꯨꯏꯔꯕꯅꯤ ꯑꯩꯅ ꯇꯨꯃꯤꯟꯅ ꯈꯥꯡꯗꯨꯅ ꯂꯩꯔꯛꯂꯤꯕ꯫ ꯍꯥꯏꯅꯤꯡꯕ ꯃꯈꯩ ꯍꯥꯏꯖꯧꯋꯣ꯫ ꯑꯗꯨꯕꯨ ꯅꯨꯄꯥꯗꯨ ꯂꯩꯔꯤꯉꯩꯗ ꯍꯥꯏꯕꯤꯔꯝꯂꯕꯗꯤ ꯐꯒꯗꯕ꯫ ꯍꯣꯔꯦꯟ ꯅꯨꯄꯥꯗꯁꯨ ꯍꯥꯏꯒꯅꯤ, ꯅꯪꯉꯣꯟꯗꯁꯨ ꯍꯥꯏꯔꯤꯕꯁꯤꯅꯤ꯫ ꯑꯗꯨꯕꯨ ꯑꯩꯅꯕꯨ ꯀꯔꯤ ꯀꯥꯏꯈ꯭ꯔꯕꯒꯦꯅꯦ? ꯏꯐ ꯐꯖꯅ ꯍꯥꯏꯔꯤꯗꯅ, ꯄꯩꯁꯥ ꯑꯃꯠꯇ ꯂꯩꯇꯦꯗꯅ꯫ ꯉꯔꯥꯡꯗ ꯇꯣꯂꯣꯞ ꯐꯪꯈꯤꯕ ꯅꯠꯇ꯭ꯔꯣ? ꯍꯦꯛꯇ ꯂꯩꯇꯕ ꯌꯥꯕ꯭ꯔꯅꯦ? ꯐꯅ ꯍꯥꯏꯔꯕꯁꯨ ꯂꯩꯇ꯭ꯔꯗꯤ ꯂꯩꯇ꯭ꯔꯦ꯫ ꯅꯃꯥ ꯅꯆꯥ ꯆꯪꯗꯨꯅ ꯐꯨꯒꯦꯔꯥ ꯐꯨꯕꯤꯔꯔꯣ, ꯍꯥꯠꯀꯦ ꯍꯥꯠꯄꯤꯔꯔꯣ꯫ ꯑꯗꯨꯝꯅ ꯂꯥꯎꯁꯤꯟꯅꯔꯒ ꯑꯩ ꯒ꯭ꯌꯥꯟ ꯃꯥꯡꯒꯗꯕ ꯅꯠꯇꯦ꯫ ꯅꯪꯅ ꯆꯨꯝꯂꯦ ꯍꯥꯏꯒꯗꯕꯁꯨ ꯅꯠꯇꯦꯀꯣ꯫ ꯑꯩꯅ ꯄꯩꯁꯥ ꯍꯥꯏꯔꯤꯕꯁꯦ ꯅꯪꯉꯣꯟꯗ ꯍꯦꯛ ꯄꯤꯌꯨ ꯍꯥꯏꯕꯁꯨ ꯅꯠꯇꯦꯗꯅ꯫ ꯆꯨꯝꯅ ꯏꯆꯥꯅꯨꯄꯤ ꯁꯟꯙ꯭ꯌꯥꯔꯥꯅꯤꯒ ꯑꯩꯈꯣꯏ ꯑꯅꯤꯅ ꯄꯥꯏꯔꯝꯒꯗ꯭ꯔꯥ ꯍꯥꯏꯗꯨꯅ ꯇꯥꯟꯅꯕꯅꯤ꯫ ꯑꯗꯨꯕꯨ ꯅꯪꯅ ꯍꯥꯟꯅ ꯍꯦꯛꯇ ꯀꯟꯊꯣꯛꯄꯒꯤ ꯃꯑꯣꯡꯗꯨꯗꯤ ꯅꯪꯕꯨ ꯈꯪꯗ꯭ꯔꯕ꯭ꯔꯣ? ꯅꯪꯒꯤ ꯅꯨꯄꯥꯗꯣ ꯑꯩꯒꯤ ꯏꯆꯥꯅꯨꯄꯥꯅꯦ, ꯑꯩꯅ ꯍꯦꯛ ꯄꯣꯛꯆꯕ, ꯑꯩꯒꯤ ꯍꯛ ꯌꯥꯝꯅ ꯂꯩꯈ꯭ꯔꯕ꯫ ꯁꯟꯙ꯭ꯌꯥꯔꯥꯅꯤꯅ ꯃꯥꯒꯤ ꯃꯆꯟꯅꯨꯄꯤ꯫ ꯑꯩꯒꯤꯁꯨ ꯍꯦꯛ ꯅꯨꯄꯥ, ꯑꯩꯒꯤꯁꯨ ꯍꯛ ꯌꯥꯝ ꯂꯩꯈ꯭ꯔꯕ꯫ ꯆꯍꯤ 3 ꯄꯨꯔꯥ ꯅꯨꯡꯁꯤꯅꯔꯒ ꯂꯥꯛꯂꯤꯕꯅꯤ꯫ ꯑꯩꯅ ꯂꯩꯁꯥꯔꯤꯉꯩꯗ ꯅꯆꯥꯅꯨꯄꯥꯅ ꯍꯥꯏꯈꯤꯕꯗꯨꯗꯤ ꯑꯃꯠꯇ ꯈꯪꯕꯤꯔꯝꯃꯣꯏꯗꯣ꯫ ꯑꯗꯨꯒꯨꯝꯕ ꯕꯦꯕꯥꯔ ꯂꯩꯇꯕ ꯋꯥꯉꯥꯡꯁꯤꯡ ꯑꯗꯣ꯫ ꯏꯃꯥ, ꯈꯤꯠ ꯇꯣꯛꯄꯤꯔꯣꯕ꯫ ꯑꯩ ꯈꯨꯔꯨꯝꯖꯔꯒꯦ, ꯇꯥꯃꯣ ꯂꯥꯛꯑꯦ ꯃꯤ꯫ ꯅꯈꯣꯏꯅ ꯑꯩꯕꯨ ꯇꯧꯔꯤꯁꯦ ꯑꯩꯗ ꯆꯞ ꯈꯪꯉꯤ꯫ ꯑꯣ, ꯏꯃꯥ! ꯅꯨꯄꯥ ꯂꯥꯛꯑꯦ꯫ ꯔꯥꯒ ꯀꯟꯈꯠꯂꯨ꯫ ꯏꯃꯥ! ꯀꯔꯤꯅꯣ ꯇꯧꯅꯔꯤꯕꯁꯤꯕꯣ? ꯑꯣ, ꯏꯃꯥ, ꯑꯩꯕꯨ ꯂꯧꯕ ꯂꯥꯛꯑꯣ꯫ ꯑꯗꯨ ꯀꯔꯤ ꯇꯧ ꯈꯣꯠꯄ, ꯑꯗꯩꯗꯤ ꯑꯩꯈꯣꯏꯒꯤ ꯃꯆꯟ ꯃꯕꯨꯡ ꯐꯦꯃꯤꯂꯤꯒꯤ ꯄ꯭ꯂꯦꯁꯦꯀꯣ, ꯑꯩꯈꯣꯏꯒꯤ ꯍꯧꯖꯤꯛꯀꯤ ꯃꯩꯇꯩꯒꯤꯗꯤ ꯍꯧꯖꯤꯛꯁꯨꯅꯦ, ꯃꯅꯝꯃ ꯐꯠꯇꯦ ꯒꯥꯏꯁꯦꯀꯣ꯫ ꯆꯨꯝꯕ꯭ꯔꯥ? ꯑꯩꯈꯣꯏꯗꯤ ꯑꯗꯒꯤ ꯃꯆꯥꯅꯨꯄꯥꯗ ꯁꯦꯝ ꯈꯔ ꯌꯦꯡꯉꯛꯇꯦ ꯒꯥꯏꯁꯦ ꯑꯩꯈꯣꯏꯗꯤ ꯍꯧꯖꯤꯛꯐꯥꯎ ꯑꯗꯨꯝ ꯂꯩꯔꯤꯕꯀꯣ꯫ ꯃꯇꯝꯗꯨꯗ ꯑꯍꯥꯟꯕ ꯑꯣꯏꯅ ꯑꯦꯛꯁꯄꯣꯖ ꯇꯧꯕꯗꯨꯗ ꯑꯗꯨꯃꯥꯏꯅ ꯇꯧꯗꯅ ꯑꯩꯁꯦ ꯂꯥꯏꯕꯛ ꯐꯕ ꯍꯥꯏꯇꯥꯔꯦꯀꯣ꯫ ꯑꯗꯩꯗꯤ ꯃꯔꯤ ꯃꯔꯤ ꯑꯗꯩꯗꯤ ꯏꯕꯒꯤ ꯁꯣꯝꯗ ꯑꯗꯨꯃꯥꯏꯅ ꯗ꯭ꯔꯃꯥꯗꯣ ꯑꯩ ꯍꯧꯖꯤꯛꯐꯥꯎꯗ 90 ꯃꯧꯗ꯭ꯔꯥ ꯁꯨꯔꯦ꯫ ꯔꯦꯀꯣꯔꯗ 90꯫ ꯑꯩ ꯀꯩꯅꯣ ꯇꯧꯔꯝꯒꯅꯤ, ꯔꯦꯀꯣꯔꯗ ꯑꯣꯟꯕ ꯌꯥꯏ ꯈꯜꯂꯤ ꯏꯟꯗꯤꯌꯥ ꯐꯥꯎ꯫ ꯑꯩ ꯆꯞ ꯆꯥꯗ ꯍꯥꯏ ꯉꯝꯗ꯭ꯔꯦ ꯀꯣ꯫ ꯀꯩꯅꯣꯗꯤ ꯑꯇꯩꯁꯤ ꯑꯩꯒꯤ ꯃꯇꯨꯡꯗ ꯏꯔꯛꯏꯁꯤ ꯑꯗꯨꯅ 40 ꯐꯥꯎ ꯌꯧꯕ, 30 ꯐꯥꯎ ꯌꯧꯕ ꯂꯩꯔꯝꯗꯧ ꯃꯥꯟꯗꯦꯀꯣ꯫ ꯑꯩꯅ ꯈꯪꯖꯕꯗꯀꯣ꯫ ꯑꯗꯨꯃꯥꯏꯅ ꯇꯧꯗꯅ ꯑꯩꯁꯦ ꯔꯦꯗꯤꯑꯣꯗꯁꯨ ꯄꯨꯡ ꯈ꯭ꯋꯥꯏꯗꯒꯤ ꯌꯥꯝ ꯀꯟꯕ ꯃꯤ ꯑꯣꯏꯔꯝꯕꯅꯤ꯫ ꯏꯁꯩꯁꯨ ꯈꯔ ꯈꯔ ꯏ꯫ ꯗ꯭ꯔꯃꯥꯁꯦ ꯈꯨꯗꯝ ꯑꯣꯏꯅ ꯑꯅꯨꯔꯥꯙꯥ ꯄꯨꯔꯥꯁꯝ ꯍꯥꯏꯔꯦꯗ꯫ ꯑꯗꯨꯃꯁꯨ ꯑꯦꯋꯥꯔꯗ ꯐꯪꯕꯤꯈꯤ꯫ ꯁꯤ ꯃꯥ ꯔꯦꯗꯤꯑꯣ ꯁ꯭ꯇꯦꯁꯟꯗ ꯃꯁꯤ ꯃꯇꯣꯝꯇꯅ ꯄꯨꯡ ꯑꯃꯁꯦ ꯄꯨꯡ 60 ꯍꯦꯟꯅ ꯊꯥꯈ꯭ꯔꯕ, 60, 70 ꯊꯥꯈ꯭ꯔꯦ꯫ ꯔꯤꯄꯤꯠꯇ꯫ ꯑꯗꯨ ꯆꯠꯂꯦ꯫ ꯑꯗꯣ ꯑꯩ ꯁꯤꯗ 30 ꯊꯥꯈ꯭ꯔꯦ ꯄ꯭ꯔꯃꯥꯟꯅꯤꯀꯣ꯫ ꯑꯗꯨꯃꯥꯏꯅ ꯇꯧꯗꯅ ꯂꯤꯂꯥ 90ꯁꯤ ꯔꯤꯄꯤꯠ ꯇꯧꯕꯅ ꯑꯌꯥꯝꯕꯅꯦ꯫ ꯑꯅꯤꯔꯛ ꯇꯧꯕ, ꯑꯍꯨꯝꯂꯛ ꯇꯧꯕ, ꯑꯗꯒꯤ ꯏꯉꯦ ꯑꯇꯤꯌꯥꯅ ꯐꯤꯂꯝ ꯑꯃ ꯌꯥꯝ ꯐꯥꯎꯕ ꯑꯃ, ꯁꯤꯁꯨ ꯔꯦꯗꯤꯑꯣ ꯗ꯭ꯔꯃꯥ ꯂꯩꯔꯤ꯫ ꯑꯗꯒꯤ ꯅꯣꯡꯉꯥꯟꯕꯁꯨ ꯊꯥꯕꯜ ꯃꯅꯝ, ꯁꯤꯁꯨ ꯐꯤꯂꯝ ꯑꯣꯏꯔꯁꯨ ꯔꯦꯗꯤꯑꯣ ꯗ꯭ꯔꯃꯥ ꯍꯧꯖꯤꯛꯁꯨ ꯂꯩꯔꯤꯕ꯫ ꯁꯤ ꯌꯥꯝꯗ꯭ꯔꯕꯗ 30, 40 ꯇꯧ ꯉꯥꯛꯇꯅꯤꯅ ꯑꯩꯅ ꯁꯨꯝ ꯈꯟꯕꯗ ꯔꯦꯗꯤꯑꯣꯗꯀꯣ ꯑꯦꯅꯤ ꯑꯥꯎꯠꯁꯥꯏꯗꯔ ꯑꯃꯅꯀꯣ ꯈ꯭ꯋꯥꯏꯗꯒꯤ ꯄꯨꯡ ꯌꯥꯝ ꯀꯟꯕꯁꯦ ꯑꯩ ꯑꯣꯏꯔꯝꯗꯧ ꯃꯥꯜꯂꯦ ꯀꯣ꯫ ꯁꯨꯃꯥꯏꯅ ꯇꯧꯗꯅ ꯁꯨꯝ ꯁꯤ ꯂꯥꯏꯕꯛ ꯐꯕꯅꯦ꯫ ꯃꯥꯅꯦ, ꯃꯥꯅꯦ꯫ ꯑꯗꯩ ꯀꯀꯥꯒꯤ ꯋꯥꯔꯛꯁꯦ ꯔꯦꯗꯤꯑꯣ ꯑꯦꯛꯁꯦꯁ ꯂꯩꯕ ꯍꯥꯏꯕ ꯇꯥꯔꯦꯀꯣ꯫ ꯑꯗꯨꯅꯗꯤ ꯍꯦꯟꯅ ꯇꯥꯔꯦ꯫ ꯑꯗꯣ ꯑꯩꯈꯣꯏꯅꯕꯨꯗꯤ ꯈꯔ ꯇꯥꯔꯒꯁꯨ ꯌꯥꯝ ꯇꯥꯅꯤꯡꯕꯁꯤ ꯐꯪꯖꯗꯦ꯫ ꯑꯗꯣ ꯃꯁꯤ ꯄꯕ꯭ꯂꯤꯛꯇ ꯔꯦꯗꯤꯑꯣ ꯗ꯭ꯔꯃꯥ ꯅꯠꯇ꯭ꯔꯒꯅ ꯁ꯭ꯀ꯭ꯔꯤꯞ ꯑꯣꯏꯅ ꯂꯥꯏꯔꯤꯛꯀꯨꯝꯕ ꯐꯣꯡꯕꯤꯕ ꯂꯩꯕꯤꯕ꯭ꯔꯥ? ꯀꯃꯥꯏꯅ ꯇꯧꯋꯤ? ꯑꯗꯨꯒꯤꯁꯨ ꯑꯩ ꯍꯥꯏꯖꯒꯦ꯫ ꯔꯦꯗꯤꯑꯣ ꯗ꯭ꯔꯃꯥꯁꯦ ꯑꯩꯒꯤ ꯉꯁꯥꯏꯒꯤ ꯍꯧꯖꯤꯛꯇꯤ ꯏꯁꯦꯡ ꯇꯥꯔꯗꯤ ꯑꯩꯈꯣꯏꯒꯤ ꯔꯦꯗꯤꯑꯣ ꯇꯥꯕꯒꯤ ꯆꯥꯡꯁꯦ ꯅꯍꯥꯟꯋꯥꯏꯒꯤ ꯃꯤꯁꯤꯡꯗꯩꯗꯤ ꯍꯧꯖꯤꯛꯅ ꯍꯦꯜꯂꯝꯒꯅꯤ ꯍꯥꯏꯕ ꯌꯥꯗ꯭ꯔꯗꯤ ꯃꯤꯁꯤ ꯄꯣꯄꯨꯂꯦꯁꯟ ꯍꯦꯟꯒꯠꯂꯛꯄꯅꯤꯅ꯫ ꯍꯦꯟꯒꯠꯂꯛꯄꯒꯤ꯫ ꯑꯗꯣ ꯄꯥꯔꯁꯦꯟꯇꯦꯖꯇꯤ ꯅꯍꯥꯟꯋꯥꯏꯗꯤ ꯏꯃꯨꯡ ꯈꯨꯗꯤꯡꯒꯤ ꯗ꯭ꯔꯃꯥ ꯇꯥꯔꯝꯃꯦ꯫ ꯑꯗꯨ ꯔꯦꯗꯤꯑꯣ ꯇꯥꯔꯝꯃꯦ꯫ ꯍꯧꯖꯤꯛꯇꯤ ꯑꯌꯥꯝꯕ ꯇꯥꯗ꯭ꯔꯦ ꯀꯣ꯫ ꯑꯗꯨꯅ ꯑꯩꯒꯤ ꯂꯥꯏꯔꯤꯛ ꯐꯣꯡꯕꯁꯦ ꯁꯣꯛ 81ꯗꯅꯤ ꯏꯍꯥꯟ ꯍꯥꯜꯂꯦ꯫ ꯉꯁꯥꯏꯒꯤ ꯈ꯭ꯋꯥꯏꯗꯒꯤ ꯐꯥꯎꯕ ꯗ꯭ꯔꯃꯥ ꯑꯍꯨꯝ, ꯑꯅꯨꯔꯥꯙꯥꯄꯨꯔ ꯑꯥꯁ꯭ꯔꯝꯒꯤ ꯔꯥꯖꯀꯨꯃꯥꯔꯅꯦ, ꯆꯠꯂꯦ ꯑꯗꯨ ꯑꯩꯗꯤ ꯊꯃꯣꯏꯅꯨꯡꯗ ꯃꯩꯁꯤꯡ ꯄꯨꯗꯨꯅꯅꯦ, ꯑꯗꯩꯗꯤ ꯂꯣꯟꯊꯣꯛꯄꯒꯤ ꯂꯣꯟꯁꯦ, ꯑꯍꯨꯝꯁꯤꯅ ꯑꯩꯁꯦ ꯃꯥꯁꯇꯔ ꯄꯤꯁ ꯍꯥꯏꯇꯥꯔꯦ꯫ ꯑꯍꯨꯝꯁꯦ ꯐꯣꯡꯕꯁꯦ ꯑꯩꯈꯣꯏ ꯂꯥꯏꯔꯤꯛ ꯅꯝꯕ ꯑꯇꯣꯞꯄ ꯑꯃꯅ ꯄꯨꯊꯣꯛꯑꯦ, ꯅꯝꯃꯦꯀꯣ꯫ ꯃꯇꯝ ꯁꯤꯔꯤ ꯄ꯭ꯔꯦꯁ ꯀꯧꯋꯦ꯫ ꯃꯥꯅ ꯂꯥꯏꯔꯤꯛꯁꯤ ꯃꯇꯝ ꯀꯣꯄꯤ 3000 ꯅꯝꯃꯤꯅ꯫ ꯑꯍꯨꯝꯁꯤ ꯌꯥꯝ ꯐꯖꯅ ꯃꯗꯨ ꯊꯥ 6ꯇ ꯂꯣꯏꯌꯦ꯫ ꯑꯗꯣ ꯗ꯭ꯔꯃꯥꯁꯦ ꯄꯥꯟꯅꯗꯕꯅꯦꯕ꯫ ꯑꯩꯈꯣꯏꯁꯨ ꯍꯧꯖꯤꯛ ꯗ꯭ꯔꯃꯥ ꯄꯥꯅꯤꯡꯗꯦꯕꯀꯣ꯫ ꯃꯌꯥꯝ ꯄꯥꯅꯩꯁꯤꯅ ꯅꯣꯚꯦꯜꯅ ꯅꯝꯕꯔ 1꯫ ꯃꯊꯪꯗ ꯎꯄꯅ꯭ꯌꯥꯁ ꯀꯣ, ꯑꯩꯈꯣꯏ ꯅꯣꯚꯦꯜꯅꯦ, ꯑꯗꯨꯒꯤ ꯃꯊꯪꯗ ꯋꯥꯔꯤ ꯃꯆꯥ꯫ ꯃꯗꯩꯗꯤ ꯁꯩꯔꯦꯡꯁꯦ ꯄꯥꯅꯗꯦ, ꯐꯣꯡꯕ ꯋꯥꯅꯤ꯫ ꯑꯗꯩ ꯗ꯭ꯔꯃꯥ ꯐꯣꯡꯕ ꯋꯥꯅꯤ, ꯄꯥꯅꯗꯦ꯫ ꯑꯗꯩ ꯑꯦꯁꯦꯒꯁꯦ ꯄꯥꯅꯗꯦꯕ꯫ ꯑꯗꯨꯕꯨ ꯗ꯭ꯔꯃꯥꯗꯣ ꯔꯤꯌꯦꯜ ꯃꯤꯡ ꯂꯩꯈꯤꯕꯅꯤꯅꯅꯦ, ꯂꯥꯏꯔꯤꯛꯁꯦ ꯀꯣꯄꯤ 3000ꯁꯦ, ꯑꯗꯨꯒ ꯁꯨꯃꯥꯏꯅ ꯃꯣꯏ ꯂꯥꯏꯔꯤꯛ ꯌꯣꯟꯕ ꯃꯤꯅ ꯍꯥꯏꯗꯅ ꯊꯔ ꯂꯥꯛꯑꯒꯅꯦ, ꯄꯔꯣ ꯐꯥꯛꯇꯣꯛꯑꯦ꯫ ꯐꯥꯛꯇꯣꯛꯑꯒꯅꯦ, ꯉꯁꯥꯏ ꯆꯂꯦꯠꯇꯨꯒꯤ ꯆꯤꯊꯤꯗꯣ ꯌꯥꯎꯕ꯭ꯔꯥꯅꯅꯦ꯫ ꯑꯣ, ꯆꯤꯊꯤ ꯌꯥꯎꯏ, ꯆꯤꯊꯤ ꯌꯥꯎꯏꯗꯅꯀꯣ, ꯂꯩꯈꯤꯕꯀꯣ, ꯑꯗꯨꯃꯥꯏꯅ ꯇꯧꯗꯅ꯫ ꯑꯗꯩꯗꯤ ꯃꯁꯤ ꯔꯦꯀꯣꯔꯠ ꯈꯔ ꯑꯣꯏꯈꯤ꯫ ꯃꯇꯝꯗꯨꯗꯅꯦ, ꯂꯥꯏꯔꯤꯛꯁꯦ ꯐꯣꯡꯀꯥꯟꯗꯅꯦ, ꯁ꯭ꯀꯨꯜ ꯈꯔꯗꯤꯅꯦ, ꯃꯣꯏꯒꯤ ꯑꯉꯥꯡꯁꯤꯡꯒꯤ, ꯀꯔꯤ ꯍꯥꯏꯅꯤ, ꯁꯔꯁꯋꯇꯤ ꯄꯨꯖꯥꯗ ꯀꯣ, ꯄ꯭ꯔꯃꯥꯟꯅꯤꯀꯣ, ꯅꯣꯏꯗꯤ ꯈꯪꯉꯔꯣꯏ, ꯁꯔꯁꯋꯇꯤ ꯄꯨꯖꯥ ꯑꯗꯨꯝ ꯇꯧꯔꯝꯃꯦ꯫ ꯈꯪꯖꯩ꯫ ꯑꯗꯨꯃꯥꯏꯅ ꯇꯧꯕꯁꯤꯗ, ꯑꯗꯩ ꯃꯣꯏꯒꯤ ꯑꯦꯛꯇꯤꯚꯤꯇꯤ, ꯑꯦꯅꯨꯋꯦꯜ ꯐꯥꯎꯟꯗꯦꯁꯟ ꯗꯦ ꯇꯧꯕꯁꯤꯗꯅꯦ, ꯄ꯭ꯔꯥꯏꯖꯁꯦ, ꯃꯅꯥꯁꯦ, ꯂꯥꯏꯔꯤꯛꯁꯦ ꯄꯤꯔꯒ ꯂꯥꯏꯔꯤꯛ ꯑꯣꯏꯅ ꯄꯤꯔꯝꯃꯤ ꯀꯥꯟꯗ꯫ ꯑꯗꯨꯅ ꯑꯣꯖꯥ ꯈꯔꯅ ꯍꯥꯏꯔꯦ, "ꯑꯁ, ꯑꯩꯈꯣꯏꯅꯅꯦ, ꯅꯪꯒꯤ ꯂꯥꯏꯔꯤꯛꯇꯣ ꯄꯤꯕꯅꯦ" ꯍꯦ ꯀꯥꯏꯅ ꯇꯧꯕ ꯍꯥꯏꯔꯛꯄ ꯌꯥꯎꯋꯦꯕ꯫ ꯑꯗꯨꯃꯥꯏꯅ ꯇꯧꯗꯅ꯫ ꯑꯗꯣ ꯍꯧꯖꯤꯛꯁꯦ ꯗ꯭ꯔꯃꯥꯁꯦ ꯐꯣꯡꯉꯦ, ꯑꯩꯈꯣꯏ ꯂꯥꯏꯔꯤꯛ 13ꯒꯨꯝꯕ ꯁꯨꯔꯝꯃꯅꯤ꯫ ꯉꯁꯥꯏ ꯗ꯭ꯔꯃꯥ 90ꯁꯤꯗꯅꯦ, ꯗ꯭ꯔꯃꯥꯗꯤ ꯍꯟꯖꯤꯜꯂꯤ, ꯆꯂꯦꯠꯇꯣꯁꯤ ꯃꯌꯥꯝ ꯄꯥꯝꯅꯩ ꯍꯥꯏꯕꯅꯤꯅ ꯉꯁꯥꯏ ꯑꯍꯥꯟꯕꯩꯗꯗꯤ ꯆꯂꯦꯠꯇꯣꯅꯦ, ꯑꯅꯨꯔꯥꯙꯥꯄꯨꯔꯅꯦ, ꯂꯨꯍꯣꯡ ꯊꯧꯗꯣꯛ ꯁꯥꯔꯦ꯫ ꯑꯀꯣꯝꯗ ꯆꯂꯦꯠꯇꯣꯁꯤꯒ ꯄꯨꯟꯁꯤ ꯃꯊꯦꯜ ꯀꯩꯗꯧꯅꯨꯡꯗ ꯂꯣꯛꯅꯤꯡꯕ ꯂꯣꯟꯖꯥꯎ ꯍꯦꯛ ꯁꯥꯕ꯫ ꯑꯅꯨꯔꯥꯙꯥꯄꯨꯔꯗꯅ ꯊꯥꯕꯜ ꯃꯅꯨꯡ ꯑꯄꯨꯟꯕ ꯑꯗꯨꯃꯥꯏꯅ ꯉꯁꯥꯏꯒꯤ ꯕꯥꯃꯣꯟꯁꯤꯅ ꯉꯁꯥꯏꯒꯤ ꯄꯀꯣꯔꯥ ꯃꯍꯤꯗꯣ ꯑꯃꯗ ꯑꯃꯨꯛ ꯍꯩ, ꯑꯃꯗ ꯑꯃꯨꯛ ꯇꯧ, ꯄꯪꯌꯥꯟ ꯌꯥꯟꯗꯧꯅ ꯉꯁꯥꯏꯒꯤ ꯂꯥꯏꯔꯤꯛ ꯐꯣꯡꯉꯤꯕ ꯃꯤꯁꯤꯅꯅꯦ, ꯃꯇꯝ ꯃꯇꯝꯒꯤ ꯃꯥꯅ ꯌꯥꯟꯊꯣꯛꯀ ꯌꯥꯟꯁꯤꯟꯒ ꯇꯧꯔꯒꯅꯦ, ꯂꯥꯏꯔꯤꯛ ꯃꯁꯤꯡ ꯑꯣꯏꯅꯗꯤ ꯂꯥꯏꯔꯤꯛ 14-15 ꯁꯨꯔꯝꯃꯅꯤ꯫ ꯑꯗꯨꯒ ꯗ꯭ꯔꯃꯥ ꯑꯣꯏꯅꯗꯤ ꯑꯩꯅ ꯈꯟꯕꯗ ꯗ꯭ꯔꯃꯥ 30ꯃꯨꯛꯇꯤ ꯐꯣꯡꯉꯝꯗꯧ ꯃꯥꯜꯂꯦ, 40ꯃꯨꯛꯇꯤ꯫ ꯑꯗꯨꯃꯥꯏꯅ ꯇꯧꯔꯦ꯫ ꯑꯗꯒꯤꯅ ꯑꯃꯅ ꯑꯩꯁꯦ ꯁꯩꯔꯦꯡ ꯏꯔꯛꯄꯗꯣ, ꯑꯩꯈꯣꯏ ꯅꯨꯄꯤ ꯂꯥꯛꯑꯀꯥꯟꯗ ꯃꯥꯁꯨ ꯑꯏꯕꯤ ꯑꯣꯏꯕ꯫ ꯑꯗꯨꯅ ꯑꯩꯈꯣꯏꯅꯤꯅ ꯄꯨꯜꯂꯒꯅꯦ, ꯑꯩꯈꯣꯏꯒꯤ ꯂꯤꯛꯂꯤ ꯃꯆꯦꯠ ꯍꯥꯏꯗꯅ ꯁꯩꯔꯦꯡ ꯑꯃ ꯀꯣ, ꯃꯥꯁꯨ ꯔꯦꯗꯤꯑꯣꯒꯤ ꯏꯁꯩ ꯏꯕꯤꯅꯦ, RK ꯊꯣꯏꯕꯤꯁꯅꯥ ꯍꯥꯏꯅꯀꯣ꯫ ꯑꯗꯒꯤꯗꯤ ꯃꯥꯁꯨ ꯁꯩꯔꯦꯡ ꯏ, ꯑꯗꯨ ꯑꯩꯅ ꯅꯨꯡꯉꯥꯏꯇꯗꯅ ꯀꯣ, ꯑꯩꯈꯣꯏꯅꯤ ꯄꯨꯟꯁꯤꯜꯂꯒ ꯂꯥꯏꯔꯤꯛ ꯑꯃ ꯐꯣꯡꯉꯦ꯫ ꯑꯗ ꯃꯗꯨ ꯂꯥꯏꯔꯤꯛꯇꯣ ꯑꯩ ꯏꯕꯦꯝꯃ ꯆꯠꯇ꯭ꯔꯤꯉꯩꯗ ꯑꯩ ꯌꯧꯔꯛꯀꯦ꯫ ꯌꯥꯝ ꯅꯨꯡꯉꯥꯏꯖꯩ꯫ ꯑꯗꯣ ꯑꯩꯗꯤ ꯀꯀꯥꯅ ꯐꯣꯡꯕ ꯑꯇꯩ ꯗ꯭ꯔꯃꯥꯁꯤꯡꯒꯤ ꯀꯂꯦꯛꯁꯟꯗꯨꯁꯨ ꯄꯥꯝꯖꯔꯤꯕꯅꯤ꯫ ꯑꯗꯨ ꯁꯤꯁꯨꯅꯦ, ꯑꯩ ꯀꯣꯄꯤ ꯈꯔ ꯑꯍꯦꯟꯕ ꯂꯩꯗꯤ ꯄꯤꯔꯛꯀꯦ, ꯅꯠꯇ꯭ꯔꯗꯤ ꯍꯧꯖꯤꯛꯀꯤ ꯂꯥꯏꯔꯤꯛ ꯌꯣꯟꯕ ꯅꯨꯄꯥꯁꯦ, ꯃꯥ ꯌꯥꯝ ꯐꯣꯡꯗꯦꯌꯦ꯫ ꯈꯤꯇꯪ ꯐꯣꯡꯉꯦ꯫ ꯀꯩꯅꯣꯗꯤ ꯃꯥꯅ ꯁꯨꯝ ꯂꯥꯏꯔꯤꯛ ꯇꯥ ꯂꯩꯕ ꯄꯥꯝꯃꯨꯗꯅꯀꯣ, ꯑꯗꯣ ꯀꯣꯄꯤ ꯑꯍꯦꯟꯕ ꯑꯩ ꯄꯨꯖꯔꯛꯀꯦ꯫ ꯃꯁꯤ ꯃꯌꯥꯝ ꯑꯗꯨꯝ, ꯇꯁꯦꯡꯅꯗꯤ ꯑꯩꯈꯣꯏꯒꯤ ꯂꯤꯁꯅꯔꯁꯤꯡꯁꯦ ꯑꯌꯥꯝꯕꯅꯗꯤ ꯃꯅꯤꯄꯨꯔ ꯏꯝꯐꯥꯜꯒꯤ ꯃꯄꯥꯟꯗ ꯂꯩꯕꯅꯗꯤ ꯑꯣꯏꯀꯣ꯫ ꯑꯗ ꯃꯣꯏꯁꯤꯅ ꯂꯥꯏꯔꯤꯛꯁꯤ ꯐꯪꯉꯀꯥꯟꯗ ꯑꯩꯅ ꯐꯤꯆꯔ ꯇꯧꯖꯕ ꯀꯥꯟꯗ ꯄꯥꯅꯤꯡꯉꯦꯅ ꯑꯗꯨꯝ ꯍꯪꯉꯛꯄꯁꯨ ꯌꯥꯎꯋꯦ꯫ ꯑꯗꯣ ꯀꯀꯥꯒꯤ ꯄꯕ꯭ꯂꯤꯁꯔꯒꯤ ꯗꯤꯇꯦꯜꯗꯣ ꯍꯥꯏꯔꯒ ꯑꯗꯨꯗꯒꯤ ꯐꯪꯒꯅꯤꯅ ꯑꯗꯨꯝ ꯁꯤꯌꯔ ꯇꯧꯖꯒꯦ꯫ ꯑꯗꯒꯤꯗꯤ ꯀꯩꯅꯣ ꯇꯧꯖꯒꯦ꯫ ꯑꯗꯩ ꯋꯥꯔꯤ ꯃꯆꯥꯁꯨ ꯑꯩ ꯈꯔ ꯏ꯫ ꯋꯥꯔꯤ ꯃꯆꯥꯁꯦ ꯑꯩ ꯍꯟꯗꯛ ꯆꯍꯤꯁꯤ ꯉꯝꯕ ꯌꯥꯏ, ꯋꯥꯔꯤ ꯃꯆꯥꯒꯤ ꯀꯂꯦꯛꯁꯟ ꯋꯥꯔꯤ ꯃꯆꯥ 25 ꯐꯥꯎ ꯐꯣꯡꯒꯦ ꯈꯜꯂꯦ꯫ ꯑꯗꯒꯤ ꯃꯈꯣꯏ ꯃꯌꯥꯝ ꯑꯗꯨ ꯂꯣꯏꯅ ꯍꯜꯂꯛꯂꯕ꯭ꯔꯥ? ꯍꯜꯂꯛꯂꯦ, ꯃꯖꯥ ꯏꯕꯨꯡꯉꯣ꯫ ꯄꯣꯠ ꯃꯈꯩꯗꯤ ꯂꯣꯏꯅ ꯌꯣꯜꯂꯝꯃꯦꯗꯅ? ꯌꯣꯜꯂꯝꯕꯒꯤ ꯄꯥꯎ ꯐꯪꯖꯔꯦ꯫ ꯁꯦꯜꯒꯤ ꯗꯔꯀꯥꯔ ꯍꯦꯟꯅ ꯂꯩꯒꯗꯧꯔꯤ꯫ ꯑꯉꯥꯡꯁꯤꯡꯒꯤ ꯁꯤꯟꯗꯝꯁꯪ ꯑꯁꯤ ꯆꯟꯗꯔꯦ꯫ ꯑꯗꯨꯒ ꯂꯥꯌꯦꯡꯁꯪ ꯑꯁꯤꯁꯨ ꯈꯔ ꯆꯥꯎꯊꯣꯛꯇꯕ ꯌꯥꯗꯦ꯫ ꯑꯆꯨꯝꯕꯅꯤ꯫ ꯑꯇꯩꯗꯤ ꯂꯥꯏꯔꯗꯅ ꯉꯔꯥꯡꯒꯤ ꯑꯉꯥꯡꯗꯨ ꯐꯔꯛꯄꯗꯨꯅ ꯃꯅꯨꯡꯉꯥꯏꯔꯦ꯫ ꯑꯩꯗꯤ ꯍꯤꯡꯒꯅꯤ ꯍꯥꯏꯅ ꯊꯥꯖꯔꯨꯗ꯭ꯔꯕꯅꯤ꯫ ꯑꯐ ꯐꯠꯇ ꯄꯨꯝꯅꯃꯛ ꯑꯁꯤ ꯑꯥꯁ꯭ꯔꯝꯒꯤ ꯂꯥꯏꯕꯛꯅꯤ꯫ ꯑꯗꯨꯒ ꯆꯐꯨ ꯁꯥꯕꯁꯤꯡ, ꯏꯪꯈꯣꯜ ꯀꯣꯏꯕꯁꯤꯡ ꯑꯁꯦ ꯃꯥꯒꯤ ꯃꯥꯒꯤ ꯁꯤꯂꯝꯗ ꯇꯣꯉꯥꯟ ꯇꯣꯉꯥꯟꯍꯟꯕꯅ ꯐꯔꯣꯏꯗ꯭ꯔꯥ? ꯅꯠꯇ꯭ꯔꯕꯗꯤ ꯇꯣꯠꯁꯤꯟꯅꯔꯕꯗꯤ ꯊꯕꯛ ꯏꯁꯨ ꯁꯨꯗꯕꯒꯨꯝ ꯎꯏ꯫ ꯃꯈꯣꯏ ꯃꯌꯥꯝꯒ ꯈꯟꯅꯔꯒ ꯅꯪꯅ ꯐꯅꯅꯕ ꯑꯃ ꯁꯤꯟꯈ꯭ꯔꯣꯀꯣ꯫ ꯌꯥꯝꯅ ꯐꯅꯤ, ꯃꯖꯥ ꯏꯕꯨꯡꯉꯣ꯫ ꯂꯁꯤꯡꯁꯤꯡ ꯑꯗꯨ ꯍꯌꯦꯡꯗꯤ ꯃꯟꯗꯨꯅ ꯍꯦꯛꯅꯅꯕ ꯍꯣꯠꯅꯍꯜꯂꯨ꯫ ꯂꯪ ꯅꯥꯏꯕꯤꯁꯤꯡ ꯑꯗꯨ ꯊꯕꯛ ꯂꯦꯞꯂ ꯃꯥꯜꯂꯦ꯫ ꯁꯅꯥ ꯌꯥꯊꯪ꯫ ꯑꯗꯨ ꯅꯍꯥꯛꯄꯨ ꯅꯁꯥꯗꯨ ꯈꯔ ꯅꯨꯡꯉꯥꯏꯔꯕ꯭ꯔꯥ? ꯅꯨꯡꯉꯥꯏꯐꯝ ꯈꯪꯂꯕ꯭ꯔꯥ? ꯑꯍꯣꯏ, ꯈꯔꯗꯤ ꯅꯨꯡꯉꯥꯏꯖꯔꯦ꯫ ꯑꯁꯨꯝ ꯅꯨꯡꯉꯥꯏꯔꯛꯀꯅꯤ꯫ ꯌꯦꯡꯉꯨ, ꯁꯣꯏꯅꯥꯏꯔꯕ ꯑꯍꯜꯁꯤꯡꯗꯤ ꯇꯣꯛꯄꯨ ꯇꯣꯛꯈ꯭ꯔꯣ꯫ ꯀꯔꯤꯁꯨ ꯈꯪꯖꯗ꯭ꯔꯕ, ꯃꯄꯤ ꯃꯄꯥ ꯂꯩꯖꯗ꯭ꯔꯕ ꯑꯉꯥꯡꯁꯤꯡ ꯑꯁꯤꯅ ꯅꯣꯛꯈꯤꯗꯨꯅ ꯁꯥꯟꯅꯕꯁꯤ ꯎꯕꯗ ꯊꯃꯣꯏ ꯑꯗꯨ ꯄꯦꯟꯗ꯭ꯔꯥ? ꯑꯆꯨꯝꯕꯅꯤ, ꯃꯖꯥ ꯏꯕꯨꯡꯉꯣ꯫ ꯑꯗꯨꯝꯅ ꯇꯥꯛꯄꯤꯔꯕꯁꯨ, ꯀꯦꯂꯤ ꯃꯈꯣꯡꯁꯤ ꯍꯦꯛ ꯌꯧꯕꯒ ꯆꯞ ꯂꯦꯞꯇꯨꯅ ꯏꯕꯨꯡꯉꯣꯒꯤ ꯃꯤꯠꯐꯝ ꯑꯁꯤ ꯀꯔꯤꯅꯣ ꯑꯃ ꯁꯨꯟꯗ ꯌꯦꯡꯕꯒꯨꯝ, ꯏꯔꯥ ꯏꯍꯧꯅꯅ ꯀꯔꯤꯒꯨꯝꯕ ꯑꯃ ꯅꯤꯡꯁꯤꯡꯕꯒꯨꯝ ꯍꯦꯛ ꯍꯦꯛ ꯇꯧꯏ꯫ ꯏꯅꯥꯎ ꯅꯤꯄꯥꯒꯤ ꯔꯥꯖ ꯑꯣꯚꯤꯁꯦꯛ ꯅꯛꯁꯤꯜꯂꯛꯂ ꯃꯥꯜꯂꯦ꯫ ꯅꯨꯃꯤꯠ ꯅꯤꯅꯤꯗꯤ ꯑꯩ ꯀꯣꯅꯨꯡꯗ ꯂꯩꯔꯨꯗꯕ ꯌꯥꯗ꯭ꯔꯦ꯫ ꯑꯍꯣꯏ, ꯂꯦꯡꯕꯤꯔꯨꯕꯅ ꯐꯩ꯫ ꯃꯅꯥꯎ ꯏꯕꯨꯡꯉꯣꯅ ꯊꯥ ꯊꯥꯒꯤ ꯂꯨꯄꯥ ꯂꯥꯈ ꯑꯃꯃꯝꯁꯨ ꯑꯥꯁ꯭ꯔꯝ ꯑꯁꯤꯗ ꯗꯥꯟ ꯇꯧꯕꯤꯔꯛꯀꯅꯤ ꯍꯥꯏꯅ ꯇꯥꯖꯩ꯫ ꯃꯖꯥ ꯏꯕꯨꯡꯉꯣ, ꯀꯔꯤꯅꯣ ꯌꯦꯡꯕꯤꯔꯤꯕꯕꯨ? ꯀꯔꯤꯁꯨ ꯌꯦꯡꯗꯦ꯫ ꯘꯅꯁ꯭ꯌꯥꯝ, ꯍꯌꯦꯡꯗꯤ ꯁꯒꯣꯜ ꯒꯥꯔꯤ ꯁꯦꯝ ꯁꯥꯎ꯫ ꯁꯅꯥ ꯌꯥꯊꯪ꯫ ꯃꯖꯥ ꯏꯕꯨꯡꯉꯣ, ꯃꯖꯥ ꯏꯕꯨꯡꯉꯣꯕꯨ? ꯑꯩ ꯀꯔꯤꯁꯨ ꯇꯧꯗꯦ꯫ ꯇꯥꯛꯄꯤꯁꯤ꯫ ꯑꯩꯍꯥꯛ ꯅꯤꯡꯊꯧ ꯈꯨꯕꯝ ꯃꯤꯍꯧꯗꯕ ꯍꯥꯏꯕꯗꯨ ꯑꯣꯏꯔꯦ꯫ ꯍꯣꯏ, ꯃꯗꯨꯒꯤ ꯃꯔꯝꯗꯨꯅꯤ ꯑꯩꯅ ꯈꯣꯏꯔꯥꯡꯖꯔꯤꯕ꯫ ꯅꯍꯥꯛ ꯇꯥꯅꯤꯡꯕ꯭ꯔꯥ? ꯑꯍꯣꯏ, ꯈꯔ ꯃꯈꯩꯗꯤ ꯇꯥꯖꯔꯦ, ꯑꯗꯨꯒ ꯂꯥꯟꯕ ꯆꯨꯝꯕꯗꯤ ꯊꯣꯏꯗꯣꯛꯅ ꯈꯪꯖꯗꯦ꯫ ꯂꯥꯎ, ꯂꯥꯏ ꯑꯣꯏꯔꯕ ꯀꯦꯂꯤ ꯃꯈꯣꯡ ꯑꯁꯤꯗ ꯐꯝꯁꯤ꯫ ꯃꯇꯝꯁꯤꯗ 64, 5 ꯑꯗꯨꯋꯥꯏ ꯋꯥꯔꯤꯅꯤꯗ꯫ 70, 80 ꯁ꯭ꯋꯥꯏꯁꯤꯗ ꯑꯩꯈꯣꯏꯒꯤ ꯏꯆꯥꯅꯨꯄꯤ ꯀꯣ, ꯃꯣꯏꯔꯥꯡꯊꯦꯝ ꯃꯦꯘꯒꯤ ꯃꯆꯥꯅꯨꯄꯤ ꯑꯍꯟꯅꯦ, ꯇꯤꯖꯤ ꯇꯝꯃꯦ꯫ ꯑꯗ ꯃꯥꯒ ꯑꯩꯒꯁꯦ ꯁꯨꯝ ꯋꯥꯔꯤ ꯁꯨꯝ ꯇꯧꯗꯗꯤ ꯃꯥꯏ ꯃꯃꯥꯟꯅꯕꯤ ꯑꯃ ꯌꯥꯎꯔꯛꯑꯦꯕ꯫ "ꯀꯥꯏꯗꯅꯣ ꯁꯤꯡꯖꯃꯩꯗꯅꯤ" ꯍꯥꯏꯌꯦ꯫ ꯑꯗ ꯆꯠꯈ꯭ꯔꯦꯀꯣ꯫ ꯑꯗꯩ ꯀꯀꯥ, ꯍꯧꯖꯤꯛ ꯏꯃꯥꯟꯅꯕꯗꯨꯒꯤ ꯃꯆꯦ ꯑꯃ ꯂꯩ꯫ ꯑꯁ, ꯃꯁꯛ ꯐꯖꯈ꯭ꯔꯖꯥꯠꯅꯤꯗꯣ, ꯄꯦꯔꯥꯂꯥꯏꯁ ꯇꯧ ꯂꯩ꯫ ꯑꯣ꯫ ꯑꯩ ꯃꯤꯡꯗꯤ ꯍꯥꯏꯔꯔꯣꯏꯕꯀꯣ, ꯃꯤꯡ ꯍꯥꯏꯔꯗꯤ꯫ ꯃꯥꯅꯦ, ꯃꯥꯅꯦ, ꯆꯨꯝꯃꯦ꯫ ꯑꯗꯣ ꯄꯦꯔꯥꯂꯥꯏꯁ ꯇꯧ ꯂꯩꯌꯦꯀꯣ꯫ ꯈ꯭ꯋꯥꯡ ꯁꯤꯐꯥꯎꯗ ꯃꯣꯏꯁꯤ ꯃꯇꯝꯗ ꯆꯠꯄ ꯌꯥꯕ ꯂꯣꯏ ꯌꯦꯡꯉꯒꯅꯦ꯫ ꯑꯗꯩꯗ ꯑꯗꯨꯝ ꯄꯦꯔꯥꯂꯥꯏꯁ ꯇꯧꯈ꯭ꯔꯕꯀꯣ꯫ ꯑꯗꯩꯗꯤ ꯀꯨꯏꯔꯦ ꯃꯇꯝꯗꯨꯗꯗꯤ ꯑꯩꯈꯣꯏꯅ ꯁꯨꯃꯥꯏ ꯁꯨꯃꯥꯏꯅ ꯈꯟꯒꯦ ꯍꯥꯏꯔꯁꯨ, ꯀꯥꯏꯗꯕ ꯑꯃ ꯑꯣꯏꯔꯝꯃꯦ, ꯃꯦꯆꯣꯔ ꯂꯣꯏ ꯑꯣꯏꯅꯔꯕꯅꯤꯅ꯫ ꯃꯥꯅꯦ, ꯃꯥꯅꯦ꯫ ꯑꯩꯅ ꯊꯦꯡꯉꯕ ꯃꯇꯝꯗ ꯃꯗꯨ 1990 ꯁ꯭ꯋꯥꯏꯁꯤꯗꯅꯦ ꯑꯩ ꯎꯅꯅꯤꯡꯉꯦꯕ꯫ ꯃꯥꯁꯦ ꯆꯠꯄ ꯉꯝꯗꯦꯌꯦ꯫ ꯑꯗꯣ ꯑꯩꯈꯣꯏ ꯑꯗꯨꯋꯥꯏꯗ ꯏꯃꯥꯟꯅꯕ ꯑꯃꯅ ꯃꯣꯏ ꯃꯃꯥꯗ ꯍꯥꯏꯅꯔꯦꯀꯣ꯫ ꯁꯨꯃꯥꯏꯅ ꯇꯧꯗꯅ ꯎꯅꯒꯦꯅ ꯇꯧꯗꯣꯏꯗꯤ ꯍꯔꯥꯎ ꯍꯔꯥꯎ ꯇꯧꯗꯅ welcome ꯇꯧꯗꯅ ꯇꯧꯔ ꯃꯥꯡꯒꯣꯟ ꯇꯧꯔꯒ ꯃꯥ ꯎꯅꯅꯤꯡꯗ꯭ꯔꯖꯥꯠꯅꯤ꯫ ꯑꯣ꯫ ꯉꯁꯤꯗꯤ ꯀꯣꯛ ꯌꯥꯝ ꯉꯥꯎꯔꯦ, ꯍꯧꯒꯠꯄ ꯉꯝꯗ꯭ꯔꯦ꯫ ꯑꯗ "ꯏꯕꯨꯡꯉꯣ, ꯑꯃꯨꯛ ꯅꯣꯡꯃ ꯂꯥꯛꯑꯣ" ꯇꯧꯗꯒꯤ ꯑꯩꯁꯦ ꯑꯃꯨꯛ ꯆꯠꯂꯦ꯫ ꯃꯇꯝꯗꯤ ꯏꯃꯥꯟꯅꯕ ꯌꯥꯎꯗ꯭ꯔꯦ꯫ ꯑꯁ, ꯃꯥꯗꯤ ꯏꯕꯨꯡꯉꯣꯅ ꯍꯦꯛ ꯂꯥꯛꯅꯕꯁꯦ ꯃꯥꯒꯤꯅꯦ ꯑꯅꯥꯕꯁꯦ ꯀꯟꯕ ꯃꯦꯠꯇ ꯑꯣꯏꯌꯦ ꯍꯥꯏꯌꯦꯕ꯫ ꯑꯍꯨꯝꯂꯛꯀꯨꯝꯕ ꯇ꯭ꯔꯥꯏ ꯇꯧꯔꯝꯃꯒꯅꯦ꯫ ꯑꯣ꯫ ꯑꯗꯩ ꯀꯣꯟꯅꯊꯪꯗꯗꯤ ꯑꯩꯁꯦ ꯃꯃꯥꯗꯨ ꯕꯖꯥꯔꯗꯒꯤ ꯊꯦꯡꯅꯔꯦ꯫ "ꯏꯃꯥ, ꯃꯥ ꯀꯃꯥꯏꯅ ꯇꯧꯔꯤ?" ꯇꯧꯔꯒꯦ, "ꯏꯕꯨꯡꯉꯣ, ꯁꯨꯝ ꯁꯤꯕ ꯉꯥꯏꯕꯅꯤ" ꯀꯥ ꯅꯣꯡꯃꯗꯤ ꯇꯥꯏꯌꯦ꯫ ꯑꯣ꯫ ꯃꯥꯁꯦ ꯂꯩꯇ꯭ꯔꯦ ꯇꯧꯗꯅꯀꯣ꯫ ꯑꯣ꯫ ꯑꯗꯨꯃꯥꯏꯅ ꯇꯧꯗꯅ꯫ ꯑꯗꯨꯒ ꯎꯅꯍꯧꯗ꯭ꯔꯦ꯫ ꯅꯪ ꯎꯅꯍꯧꯗ꯭ꯔꯦ꯫ ꯀꯀꯥꯅ꯫ ꯑꯗꯨꯒ ꯑꯗꯨꯗ ꯕꯦꯁ ꯇꯧꯕꯅꯦꯕꯀꯣ꯫ ꯑꯣ꯫ ꯑꯗꯨꯒ ꯋꯥꯔꯤꯕꯨꯗꯤ ꯑꯔꯣꯏꯕꯗꯗꯤ ꯃꯥꯟꯅꯗꯦ ꯀꯣ꯫ ꯃꯥꯅꯤ, ꯃꯥꯅꯤ꯫ ꯑꯗꯨꯒ ꯕꯦꯁꯁꯤ ꯉꯁꯥꯏ ꯍꯧꯒꯠꯂꯛꯄꯁꯦ꯫ ꯉꯁꯥꯏꯒꯤ ꯕꯦꯁ, ꯍꯧꯒꯠꯂꯛꯄ ꯏꯟꯁꯄꯤꯔꯦꯁꯟ ꯎꯅꯕ ꯐꯥꯎꯗꯤ ꯑꯩꯅ ꯅꯨꯄꯤꯁꯤꯗ ꯎꯅꯍꯜꯂꯒ, ꯅꯨꯄꯤꯁꯤꯗ ꯍꯤꯡꯕꯒꯤ ꯑꯁꯥ ꯑꯃ ꯄꯤꯔꯒꯀꯣ, ꯍꯤꯡꯒꯗꯕꯅꯤ ꯍꯥꯏꯁꯤꯒꯤꯀꯣ, ꯑꯁꯥ ꯑꯃ ꯄꯤꯔꯒ, ꯑꯩ ꯅꯣꯕꯦꯜꯒꯤ ꯋꯥꯔꯤꯗꯨ ꯐꯥꯎꯕ ꯉꯁꯥꯏ ꯍꯧꯔꯛꯄꯗꯤ ꯃꯥꯟꯅꯔꯦꯀꯣ꯫ ꯃꯥ ꯄꯦꯔꯥꯂꯥꯏꯁ ꯇꯧꯕ ꯃꯥꯟꯅꯔꯦ, ꯑꯗꯩ ꯅꯨꯄꯥꯁꯤ ꯎꯅꯔꯦ, ꯎꯅꯔꯀꯥꯟꯗ ꯃꯥꯅ ꯅꯨꯡꯇꯤꯒꯤ ꯀꯣꯏꯔꯛꯇ ꯀꯣꯏꯔꯛꯇꯀꯣ, ꯍꯤꯡꯕꯒꯤ ꯑꯁꯥꯁꯦ ꯁꯣꯏꯅꯥꯏꯕ ꯃꯌꯥꯝ ꯑꯃ ꯂꯩꯗꯅ, ꯑꯗꯨ ꯃꯥꯅ ꯂꯥꯏ ꯌꯦꯛꯄꯒ ꯇꯝꯕꯤꯗꯅꯀꯣ, ꯈꯨꯠꯇꯤ ꯄꯪꯖꯗꯕꯅꯤꯅ, ꯇꯝꯕꯤꯗꯅ ꯇꯧꯗꯒꯤꯗꯤ ꯍꯧꯖꯤꯛꯀꯤ ꯅꯨꯄꯥꯁꯤꯅ ꯑꯣꯜ ꯔꯥꯎꯟꯗꯔ ꯑꯣꯏꯔꯦ, ꯁꯩꯔꯦꯡꯁꯨ ꯈꯔ ꯏꯕ, ꯏꯁꯩꯁꯨ ꯈꯔ ꯁꯛꯄ, ꯂꯥꯏꯔꯤꯛꯁꯨ ꯈꯔ ꯍꯩꯕ, ꯑꯝꯇ ꯊꯕꯛꯇꯤ ꯑꯝꯇꯗꯤ ꯑꯣꯏꯗꯕꯀꯣ꯫ ꯑꯗꯨꯃꯥꯏꯅ ꯇꯧꯍꯜꯂꯒ ꯀꯣꯅꯨꯡꯗ ꯂꯣꯏꯁꯤꯜꯂꯛꯄꯗꯗꯤ ꯃꯥꯁꯦ ꯍꯤꯡꯅꯤꯡꯉꯦ꯫ ꯑꯗꯨ ꯃꯥꯅ ꯁꯤꯟꯗ꯭ꯔꯒ ꯁꯣꯂꯣ ꯑꯦꯛꯖꯤꯕꯤꯁꯟꯒ ꯖꯦꯝ ꯍꯣꯟꯗꯒꯀꯣ, ꯂꯥꯏ ꯌꯦꯛꯄꯒ ꯄꯨꯊꯣꯛ ꯈꯣꯠꯇꯣꯛꯇꯅ ꯃꯥꯁꯦ ꯍꯤꯡꯕꯒꯤ ꯋꯥꯈꯜ ꯂꯥꯛꯄ꯫ ꯁꯣꯝꯗꯅ ꯅꯨꯄꯥꯁꯤꯅ ꯑꯃꯨꯛ ꯀꯝꯗꯧꯔꯤ? ꯍꯤꯡꯅꯕ ꯀꯩꯅꯣꯁꯦ, ꯁꯨꯝ ꯂꯝꯕꯤꯁꯦ ꯁꯨꯝ ꯂꯩꯔꯛꯇꯕ, ꯑꯗꯒꯤ ꯊꯕꯛ ꯌꯥꯎꯏ ꯈꯣꯠꯂꯤ, ꯀꯩꯗꯧꯏ, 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 ꯑꯗꯒꯤ ꯃꯆꯟꯅꯨꯄꯤ ꯂꯨꯍꯣꯡꯕꯗ ꯃꯥꯅ ꯑꯩꯈꯣꯏꯒꯤ ꯏꯪꯈꯣꯜ ꯕꯅꯥꯟ ꯊꯝꯃꯒ ꯀꯣ, ꯃꯆꯟꯅꯨꯄꯤ ꯍꯣꯡꯈꯤꯕ, ꯃꯆꯟꯅꯨꯄꯤ ꯈꯪꯍꯟꯗꯕ, ꯀꯣꯟꯅꯊꯪꯗ ꯏꯪꯈꯣꯜ ꯍꯟꯗꯣꯛꯑꯣ, ꯍꯟꯗꯣꯛꯑꯣ, ꯍꯟꯗꯣꯛꯑꯣ ꯍꯥꯏꯕꯗꯩꯗꯤ ꯂꯧꯗꯣꯏ ꯇꯧꯔꯛꯄꯗꯒꯤ ꯃꯥꯅ ꯃꯌꯨꯝ ꯊꯥꯗꯣꯛ ꯆꯠꯈꯤꯕꯀꯣ꯫ ꯑꯗ ꯃꯥꯅ ꯀꯜꯀꯇꯥꯗ ꯊꯥꯏꯅ ꯃꯥꯅ ꯉꯜꯂꯤꯉꯩ ꯃꯇꯝꯗꯅꯦ, ꯍꯧꯖꯤꯛ ꯑꯩꯈꯣꯏ ꯁꯤꯗ ꯆꯨ ꯁꯨꯝꯕ ꯂꯩꯔꯦꯗꯅ, ꯃꯇꯝ ꯑꯃꯗꯗꯤ ꯂꯩꯔꯝꯗꯦꯕ꯫ ꯑꯗꯨ ꯃꯥꯅ ꯆꯨ ꯁꯨꯝꯕꯒ ꯌꯥꯎꯗ ꯈꯣꯠꯇ ꯇꯧꯔꯒ ꯑꯗꯨꯗꯤ ꯅꯤꯁꯥ ꯆꯥꯁꯤꯟ ꯈꯣꯠꯆꯤꯟ ꯇꯧꯔꯒ ꯅꯨꯄꯥꯁꯦ ꯁꯨꯝ ꯁꯤꯈꯤꯕꯀꯣ꯫ ꯑꯗꯒꯤ ꯅꯨꯄꯤꯗꯨꯅꯗꯤ ꯅꯨꯡꯗꯥꯡꯋꯥꯏꯔꯝ ꯃꯊꯛꯁꯤꯗ ꯅꯣꯡꯃ ꯂꯥꯛꯀꯅꯤ ꯉꯥꯏꯔ ꯑꯗꯨꯝ ꯂꯣꯏꯁꯤꯟꯈꯤꯕꯅꯦꯕ꯫ ꯑꯗꯨ ꯁꯤ ꯅꯣꯚꯦꯜꯁꯦ ꯇꯨ ꯆꯨꯡꯉꯦ, ꯇꯥꯕꯗ ꯌꯥꯝ ꯄꯥꯅꯤꯡꯉꯦ꯫ ꯂꯣꯏꯁꯤꯟꯕ ꯉꯝꯗ ꯂꯩꯔꯤꯅꯦꯕꯀꯣ ꯁꯨꯝ꯫ ꯑꯗꯨꯗ ꯍꯧꯖꯤꯛ ꯂꯣꯏꯗ꯭ꯔꯤꯕ ꯂꯣꯏꯗ꯭ꯔꯤ꯫ ꯁꯤꯁꯦ? ꯑꯗꯣ 81ꯗꯅꯦ ꯑꯦꯗꯚꯔꯇꯥꯏꯁ ꯇꯧꯈ꯭ꯔꯕꯅꯦ ꯀꯣ꯫ ꯀꯩꯅꯣꯁꯤꯅ ꯁꯣꯛ 81ꯗꯅꯦ ꯑꯊꯨꯕ ꯃꯇꯝꯗ ꯐꯣꯡꯉꯅꯤ ꯏꯆꯦꯜꯁꯤꯗ ꯍꯥꯏꯔꯒ ꯗꯥꯏꯂꯣꯛ ꯈꯔꯒ ꯀꯣ, ꯉꯁꯥꯏꯒꯤ ꯑꯗꯨꯃꯥꯏꯅ ꯇꯧꯗꯅꯀꯣ꯫ ꯑꯣꯀꯦ꯫ ꯂꯦꯑꯥꯎꯠꯇꯤ ꯂꯣꯏꯅ ꯀꯀꯥꯒꯤ ꯋꯥꯈꯟꯗ ꯂꯩꯔꯕ? ꯂꯩ, ꯐꯖꯅ ꯂꯩ꯫ ꯏꯊꯣꯛꯄꯗꯣ ꯑꯗꯨ ꯑꯗꯨꯕꯨ ꯑꯩꯁꯨ ꯈꯪꯗꯦ꯫ ꯂꯣꯏꯗ꯭ꯔꯤꯕ? ꯄꯔꯚ ꯁꯤꯗ꯭ꯔꯒꯗꯤꯀꯣ, ꯑꯗꯨꯕꯨꯗꯤ ꯂꯣꯏꯔꯝꯃꯦ ꯈꯜꯂꯦ꯫ ꯎꯄꯟꯌꯥꯁꯁꯦ, ꯑꯗꯨꯅ ꯑꯩ ꯉꯁꯥꯏ will ꯌꯥꯎꯗꯕ ꯍꯥꯏꯁꯦ ꯑꯩꯁꯦ꯫ ꯑꯗꯣ ꯃꯤꯑꯣꯏꯕꯁꯦ ꯑꯩ ꯁꯨꯝ ꯈꯟꯗꯦ, ꯁꯤꯃꯒ ꯄꯔꯥꯅꯤ꯫ ꯇꯦꯂꯦꯟ ꯌꯥꯝ ꯂꯩꯕ, ꯁꯥꯟꯅꯕꯗ ꯈꯪꯗꯦ, ꯑꯃꯅ ꯈꯪꯗꯦ, ꯁ꯭ꯀꯤꯜ ꯌꯥꯝ ꯂꯩꯕ ꯁꯤꯃ꯫ ꯑꯗꯨꯒꯅꯦ, ꯑꯗꯒꯤ ꯃꯁꯤ ꯊꯕꯛꯇꯁꯨ ꯀꯩꯁꯨꯁꯨ ꯀꯣ, ꯇꯦꯂꯦꯟ ꯌꯥꯝ ꯂꯩꯕ, ꯑꯗꯨꯕꯨꯗꯤꯅꯦ, will ꯌꯥꯝ ꯌꯥꯎꯕ, ꯑꯩ ꯁꯤ ꯑꯣꯏꯗ ꯌꯥꯗꯦ ꯍꯣꯠꯅꯕꯁꯦ, ꯁꯤꯅ ꯐꯕ ꯌꯥꯔꯦ꯫ ꯑꯗꯨꯅ ꯑꯩꯅ ꯁꯨꯝ ꯎꯕꯗ ꯁꯥꯟꯅꯔꯝꯃꯒ ꯚꯥꯔꯤ ꯍꯩꯔꯒ ꯃꯥꯡꯈꯤꯕ, ꯑꯗꯨꯝ ꯌꯨ ꯈꯔ ꯊꯛ ꯈꯣꯠꯂꯒ ꯀꯣ꯫ ꯑꯗ ꯉꯁꯥꯏꯒꯤ ꯏꯍꯩꯗꯤ ꯍꯩꯇꯕ, ꯃꯆꯤꯟꯅ ꯅꯣꯡꯃꯒꯤ ꯄ꯭ꯔꯥꯛꯇꯤꯁ ꯍꯣꯠꯅꯕ ꯇꯧꯗ ꯈꯣꯠꯇ ꯀꯟꯕ, ꯑꯗꯨꯅ, ꯑꯗꯒꯤ ꯃꯥꯒꯤ ꯑꯗꯨꯅ ꯂꯦꯞꯇꯕꯗꯣ, ꯑꯗꯨ ꯈꯨꯗꯝ ꯑꯣꯏꯅ ꯑꯩꯈꯣꯏꯒꯤ ꯏꯆꯦ ꯍꯣꯏꯗꯣ, ꯂꯥꯏꯔꯤꯛꯁꯦ ꯑꯃꯐꯥꯎ ꯍꯩꯇꯦꯕ, ꯑꯗꯣ ꯑꯣꯖꯥ ꯑꯣꯏꯔꯒ ꯒ꯭ꯔꯦꯖꯨꯋꯦꯠ ꯁ꯭ꯀꯨꯜ ꯐꯪꯉꯤꯅꯦ꯫ ꯑꯗꯨꯒ ꯃꯣꯏꯗꯤ ꯑꯩꯅ ꯇꯥꯛꯄꯤ ꯉꯝꯃꯤ ꯏꯆꯦꯗꯨꯗꯤ꯫ ꯑꯩꯈꯣꯏꯅ ꯇꯥꯛꯄꯁꯨ ꯉꯝꯗꯣꯏꯅꯤꯅꯦ ꯑꯣꯖꯥꯁꯦꯀꯣ꯫ ꯑꯗꯨ ꯑꯩꯈꯣꯏ ꯑꯣꯏꯍꯧꯗꯦꯗꯀꯣ, ꯑꯣꯏꯗꯦꯕꯀꯣ꯫ ꯑꯗꯨꯅ ꯇꯧꯋꯦ꯫ ꯑꯗꯨꯅꯅꯦ, ꯑꯗꯨꯒ ꯈ꯭ꯋꯥꯏ ꯐꯕꯗꯤ ꯑꯃꯨꯛ ꯐꯥꯎꯔꯤꯁꯤꯗꯤ ꯑꯩꯈꯣꯏ ꯐꯨꯠꯕꯣꯜꯅꯒꯤ ꯃꯦꯁꯤ ꯀꯣ, ꯑꯗꯒꯤ ꯁꯥꯟꯅꯕꯗ ꯑꯩꯈꯣꯏ ꯀ꯭ꯔꯤꯀꯦꯠꯅꯒꯤ ꯇꯦꯟꯗꯨꯜꯀꯔ ꯐꯥꯎꯔꯤꯁꯤꯗꯤꯀꯣ, ꯁꯅꯤꯌꯥ ꯃꯤꯔꯖꯥ ꯑꯩꯈꯣꯏ ꯀꯩꯅꯣꯒ ꯇꯧꯁꯤꯗꯤ ꯄꯤꯁꯨ ꯄꯤꯊꯣꯔꯛꯄ ꯍꯣꯠꯅꯕꯁꯨ ꯌꯥꯎꯕ, ꯁꯤꯅ ꯑꯃꯨꯛ ꯇꯣꯞ ꯇꯥꯔꯛꯄꯩ ꯋꯥꯅꯦꯕꯀꯣ꯫ ꯑꯗꯨꯒ ꯍꯤꯔꯝ ꯈꯨꯗꯤꯡꯃꯛꯇꯅꯦ ꯇꯦꯂꯦꯟ ꯂꯩ, ꯁ꯭ꯀꯤꯜ ꯂꯩꯔꯒ ꯇꯜꯂꯗꯤ ꯂꯣꯏ ꯃꯥꯡꯉꯦ꯫ ꯑꯗꯨꯒ ꯇꯟꯕ ꯌꯥꯗꯦ꯫ Will ꯂꯩꯕꯁꯦ, ꯇꯧꯗ ꯌꯥꯗꯦ ꯍꯥꯏꯕꯁꯦ, ꯁꯤꯅ ꯍꯦꯜꯂꯦꯕ꯫ ꯑꯩ ꯁꯨꯝ ꯑꯗꯨꯅ ꯂꯥꯏꯐꯇꯁꯨ ꯑꯗꯨꯝ ꯏꯜꯂꯒ ꯑꯗꯨꯝ ꯆꯠꯈꯤꯕ꯫ ꯆꯠꯈꯤꯕ, ꯆꯠꯈꯤꯕ꯫ ꯑꯗꯨꯒ ꯍꯣꯏ, ꯇꯣꯞ ꯍꯥꯏꯅ ꯍꯥꯏꯇꯥꯔꯒꯗꯤ ꯅꯝꯕꯔ 1 ꯍꯥꯏꯔꯗꯤ ꯑꯅꯤꯗꯨ ꯄꯨꯜꯂꯛꯑꯦꯀꯣ꯫ ꯑꯗꯨ ꯆꯨꯝꯃꯦ, ꯆꯨꯝꯃꯦ꯫ ꯑꯗꯨꯃꯥꯏꯅ ꯇꯧꯋꯦ꯫ ꯑꯗꯒꯤ ꯀꯀꯥꯒꯤ ꯏꯕꯒꯤ ꯁ꯭ꯇꯥꯏꯜꯁꯦ ꯁꯤ ꯈꯤꯇꯪ ꯈꯪꯖꯅꯤꯡꯉꯤ꯫ ꯍꯥꯏꯗꯤ ꯏꯊꯤꯜꯁꯦ ꯀꯔꯝ ꯀꯥꯟꯗ ꯄꯣꯛꯂꯒ ꯀꯔꯝ ꯀꯥꯟꯗ ꯏꯕꯤ? ꯑꯌꯨꯛꯀꯨꯝꯕꯗ ꯏꯕ꯭ꯔꯥ, ꯅꯠꯇ꯭ꯔꯒꯅ ꯃꯌꯥꯝꯒ ꯐꯝꯃꯤꯟꯅꯔꯤꯉꯩꯗ ꯑꯥꯏꯗꯤꯌꯥꯁꯦ ꯂꯥꯛꯑꯒ ꯏꯕ꯭ꯔꯥ ꯀꯥꯏꯅ, ꯑꯗꯨꯒꯤ ꯔꯥꯏꯇꯔꯒꯤ ꯏꯕꯁꯦ? ꯀꯩꯅꯣꯁꯦ꯫ ꯏꯕꯗ ꯈ꯭ꯋꯥꯏꯗꯒꯤ ꯃꯑꯣꯡ ꯇꯥꯗꯕ ꯍꯥꯏꯔꯗꯤ ꯑꯩ ꯑꯣꯏꯔꯝꯗꯧ ꯃꯥꯜꯂꯦꯀꯣ꯫ ꯑꯩ ꯍꯧꯖꯤꯛ ꯏꯕꯒꯤ ꯇꯦꯕꯜ ꯂꯩꯇꯦ, ꯆꯧꯀ꯭ꯔꯤ ꯂꯩꯇꯦ ꯀꯣ꯫ ꯑꯩꯁꯦ ꯊꯣꯛ ꯊꯣꯛꯄꯀꯣ꯫ ꯑꯁꯦꯡꯕꯒꯤ? ꯑꯁꯦꯡꯕ ꯂꯩꯇꯦ꯫ ꯑꯗꯣ ꯅꯍꯥꯟꯋꯥꯏ ꯇꯦꯕꯜ ꯑꯃ ꯂꯩꯔꯝꯃꯦ ꯀꯣ꯫ ꯃꯗꯨ ꯑꯩꯈꯣꯏꯒꯤ ꯕ꯭ꯔꯗꯔ ꯑꯃꯅ ꯅꯣꯡꯃ ꯃꯥꯏ ꯃꯅꯤꯡ ꯊꯨꯡꯖꯕ ꯃꯇꯝꯗ ꯇꯦꯕꯜꯗꯣ ꯊꯨꯒꯥꯏꯈ꯭ꯔꯦꯀꯣ꯫ ꯊꯨꯗꯦꯛꯈ꯭ꯔꯦ꯫ ꯇꯣꯡ ꯇꯥꯡ ꯀꯥꯡꯊꯣꯟ ꯊꯨꯗꯦꯛꯄ ꯌꯥꯎꯈ꯭ꯔꯦ꯫ ꯑꯩꯅꯒꯗꯤ ꯃꯗꯨꯒꯤ ꯇꯦꯕꯜꯗꯨꯅ ꯑꯅꯨꯔꯥꯙꯥ ꯄꯨꯔ ꯆꯠꯂꯦ, ꯑꯗꯨꯒ ꯒꯥꯔꯤ ꯏꯕꯅꯤꯅꯀꯣ꯫ ꯑꯩꯁꯨ ꯃꯁꯤ ꯅꯨꯡꯁꯤ, ꯁꯨꯝ ꯊꯝꯒꯦ ꯈꯟꯕ ꯀꯣ, ꯑꯗꯨꯝ ꯑꯦꯇꯦꯆꯃꯦꯟ ꯂꯩ꯫ ꯂꯩ꯫ ꯑꯗꯨ ꯃꯇꯨꯡꯗꯒꯤꯗꯤ ꯍꯧꯖꯤꯛꯁꯦ ꯊꯣꯛꯑ ꯊꯣꯛꯑꯒꯅꯦ, ꯅꯣꯡꯃꯅ ꯁꯣꯝꯒꯤ ꯔꯥꯏꯇꯤꯡ ꯄꯦꯗꯇ ꯍꯦꯛ ꯏꯅꯤꯀꯣ, ꯅꯣꯡꯃꯅ ꯇꯦꯕꯜ ꯃꯆꯥ ꯑꯃꯗ ꯏꯅꯤꯀꯣ꯫ ꯑꯗꯒꯤ ꯏꯕ ꯃꯇꯝꯁꯤꯃ ꯅꯍꯥꯟꯋꯥꯏꯗꯤ ꯅꯨꯡꯗꯥꯡꯁꯦ ꯌꯥꯝ ꯏꯔꯝꯃꯦ꯫ ꯅꯨꯡꯗꯥꯡ ꯑꯊꯦꯡꯕꯗ꯫ ꯑꯗꯨꯒꯤ ꯀꯣꯟꯅꯊꯪꯗꯗꯤ ꯏꯕ ꯍꯧꯔꯗꯤ ꯇꯨꯝꯕ ꯍꯦꯛꯇ ꯌꯥꯗꯦꯕ ꯀꯣ꯫ ꯁꯨꯝ ꯃꯊꯪ ꯃꯊꯪ ꯆꯠꯈꯤꯕ꯫ ꯇꯨꯝꯕ ꯍꯦꯛꯇ ꯌꯥꯗꯦ꯫ ꯑꯗꯨꯗ ꯑꯩꯅ ꯑꯃꯨꯛ ꯁꯥꯏꯟꯁꯀꯤ ꯇꯤꯞ ꯑꯃ ꯁꯨꯝ ꯄꯥꯕꯗꯅꯦ, ꯃꯤꯑꯣꯏꯕꯁꯦ ꯇꯨꯝꯕ ꯋꯥꯠꯄꯁꯦ ꯄꯨꯟꯁꯤꯗꯦ ꯀꯣ꯫ ꯑꯩ ꯁꯨꯝ ꯑꯗꯨꯗ ꯑꯩꯁꯦ ꯀꯤꯔꯛꯑꯦꯅꯀꯣ꯫ ꯁꯨꯝ ꯑꯗꯨ ꯈꯨꯗꯝ ꯑꯣꯏꯅ ꯃꯥꯏꯁꯦ ꯆꯨꯝꯕꯁꯨ ꯃꯥꯜꯂꯦꯕ꯫ ꯈꯨꯗꯝ ꯑꯣꯏꯅ ꯑꯩꯈꯣꯏꯅ ꯁꯨꯃꯥꯡ ꯂꯤꯂꯥꯗ ꯌꯥꯝ ꯐꯥꯎꯔꯤꯕ ꯑꯣꯏꯅꯥꯝ ꯕꯥꯕꯨ, ꯑꯗꯒꯤꯗꯤ ꯇꯈꯦꯜꯂꯩꯕꯝ ꯆꯥꯎꯕ, ꯑꯗꯩ ꯃꯌꯥꯡꯐꯥꯟ ꯇꯣꯝꯕꯤ ꯍꯣꯏ, ꯑꯗꯨꯒ ꯑꯩꯈꯣꯏꯅ ꯈꯪꯍꯧꯕ ꯈꯔ ꯅꯨꯄꯤ ꯁꯥꯕꯤ ꯀꯩꯀꯥ ꯌꯥꯝ ꯂꯩꯌꯦꯕ꯫ ꯃꯣꯏ ꯑꯌꯥꯝꯕꯁꯦ ꯆꯍꯤ 54-5 ꯁ꯭ꯋꯥꯏꯗ 65ꯗ ꯂꯣꯏ ꯁꯤꯌꯦ꯫ ꯑꯩꯒꯤ ꯏꯕꯒꯤ ꯀꯥ ꯂꯩꯇꯦ꯫ ꯅꯣꯡꯃꯅ ꯐꯃꯨꯡꯗ ꯏꯅꯤ ꯀꯣ, ꯅꯣꯡꯃꯅ ꯇꯦꯕꯜ ꯃꯆꯥ ꯑꯃ ꯊꯥꯡꯗꯣꯛꯑ ꯏꯅꯤ, ꯅꯣꯡꯃꯅ ꯔꯥꯏꯇꯤꯡ ꯄꯦꯗꯇ ꯏꯅꯤ ꯀꯣ, ꯑꯗꯨꯃꯥꯏꯅ ꯇꯧꯗꯅ ꯊꯣꯛꯑ ꯊꯣꯛꯑ꯫ ꯑꯗꯒꯤꯗꯤ ꯑꯩ ꯃꯤ ꯂꯥꯡꯕ ꯈꯣꯠꯄ ꯀꯔꯤꯝ ꯂꯩꯇꯦ꯫ ꯍꯧꯖꯤꯛꯁꯨ ꯏꯕꯁꯦ ꯏꯁꯨ ꯃꯌꯥꯝ ꯅꯥꯀꯟꯗ ꯆꯪꯁꯤꯜꯂꯒ ꯀꯣ, ꯑꯗꯨꯝ ꯑꯅꯣꯛ ꯑꯃꯨꯛ ꯃꯨꯟꯅꯤ, ꯀꯣꯂꯣꯝ ꯑꯃꯨꯛ ꯃꯨꯟꯅꯤꯀꯣ, ꯑꯗꯣ ꯑꯩ ꯀꯩꯁꯨ ꯈꯟꯗꯦꯀꯣ꯫ ꯑꯗꯒꯤꯗꯤ ꯑꯩꯈꯣꯏ ꯅꯨꯄꯤꯅꯕꯨ, "ꯆꯠꯂꯣ, ꯅꯣꯏꯒꯤ ꯀꯥꯙꯧ" ꯀꯧꯋꯦ ꯃꯣꯏꯅ꯫ "ꯀꯥꯙꯧ ꯂꯥꯏꯔꯤꯛ ꯏꯔꯤ" ꯀꯥꯟꯗ ꯑꯩꯅ ꯇꯥꯟꯊꯣꯛꯄ ꯂꯩꯖꯁꯅꯨ, ꯂꯩꯖꯁꯅꯨ ꯍꯥꯏꯅꯀꯣ꯫ ꯑꯗꯨꯝ ꯑꯩ ꯊꯣꯏꯗꯣꯛꯇꯦ꯫ ꯑꯗꯒꯤꯗꯤ ꯏꯕꯁꯦ ꯑꯩꯅ ꯍꯧꯖꯤꯛ ꯍꯥꯏꯖꯕꯗꯣ, ꯅꯍꯥꯟꯋꯥꯏ ꯅꯨꯡꯗꯥꯡ ꯏꯔꯝꯃꯦ, ꯅꯨꯡꯗꯥꯡꯁꯦ ꯇꯨꯝꯕ ꯌꯥꯗꯕꯗꯩꯗꯀꯣ꯫ ꯑꯩꯅ ꯃꯁꯤ ꯏꯔꯔꯣꯏꯗꯅ ꯁꯨꯝ ꯃꯁꯤ ꯈꯥꯛ ꯈꯥꯛꯇꯅ ꯏ꯫ ꯑꯗꯨꯅ ꯑꯌꯥꯝꯕ ꯃꯇꯝꯗ ꯑꯩꯅ ꯍꯧꯖꯤꯛꯁꯦ ꯅꯣꯡ ꯐꯥꯗꯣꯛ ꯁꯟꯙꯥꯗꯒꯤꯅ ꯄꯨꯡ 9, 10 ꯐꯥꯎ ꯏꯕꯁꯨ ꯌꯥꯎꯋꯤ꯫ ꯅꯣꯡ ꯐꯥꯗꯣꯛ ꯑꯌꯨꯛꯇ ꯏꯕꯁꯨ ꯌꯥꯎꯋꯤ꯫ ꯅꯣꯡ ꯐꯥꯗꯣꯛ ꯔꯦꯗꯤꯑꯣ ꯗ꯭ꯔꯃꯥꯁ ꯑꯃ ꯊꯥꯒꯠꯂꯛꯇ ꯌꯥꯗꯦ ꯀꯥꯏꯅ ꯄ꯭ꯔꯗꯛꯁꯟ ꯑꯃꯅꯒ ꯁꯨꯝ ꯄꯥꯎ ꯂꯥꯛꯑꯒꯗꯤꯀꯣ, ꯑꯗꯨ ꯑꯣꯏꯔꯒꯗꯤ ꯑꯩꯅꯅꯦ, ꯁꯣꯏꯉꯤꯀꯥꯟꯁꯦ ꯑꯗꯨꯝ ꯍꯥꯏꯗꯤ ꯗꯦ ꯇꯥꯏꯝꯁꯦ ꯃꯁꯤꯗ ꯑꯗꯨꯝ ꯐꯝꯃ ꯐꯝꯃ ꯖꯔ ꯖꯔ ꯏꯕꯀꯣ, ꯑꯗꯨꯃꯥꯏꯅ ꯁꯨꯝ ꯇꯧꯋꯤ꯫ ꯑꯗꯨꯃꯥꯏꯅ ꯏꯕꯒꯤ ꯆꯞ ꯆꯥꯕ ꯃꯇꯝ ꯁꯤꯃꯅꯦ ꯍꯥꯏꯗꯅꯀꯣ꯫ ꯑꯗꯒꯤꯗꯤ ꯀꯅꯥꯒꯨꯝꯕ ꯏꯃꯥꯟꯅꯕ ꯂꯩ, ꯂꯥꯏꯔꯤꯛ ꯏꯕ ꯀꯥꯡꯕꯨ ꯑꯩ ꯁꯨꯝ ꯆꯠꯄꯗ ꯁꯦꯀ꯭ꯔꯦꯇꯔꯤ ꯇꯦꯕꯜ ꯑꯗꯨꯝ ꯆꯥꯎꯅ ꯇꯧꯔꯒ ꯔꯤꯚꯣꯜꯚꯤꯡ ꯆꯤꯌꯥꯔ ꯑꯃꯒ ꯇꯧꯔꯒꯀꯣ, ꯃꯌꯥꯝ ꯐꯃꯨꯡꯁꯦ ꯁ꯭ꯋꯥꯏ ꯊꯝꯃꯒ ꯃꯥꯒꯤ ꯂꯥꯏꯔꯤꯛ ꯏꯐꯝ ꯀꯔꯤ ꯀꯥꯁꯦ ꯀꯣ ꯇꯧꯗꯅ, ꯑꯗꯒꯤꯗꯤ ꯆꯦ ꯀꯣꯂꯣꯝꯒꯁꯦ ꯌꯥꯝ ꯁꯤꯁꯇꯦꯃꯦꯇꯤꯛ ꯑꯣꯏꯅ ꯑꯩꯈꯣꯏ ꯍꯧꯖꯤꯛ ꯏꯁꯦ, ꯅꯣꯡꯃꯒꯤ ꯑꯐꯪꯕ ꯂꯨꯄꯥ 5 ꯄꯤꯕ꯭ꯔꯥ, 10 ꯄꯤꯕ꯭ꯔꯥ ꯀꯣ, ꯕꯣꯟ ꯄꯦꯟ ꯑꯃ ꯂꯩꯔꯦꯀꯣ, ꯑꯗꯨꯒ ꯆꯦꯁꯨ ꯑꯗꯨꯃꯥꯏꯅ ꯇꯧꯔꯒ ꯑꯗꯨꯝ ꯊꯣꯛ ꯊꯣꯛ ꯑꯗꯨꯝ ꯏꯕꯅꯦ꯫ ꯑꯗꯒꯤꯗꯤ ꯑꯩꯅ ꯏꯕꯁꯦ ꯑꯌꯥꯝꯕꯅ ꯔꯦꯗꯤꯑꯣꯒꯤ ꯑꯣꯏꯅꯗꯤ ꯑꯩꯁꯦ ꯑꯃꯨꯛ ꯏꯕꯁꯤꯅ ꯂꯣꯏꯔꯦ꯫ ꯑꯣ, ꯐꯥꯔꯁ ꯗ꯭ꯔꯥꯐꯁꯦ꯫ ꯐꯥꯔꯁ ꯗ꯭ꯔꯥꯐꯁꯦ ꯂꯣꯏꯔꯦ꯫ ꯑꯗꯨ ꯊꯣꯛꯂꯛꯄ ꯋꯥꯈꯜ ꯑꯗꯨ ꯂꯣꯏꯔꯦ꯫ ꯑꯃꯨꯛ ꯇꯧꯔꯦ꯫ ꯀꯩꯅꯣ ꯑꯩꯅ ꯈꯜꯂꯤꯁꯤꯅ ꯑꯇꯩ ꯅꯠꯇꯦ꯫ ꯃꯣꯏꯅ ꯑꯃꯨꯛ ꯄꯥꯗꯧ ꯂꯩꯕꯅꯤꯅ ꯑꯁꯣꯏ ꯑꯉꯥꯝ ꯃꯌꯥꯝ ꯆꯨꯝꯊꯣꯛꯆꯈ꯭ꯔꯅꯦꯅꯀꯣ꯫ ꯃꯣꯏꯅ ꯔꯤꯌꯦꯛꯁꯟ ꯇꯧꯕꯗ ꯂꯩꯕꯀꯣ꯫ ꯑꯗꯨꯃꯥꯏꯅ ꯇꯧꯗꯅ ꯑꯩ ꯐꯥꯔꯁ ꯗ꯭ꯔꯥꯐꯇ ꯂꯣꯏꯔꯦ꯫ ꯑꯗꯨꯅ ꯌꯥꯝ ꯊꯨꯅ ꯏꯕ ꯂꯤꯂꯥ ꯌꯥꯎꯈꯤ꯫ ꯀꯩꯗꯧꯉꯩ ꯂꯧꯅꯤꯡꯕ ꯌꯥꯎꯈꯤ ꯍꯥꯏꯁꯦ, ꯑꯩꯈꯣꯏꯒꯤ ꯃꯁꯤ ꯅꯣꯡꯃꯗ ꯏꯕ ꯍꯥꯏꯗꯨꯅꯤꯀꯣ, ꯄꯨꯡ 10ꯃꯨꯛꯀꯤ ꯃꯅꯨꯡꯗ꯫ ꯑꯗꯒꯤꯗꯤ ꯍꯧꯖꯤꯛꯀꯤ ꯃꯥꯁꯇꯔ ꯄꯤꯁ ꯍꯥꯏꯅ ꯃꯌꯥꯝ ꯍꯥꯏꯅꯔꯤꯕ ꯅꯣꯡꯉꯥꯜꯂꯁꯨ ꯊꯥꯕꯜ ꯃꯅꯝ, ꯃꯁꯤ ꯉꯁꯤꯒꯤ ꯄꯨꯡ 10, 11 ꯁ꯭ꯋꯥꯏ ꯍꯧꯔꯒ ꯅꯨꯡꯗꯥꯡ ꯏꯗ꯭ꯔꯦ꯫ ꯑꯩꯁꯦ ꯁꯟꯙꯥ ꯇꯣꯛꯑꯦ꯫ ꯅꯣꯡꯉꯥꯜꯂꯒ ꯑꯌꯨꯛ ꯏꯔꯒ ꯄꯨꯡ 10 ꯑꯗꯨꯋꯥꯏꯗ ꯂꯣꯏꯀꯣ꯫ ꯑꯗꯨꯃꯥꯏꯅ ꯇꯧꯋꯦ꯫ ꯑꯗꯨ ꯌꯥꯝ ꯀꯨꯏꯅ ꯊꯥ ꯑꯃ ꯆꯪꯁꯨ ꯐꯖꯗꯦ ꯀꯣ꯫ ꯇꯛ ꯂꯥꯎꯅ ꯏꯁꯤꯜꯂ ꯑꯃ ꯄꯤꯔꯛꯄꯁꯦ ꯌꯥꯝ ꯊꯨꯅ ꯏꯕꯗ ꯐꯖꯕꯁꯨ ꯌꯥꯎꯋꯦ꯫ ꯑꯣꯀꯦ꯫ ꯃꯁꯤꯗꯤ ꯀꯩꯅꯣ ꯅꯠꯇꯦ꯫ ꯑꯗꯨꯃꯥꯏꯅ ꯑꯗꯨ ꯇꯧꯋꯦ꯫ ꯃꯁꯤ ꯏꯕꯁꯤ ꯍꯥꯟꯅ ꯋꯥꯈꯜꯗꯗꯤ, ꯀꯩ ꯍꯥꯏꯅꯤ, ꯔꯤꯌꯦꯜ ꯂꯥꯏꯐꯇ ꯎꯈꯤꯕ ꯃꯤ ꯑꯗꯨꯒꯤ ꯁꯤ ꯀꯣꯛꯇ ꯑꯗꯨꯝ ꯂꯩꯔꯒ ꯉꯥꯛꯇꯪꯗꯨꯗ ꯋꯥꯔꯤꯁꯤꯒ ꯁꯨꯃꯥꯏꯅ ꯆꯥꯟꯅꯅ ꯇꯧꯋꯦ꯫ ꯊꯣꯛꯂꯛꯄ꯭ꯔꯥ, ꯀꯃꯥꯏꯅ ꯇꯧꯋꯤ? ꯁꯨꯃꯥꯏꯅ ꯇꯧꯋꯦ ꯏꯕꯁꯦ꯫ ꯑꯌꯥꯝꯕꯅꯗꯤ ꯑꯩꯈꯣꯏꯅ ꯏꯖꯔꯤꯁꯦ ꯁꯨꯝ ꯑꯩꯈꯣꯏꯒꯤ ꯈꯥꯗ ꯋꯥꯡꯗ ꯄ꯭ꯔꯃꯥꯟꯅꯤꯀꯣ, ꯁꯤꯡꯖꯃꯩꯗ ꯀꯩꯗ, ꯑꯗꯩ ꯈꯕꯔꯗ ꯊꯣꯛꯏꯕ ꯁꯤꯗꯒꯤ ꯄꯤꯛ ꯑꯞ ꯇꯧꯕꯅꯤꯀꯣ꯫ ꯏꯃꯥꯖꯤꯅꯦꯁꯟꯗ ꯇꯧꯕꯗ ꯀꯌꯥ ꯌꯥꯎꯗꯦ꯫ ꯍꯥꯏꯗꯤ ꯔꯤꯌꯦꯜ ꯂꯥꯏꯐ ꯑꯗꯩ ꯊꯣꯛꯈꯤꯕ, ꯑꯗꯒꯤ ꯁꯤꯅ, ꯀꯀꯥꯗ, ꯀꯩ ꯍꯥꯏꯇꯥꯔꯦ, ꯏꯟꯁꯄꯥꯌꯔ ꯑꯣꯏꯈꯤꯕꯗꯨ ꯃꯥꯅꯦ, ꯑꯗꯨꯒꯤ, ꯍꯥꯟꯅ ꯑꯗꯨꯝ ꯀꯣꯛꯇ ꯂꯩꯔꯦ, ꯂꯩꯔꯝꯃꯦꯕ꯫ ꯀꯣꯛꯇ ꯂꯩꯔꯀꯥꯟꯗꯅꯦ, ꯇꯧꯕꯇꯕꯨ ꯑꯩꯅ ꯌꯥꯝ ꯊꯨꯏ ꯍꯥꯏꯕ ꯋꯥꯗꯅꯦ꯫ ꯈꯨꯗꯛꯇ ꯁꯨꯃꯥꯏꯅ ꯍꯧꯕ, ꯁꯨꯃꯥꯏꯅ ꯂꯣꯏꯕ, ꯑꯗꯨ ꯇꯧꯕ ꯀꯥꯏꯅꯀꯣ, ꯁꯥꯒꯠꯄꯁꯨ ꯌꯥꯎꯏ꯫ ꯑꯗꯨꯒꯤ ꯁꯥꯒꯠꯄꯁꯦ, ꯑꯁ, ꯃꯁꯤ ꯀꯃꯥꯏꯅ ꯍꯧꯁꯤꯒꯦ? ꯑꯗ ꯀꯃꯥꯏꯅ ꯂꯣꯏꯁꯤꯟꯁꯤꯒꯦ? ꯀꯃꯥꯏꯅ ꯇꯧꯁꯤꯒꯦ? ꯑꯗꯒꯤ ꯑꯩꯈꯣꯏ ꯃꯤ ꯀꯌꯥ ꯌꯥꯎꯍꯟꯁꯤꯒꯦ? ꯅꯨꯄꯥ ꯀꯌꯥ, ꯅꯨꯄꯤ ꯀꯌꯥ ꯌꯥꯎꯍꯟꯁꯤꯒꯦ ꯀꯥꯏ ꯈꯟꯕꯗꯅꯦ, ꯅꯨꯃꯤꯠ ꯍꯨꯝꯅꯤ ꯃꯔꯤꯅꯤ ꯆꯪꯕ ꯌꯥꯎꯏ ꯀꯣ꯫ ꯑꯗꯩ ꯈꯨꯗꯝ ꯑꯗꯨ ꯈꯜꯂꯒ, ꯕꯦꯛꯒ꯭ꯔꯥꯎꯟꯗ ꯈꯜꯂꯒ ꯏꯊꯣꯛꯄꯗꯨ, ꯃꯥꯅꯦ꯫ ꯐꯝꯃꯒ ꯏꯊꯣꯛꯄꯗꯨꯅꯦꯕ ꯉꯁꯥꯏꯒꯤ ꯇꯥꯏꯝꯗꯣ ꯍꯥꯏꯔꯤꯁꯦ꯫ ꯃꯇꯝ ꯊꯨꯏꯌꯦ ꯑꯗꯨꯅꯦ꯫ ꯑꯗꯨꯒ ꯑꯍꯥꯟꯕꯗꯗꯤ ꯑꯗꯨ ꯆꯪꯕꯗ, ꯑꯗꯨ ꯈꯨꯗꯛꯇ ꯑꯗꯨꯝ ꯌꯥꯎꯗ, ꯈꯨꯗꯝ ꯑꯣꯏꯅ ꯍꯧꯖꯤꯛꯁꯦ ꯑꯩꯈꯣꯏꯒꯤꯗ ꯍꯧꯖꯤꯛ ꯃꯣꯕ ꯖꯁꯇꯤꯁ ꯌꯥꯝ ꯀꯟꯅ ꯇꯧꯗ꯭ꯔꯥ? ꯇꯧꯔꯤ꯫ ꯃꯌꯥꯝꯅ ꯊꯛ ꯂꯥꯎ ꯍꯧꯔꯒ ꯍꯦꯛꯇ ꯏꯔꯥꯟ ꯂꯥꯜꯍꯟꯗꯕ ꯃꯤ ꯑꯃꯀꯣ, ꯂꯥꯜꯍꯜꯂꯒ ꯑꯗꯨꯝ ꯍꯧꯖꯤꯛꯃꯛꯇꯗ ꯊꯦꯡꯅꯔꯝꯃꯅꯤ, ꯏꯕꯦꯝꯃ, ꯊꯦꯡꯅꯔꯝꯃꯣꯏ꯫ ꯊꯦꯡꯅꯩ, ꯍꯧꯖꯤꯛ ꯈꯕꯔꯗ ꯌꯥꯝ ꯊꯥꯗꯣꯛꯄꯤꯔꯀꯥꯟꯗ ꯑꯃꯨꯛ ꯑꯣꯏꯕꯤꯔꯝꯗꯕ꯫ ꯑꯗꯨꯅꯤ, ꯅꯨꯄꯤ ꯍꯥꯠꯇꯣꯛꯄꯤꯔꯦ, ꯇꯧꯔꯦ꯫ ꯁꯤ ꯑꯩꯉꯣꯟꯗ ꯐꯤꯜ ꯇꯧꯋꯦꯕꯀꯣ, ꯃꯥꯏ ꯆꯞ ꯃꯥꯟꯅꯗ꯭ꯔꯁꯨ꯫ ꯑꯗꯒꯤ ꯑꯃꯨꯛ ꯔꯣꯃꯥꯟꯇꯤꯛꯇꯁꯨ ꯑꯩꯅ ꯐꯤꯜ ꯇꯧꯕ ꯂꯩꯔꯤꯑꯕꯀꯣ꯫ ꯅꯨꯄꯥꯁꯤꯒ ꯅꯨꯄꯤꯁꯤꯒ ꯈꯔ ꯈꯔ ꯅꯨꯡꯁꯤꯅꯖꯕꯅꯦ, ꯃꯣꯏꯅꯤ ꯂꯧꯅꯅꯤꯅ ꯈꯟꯖꯔꯤꯕꯅꯤꯀꯣ꯫ ꯑꯗꯩꯗꯤ ꯃꯃꯥꯟꯅꯕ ꯑꯃ ꯌꯥꯎꯁꯤꯜꯂꯒ ꯀꯥꯔꯟ ꯇꯥꯔꯦ꯫ ꯑꯗꯩꯗꯤ ꯀꯥꯔꯟ ꯇꯥꯗꯣꯏꯅꯤ ꯃꯌꯥꯝ ꯐꯥꯔ ꯈꯣꯠꯇꯅ ꯀꯩꯅꯣ ꯇꯧꯔꯒ꯫ ꯑꯗꯩ ꯅꯨꯄꯤꯁꯤꯅ ꯑꯩ ꯃꯥ ꯅꯨꯡꯁꯤꯅꯕꯅꯦ, ꯑꯩ ꯃꯥ ꯏꯁꯥꯒꯤ ꯍꯥꯏꯁꯦ ꯍꯥꯏꯕ ꯁꯨꯡꯉꯝ ꯉꯝꯈꯤꯗ꯭ꯔꯦ, ꯃꯌꯥꯝ ꯆꯪꯁꯤꯜꯂꯛꯇꯒꯤ꯫ ꯁꯨꯡꯉꯝ ꯉꯝꯈꯤꯗ꯭ꯔꯦ꯫ ꯍꯧꯖꯤꯛ ꯖꯦꯜ ꯂꯩꯈ꯭ꯔꯦ ꯅꯨꯄꯥꯗꯣ꯫ ꯀꯣ? ꯑꯗꯨ ꯃꯥꯅꯗꯤ, ꯃꯥꯅꯤ, ꯃꯥꯅꯤ꯫ ꯃꯥꯗꯤ ꯂꯥꯟꯗꯕꯅꯤ ꯁꯤꯅꯤ ꯍꯥꯏꯅꯤꯡꯕꯗꯣ ꯉꯝꯈꯤꯗ꯭ꯔꯕ ꯑꯗꯨꯝ꯫ ꯑꯗꯨ ꯃꯣꯏꯅꯤ ꯊꯃꯣꯏ ꯊꯃꯣꯏ ꯂꯩ ꯂꯩꯕꯗ ꯁꯤꯁꯨ ꯑꯗꯨꯝ ꯑꯩ ꯁꯥꯒꯠꯂꯤꯅꯦꯕꯀꯣ꯫ ꯁꯤ ꯏꯔꯛꯈꯤꯗꯣꯏꯅꯦ ꯅꯣꯡꯃꯀꯣ꯫ ꯀꯅꯥꯅꯣꯝ ꯏꯈꯤꯕꯁꯨ ꯌꯥꯏ, ꯈꯨꯏ ꯃꯥꯟꯗꯕ ꯅꯠꯇ꯭ꯔꯥ? ꯃꯥꯅꯤ, ꯃꯥꯅꯤ꯫ ꯃꯥꯅꯤ꯫ ꯑꯗꯨꯅ ꯍꯥꯏꯗꯤ ꯊꯤꯝ ꯍꯥꯏꯁꯤꯗꯤ ꯑꯃꯔꯣꯝꯗ ꯍꯥꯏꯔꯒ ꯏꯁꯩ ꯃꯌꯦꯛ ꯑꯃ ꯀꯣ, ꯑꯃꯈꯛ ꯏꯔꯦ ꯀꯣ꯫ ꯑꯗꯣ ꯏꯁꯩ ꯁꯛꯄ ꯑꯃꯗ ꯑꯃ ꯄꯤꯔꯦ, ꯑꯃꯗ ꯑꯃ ꯄꯤꯔꯦ, ꯑꯃꯗ ꯑꯃ ꯄꯤꯔꯦ, ꯃꯣꯏꯅ ꯁꯛꯂꯛꯄꯗꯤ ꯃꯥꯟꯅꯔꯣꯏꯗ꯭ꯔꯥ? ꯑꯗꯨꯃꯥꯏꯅ ꯇꯧꯗꯅ ꯊꯤꯝꯁꯤꯗꯤ ꯉꯁꯥꯏ ꯃꯌꯦꯛꯀꯨꯝꯕꯅꯤ ꯅꯠꯇ꯭ꯔꯥ? ꯃꯥꯅꯤ, ꯃꯥꯅꯤ꯫ ꯑꯗꯨꯅ ꯏꯊꯣꯛ ꯏꯊꯣꯛꯄ ꯃꯤꯗꯨꯒꯤ ꯃꯇꯨꯡ ꯏꯟꯅ, ꯂꯣꯟꯗꯥ ꯄꯨꯗꯥꯗꯨꯒꯤ ꯃꯇꯨꯡ ꯏꯟꯅ ꯅꯠꯇ꯭ꯔꯥ? ꯑꯗꯨꯒꯤ ꯋꯥꯅꯤ꯫ ꯑꯗꯣ ꯑꯌꯥꯝꯕꯅꯗꯤ ꯀꯀꯥꯅ ꯑꯩꯈꯣꯏꯒꯤ ꯍꯧꯖꯤꯛ ꯍꯧꯖꯤꯛ ꯃꯅꯤꯄꯨꯔ ꯁꯣꯁꯥꯏꯇꯤꯗ ꯊꯣꯛꯏꯕ ꯏꯁꯨ ꯑꯗꯒꯤ ꯍꯥꯏꯗꯣꯛꯄꯗꯗꯤ ꯀꯅꯥꯝꯇꯅ ꯍꯥꯏꯗꯣꯛꯇꯕ ꯁꯤꯒꯨꯝꯕꯁꯤ ꯄꯨꯊꯣꯔꯛꯑꯀꯥꯟꯗ ꯑꯗꯣꯝꯂꯣꯝꯗ ꯑꯣꯏꯅ ꯏꯟꯇꯔꯦꯁ ꯂꯩꯅ ꯏꯔꯛꯄꯅꯦꯕ꯫ ꯃꯥꯅꯤ, ꯃꯥꯅꯤ꯫ ꯑꯗꯨꯅꯁꯨ ꯑꯌꯥꯝꯕ ꯑꯩꯅ ꯈꯟꯕꯗ ꯑꯩꯈꯣꯏꯒꯨꯝꯕ ꯂꯤꯁꯅꯔ ꯍꯥꯏꯇꯥꯔꯦ, ꯁꯤꯅ ꯍꯦꯛ ꯇꯥꯕꯗ ꯀꯅꯦꯛꯁꯟꯗꯣ ꯑꯗꯨ ꯐꯥꯎꯕꯅꯤꯅ ꯌꯥꯝꯅ ꯀꯀꯥꯒꯤ ꯂꯤꯁꯅꯔ ꯃꯌꯥꯝꯁꯤꯅ ꯀꯀꯥꯒꯤ ꯋꯥꯔꯛꯁꯦ ꯑꯗꯨꯝ ꯐꯣꯂꯣ ꯇꯧꯕ ꯍꯥꯏꯇꯥꯔꯦ꯫ ꯃꯅꯤꯀꯥꯟꯇ ꯇꯥꯎ, ꯆꯨꯝꯃꯦ꯫ ꯍꯧꯖꯤꯛꯁꯦ ꯃꯣꯏꯔꯥꯡꯊꯦꯝ ꯄꯤꯔꯣꯕꯇꯥꯁꯨ ꯔꯦꯗꯤꯑꯣ ꯗ꯭ꯔꯃꯥꯁꯦ ꯃꯥꯁꯨ ꯃꯃꯤꯡ ꯌꯥꯝ ꯂꯩꯕꯅꯦ ꯀꯣ꯫ ꯍꯧꯖꯤꯛ ꯃꯥ ꯌꯨꯅꯤꯚꯔꯁꯤꯇꯤ ꯂꯩ꯫ ꯃꯥꯅ ꯍꯧꯒꯠꯂꯛꯄꯗ ꯃꯥꯁꯨ ꯏꯈꯠꯂꯀꯥꯟꯗ ꯃꯥꯅ ꯑꯩꯉꯣꯟꯗ ꯍꯥꯏꯌꯦ, "ꯇꯥꯃꯣꯒꯤ ꯌꯥꯝ ꯐꯖꯔꯤꯁꯦ", ꯃꯥꯅꯒꯤ ꯋꯥꯍꯩꯅꯤꯀꯣ, ꯑꯩꯅ ꯏꯁꯥꯅ ꯊꯥꯒꯠꯆꯕ ꯅꯠꯇꯦ꯫ ꯁꯣꯁꯤꯌꯦꯜꯒꯤ ꯏꯁꯨ ꯑꯃ, ꯄ꯭ꯔꯣꯕ꯭ꯂꯦꯝ ꯑꯃꯒ ꯔꯣꯃꯥꯟꯇꯤꯛ ꯀ ꯑꯅꯤꯁꯤ ꯄꯨꯜꯂꯀꯥꯟꯗ꯫ ꯇꯣꯠꯁꯤꯟꯅꯔꯀꯥꯟꯗꯀꯣ, ꯃꯁꯤ ꯑꯩꯈꯣꯏꯅ ꯇ꯭ꯔꯥꯏ ꯇꯧꯁꯤ ꯁꯤꯅꯦꯅ ꯍꯥꯏꯌꯦꯕꯀꯣ꯫ ꯑꯗꯨꯒ ꯑꯩꯗꯤ ꯏꯁꯦꯡ ꯁꯦꯡꯅ ꯍꯥꯏꯔꯗꯤ ꯉꯁꯥꯏ ꯑꯩꯅ ꯃꯀꯣꯛꯇ ꯄꯟꯈꯤꯕ ꯑꯩꯈꯣꯏꯒꯤ ꯀꯔꯤ, ꯑꯩꯈꯣꯏꯒꯤ ꯑꯔꯤꯕꯝ ꯀ꯭ꯔꯤꯁꯅꯃꯣꯍꯟ ꯁꯔꯃꯗꯣ꯫ ꯃꯗꯨꯅ ꯑꯩꯉꯣꯟꯗ ꯗ꯭ꯔꯃꯥ ꯑꯍꯨꯝ ꯃꯔꯤꯁꯦ ꯇꯥꯔꯀꯥꯟꯗ, "ꯅꯪꯒꯤ ꯑꯗꯨꯒꯤꯗꯤ ꯑꯥꯏꯔꯣꯅꯤꯀꯦꯜ ꯑꯣꯏꯕ, ꯑꯗꯨ ꯅꯪꯒꯤ ꯑꯗꯨ ꯃꯦꯂꯣ ꯗ꯭ꯔꯃꯥ ꯑꯗꯨ" ꯀꯥꯏ ꯉꯥꯡꯕꯁꯦ꯫ ꯑꯁ, ꯑꯩ ꯍꯥꯏꯁꯦ ꯑꯗꯨ ꯀꯔꯤꯝꯇ ꯈꯪꯗꯦ꯫ ꯃꯣꯏꯒꯤ ꯁꯥꯍꯤꯇ꯭ꯌꯒꯤ ꯂꯣꯟꯗꯥ ꯂꯩꯔꯦꯕꯀꯣ꯫ ꯑꯥꯏꯔꯣꯅꯤꯀꯦꯜꯅꯤ, ꯃꯦꯂꯣ ꯗ꯭ꯔꯃꯥꯅꯤ, ꯑꯗꯨꯗꯤ ꯑꯗꯨꯅꯤꯀꯣ꯫ ꯁꯤꯗꯤ ꯁꯤꯃꯤꯂꯤ, ꯑꯗꯨ ꯑꯗꯥ ꯀꯥꯏꯅ ꯂꯩꯗꯅ꯫ ꯃꯁꯤ ꯑꯝꯐꯥꯎ ꯈꯪꯗꯦꯕ ꯑꯩꯈꯣꯏꯁꯦ ꯏꯔꯤꯁꯦ꯫ ꯕ꯭ꯂꯥꯏꯟꯅꯦꯕ ꯑꯩꯈꯣꯏ ꯏꯔꯤꯁꯦ꯫ ꯑꯗꯣ ꯑꯩꯅ ꯑꯃꯨꯛ ꯃꯣꯏ ꯃꯌꯥꯝ ꯁꯨꯃꯥꯏꯅ ꯉꯥꯡꯀꯥꯟꯗ ꯀꯩꯗꯧꯒꯦ ꯍꯥꯏꯗ, ꯑꯩꯅ ꯀꯩ ꯐꯥꯎꯔꯛꯀꯦ ꯍꯥꯏꯗꯅ, ꯅꯍꯥꯟꯋꯥꯏ ꯔꯦꯗꯤꯑꯣ ꯗ꯭ꯔꯃꯥꯁꯦ ꯀꯔꯤꯅꯣ ꯍꯥꯏꯗ ꯃꯤꯅꯤꯠ 4-5ꯒꯤ ꯋꯥ ꯉꯥꯡꯉꯣꯏꯗ ꯉꯥꯡ ꯉꯝꯃꯣꯏꯗꯕ ꯃꯇꯝꯗꯣ, ꯑꯗꯨꯗ ꯏꯈꯤꯕ ꯗ꯭ꯔꯃꯥꯗꯨꯅ ꯍꯧꯖꯤꯛ ꯐꯖꯩꯌꯦꯕꯀꯣ꯫ ꯍꯧꯖꯤꯛ ꯑꯩ ꯔꯦꯗꯤꯑꯣ ꯗ꯭ꯔꯃꯥꯁꯦ ꯇꯝꯕꯤꯕ ꯑꯉꯥꯡꯁꯤꯡꯗꯀꯣ ꯄꯨꯡꯈꯥꯏ ꯑꯃ ꯀꯔꯤ ꯑꯃ ꯂꯦꯛꯆꯔ ꯄꯤ ꯉꯝꯕꯅꯤ, ꯈꯪꯉꯦꯀꯣ꯫ ꯑꯗꯨꯒ ꯍꯧꯖꯤꯛ ꯏꯕꯁꯦ ꯅꯍꯥꯟꯋꯥꯏꯗꯤ ꯌꯧ ꯉꯝꯗꯦꯕ꯫ ꯃꯁꯤꯗꯤ ꯍꯩꯕ ꯈꯪꯕꯅ ꯌꯥꯗꯖꯥꯠꯅꯦꯕ꯫ ꯈꯨꯗꯝ ꯑꯣꯏꯅ ꯑꯗꯨꯅ ꯃꯣꯏ MA literature ꯇꯝꯕ ꯃꯌꯥꯝ ꯑꯃꯅ ꯍꯦꯛꯇ ꯏꯔꯛꯄ ꯌꯥꯗꯦꯅꯀꯣ꯫ ꯑꯗꯨꯅ ꯆꯨꯝꯕ꯭ꯔꯥ? ꯑꯗꯨꯅ ꯃꯁꯤꯗꯤ, ꯑꯗꯨꯅꯅꯦ ꯑꯩꯅꯅꯦ, ꯏꯕꯁꯤꯅ ꯈ꯭ꯋꯥꯏꯗꯒꯤ ꯆꯪꯉꯤꯁꯦ ꯀꯩꯅꯣꯗ, ꯃꯁꯥꯒꯤ ꯄꯤꯊꯣꯔꯛꯄꯀꯣ꯫ ꯑꯩꯈꯣꯏꯅ ꯅꯣꯏꯗꯤ ꯈꯪꯍꯧꯗ꯭ꯔꯦ, ꯈꯨꯗꯝ ꯄꯤꯒꯦꯕꯀꯣ꯫ ꯅꯍꯥꯟꯋꯥꯏꯁꯦ ꯏꯪꯈꯣꯜ ꯌꯥꯝ ꯆꯥꯎꯅꯔꯝꯃꯤ, ꯏꯪꯈꯣꯜ ꯌꯥꯝ ꯀꯣꯏꯅꯔꯝꯃꯤ ꯀꯣ, ꯁꯟ ꯌꯥꯝ ꯊꯥꯗꯣꯛꯅꯔꯝꯃꯤ꯫ ꯑꯍꯤꯡꯗ ꯁꯟꯁꯤ ꯁꯝꯕꯜ ꯅꯤꯛꯁꯤꯜꯂꯒ ꯀꯣ, ꯁꯝꯕꯜꯁꯤ ꯅꯤꯛꯁꯤꯜꯂꯒ ꯀꯣꯕꯤ ꯊꯥꯕ, ꯃꯇꯝꯗ ꯑꯣꯛꯇꯣꯕꯔ ꯌꯧꯔꯗꯤ ꯌꯥꯝ ꯏꯪꯊꯝꯃꯦ, ꯊꯛ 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 ꯅꯤꯛꯑꯦꯕ ꯑꯣꯛꯇꯣꯕꯔ ꯌꯧꯔꯗꯤ꯫ ꯑꯗꯨꯅ ꯑꯩꯈꯣꯏꯁꯨ ꯏꯪꯈꯣꯜ ꯆꯥꯎꯁꯤꯗꯅꯦ, ꯑꯩꯈꯣꯏꯅ ꯆꯥꯛ ꯆꯥꯕ ꯉꯥꯇꯣꯡꯒ ꯊꯣꯡꯉꯒꯅꯦ, ꯍꯦꯛ ꯆꯥꯛ ꯆꯥ, ꯐꯤꯅ ꯆꯥꯛ ꯆꯥꯏꯅꯀꯣ, ꯁꯟꯁꯦ ꯆꯪꯉꯒ ꯀꯩꯗꯧꯋꯦ, ꯑꯩꯈꯣꯏꯒꯤ ꯀꯣꯕꯤꯁꯦ ꯆꯥꯕ ꯍꯧꯔꯦ꯫ ꯍꯦꯛ ꯁꯟ ꯆꯪꯉꯦ, ꯏꯃꯥꯅ ꯑꯩꯈꯣꯏꯁꯦ ꯇꯟ ꯇꯟꯅ ꯍꯧꯔꯒꯅꯦ ꯀꯣ, ꯇꯥꯟꯊꯣꯛꯑꯦ꯫ ꯑꯗꯨꯃꯥꯏꯅ ꯁꯨꯝ ꯇꯧ, ꯁꯨꯝ ꯇꯧꯗꯦ, ꯀꯣꯅꯨꯡꯗꯗꯤ ꯁꯟꯁꯦ ꯑꯩꯈꯣꯏ ꯐꯖꯅ ꯐꯨꯔꯁꯦ ꯍꯥꯏꯗꯅꯀꯣ꯫ ꯃꯥꯏ ꯉꯁꯥꯏ ꯂꯤꯁꯦꯟꯐꯝꯁꯦ ꯍꯥꯟꯅ ꯑꯩꯈꯣꯏ ꯊꯤꯡꯖꯤꯜꯂꯦ꯫ ꯀꯣꯟꯊꯣꯡ ꯊꯣꯡꯖꯤꯜꯂꯦ, ꯂꯣꯏꯅ ꯈꯥꯖꯤꯜꯂꯦꯕ꯫ ꯃꯗꯨꯒ ꯑꯩꯈꯣꯏꯅ ꯉꯁꯥꯏꯒꯤ ꯇꯥꯟꯅꯔꯒ ꯑꯩꯈꯣꯏ ꯑꯍꯨꯝ ꯆꯪꯗꯦ, ꯏꯌꯥꯝꯕ ꯑꯍꯨꯝꯅ, ꯏꯌꯥꯝꯕ ꯉꯁꯥꯏ ꯗꯥꯛꯇꯔ ꯑꯣꯏꯔꯤꯁꯤꯡꯗꯣ ꯑꯩꯈꯣꯏ ꯇꯥꯟꯅꯩꯌꯦꯕ꯫ ꯑꯗꯣ ꯁꯟꯗꯨꯅ ꯉꯁꯥꯏꯒꯤ ꯀꯤꯔꯒ ꯈꯔꯗꯤ ꯀꯜꯂꯦꯀꯣ꯫ ꯃꯥꯅ ꯅꯥꯟꯊꯣꯛꯇ ꯌꯥꯗ꯭ꯔꯗ ꯃꯥꯅ ꯋꯦ ꯑꯃ ꯇꯧꯔꯒ ꯋꯥꯡꯈ꯭ꯔꯕ ꯁꯝꯕꯜ ꯑꯃ ꯇꯣꯡꯉ ꯆꯠꯈꯤꯑꯕ꯫ ꯀꯣ, ꯆꯠꯈꯤꯕ ꯑꯩꯈꯣꯏ ꯈꯥꯕꯗꯣ꯫ ꯆꯪꯉꯛꯄꯗꯗꯤ ꯃꯥ ꯑꯗꯨ ꯉꯝꯃꯣꯏꯗꯣꯏꯅꯦ꯫ ꯑꯀꯣꯝꯗꯗꯤ ꯃꯥ ꯀꯤꯔꯀꯥꯟꯗꯀꯣ꯫ ꯑꯗꯨꯃꯥꯏꯅ ꯇꯧꯗꯅ ꯑꯩꯈꯣꯏ ꯉꯁꯥꯏꯒꯤ ꯅꯨꯡꯗ ꯂꯩꯕꯁꯦ ꯐꯣꯡꯗꯣꯛꯅꯕ ꯑꯩꯉꯣꯟꯗ ꯐꯥꯎꯖꯕꯗꯣ, ꯑꯗꯨꯃꯥꯏꯅ ꯇꯧꯔ ꯑꯩꯒꯤ ꯋꯥ ꯅꯠꯇꯕ XYZ ꯃꯥꯏ ꯐꯣꯡꯗꯣꯛꯅꯕ ꯍꯣꯠꯅꯕꯗ ꯃꯥꯏ ꯋꯦ ꯑꯃ ꯊꯤꯔꯛꯑꯦꯕ꯫ ꯑꯗꯨꯒꯤ ꯋꯦꯗꯨꯅ ꯑꯗꯨꯝ ꯐꯖꯈꯤꯗꯅ ꯀꯣꯟꯅ ꯅꯤꯌꯣꯝ ꯑꯗꯨꯝ ꯑꯣꯏꯈꯤꯖꯥꯠꯅꯦꯕ꯫ ꯍꯥꯏꯕꯗꯤ, ꯁꯝꯅ ꯍꯥꯏꯔꯕꯗ ꯌꯥꯝꯅ ꯑꯦꯖꯨꯀꯦꯁꯟ, ꯍꯥꯏ ꯑꯦꯖꯨꯀꯦꯁꯟ, ꯂꯤꯇꯔꯦꯆꯔ ꯑꯗꯨꯒꯤ ꯕꯦꯛꯒ꯭ꯔꯥꯎꯟ ꯂꯩꯔꯒꯁꯨ, ꯑꯗꯨꯒꯤ ꯕꯦꯛꯒ꯭ꯔꯥꯎꯟ ꯂꯩꯕ ꯃꯤ ꯑꯃꯒ ꯀꯩꯝꯇ ꯑꯦꯖꯨꯀꯦꯁꯟ ꯌꯥꯝꯅ ꯍꯥꯏ ꯑꯣꯏꯗ꯭ꯔꯒꯁꯨ ꯃꯉꯣꯟꯗ ꯃꯥꯒꯤ ꯋꯥꯈꯜ ꯏꯔꯛꯄ ꯑꯗꯨꯒꯤ ꯂꯩꯔꯒꯗꯤ ꯑꯗꯨꯅ ꯏꯔꯛꯄꯗꯨꯅ ꯍꯦꯟꯅ ꯐꯖꯕꯁꯨ ꯌꯥꯏꯑꯕ꯫ ꯑꯗꯨꯅꯦ, ꯑꯗꯨꯅ ꯑꯩꯈꯣꯏꯅ ꯉꯁꯥꯏ ꯍꯥꯏꯗꯣ, ꯉꯁꯥꯏ ꯆꯔꯦꯠ ꯏꯕ ꯃꯇꯝ, ꯑꯅꯨꯔꯥꯙꯥꯄꯨꯔꯒꯤ ꯃꯇꯝꯁꯤꯗ ꯑꯩꯈꯣꯏ ꯃꯦꯂꯣꯗ꯭ꯔꯃꯥ ꯀꯔꯤꯅꯣ, ꯑꯗꯒꯤ ꯑꯥꯏꯔꯣꯅꯤꯀꯦꯜ ꯀꯔꯤꯅꯣ, ꯁꯤꯃꯤꯂꯤ ꯀꯔꯤ ꯐꯣꯔꯃꯦꯠꯅꯣ, ꯑꯗꯒꯤ ꯁꯤꯅ ꯀꯔꯤꯗ, ꯂꯤꯇꯔꯦꯆꯔꯒꯤ ꯀꯩꯅꯣꯗ ꯀꯩ ꯆꯜꯂꯤ ꯀꯥꯏꯅ ꯑꯗꯒꯤ ꯀꯦꯔꯦꯛꯇꯔꯥꯏꯖꯦꯁꯟ ꯇꯧꯒꯗꯕꯅꯤ, ꯀꯦꯔꯦꯛꯇꯔ ꯀꯜꯍꯟꯒꯗꯕꯅꯤ ꯇꯧꯗꯣꯏꯅꯤ ꯀꯥꯏꯅ ꯑꯝꯇ ꯈꯪꯗꯦꯕꯀꯣ꯫ ꯂꯣꯏꯔꯀꯥꯟꯗꯗꯤ ꯑꯗꯨꯅ ꯉꯁꯥꯏꯒꯤ ꯌꯦꯡꯈꯣꯡ ꯔꯣꯃꯥ ꯀꯣ, ꯃꯥ ꯌꯥꯝ ꯐꯥꯎꯕꯅꯦ꯫ ꯑꯗꯩꯁꯨ ꯃꯥꯁꯦ ꯊꯤꯌꯦꯇꯔꯁꯨ ꯑꯗꯩ ꯐꯤꯂꯝꯗꯒꯁꯨ ꯐꯥꯎꯋꯦ꯫ ꯑꯗꯨ ꯃꯥꯅ ꯅꯣꯡꯃ ꯃꯥꯏ ꯑꯦꯁꯦꯝꯕ꯭ꯂꯤꯗ ꯑꯩꯈꯣꯏ ꯁꯨꯝ ꯄꯨꯜꯂꯨꯕ ꯍꯥꯏ, ꯔꯦꯗꯤꯑꯣ ꯗ꯭ꯔꯃꯥꯁꯦ ꯂꯥꯏꯔꯤꯛ ꯑꯣꯏꯅ ꯇꯝ ꯇꯥꯔꯗꯤ ꯑꯅꯨꯔꯥꯙꯥꯄꯨꯔꯒꯤ ꯑꯥꯁ꯭ꯔꯝꯁꯦ ꯆꯞ ꯆꯥꯕ ꯐꯣꯔꯃꯦꯠꯅꯤ꯫ ꯌꯥꯝ ꯇꯦꯟꯅ ꯑꯣꯖꯥꯅ ꯍꯥꯏꯕꯗꯀꯣ, ꯑꯩꯈꯣꯏ ꯔꯥꯖꯀꯨꯃꯥꯔꯁꯤꯅ ꯅꯤꯡꯉꯥꯏ ꯇꯧꯕꯁꯤꯗ ꯃꯥꯅ, ꯃꯄꯥꯅ ꯃꯥꯒꯤ ꯃꯃꯥꯁꯤꯗ, "ꯇꯧꯔꯨꯔꯅꯨ, ꯊꯦꯝꯃꯨꯔꯅꯨ, ꯌꯥꯔꯔꯣꯏ꯫ ꯃꯥꯅ ꯅꯣꯡꯃ ꯆꯍꯤ 4ꯗ ꯉꯥꯏꯔꯤꯉꯩ ꯇꯧꯈꯤꯕ ꯅꯤꯡꯉꯥꯏꯗꯣ ꯅꯤꯡꯁꯤꯡꯉꯤꯕ꯭ꯔꯥ?" ꯍꯥꯏꯕꯗꯨꯅ ꯃꯥꯒꯤ ꯀꯦꯔꯦꯛꯇꯔꯁꯦ ꯂꯣꯏ ꯐꯣꯡꯗꯣꯛꯈ꯭ꯔꯦ ꯀꯥꯟꯗ꯫ ꯑꯗꯣ ꯑꯩꯈꯣꯏꯗꯤ ꯑꯗꯨ ꯈꯪꯗ ꯏꯕ ꯅꯠꯇꯦꯕ꯫ ꯑꯗꯨꯃꯥꯏꯅ ꯇꯧꯅ ꯃꯌꯥꯝꯁꯦ ꯑꯗꯨꯅꯤ꯫ ꯑꯗꯨꯅ ꯃꯄꯨꯡꯁꯤꯗꯤ ꯀꯩꯅꯣ, ꯃꯥꯒꯤ ꯉꯁꯥꯏꯒꯤ ꯄꯤꯊꯣꯔꯛꯄꯁꯦꯀꯣ, ꯑꯗꯨꯃꯥꯏꯅ ꯇꯧꯗꯅ ꯇꯧꯋꯦ꯫ ꯑꯗꯨꯅ ꯑꯗꯨ ꯑꯩꯈꯣꯏ ꯀꯀꯥꯅ ꯃꯁꯤ ꯄꯟꯕꯤꯕꯁꯤꯗ ꯀꯀꯥꯒꯤ ꯑꯦꯖꯨꯀꯦꯁꯟꯒꯤ ꯃꯇꯥꯡꯗ ꯈꯤꯇꯪ ꯁꯤꯌꯔ ꯇꯧꯕꯤꯌꯨ꯫ ꯑꯣ, ꯑꯦꯖꯨꯀꯦꯁꯟꯁꯦ ꯑꯩꯁꯤ ꯑꯩꯈꯣꯏꯒꯤ ꯈꯤꯇꯪ ꯃꯀꯣꯛ ꯍꯥꯏꯔꯛꯀꯦꯀꯣ꯫ ꯍꯣꯏ, ꯍꯥꯏꯕꯤꯌꯨ꯫ ꯑꯩꯈꯣꯏꯁꯤ ꯁꯦꯜꯐ ꯍꯦꯜꯞ ꯀꯥꯡꯕꯨꯅꯤ ꯀꯣ, ꯏꯃꯥ ꯕꯕꯥ ꯑꯗꯨꯅꯤ꯫ ꯑꯗꯨꯏꯗ ꯑꯩꯈꯣꯏꯒꯤ ꯏꯌꯥꯝꯕꯁꯤꯡꯁꯤ ꯌꯨꯝꯗ ꯇꯝꯕꯤ ꯀꯣ꯫ ꯑꯗꯩꯗꯤ ꯑꯅꯤꯁꯨꯕ ꯃꯤꯡ ꯆꯟꯕꯅꯦꯅ ꯑꯩꯈꯣꯏ ꯀꯩꯅꯣꯗ ꯆꯠꯂꯤ, ꯎꯔꯤꯄꯣꯛ ꯕꯣꯏꯁ ꯑꯃ ꯂꯩꯌꯦꯀꯣ꯫ ꯑꯗꯨꯗ ꯀꯥꯎꯗ꯭ꯔꯦ, ꯑꯩꯈꯣꯏ ꯃꯣꯏꯔꯥꯡꯊꯦꯝ ꯇꯤꯀꯦꯟ ꯏꯁꯩ ꯐꯥꯎꯔꯤꯁꯦ, ꯃꯣꯏꯔꯥꯡꯊꯦꯝ ꯇꯤꯀꯦꯟꯁꯦ ꯑꯩꯈꯣꯏ ꯀꯖꯤꯟꯅꯤ꯫ ꯑꯩꯈꯣꯏꯅꯤꯅ ꯁꯥꯏꯀꯜ ꯃꯅꯤꯡꯗ ꯏꯟꯅꯩ, ꯑꯗꯒꯤ ꯃꯥꯏ ꯃꯅꯥꯎ ꯅꯨꯄꯥ ꯑꯃ ꯁꯥꯏꯀꯜ ꯍꯥꯞꯄꯒ ꯑꯩꯈꯣꯏ ꯏꯌꯥꯝꯕ ꯑꯃꯅ ꯅꯤꯡꯊꯝꯊꯥꯁꯦ ꯊꯛꯎꯏ ꯑꯩꯈꯣꯏ ꯇꯧꯔꯒ ꯑꯗꯨꯃꯥꯏꯅ ꯃꯤꯡ ꯆꯜꯂꯦ꯫ ꯑꯗ ꯑꯩꯁꯦ ꯂꯥꯏꯔꯤꯛꯁꯦ ꯈꯔ ꯊꯋꯥꯏ ꯌꯥꯎꯔꯛꯇꯦꯕ꯫ ꯑꯗꯨꯅ ꯄꯔꯤꯈꯥꯁꯤ ꯎꯔꯤꯄꯣꯛ ꯕꯣꯏꯁꯀꯤ ꯊꯣꯡꯅꯥꯎ ꯃꯃꯥꯡ ꯊꯪꯕꯁꯤꯗ ꯐꯝꯃꯒ ꯑꯩꯈꯣꯏ ꯏꯌꯥꯝꯕ ꯍꯧꯖꯤꯛ ꯗꯥꯛꯇꯔ ꯑꯣꯏ ꯍꯥꯏꯁꯦ, ꯃꯥ ꯃꯔꯤ ꯇꯠꯂꯦ꯫ ꯃꯥꯅ ꯑꯩ ꯑꯪꯀꯁꯦ, ꯃꯥꯅ ꯃꯔꯤ ꯇꯠꯂꯒ ꯆꯪꯉꯒ, "6 ꯏꯌꯨ" ꯀ ꯍꯥꯏꯁꯦ꯫ ꯑꯗꯒꯤ ꯑꯣꯖꯥꯁꯤꯡꯅ ꯆꯩꯔꯒꯅ ꯍꯦꯛ ꯇꯥꯟꯊꯣꯛꯈꯤꯕ꯫ ꯑꯃꯨꯛ ꯆꯪꯁꯤꯜꯂꯦ ꯃꯥꯅ, "8 ꯏꯌꯨ, 8 ꯏꯌꯨ" ꯀꯥꯏ ꯍꯥꯏꯁꯦ꯫ ꯑꯩꯁꯦ ꯇꯧꯔ, ꯑꯩꯁꯦ ꯑꯗꯨꯃꯥꯏꯅ ꯇꯧꯔꯒ ꯇꯧꯕꯁꯤꯗ ꯐꯦꯜ ꯑꯣꯏꯔꯒ ꯂꯥꯛꯑꯦ꯫ ꯃꯥꯅ ꯀꯣꯛꯁꯦ ꯀꯥ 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 ꯍꯥꯏꯗꯅ ꯑꯅꯤꯁꯨꯕ ꯐꯦꯜ ꯑꯣꯏꯔꯦꯀꯣ꯫ ꯀ꯭ꯂꯥꯁ ꯀꯌꯥꯗ? ꯑꯅꯤꯁꯨꯕ꯫ ꯀ꯭ꯂꯥꯁ ꯑꯅꯤꯁꯨꯕ꯫ ꯑꯣ, ꯌꯥꯝ ꯑꯉꯥꯡ ꯑꯣꯏꯔꯤꯉꯩ ꯋꯥꯔꯤꯅꯤ꯫ ꯑꯗꯨ ꯂꯣꯏꯔꯒ ꯑꯩꯈꯣꯏꯁꯤ ꯃꯥꯟꯇꯣꯞꯇ ꯑꯩꯈꯣꯏ ꯈꯤꯇꯪ ꯍꯥꯏꯒꯠꯂꯒ ꯍꯧꯖꯤꯛ ꯗꯤꯕꯂꯞꯃꯦꯟ ꯁꯣꯁꯥꯏꯇꯤꯒ ꯂꯩꯔꯤꯕ ꯑꯩꯈꯣꯏ ꯕ꯭ꯔꯤꯂꯤꯌꯥꯟ ꯁ꯭ꯀꯨꯜ ꯂꯩꯔꯤꯗꯣ, ꯑꯗꯨꯗ ꯃꯥꯟꯇꯣꯞ ꯑꯃ ꯂꯩꯕꯅꯦ꯫ ꯑꯗꯨꯗ ꯃꯉꯥꯁꯨꯕ ꯑꯃꯨꯛ ꯆꯠꯂꯦ ꯀꯣ, ꯃꯉꯥꯁꯨꯕꯁꯦ ꯀꯥꯜꯂ ꯆꯠꯂꯕꯅꯦ꯫ ꯃꯁꯤꯗꯩꯁꯤꯗ ꯂꯥꯏꯔꯤꯛ ꯇꯝꯅꯤꯡꯗꯕꯁꯦ ꯃꯥꯟꯇꯣꯞꯇꯅꯤꯀꯣ, ꯄꯔꯥ ꯐꯥꯗꯕꯒꯤ ꯂꯦꯞꯄꯁꯦꯀꯣ, ꯂꯦꯞꯄꯁꯦ꯫ ꯑꯗꯨꯅ ꯃꯁꯤꯅ ꯑꯩꯈꯣꯏ ꯏꯌꯥꯝꯕꯁꯤꯡꯁꯤꯅ, ꯁ꯭ꯀꯨꯜ ꯀꯥꯕꯗ ꯑꯗꯨꯝ ꯁꯣꯔꯣꯛ ꯃꯄꯥꯟꯅꯤꯅ ꯈꯨꯗꯣꯝꯕꯤ ꯁꯪꯉꯝ ꯑꯩꯅ ꯍꯜꯂꯛꯄꯁꯤꯗꯅꯦ, ꯆꯩꯔꯅꯦ ꯑꯩꯅ ꯑꯃꯨꯛ ꯆꯠꯊꯣꯛꯈ꯭ꯔꯅꯤ, ꯑꯗꯒꯤꯗꯤ ꯃꯣꯏꯅ ꯑꯃꯨꯛ ꯄ꯭ꯔꯥꯏꯚꯦꯠ ꯇꯝꯕꯤꯕ ꯆꯠꯈꯤꯗꯣꯏꯅꯦꯕ꯫ ꯑꯗꯩꯗꯤ ꯍꯜꯂꯛꯄꯁꯤꯗ ꯑꯩꯅ ꯑꯃꯨꯛ ꯇꯨꯝꯁꯤꯜꯂꯅꯤ꯫ ꯑꯗꯩꯗꯤ "ꯏꯅꯥꯎꯗꯦ, ꯏꯅꯥꯎꯗꯦ"ꯗ ꯉꯁꯥꯏꯒꯤ ꯃꯔꯩ ꯇꯠꯁꯤꯅꯅꯦꯀꯣ, ꯇꯧꯔꯒ ꯇꯧꯔꯦ꯫ ꯏꯃꯥꯅ "ꯇꯨꯝꯈ꯭ꯔꯦ, ꯇꯨꯝꯈ꯭ꯔꯦ, ꯃꯤ ꯇꯨꯝꯃꯤꯉꯩ ꯐꯨꯔꯨꯅꯨ" ꯍꯥꯏꯅꯀꯣ, ꯑꯩ ꯇꯨꯝꯁꯤꯟꯅꯦꯕꯀꯣ꯫ ꯑꯗꯨꯃꯥꯏꯅ ꯇꯧꯔ ꯃꯉꯥꯁꯨꯕꯁꯦ ꯐꯦꯜ ꯑꯣꯏꯔꯦ꯫ ꯑꯗꯨ ꯑꯩꯁꯨ ꯑꯩꯈꯣꯏꯁꯤ ꯏꯟꯕꯣꯔꯟ ꯑꯩꯁꯦ ꯁꯥꯏꯅꯦꯁ, ꯇꯤꯃꯤꯠ ꯑꯣꯏꯌꯦꯕ꯫ ꯃꯉꯥꯁꯨꯕꯒꯤ ꯄꯔꯤꯈꯥꯁꯦ, ꯄꯔꯤꯈꯥꯅꯦ ꯑꯩꯁꯦ ꯄꯄꯥꯔ ꯄꯥꯈꯠꯀꯦ ꯃꯇꯝ ꯀꯣꯂꯣꯝ ꯃꯆꯥ ꯑꯃ ꯄꯥꯏꯅꯦ ꯑꯩꯁꯦ꯫ ꯆꯠꯂꯒꯅꯦ, ꯄꯔꯤꯈꯥꯁꯦ ꯌꯥꯎꯅꯤꯡꯗ꯭ꯔꯦꯕ꯫ ꯑꯗꯩꯗꯤ ꯃꯣꯏꯅ, "ꯑꯣꯖꯥ ꯀꯣꯂꯣꯝ ꯇꯥꯍꯧꯔꯦ" ꯍꯥꯏ ꯑꯩꯅ꯫ ꯃꯥꯏꯒ ꯏꯉꯥꯡ ꯉꯥꯡꯉꯒ ꯑꯣꯖꯥꯗꯨꯅꯅꯦ, "ꯑꯩ ꯀꯣꯂꯣꯝ ꯄꯤꯒꯦ, ꯀꯣꯂꯣꯝ ꯄꯤꯒꯦ" ꯍꯥꯏꯕ꯫ ꯑꯗ ꯑꯩꯁꯦ, "ꯑꯩ ꯊꯤꯔꯨꯈꯤꯒꯦ" ꯍꯥꯏꯔꯒꯅꯦ ꯊꯣꯛꯂꯒꯅꯦ ꯄꯔꯤꯈꯥ ꯌꯥꯎꯗ꯭ꯔꯦ꯫ ꯄꯤꯗ꯭ꯔꯦ꯫ ꯄꯤꯗ꯭ꯔꯦ꯫ ꯑꯗꯨꯕꯨ ꯀꯥꯜꯂꯒ ꯀ꯭ꯂꯥꯁ 3ꯗꯗꯤ ꯉꯁꯥꯏ ꯉꯟꯅ ꯆꯟ ꯌꯥꯕ ꯍꯥꯏꯅꯀꯣ꯫ ꯑꯩꯈꯣꯏꯒꯤ ꯂꯩꯀꯥꯏꯗꯁꯨ ꯑꯣꯖꯥ ꯑꯃ 3ꯗꯩꯅ ꯑꯩꯁꯤ ꯀꯩꯅꯣ ꯐꯥꯎꯗꯤ, 10 ꯐꯥꯎꯁꯤꯗꯤ ꯐꯖꯅ ꯇꯝꯃꯤ꯫ ꯑꯗꯨꯁꯨꯅꯦ ꯔꯣꯜ ꯅꯝꯕꯔꯁꯤ 28, 29 ꯁ꯭ꯋꯥꯏꯗ ꯁꯨꯝ ꯂꯥꯛꯏꯀꯣ꯫ ꯑꯗꯨꯒ ꯑꯗꯩ ꯀꯣꯂꯦꯖ ꯀꯥꯕꯗꯩꯗꯤꯅꯦ, ꯑꯩꯈꯣꯏ ꯃꯇꯝꯗꯨꯗꯗꯤ ꯀꯣꯂꯦꯖ ꯀꯥꯕꯗ ꯂꯣꯡꯄꯦꯟ, ꯀꯩꯅꯣꯁꯦ, ꯍꯥꯏ ꯁ꯭ꯀꯨꯜ ꯇꯝꯃꯤꯉꯩꯁꯦ, ꯁꯣꯔ ꯍꯨꯝꯕꯝꯗꯩꯀꯣ꯫ ꯁꯤꯒꯤ ꯃꯥꯔꯆꯇꯅꯤ ꯑꯩꯈꯣꯏ ꯃꯦꯇ꯭ꯔꯤꯛ ꯄꯔꯤꯈꯥ ꯊꯥꯔꯤꯁꯦ꯫ ꯑꯗꯣ ꯀꯩꯗꯧꯏ? ꯑꯩꯈꯣꯏ ꯍꯥꯄꯦꯟ ꯂꯣꯏ ꯁꯦꯠꯂꯦ꯫ ꯂꯣꯡꯄꯦꯟ ꯁꯦꯠꯄ ꯑꯅꯤꯒ ꯌꯥꯎꯏꯀꯣ꯫ ꯑꯗꯣ ꯍꯥꯏ ꯁ꯭ꯀꯨꯜ ꯇꯝꯕꯗꯗꯤ ꯂꯣꯏꯅꯃꯛ ꯃꯌꯥꯝꯁꯦ ꯍꯥꯄꯦꯟ ꯉꯥꯛꯇ ꯁꯦꯠꯅꯕ꯫ ꯑꯗꯒꯤ ꯀꯩꯅꯣ ꯇꯧ, ꯐꯨꯔꯤꯠ ꯑꯊꯥꯕꯁꯨ ꯀꯌꯥ ꯂꯤꯠꯅꯗꯦ꯫ ꯑꯩꯈꯣꯏꯅꯒ ꯂꯤꯂꯥ ꯌꯦꯡ ꯆꯠꯂꯤꯁꯦ ꯐꯨꯔꯤꯠꯁꯦ ꯐꯤ ꯏꯟ ꯉꯥꯛꯇꯅꯤ ꯀꯣ꯫ ꯃꯣꯖꯥ ꯐꯨꯔꯤꯠ ꯑꯃ ꯂꯤꯠꯂꯒ꯫ ꯃꯣꯖꯥ ꯐꯨꯔꯤꯠꯅꯒ ꯐꯤ ꯏꯟ ꯉꯥꯛꯇꯅꯤ ꯑꯩꯈꯣꯏꯁꯦ꯫ ꯐꯨꯔꯤꯠ ꯑꯊꯥꯕ ꯀꯌꯥ ꯂꯤꯠꯅꯗꯦ꯫ ꯑꯗꯨꯅ ꯃꯇꯝꯗꯨꯗ 64 ꯑꯩ ꯀꯣꯂꯦꯖ ꯀꯥꯔꯦꯀꯣ꯫ ꯑꯗ ꯀꯣꯂꯦꯖ ꯀꯥꯕꯗꯗꯤ ꯉꯥꯎꯁꯤꯟꯅ ꯍꯧꯔꯦ ꯀꯣ, ꯀꯣꯂꯦꯖ ꯀꯥꯕꯅꯤꯅ ꯂꯣꯡꯄꯦꯟ ꯁꯦꯠꯂꯦ ꯀꯣ꯫ ꯑꯗꯨ ꯃꯇꯝꯗꯨꯗ ꯅꯨꯄꯤ ꯃꯆꯥꯁꯤꯡꯗꯤ ꯐꯅꯦꯛ ꯁꯦꯠꯄ꯭ꯔꯥ, ꯁ꯭ꯀꯔꯠ ꯁꯦꯠꯄ꯭ꯔꯥ? ꯅꯨꯄꯤ ꯃꯆꯥꯁꯦ ꯀꯩꯅꯣ ꯇꯧꯋꯦ, ꯅꯨꯄꯤ ꯍꯥꯏ ꯁ꯭ꯀꯨꯜ ꯇꯝꯕ ꯅꯨꯄꯤꯁꯦ ꯐꯅꯦꯛ ꯁꯦꯠꯂꯤ, ꯐꯤ ꯁꯨꯃꯥꯏꯅ ꯏꯟꯈꯠꯂꯦ꯫ ꯏꯃꯥ ꯍꯣꯏ ꯏꯜꯂꯝꯒꯅꯤꯗ, ꯐꯤꯁꯦ ꯑꯅꯤ ꯍꯥꯏꯒꯠꯂꯦ꯫ ꯑꯗꯨꯅ ꯁꯣ 66 7, 70, ꯐꯅꯌꯥꯝ ꯊꯦꯡꯕꯐꯥꯎꯗ ꯑꯩꯗꯤ ꯐꯤ ꯏꯜꯂꯝꯗꯧ ꯃꯥꯜꯂꯦ ꯀꯣ꯫ ꯑꯗꯨꯒꯤꯗꯤ ꯑꯗꯨꯃꯥꯏꯅ ꯇꯧꯋꯦ꯫ ꯑꯗꯩꯗꯤ ꯀꯣꯂꯦꯖꯇꯗꯤ ꯐꯤ ꯏꯟꯗꯕ ꯌꯥꯎꯔꯦ ꯀꯣ꯫ ꯀꯣ, ꯀꯣꯂꯦꯖꯇꯒꯗꯤ ꯐꯤ ꯏꯟꯗꯕꯁꯨ ꯌꯥꯎꯔꯦ꯫ ꯐꯤ, ꯑꯌꯥꯝꯕꯗꯤ ꯐꯤꯗꯤ ꯏꯜꯂꯦ ꯁꯨꯃꯥꯏꯅ ꯇꯧꯔꯒ ꯀꯣꯂꯦꯖꯇ ꯂꯥꯛꯏꯀꯣ꯫ ꯍꯥꯏꯁꯦ 70ꯒꯤ ꯁ꯭ꯋꯥꯏꯃꯛꯀꯤ ꯋꯥꯔꯤꯁꯦꯀꯣ꯫ ꯑꯗꯨꯃꯥꯏꯅ ꯇꯧꯋꯦ꯫ ꯑꯗꯩꯗꯤ ꯑꯩꯁꯦ ꯀꯣꯂꯦꯖ ꯇꯝꯕꯗꯩꯗꯤ ꯉꯥꯎꯁꯤꯟꯅꯕꯁꯦ ꯍꯧꯔꯦ꯫ ꯉꯥꯎꯁꯤꯟꯅꯕ ꯃꯤꯒꯁꯨ ꯇꯤꯟꯅꯅꯤꯡꯉꯦꯀꯣ꯫ ꯑꯗꯨ ꯃꯇꯝꯗꯨꯗꯗꯤ ꯑꯗꯨꯒꯤ ꯃꯥꯏꯀꯩꯒꯤꯅ ꯑꯗꯨ, ꯑꯗꯨꯒꯤ ꯃꯥꯏꯀꯩ ꯑꯗꯨ ꯃꯤꯡꯁꯦ ꯆꯠꯅꯔꯝꯃꯦ ꯉꯥꯎꯁꯤꯟꯅꯕꯗ, ꯂꯥꯏꯔꯤꯛ ꯐꯕ ꯅꯠꯇꯕꯗ꯫ ꯉꯥꯎꯁꯤꯟꯅꯕꯁꯤꯅ ꯀꯔꯝꯕ? ꯍꯥꯏꯗꯤ ꯀꯣ, ꯊꯥꯡ ꯄꯥꯏꯕ, ꯌꯨ ꯊꯛꯄ, ꯑꯗꯩ ꯂꯤꯂꯥ ꯊꯨꯒꯥꯏꯕ, ꯑꯗꯩ ꯏꯁꯩ ꯊꯨꯒꯥꯏꯕ ꯀꯣ꯫ ꯑꯗꯨꯅ ꯑꯩꯈꯣꯏ ꯈꯤꯇꯪ ꯃꯊꯛꯇ ꯁꯤꯡꯖꯃꯩꯗ ꯔꯘꯨ, ꯈꯨꯔꯥꯏꯗ ꯕꯤꯗꯨ ꯀꯥꯏꯅꯀꯣ, ꯑꯗꯩ ꯑꯗꯨꯗ ꯕꯤꯗꯨ ꯀꯥꯏꯅꯀꯣ, ꯑꯗꯩꯗꯤ ꯎꯔꯤꯄꯣꯛꯇꯤ ꯑꯆꯧꯕꯤ ꯀꯥꯏꯅ ꯁꯨꯃꯥꯏꯅ ꯍꯥꯏꯗꯅꯅꯦ꯫ ꯑꯩꯈꯣꯏ ꯑꯃ ꯂꯩꯔꯝꯃꯦꯕ꯫ ꯑꯗꯨꯃꯥꯏꯅ ꯑꯩꯈꯣꯏꯁꯨ ꯄꯥꯝꯃꯦ ꯀꯣ꯫ ꯏꯊꯣꯟꯁꯦ ꯑꯩꯈꯣꯏꯁꯨ ꯉꯥꯎꯁꯟꯅ ꯄꯥꯝꯃꯦ꯫ ꯑꯗꯨꯅ ꯑꯩꯈꯣꯏꯗꯤ ꯈꯟꯅ ꯇꯥꯕꯗ ꯑꯩꯈꯣꯏ ꯀꯩꯅꯣ, ꯀꯔꯤ, ꯑꯩꯈꯣꯏ ꯀꯔꯤ, ꯆꯅꯥꯎ ꯈꯣꯡꯆꯠꯇꯒ ꯌꯥꯎꯕꯅꯦ, ꯁꯤꯈꯤꯕꯗ ꯌꯥꯎꯕꯅꯦ꯫ ꯆꯅꯥꯎ ꯈꯣꯡꯆꯠꯀꯤ ꯎꯃꯣꯇꯣꯛꯇ ꯁꯤꯈꯤꯕ ꯅꯕꯀꯨꯃꯥꯔ ꯑꯗꯨꯝ ꯌꯥꯎꯕꯅꯦ꯫ ꯁꯤ ꯏꯝꯐꯥꯜ ꯀꯣꯂꯦꯖꯇ ꯊꯦꯡꯅꯔꯛꯑꯦ꯫ ꯉꯥꯎꯁꯟꯅꯩ ꯃꯥꯁꯦꯀꯣ꯫ ꯑꯗꯣ ꯑꯩꯈꯣꯏꯁꯦ ꯂꯝꯕꯥ ꯑꯣꯏꯗꯅ ꯀ꯭ꯂꯥꯁ ꯁꯨꯡꯌꯥꯎ ꯌꯥꯎꯗ꯭ꯔꯦ ꯑꯩꯁꯦ꯫ ꯌꯨ ꯅꯣꯡꯃꯒꯤ ꯊꯛꯑꯦ꯫ ꯑꯗꯒꯤ ꯀ꯭ꯋꯥ ꯅꯣꯡꯃꯗ ꯃꯇꯞ ꯃꯔꯤ ꯃꯉꯥ ꯆꯥꯔꯦꯀꯣ꯫ ꯑꯗꯩ ꯀ꯭ꯋꯥꯁꯦ ꯅꯣꯡꯈꯛ ꯀꯣꯛ ꯉꯥꯎꯗꯒꯤ ꯑꯗꯨꯝ ꯆꯥꯒꯦ ꯍꯧꯖꯤꯛꯐꯥꯎ ꯂꯥꯏꯐꯇꯀꯣ꯫ ꯄꯤꯁꯨ ꯇꯝꯃꯦ꯫ ꯀ꯭ꯋꯥꯁꯤꯅ ꯖꯔꯗꯥꯒꯨꯝꯕ ꯑꯣꯏꯕꯤꯕ꯭ꯔꯥꯀꯣ? ꯖꯔꯗꯥ꯫ ꯖꯔꯗꯥ ꯆꯥꯕ꯫ ꯖꯔꯗꯥ ꯆꯥꯕ꯫ ꯑꯗꯒꯤꯗꯤ ꯑꯗꯨ ꯃꯇꯨꯡꯗꯤ ꯗꯤ ꯑꯦꯝ ꯀꯣꯂꯦꯖꯇ ꯍꯨꯝꯕ ꯂꯥꯛꯑꯦꯅ꯫ ꯗꯤ ꯑꯦꯝ ꯀꯣꯂꯦꯖ ꯂꯥꯛꯑꯒꯅ ꯑꯃꯨꯛ ꯍꯦꯟꯅꯅꯦ, ꯃꯠ ꯑꯃ ꯀꯥꯗ꯭ꯔꯦꯅ꯫ ꯀ꯭ꯂꯥꯁꯁꯦ ꯁꯨꯡꯌꯥꯎ ꯌꯥꯎꯗ꯭ꯔꯦ꯫ ꯕꯦꯔꯦꯟꯗꯥꯗ ꯈꯔ ꯆꯠꯅ, ꯅꯨꯄꯤ ꯈꯔ ꯅꯅ ꯄꯨꯈ꯭ꯔꯤ, ꯑꯗꯨꯗ ꯀꯣꯏꯁꯨ ꯀꯣꯏꯁꯟꯅꯦ꯫ ꯄꯨꯈ꯭ꯔꯤ ꯄꯥꯟꯗ ꯈꯔ ꯐꯝ, ꯑꯗꯒꯤ ꯁꯥꯏꯀꯜ ꯁꯦꯠꯁꯦ, ꯁꯥꯏꯀꯜ ꯃꯌꯥꯝ ꯂꯣꯏ ꯄꯣꯔꯛꯑꯦꯀꯣ꯫ ꯑꯗ ꯁꯥꯏꯀꯜ ꯑꯃ ꯃꯟꯗꯤꯂꯥ ꯐꯛꯄꯅ ꯑꯃ ꯆꯠꯅꯔꯝꯃꯦ꯫ ꯃꯟꯗꯤꯂꯥꯁꯦ ꯑꯣ, ꯃꯟꯗꯤꯂꯥ ꯂꯩꯕꯗꯣ ꯑꯃꯨꯛ ꯐꯛꯏꯕ꯫ ꯑꯃꯒꯤ ꯃꯥꯡ ꯑꯃꯅ ꯑꯃꯗ ꯑꯃꯨꯛ ꯐꯠ ꯑꯃ ꯐꯠ, ꯑꯗꯒꯤ ꯑꯩꯈꯣꯏꯁꯦ ꯁꯨꯝ ꯅꯨꯡꯉꯥꯏꯕꯒꯤꯅꯦꯕ, ꯅꯨꯡꯉꯥꯏꯕꯅꯤ, ꯌꯥꯝ ꯅꯨꯡꯉꯥꯏꯕꯅꯤ꯫ ꯀꯟꯅ ꯃꯥꯅꯦ, ꯃꯥꯅꯦ꯫ ꯑꯗꯨ ꯍꯨꯔꯥꯜꯂꯒ ꯌꯣꯟꯕ ꯈꯣꯠꯄꯒꯤ ꯑꯗꯨ ꯅꯠꯇꯦ, ꯅꯠꯇꯕ, ꯅꯠꯇꯦ꯫ ꯃꯌꯥꯝꯒꯤ ꯑꯗꯩꯗꯤ ꯔꯤꯄꯦꯠ ꯇꯧꯕꯒꯤ꯫ ꯉꯥꯎꯁꯤꯟꯅꯗꯅ ꯑꯩꯈꯣꯏꯁꯦ ꯃꯤ ꯁꯥꯏꯀꯜꯁꯦ ꯃꯊꯛ ꯀꯥꯈꯠꯂꯒ ꯁꯝ ꯀꯛꯅꯗꯣꯏꯅꯤ ꯏꯃꯥꯟꯅꯕ, ꯑꯗꯩ ꯄꯨꯈ꯭ꯔꯤꯗ ꯅꯨꯄꯤ ꯃꯃꯥꯡꯗ ꯄꯨꯈ꯭ꯔꯤ ꯆꯣꯡꯊꯗꯣꯏꯁꯤꯀꯣ꯫ ꯑꯩꯁꯦ ꯀ꯭ꯂꯥꯁ ꯁꯨꯡꯌꯥꯎ ꯌꯥꯎꯗꯦ꯫ ꯑꯩꯈꯣꯏ ꯑꯍꯨꯝ ꯃꯔꯤ ꯃꯉꯥ ꯂꯩ, ꯑꯗꯨ ꯃꯔꯤꯁꯦ ꯑꯩꯗꯤ ꯌꯨ ꯊꯛꯄꯁꯦ ꯇꯣꯛꯍꯧꯔꯦꯕ꯫ ꯑꯗꯨꯗ ꯊꯛꯄ ꯏꯃꯥꯟꯅꯕ ꯑꯍꯨꯝ ꯁꯤꯈ꯭ꯔꯦ꯫ ꯌꯨꯁꯤꯅ ꯀꯔꯝꯕ ꯌꯨ ꯊꯛꯄꯤ? ꯀꯟꯇ꯭ꯔꯤꯅꯦ꯫ ꯑꯗꯨꯅ ꯑꯩꯈꯣꯏꯁꯤ ꯃꯨꯖꯤ ꯈꯨꯜꯂꯦꯅ ꯗꯤ ꯑꯦꯝ ꯀꯣꯂꯦꯖ ꯃꯅꯨꯡꯗꯁꯨ ꯌꯨ ꯐꯪꯉꯦ, ꯃꯍꯥꯕꯂꯤꯁꯨ ꯐꯪꯉꯦ ꯀꯣ꯫ ꯑꯗꯨꯗ ꯃꯁꯤ ꯆꯠ ꯆꯠꯇꯅ ꯑꯗꯨꯝ ꯊꯛꯂꯛꯑꯦ꯫ ꯈꯨꯟ ꯈꯨꯟꯗ ꯆꯠꯂꯒ ꯑꯗꯨꯝ ꯊꯛꯂꯛꯑꯦ꯫ ꯑꯗꯨꯃꯥꯏꯅ ꯇꯧꯗꯅꯅꯦ ꯀꯣꯂꯦꯖꯁꯦ ꯑꯩ ꯇꯝꯃꯤꯁꯦ꯫ ꯑꯗꯣ ꯄꯔꯤꯈꯥꯗꯤ ꯐꯦꯜ ꯑꯣꯏꯔꯛꯇꯦ ꯑꯩꯁꯦ, ꯀꯩꯅꯣꯗꯩꯗꯤ, ꯀ꯭ꯂꯥꯁ 3ꯗꯩꯗꯤ꯫ ꯅꯝꯕꯔꯁꯦ ꯆꯞ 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 ꯆꯞ, ꯄꯤ ꯌꯨ ꯁꯤꯗꯅ ꯀꯃꯥꯏꯅ ꯐꯪꯒꯦꯕꯅ? Geography 30, political science 30, ꯍꯥꯏꯗꯤ ꯏꯪꯂꯤꯁ, just pass, just pass ꯇꯧꯔꯛꯄ꯫ ꯑꯗꯒꯤ ꯏꯪꯂꯤꯁ ꯑꯅꯤꯁꯦ 30 30꯫ ꯑꯗꯩ ꯑꯦꯒ꯭ꯔꯤꯒꯦꯠꯇꯗꯤ ꯌꯧꯗ ꯌꯥꯗꯦ ꯂꯩꯌꯦꯕꯀꯣ꯫ ꯃꯅꯤꯄꯨꯔꯤꯗꯤ 47 ꯐꯪꯉꯦ꯫ ꯑꯗꯨꯗꯅꯦ ꯉꯁꯥꯏꯒꯤ ꯑꯗꯨꯗ ꯄꯥꯁ ꯇꯧꯔꯛꯄ ꯋꯥꯅꯤ꯫ ꯕꯤ ꯑꯦꯗꯁꯨꯅꯦ ꯉꯁꯥꯏ 32, 32 ꯑꯣꯏꯔꯝꯃꯦ꯫ 33ꯔ ꯀꯩꯅꯣ ꯑꯣꯏꯔꯝꯃꯦ꯫ ꯏꯪꯂꯤꯁ 33 ꯆꯞ ꯆꯞ ꯆꯥꯅ ꯐꯪꯕ꯫ ꯑꯗꯨꯒꯅꯦ ꯄꯥꯁ ꯀꯩꯅꯣꯗ, ꯃꯥꯔꯛꯅꯦꯕ 30ꯁꯦ꯫ ꯑꯗꯨꯒ ꯃꯅꯤꯄꯨꯔꯤꯗꯤ ꯑꯩꯁꯦ ꯑꯗꯨꯝ ꯈꯔ ꯈꯤꯇꯪ ꯍꯥꯏꯒꯠꯅ ꯐꯪꯕ꯫ ꯃꯅꯤꯄꯨꯔꯤꯗꯤ 60 ꯐꯪꯉꯦ ꯀꯣ꯫ ꯑꯗꯨꯃꯥꯏꯅ ꯇꯧꯋꯦ꯫ ꯑꯗꯨꯃꯥꯏꯅ ꯇꯧꯗ꯭ꯔꯗꯤ ꯗꯤ ꯑꯦꯝ ꯀꯣꯂꯦꯖ ꯇꯝꯀꯥꯟꯗ ꯌꯥꯝ ꯅꯨꯡꯁꯤꯕ ꯑꯣꯖꯥ ꯑꯅꯤꯈꯛꯀꯤ ꯑꯩ ꯊꯦꯡꯅꯔꯛꯑꯦꯕꯀꯣ꯫ ꯑꯣꯖꯥ ꯑꯃꯗꯤ ꯒꯧꯔꯤꯗꯥꯁ ꯀꯧꯋꯦ꯫ ꯃꯅꯤꯄꯨꯔꯤ ꯂꯧꯋꯦꯕ꯫ ꯑꯗꯨ ꯃꯥꯅ, ꯃꯥꯏ ꯀ꯭ꯂꯥꯁꯁꯦ ꯑꯩꯈꯣꯏꯅ ꯌꯥꯎꯔꯒ, ꯑꯩꯈꯣꯏ ꯑꯍꯨꯝ ꯃꯔꯤꯁꯦ ꯍꯧꯖꯤꯛ ꯁꯤꯒꯦ ꯍꯥꯏꯗꯣ꯫ ꯑꯗꯨꯒ ꯍꯧꯖꯤꯛ ꯑꯃꯗꯤ ꯁꯤꯗ꯭ꯔꯦ꯫ ꯍꯧꯖꯤꯛ ꯃꯥꯁꯨ ꯍꯧꯖꯤꯛ ꯀꯩꯅꯣ ꯂꯧꯕ ꯌꯥꯗ꯭ꯔꯦ꯫ ꯑꯩꯈꯣꯏꯒꯤ ꯃꯃꯥꯏ ꯃꯃꯤꯡ ꯄꯨꯡꯄꯣꯝ ꯄꯣꯝꯈ꯭ꯔꯦ꯫ ꯃꯈꯣꯡꯒ ꯄꯣꯝ ꯂꯩꯌꯦꯕꯀꯣ꯫ ꯑꯩꯈꯣꯏ ꯑꯍꯨꯝ ꯃꯔꯤꯁꯦ ꯂꯥꯡꯉꯗꯤ ꯑꯣꯖꯥ ꯒꯧꯔꯤꯗꯥꯁꯁꯤꯅꯅꯦ, "ꯍꯧꯒꯠꯂꯣ" ꯑꯗꯨꯗ ꯑꯩꯈꯣꯏ ꯂꯦꯞꯍꯜꯂꯦ꯫ ꯑꯗꯩꯗꯤ ꯀꯔꯤꯅꯣ ꯇꯧꯗꯦ꯫ ꯑꯣꯖꯥ ꯑꯩꯅꯅꯦ ꯈꯔ ꯆꯤꯟ ꯀꯟꯖꯔꯦ꯫ "ꯑꯣꯖꯥ ꯀꯩꯗꯧꯔꯦ? ꯅꯪ ꯋꯥ ꯉꯥꯡꯅꯕ ꯄꯥꯔꯁꯦꯟꯇꯦꯖ ꯀꯛꯑꯦ꯫" ꯑꯗꯒꯤ ꯑꯣꯖꯥꯅ ꯃꯔꯝꯗ ꯍꯥꯏꯌꯣ ꯑꯩꯈꯣꯏ ꯂꯥꯛꯅꯣ, ꯅꯪ ꯄꯥꯔꯁꯦꯟꯇꯦꯖ ꯀꯛꯑꯦ꯫ ꯅꯪ ꯍꯦꯛ ꯉꯥꯡꯉꯤ ꯀꯛꯀꯅꯤ꯫ ꯑꯗꯨꯗꯤ ꯑꯩꯅꯅꯦ ꯁꯥꯇ꯭ꯔꯅ ꯉꯥꯡꯕꯗ ꯀꯩꯅꯣ ꯇꯧꯗꯕ, ꯑꯗꯩꯗꯤ ꯃꯥꯅꯅꯦ, ꯄꯥꯔꯁꯦꯟꯇꯦꯖ ꯀꯛꯑꯗꯤ ꯑꯩꯈꯣꯏ ꯄꯔꯤꯈꯥ ꯊꯥ ꯌꯥꯗꯦꯕ꯫ ꯑꯗꯨꯁꯤꯗꯗꯤ 60% ꯑꯣꯏꯔꯦ, ꯑꯩ ꯆꯞ ꯆꯥ ꯈꯪꯗ꯭ꯔꯦꯀꯣ꯫ ꯑꯗꯒꯤ ꯑꯗꯨ ꯅꯨꯃꯤꯠ 6ꯅꯤ ꯀꯥꯗꯦ, 100 ꯀꯥꯗꯦ ꯑꯗꯨꯝ ꯂꯩꯗꯅ꯫ ꯑꯗꯨꯗꯤ ꯑꯩꯅꯅꯦ, "ꯑꯦ, ꯑꯣꯖꯥ ꯀꯛꯅꯤꯡ ꯀꯛꯆꯧ ꯁꯨꯅꯤ" ꯍꯥꯏꯌꯦꯀꯣ꯫ ꯃꯌꯥꯝ ꯋꯥ ꯅꯣꯛꯑꯦꯕꯀꯣ꯫ ꯑꯗꯩ ꯅꯨꯃꯤꯠꯇꯒꯤ ꯀ꯭ꯂꯥꯁ ꯌꯥꯎꯗ꯭ꯔꯦ꯫ ꯑꯗꯩꯗꯤ ꯃꯅꯤꯄꯨꯔꯤꯁꯦ ꯄꯥꯔꯁꯦꯟꯇꯦꯖ ꯁꯨꯗ꯭ꯔꯦꯅꯦ꯫ ꯑꯩꯁꯦ 20, 10 ꯑꯃ ꯀꯩꯅꯣ ꯋꯥꯠꯂꯦꯅꯦ꯫ ꯑꯗꯒꯤꯗꯤ ꯃꯥꯏ ꯃꯅꯥꯛꯇ ꯆꯠꯂꯦ ꯑꯩꯁꯦ꯫ ꯃꯥꯁꯦ ꯄꯨꯡꯗꯣꯟꯗ ꯉꯥꯔꯗꯅ ꯂꯥꯏꯔꯤꯛ ꯑꯃ ꯄꯥ ꯂꯩꯔꯝꯃꯦ꯫ "ꯀꯩꯗꯧꯔꯦ? ꯏꯕꯨꯡꯉꯣ ꯉꯥꯎꯁꯤꯟꯅꯕꯅ" ꯍꯥꯏꯌꯦꯀꯣ꯫ "ꯑꯣꯖꯥ ꯄꯥꯔꯁꯦꯟꯇꯦꯖ ꯁꯨꯗꯦ꯫" "ꯅꯪ ꯁꯨꯅꯤ ꯍꯥꯏꯗꯥꯏ ꯅꯪꯕꯨ?" ꯀꯥꯏ ꯍꯥꯏꯌꯦꯕꯀꯣ꯫ ꯑꯗꯩ "ꯑꯁ ꯑꯣꯖꯥ ꯑꯩ" ꯀꯥꯏꯅ ꯃꯥꯒꯤ ꯉꯁꯥꯏ ꯉꯥꯡ, "ꯑꯣꯖꯥ ꯈꯔ ꯍꯥꯞꯄꯤꯌꯣ"ꯀꯣ ꯍꯥꯏ ꯇꯧꯔꯒ ꯃꯥ "ꯍꯥꯞꯄꯤꯒꯦ, ꯍꯥꯞꯄꯤꯒꯦ, ꯅꯪ ꯌꯥꯝ ꯉꯥꯎꯁꯤꯟꯅꯩ ꯑꯗꯣ, ꯅꯪ ꯅꯨꯡꯁꯤꯗꯦ" ꯇꯧꯅ꯫ ꯑꯗꯩ ꯍꯥꯞꯇꯅ ꯄꯔꯤꯈꯥꯁꯦ ꯊꯥꯔꯦ꯫ ꯃꯗꯨ 67, 8ꯗꯒꯤ ꯀꯣꯂꯦꯖ ꯂꯣꯏꯔꯦꯀꯣ꯫ ꯃꯥꯗꯤ ꯃꯅꯤꯄꯨꯔꯤꯒꯤꯅꯤꯅ ꯃꯣꯏꯁꯤ ꯃꯅꯤꯄꯨꯔꯒꯤ ꯂꯥꯏꯔꯤꯛ ꯐꯣꯡꯕ ꯈꯣꯠꯄ ꯐꯪꯁꯟ ꯅꯨꯡꯁꯟ ꯇꯧꯕꯀꯣ꯫ ꯃꯥꯅ ꯑꯩ ꯃꯤꯡꯁꯦ ꯆꯞ ꯆꯥꯗꯤ ꯈꯪꯗꯖꯥꯠꯅꯤ, ꯁꯛ ꯈꯪꯕ꯫ ꯃꯁꯤꯅ ꯊꯦꯡꯉꯀꯥꯟꯗ ꯑꯩꯅ ꯔꯦꯗꯤꯑꯣ ꯗ꯭ꯔꯃꯥꯁꯤ ꯏꯔꯀꯥꯟꯗ ꯉꯁꯥꯏ ꯂꯣꯟ ꯊꯣꯛꯇꯣꯛꯄ ꯂꯣꯟꯗꯣ, ꯃꯁꯤ ꯃꯥꯅ ꯁꯨꯝ ꯇꯥꯔꯒ ꯉꯁꯥꯏꯒꯤ ꯀ꯭ꯔꯤꯁꯅꯃꯣꯍꯟꯗꯒ ꯁꯨꯝ ꯍꯥꯏꯖꯥꯠꯅꯤꯗ, "ꯃꯁꯤ ꯑꯉꯥꯡꯗꯣ ꯐꯩ ꯈꯣꯠꯂꯦ" ꯀꯥꯏ ꯁꯨꯝ ꯍꯥꯏꯖꯥꯠꯅꯤ꯫ ꯑꯩꯅꯗꯤ ꯈꯪꯗꯕ꯫ ꯃꯗꯨ ꯑꯔꯤꯕ ꯀ꯭ꯔꯤꯁꯅꯃꯣꯍꯟꯗꯤ ꯃꯣꯏꯗꯤ ꯑꯃꯨꯛ ꯇꯤꯟꯅꯕ꯫ ꯑꯗꯩ ꯅꯣꯡꯃ ꯗꯥꯟꯁ ꯑꯦꯀꯥꯗꯃꯤꯗ ꯂꯤꯇꯔꯦꯆꯔꯒꯤ ꯐꯪꯁꯟ ꯑꯃ ꯇꯧꯕꯗ ꯑꯩꯁꯨ ꯕꯥꯇꯣꯟ ꯇꯧꯕ ꯂꯥꯛꯄ꯫ ꯑꯩꯁꯦ ꯃꯅꯤꯡ ꯐꯝꯃꯦ꯫ ꯀ꯭ꯔꯤꯁꯅꯃꯣꯍꯟ ꯏꯅꯥꯛ ꯐꯝꯃꯦ꯫ ꯑꯣꯖꯥ ꯒꯧꯔꯤꯆꯥꯁꯤ ꯆꯪꯈꯤ꯫ ꯑꯗꯩꯗꯤ ꯃꯥ ꯑꯩꯈꯣꯏꯁꯨ ꯎꯔꯝꯗꯦꯀꯣ꯫ ꯑꯗꯩ ꯑꯣꯖꯥ ꯒꯧꯔꯤꯆꯥꯁꯦ ꯅꯨꯡꯁꯤꯔꯦ, ꯁꯨꯃꯥꯏꯅ ꯋꯥꯔꯤ ꯂꯤꯕ꯫ "ꯑꯦ, ꯂꯥꯛꯑꯣ, ꯃꯥꯅ ꯅꯪ ꯌꯥꯝ ꯊꯥꯒꯠꯄꯅꯦꯅ꯫" ꯀ꯭ꯔꯤꯁꯅꯃꯣꯍꯟꯁꯤꯅ ꯑꯩꯁꯦ ꯑꯣꯖꯥ ꯒꯧꯔꯤꯆꯥꯁꯤ ꯃꯃꯥꯡ ꯄꯨꯁꯜꯂꯦ꯫ "ꯑꯣꯖꯥ ꯁꯤ ꯈꯪꯕ꯭ꯔꯥ?" "ꯑꯁ, ꯈꯪꯉꯤꯅꯦ꯫ ꯃꯁꯤꯅ ꯑꯩꯁꯨ ꯑꯣꯜꯂꯛꯈ꯭ꯔ ꯄꯣꯠꯅꯤꯅꯦ" ꯀꯥꯏ ꯍꯥꯏꯌꯦꯀꯣ꯫ ꯑꯗꯨꯒ ꯑꯣꯖꯥ ꯂꯣꯟ ꯊꯣꯛꯇꯕꯒꯤ ꯂꯣꯟ ꯏꯕ ꯃꯣꯏꯔꯥꯡꯊꯦꯝ ꯏꯅꯥꯎꯁꯨ ꯁꯤ ꯃꯥꯅ, "ꯑꯁ, ꯏꯕꯨꯡꯉꯣ", ꯍꯥꯏꯗꯤ ꯃꯨꯟꯅ ꯉꯛꯑ ꯌꯦꯡꯒꯅ, ꯀꯣꯜꯂꯒꯅ, "ꯅꯪꯒꯅ ꯄꯣꯛꯄꯗ ꯋꯤꯁꯤꯡ ꯄꯤꯔꯦꯀꯣ꯫ ꯅꯪ ꯏꯔꯛꯈꯣꯀꯣ, ꯅꯪ ꯏꯔꯛꯈꯣꯀꯣ" ꯍꯥꯏꯅꯀꯣ꯫ ꯃꯗꯨꯅꯁꯨ ꯁꯨꯝ ꯑꯩꯈꯣꯏ ꯂꯤꯂꯥ ꯃꯈꯥ ꯆꯠꯊꯕꯁꯦꯀꯣ, ꯍꯧꯖꯤꯛꯐꯥꯎ ꯏꯔꯤꯗꯀꯣ꯫ ꯅꯨꯡꯁꯤ, ꯃꯥ ꯂꯩꯈꯤꯗ꯭ꯔꯦ꯫ ꯑꯗꯩ ꯑꯃꯅꯅꯦ, ꯑꯣꯖꯥ ꯑꯃꯅꯅꯦ, ꯅꯨꯡꯁꯤꯖꯥꯠꯅꯤ꯫ ꯍꯤꯁꯇ꯭ꯔꯤꯒꯤ ꯑꯣꯖꯥ ꯁꯨꯃ ꯒꯣꯔꯦꯟ ꯆꯉꯥꯃꯈꯥꯗꯩꯅꯦ꯫ ꯃꯥ ꯂꯥꯁ ꯄꯦꯔꯦꯗ ꯍꯦꯛ ꯊꯣꯛꯄ꯫ ꯑꯗꯨꯗꯅꯦ ꯑꯩꯁꯤꯅ ꯆꯪꯉꯒꯅꯦ, ꯔꯣꯜ ꯈꯣꯡꯉꯒ "ꯌꯦꯁ ꯁꯥꯔ" ꯍꯥꯏꯔꯒ ꯍꯦꯛꯇ ꯊꯣꯛꯂꯛꯄ꯫ ꯊꯣꯛꯑꯒꯦ ꯍꯥꯏꯗꯕ꯫ ꯔꯣꯜ ꯀꯧꯕ ꯂꯣꯏꯕ ꯅꯠꯇꯕ ꯍꯦꯛꯇ ꯊꯣꯛꯄ꯫ ꯑꯣ, ꯑꯦꯇꯦꯟꯗꯦꯟꯁꯇꯨꯒꯤꯗꯪ ꯆꯪꯕ꯫ ꯆꯪꯕ꯫ ꯑꯗꯩ ꯅꯣꯡꯃꯗꯤ ꯃꯥꯅ, "ꯉꯥꯏꯈꯣ, ꯉꯥꯏꯈꯣ, ꯏꯕꯨꯡꯉꯣ, ꯅꯪ ꯉꯥꯏꯈꯣ" ꯇꯧꯔꯦ꯫ ꯑꯗꯩꯗꯤ, "ꯑꯣꯖꯥ, ꯀꯩ?" "ꯅꯪꯅꯦ ꯕꯦꯕꯥꯔ ꯌꯥꯎꯗꯦ, ꯅꯪꯅ ꯀꯩꯅꯣ ꯇꯧꯔꯒ ꯔꯣꯜ ꯈꯨꯝꯃꯝꯃꯒ ꯆꯠꯂꯒ ꯅꯪ ꯊꯣꯛꯑꯒꯦꯁꯨ ꯍꯥꯏꯗꯦ, ꯑꯃꯁꯨ ꯍꯥꯏꯗꯦꯀꯣ꯫ ꯅꯪ ꯍꯌꯦꯡꯈꯩꯅꯦ ꯁꯨꯡꯂꯥꯛ ꯂꯥꯛꯀꯅꯨ, ꯅꯪꯅ ꯑꯗꯨꯃꯥꯏꯅ ꯇꯧꯗꯣ ꯌꯥꯝ ꯅꯨꯡꯉꯥꯏꯇꯦ꯫ ꯅꯪꯒꯤ ꯄꯥꯔꯁꯦꯟꯇꯦꯖꯁꯦ ꯂꯣꯏꯅ ꯅꯨꯡꯇꯤꯒꯤ ꯍꯥꯞꯄꯤꯔꯅꯤꯀꯣ, ꯅꯪ ꯍꯌꯦꯡꯈꯩ ꯂꯥꯛꯑꯅꯨꯀꯣ, ꯀꯥꯗꯦꯕꯀꯣ꯫ ꯃꯁꯤꯅ ꯈꯔ ꯂꯩꯔꯒ ꯑꯩꯈꯣꯏꯒꯤ ꯑꯦꯔꯣꯄ꯭ꯂꯦꯟꯁꯦ ꯍꯧꯖꯤꯛ ꯄꯥꯏꯔꯤꯕꯁꯤꯅ ꯕꯣꯌꯤꯡ ꯀꯧꯋꯤꯗ꯫ ꯐꯣꯀꯔ ꯐ꯭ꯔꯦꯟꯁꯤꯞ ꯑꯃ ꯂꯩꯔꯝꯃꯦ, ꯃꯤ 120ꯒ ꯇꯣꯡꯕ ꯑꯃ꯫ ꯃꯗꯨ ꯏꯍꯥꯟ ꯍꯥꯟꯕꯗ ꯃꯩꯇꯩ ꯃꯆꯥ ꯈꯔ ꯌꯥꯎꯈ꯭ꯔꯦꯀꯣ꯫ ꯑꯗꯨ ꯏꯝꯐꯥꯜꯗꯒꯤ ꯂꯥꯛꯑꯒ ꯄꯥꯏꯕꯗ ꯑꯩꯈꯣꯏꯒꯤ ꯆꯤꯡ, ꯑꯩꯈꯣꯏꯒꯤ ꯃꯅꯤꯄꯨꯔ ꯕꯣꯟꯗꯔ ꯍꯥꯏꯗ꯭ꯔꯥ ꯀꯥꯏꯗꯅꯣ ꯑꯗꯨ ꯇꯧꯗꯅ ꯌꯥꯎꯈꯤꯀꯣ꯫ ꯌꯥꯎꯈꯤ, ꯅꯨꯡꯁꯤ꯫ ꯃꯇꯝꯗ ꯑꯩꯁꯦ ꯂꯥꯏꯔꯤꯛ ꯇꯝꯃꯛꯄꯁꯤ ꯐꯖꯅ ꯀꯩꯅꯣ ꯇꯧꯔꯛꯇꯦ, ꯃꯑꯣꯡ ꯇꯥꯅ ꯇꯝꯃꯛꯇꯦ꯫ ꯑꯗꯩꯗꯤ ꯒ꯭ꯔꯦꯖꯨꯋꯦꯠꯇꯤ ꯎꯆꯤꯟ ꯅꯥꯆꯤꯟ ꯑꯣꯏꯍꯧꯔꯦ꯫ ꯑꯗꯩꯗꯤ ꯀꯩꯅꯣ ꯇꯧꯔꯝꯃꯦ, ꯅꯨꯡꯗꯥꯡꯗ ꯑꯩꯈꯣꯏ ꯀꯩꯅꯣ ꯂꯩꯔꯝꯃꯦ, ꯑꯩꯈꯣꯏꯒꯤ ꯅꯥꯏꯠ ꯀꯣꯂꯦꯖ ꯑꯃ ꯂꯩꯔꯝꯃꯦ, DM ꯀꯣꯂꯦꯖꯇ꯫ ꯑꯗꯨꯗ ꯑꯃꯨꯛ ꯄꯣꯂꯤꯇꯤꯀꯦꯜ ꯁꯥꯏꯟꯁ ꯃꯇꯦꯛ ꯑꯃ ꯇꯧꯔꯝꯃꯦ꯫ ꯑꯣꯖꯥ ꯒꯪꯒꯨꯃꯩ ꯀꯧꯕꯤꯁꯦ, ꯑꯣꯖꯥ ꯃꯥꯗꯤ ꯌꯥꯝ ꯐꯕꯅꯦ꯫ ꯑꯣꯖꯥ ꯒꯪꯒꯨꯃꯩ ꯑꯃ ꯀꯧꯕꯤꯅ ꯍꯧꯖꯤꯛ ꯐꯥꯎꯗꯅ ꯅꯣꯔꯠ ꯏꯁ ꯀꯥꯎꯟꯁꯤꯜꯒꯤ ꯃꯦꯝꯕꯔ ꯍꯥꯞꯄꯦ ꯀꯥꯏꯅ ꯉꯔꯥꯡ ꯅꯍꯥꯟꯒ ꯐꯦꯂꯤꯁꯤꯇꯦꯁꯟꯒ ꯄꯤꯔꯤꯁꯣ꯫ ꯄꯣꯂꯤꯇꯤꯁꯤꯌꯥꯟꯗꯣ꯫ ꯃꯥ ꯌꯥꯝ ꯐꯕ, ꯑꯗꯨꯒ ꯃꯥꯅ ꯑꯣꯖꯥ ꯑꯣꯏꯔꯝꯃꯦꯀꯣ꯫ ꯑꯩꯈꯣꯏ ꯑꯗꯨꯝꯁꯨ ꯊꯥ ꯑꯃ ꯀꯥꯔ ꯇꯣꯛꯑꯦ꯫ ꯑꯗꯩ ꯂꯣ ꯀꯣꯂꯦꯖꯁꯦ ꯑꯩ ꯆꯍꯤꯃꯨꯛ ꯀꯥꯔꯝꯃ ꯇꯣꯛꯑꯦ꯫ ꯑꯗꯩꯗꯤ ꯃꯅꯤꯄꯨꯔ ꯌꯨꯅꯤꯚꯔꯁꯤꯇꯤꯗ ꯍꯧꯖꯤꯛ ꯍꯥꯡꯉꯤꯕ ꯑꯩꯈꯣꯏ ꯃꯅꯤꯄꯨꯔꯤ ꯁꯕꯖꯦꯛꯁꯦ, ꯁꯤꯒꯤ ꯑꯍꯥꯟꯕ ꯕꯦꯁꯁꯤ DM college ꯀꯝꯄꯥꯎꯟꯗ ꯍꯤꯟꯗꯤ ꯄꯔꯤꯁꯠꯇ ꯃꯣꯏ ꯀꯩꯅꯣ ꯇꯧꯔꯝꯃꯦ, ꯑꯩꯈꯣꯏꯒꯤ ꯍꯥꯡꯉꯝꯃꯦ꯫ ꯃꯁꯤ ꯑꯩ ꯑꯦꯗꯃꯤꯁꯟꯁꯤ ꯑꯩ ꯐꯪꯉꯦꯀꯣ, ꯃꯤ ꯁꯥꯇ꯭ꯔ 1000ꯃꯨꯛ ꯂꯥꯛꯄꯁꯤꯗꯒꯤꯀꯣ 60 ꯈꯝꯗ ꯌꯥꯎꯔꯦꯀꯣ꯫ ꯍꯥꯏꯗꯤ ꯉꯁꯥꯏ ꯏꯟꯇꯔꯚ꯭ꯌꯨꯒ ꯑꯗꯩꯗꯤ ꯉꯁꯥꯏꯒꯤ ꯃꯥꯔꯛꯇꯣ ꯌꯦꯡꯕꯗ ꯑꯩ ꯈꯜꯂꯦ꯫ ꯑꯗꯨꯒ ꯑꯩꯁꯤ ꯊꯥ ꯑꯃꯃꯨꯛ ꯆꯠꯂꯝꯃ ꯑꯗꯨꯝ ꯇꯣꯛꯑꯦ, ꯉꯁꯥꯏ ꯑꯣꯏꯔꯅꯨꯗꯅꯀꯣ꯫ ꯑꯗꯩꯗꯤ ꯀꯥꯁꯃꯤꯔꯗ ꯀꯩꯅꯣ ꯆꯠꯂꯝꯃꯦ, ꯂꯥꯏꯔꯤꯛ ꯇꯝꯕ ꯆꯠꯂꯝꯃꯦ꯫ ꯑꯩꯈꯣꯏꯒꯤ ꯑꯥꯗ ꯃꯤꯡ ꯆꯠꯂꯛꯇꯦ ꯀꯣ, ꯉꯥꯎꯁꯤꯟꯅꯔꯒ ꯑꯗꯨꯝ ꯊꯣꯛꯂꯛꯑꯦ ꯀꯣ꯫ ꯑꯗꯨꯃꯥꯏꯅ ꯇꯧꯗꯅ ꯂꯥꯏꯔꯤꯛꯁꯦ ꯀꯔꯤ ꯇꯝꯕ ꯆꯪꯕꯤꯔꯨꯕ? MA political science ꯇꯝꯕꯅꯦ꯫ MA ꯇꯝꯕ꯫ ꯑꯗꯨ ꯏꯃꯥꯟꯅꯕ ꯑꯃꯒ ꯆꯠꯃꯤꯟꯅꯕꯅꯦ ꯀꯣ꯫ ꯑꯗꯨꯃꯥꯏꯅ ꯇꯧꯕꯗꯒꯤ ꯑꯩꯗꯤ ꯑꯥ ꯌꯧꯔꯒꯅ ꯑꯦꯖꯁꯁꯦ ꯑꯩꯈꯣꯏꯁꯤ ꯃꯥꯔꯛꯁꯦ ꯋꯥꯠꯄ, 40% ꯂꯧꯒꯗꯧꯕ꯫ ꯑꯗꯨꯒ ꯀꯩꯅꯣꯗꯤ ꯔꯤꯖꯥꯕꯇꯤ ꯆꯤꯊꯤꯗꯗꯤ ꯀꯩꯅꯣꯅ ꯑꯩꯈꯣꯏꯒꯤ ꯃꯣꯏꯔꯥꯡꯊꯦꯝ ꯃꯤꯀꯅ ꯀꯩꯅꯣ ꯏꯗꯨꯀꯦꯁꯟ ꯃꯤꯅꯤꯁꯇꯔ ꯑꯣꯏꯔꯗꯤ, MP ꯑꯣꯏꯔꯗꯤ ꯇꯧꯗꯦ, ꯏꯗꯤ ꯏꯈ꯭ꯔꯒ꯫ ꯑꯗꯩ ꯃꯌꯥꯝ ꯁꯦꯁꯟ ꯍꯧꯔꯝꯃꯒꯅꯦ ꯑꯩꯈꯣꯏꯁꯤ ꯃꯥꯔꯛ 40 ꯑꯣꯏꯗꯕꯒꯤ ꯀꯩꯅꯣ ꯇꯧꯅꯦ ꯍꯥꯏꯌꯦꯕ꯫ ꯁꯦꯂꯦꯛ ꯇꯧꯔꯛꯇ꯭ꯔꯕ? ꯇꯧꯗꯕ꯫ ꯑꯗꯨꯒ ꯑꯩꯈꯣꯏꯒꯤ ꯔꯤꯇꯟ ꯇꯦꯁ ꯑꯃ ꯇꯧꯅꯤ ꯍꯥꯏꯕ꯫ ꯑꯗ ꯑꯩꯗꯤ ꯀꯃꯥꯏꯅ ꯇꯧꯒꯦꯗ, ꯁꯤꯗꯩ ꯊꯛꯑ ꯆꯥꯒ ꯂꯣꯏ ꯍꯩꯈꯤꯕꯅꯤꯅ ꯄꯥꯒꯟ ꯃꯔꯛꯇ ꯆꯪꯉꯒ ꯖꯨꯋꯥꯁꯨ ꯁꯥꯟꯅꯩꯀꯣ꯫ ꯌꯨꯁꯨ ꯑꯗꯨꯝ ꯑꯣꯔꯣ ꯑꯣꯔꯣ ꯂꯩ ꯂꯩꯕ꯫ ꯑꯩꯗꯤ ꯀꯔꯤꯝ ꯕꯣꯔꯤꯡ ꯑꯣꯏꯗꯕ꯫ ꯆꯠꯃꯤꯟꯅꯩ ꯏꯃꯥꯟꯅꯕꯁꯦ ꯃꯥ ꯕꯣꯔꯤꯡ ꯌꯥꯝ ꯑꯣꯏꯔꯕ꯫ ꯑꯗꯩꯗꯤ ꯃꯥꯁꯨ ꯃꯥꯅ ꯈꯤꯇꯪ ꯅꯦꯝꯃꯦ꯫ ꯑꯗꯩꯗꯤ ꯑꯗꯨꯃꯥꯏꯅ ꯇꯧꯕꯗꯩꯗꯤ ꯀꯩꯅꯣ ꯇꯧꯔꯁꯦ, ꯊꯣꯛꯑꯁꯦ ꯊꯣꯛꯂꯛꯑꯦ꯫ ꯑꯣ, ꯇꯝꯗ꯭ꯔꯦ꯫ ꯇꯝꯗ꯭ꯔꯦ꯫ ꯀꯣꯏꯔꯒ ꯈꯔ ꯑꯗꯨꯝ ꯊꯥ ꯑꯗꯨꯒꯤ ꯃꯈꯥꯏꯃꯨꯛ ꯂꯩꯔꯝꯃꯒ ꯊꯣꯛꯂꯛꯑꯦ꯫ ꯑꯗꯨ ꯏꯌꯥꯝꯕ ꯉꯁꯥꯏꯒꯤ ꯑꯩꯈꯣꯏ ꯗꯥꯛꯇꯔ ꯏꯌꯥꯝꯕꯁꯦ, ꯃꯣꯏꯗꯤ ꯐꯥꯔ ꯁꯥꯏꯗꯤ ꯑꯣꯏꯌꯦꯕ ꯃꯣꯏꯗꯤ꯫ ꯀꯩꯗꯧꯔꯒ ꯍꯤꯡꯅꯤ, ꯀꯩꯗꯧꯔ ꯇꯧꯅꯤ ꯍꯥꯏꯗꯅ ꯃꯥꯗꯤ ꯗꯥꯛꯇꯔ ꯑꯣꯏꯔꯤꯅꯦꯕ꯫ ꯑꯩꯁꯤꯅꯅꯦ, ꯑꯩꯈꯣꯏꯅ ꯂꯥꯏꯔꯤꯛ ꯇꯝꯃꯤꯁꯦ ꯀꯩꯗꯧꯗꯣꯏꯅꯣ ꯈꯪꯗꯕ꯫ ꯑꯗꯨꯅ ꯃꯥꯅꯅꯦ ꯑꯩꯁꯤ ꯗꯥꯛꯇꯔ ꯅꯠꯇ꯭ꯔꯒ, ꯃꯇꯝꯗꯨ ꯗꯥꯛꯇꯔ ꯏꯟꯖꯤꯅꯤꯌꯥꯔ ꯍꯥꯏꯅ ꯂꯣꯏꯔꯦꯀꯣ꯫ ꯗꯥꯛꯇꯔ ꯅꯠꯇ꯭ꯔꯒ ꯏꯟꯖꯤꯅꯤꯌꯥꯔ ꯑꯣꯏꯅꯕꯅꯦ ꯃꯥꯅ ꯃꯦꯀꯥꯅꯤꯛꯁ ꯁꯥꯏꯟꯁ ꯂꯧꯍꯜꯂꯦ꯫ ꯑꯩ ꯅꯝꯕꯔ ꯐꯪꯗꯦ꯫ ꯑꯗꯨꯅ ꯀꯣꯂꯦꯖ ꯀꯥꯀꯥꯟꯗ ꯂꯧꯕ ꯌꯥꯗ꯭ꯔꯦ꯫ ꯑꯗꯨ ꯃꯥꯅ ꯑꯗꯨꯗꯤ ꯃꯥꯗꯤ ꯀꯩꯅꯣ ꯂꯩꯔꯦ, ꯑꯩꯈꯣꯏꯒꯤ ꯒꯨꯍꯥꯇꯤ ꯂꯩ, ꯑꯗꯨ ꯅꯪꯅ ꯖꯤꯑꯣꯒ꯭ꯔꯥꯐꯤ ꯑꯣꯅꯔꯁ ꯂꯧ꯫ ꯃꯥꯅ ꯎꯕꯁꯦ ꯖꯤꯑꯣꯒ꯭ꯔꯥꯐꯤ ꯑꯣꯅꯔꯁ ꯂꯧ ꯀꯥꯟꯅꯅꯦꯅ꯫ ꯖꯤꯑꯣꯒ꯭ꯔꯥꯐꯤ ꯑꯣꯅꯔꯁ ꯂꯧꯔꯒ ꯑꯗꯨꯝ ꯉꯁꯥꯏ ꯀꯣꯂꯦꯖ ꯀ꯭ꯂꯥꯁ ꯌꯥꯎꯗꯅ ꯑꯗꯨꯝ ꯇꯣꯛꯑꯦꯅꯀꯣ꯫ ꯇꯣꯛꯑꯦ꯫ ꯑꯗꯩꯗꯤ ꯃꯥꯅ ꯑꯃꯨꯛ ꯑꯗꯨ ꯃꯌꯥꯝꯗꯨ ꯑꯣꯏꯗ꯭ꯔꯀꯥꯟꯗ ꯖꯔꯅꯦꯂꯤꯖꯝ ꯇꯝꯃꯣꯅ ꯑꯃꯨꯛ ꯍꯥꯏꯀꯣ꯫ ꯑꯗꯨ ꯃꯥꯅꯗꯤ ꯁꯨꯝ ꯎꯕ ꯁꯨꯝ꯫ ꯑꯗꯨ ꯑꯩꯅ ꯁꯨꯝ ꯎꯗꯕ꯫ ꯑꯗꯨ ꯅꯨꯡꯁꯤ꯫ ꯑꯗꯨꯕꯨꯅꯦ ꯑꯩꯅ ꯁꯨꯝ ꯈꯟꯕꯗꯅ ꯂꯥꯏꯐꯁꯦꯀꯣ꯫ ꯂꯥꯏꯐꯁꯤ ꯑꯩꯒꯤ ꯑꯣꯏꯍꯧꯗꯕ ꯃꯌꯥꯝꯁꯦ, ꯃꯁꯤꯅ ꯑꯩ ꯐꯕ ꯑꯃꯨꯛ ꯂꯩꯔꯤꯕ ꯑꯩꯅ ꯑꯃꯨꯛꯀꯣ꯫ ꯀꯔꯤꯅꯣꯗꯅꯀꯣ, ꯈꯨꯗꯝ ꯍꯥꯏꯔꯕꯗ, ꯑꯩꯁꯤ ꯌꯥꯝ ꯉꯟꯅ ꯁꯣꯛ, ꯍꯧꯖꯤꯛ ꯉꯁꯥꯏ ꯂꯤꯂꯥꯒꯤꯗꯤ ꯁꯣꯛ 72, 73 ꯁ꯭ꯋꯥꯏꯁꯦ, ꯁꯦꯟꯁꯁ ꯑꯣꯐꯤꯁꯇ ꯃꯤ ꯑꯃꯈꯛꯅ ꯑꯩꯈꯣꯏꯒꯤ ꯍꯧꯖꯤꯛ ꯏꯗꯨꯀꯦꯁꯟꯒꯤ ꯀꯩꯅꯣ ꯄꯨꯔꯤꯕ ꯗꯤꯂꯤꯞꯀꯤ ꯃꯄꯥꯁꯦ, ꯑꯩꯈꯣꯏꯒꯤ ꯍꯋꯥꯏꯕꯝ ꯗꯤꯂꯤꯞꯁꯤ IAS ꯂꯥ ꯃꯣꯏꯁꯦ, ꯁꯤꯒꯤ ꯃꯄꯥꯁꯤ ꯁꯦꯟꯁꯁꯀꯤ ꯗꯥꯏꯔꯦꯛꯇꯔ ꯑꯣꯏꯔꯝꯃꯦ꯫ ꯃꯥꯅ ꯇꯧꯔꯒ ꯑꯩꯁꯦ ꯀ꯭ꯂꯥꯔꯛ ꯍꯥꯞꯄꯝꯃꯦ꯫ ꯑꯩꯁꯦ ꯀ꯭ꯂꯥꯔꯛ ꯑꯣꯏꯅꯤꯡꯗꯦꯕ꯫ ꯉꯁꯥꯏ ꯀꯔꯤ ꯇꯧꯗꯒꯦꯗꯤ ꯈꯪꯗꯦꯕ ꯑꯩꯁꯤꯅꯅꯦ꯫ ꯀꯥꯔ ꯇꯣꯡꯕ ꯌꯨꯝ ꯐꯖꯅ ꯀ꯭ꯂꯥꯔꯛ ꯀꯩꯀꯥꯁꯦ ꯇꯟꯕ ꯀꯣ꯫ ꯑꯗꯨ ꯃꯇꯝꯗ ꯑꯩꯈꯣꯏꯁꯦ ꯏꯇꯣꯝꯗ ꯍꯣꯇꯦꯜ ꯆꯪꯗꯦ, ꯁꯤꯅꯦꯃꯥ ꯊꯥꯔꯠ ꯀ꯭ꯂꯥꯁ ꯐꯝꯗꯦꯀꯣ꯫ ꯋꯥꯈꯜꯗꯤ ꯆꯥꯎꯕ, ꯑꯗꯩ ꯃꯌꯥꯝ ꯇꯨꯔꯦꯟ ꯃꯄꯥꯟ ꯈꯣꯏ ꯆꯣꯞꯄ ꯌꯥꯎꯗꯦ, ꯏꯟ ꯆꯤꯡꯕ ꯌꯥꯎꯗꯦꯀꯣ꯫ ꯑꯗꯒꯤ ꯍꯥꯏꯁꯦ ꯍꯣꯇꯦꯜꯗꯤ ꯏꯇꯣꯝ ꯆꯪꯉꯛꯇꯦ, ꯍꯣꯇꯦꯜ ꯃꯆꯥ ꯈꯣꯡꯅꯥꯡ ꯐꯝꯕꯒ ꯌꯥꯎꯗꯦꯀꯣ꯫ ꯋꯥꯈꯜꯗꯤ ꯑꯗꯨꯒ ꯀꯩꯗꯧꯗꯣꯏꯅꯣꯗꯤ ꯈꯪꯗꯕꯀꯣ꯫ ꯑꯗꯨꯃꯥꯏꯅ ꯇꯧꯔꯦ꯫ ꯑꯗꯨꯅ ꯀ꯭ꯂꯥꯔꯛꯁꯦ ꯇꯣꯛꯑꯦꯀꯣ꯫ ꯑꯗꯩꯗꯤ ꯑꯃꯨꯛ ꯀꯩꯅꯣ ꯇꯧꯔꯦ, ꯑꯩꯈꯣꯏꯒꯤ ꯕꯤꯖꯦꯟꯗ꯭ꯔ ꯊꯣꯡ ꯀꯩꯅꯣꯒ ꯑꯩꯈꯣꯏ ꯂꯥꯟꯊꯣꯛꯐꯝꯁꯤ ꯁ꯭ꯀꯨꯜ ꯑꯃ ꯑꯩꯈꯣꯏ ꯂꯤꯡꯈꯠꯂꯦ ꯀꯣ꯫ ꯃꯇꯝꯗꯨ BA pass ꯇꯧꯕꯁꯦ ꯏꯇꯣꯝꯇꯅꯤ꯫ ꯑꯗꯩ ꯒꯣꯔꯃꯦꯟ ꯂꯧꯁꯤꯟꯗꯣꯔꯦꯒ ꯇꯣꯛꯏꯅꯦ꯫ ꯑꯣꯖꯥ ꯑꯣꯏꯅꯤꯡꯗꯦꯅꯀꯣ꯫ ꯇꯣꯛꯏꯅꯦ꯫ ꯑꯗꯨꯅ ꯑꯀꯣꯟꯕꯗ SDC ꯑꯍꯥꯟꯕ MPSCꯒꯤꯁꯦ ꯑꯩꯈꯣꯏ ꯌꯥꯎꯋꯦꯗꯅ, ꯍꯧꯖꯤꯛꯇꯤ ꯍꯥꯟꯅ ꯌꯥꯝ ꯐꯥꯎꯔꯝꯃꯤꯕ ꯑꯩꯈꯣꯏ ꯔꯣꯃꯦꯟ ꯍꯣꯏ, ꯁꯗꯥꯝ, ꯑꯩꯈꯣꯏꯒꯤ ꯁꯃꯥꯟ ꯖꯒꯥꯏ ꯃꯌꯥꯝꯁꯦ ꯑꯩꯈꯣꯏ ꯊꯥꯏ꯫ ꯑꯗꯒꯤ SDCꯁꯦ ꯑꯩꯈꯣꯏ ꯃꯤ 2000ꯃꯨꯛ ꯊꯥꯕꯗ ꯔꯤꯇꯟ ꯇꯦꯁꯇ ꯃꯣꯏ ꯃꯤ 600ꯃꯨꯛ ꯄꯥꯁ ꯇꯧꯋꯦ ꯀꯣ꯫ ꯑꯗꯣ ꯑꯩ ꯄꯥꯁ ꯇꯧꯔꯦꯀꯣ꯫ ꯑꯗꯨꯒꯤ ꯃꯇꯝꯗ ꯑꯩ ꯁꯣꯝꯕꯅꯤꯅ ꯑꯩꯈꯣꯏ ꯏꯌꯥꯝꯕꯁꯦ ꯇꯃꯦꯡꯂꯣꯡ ꯗꯥꯛꯇꯔ ꯑꯣꯏꯌꯦ꯫ ꯅꯪ ꯄꯩꯁꯥ ꯈꯔ ꯄꯤꯖꯗꯗꯤ ꯌꯥꯔꯣꯏ, ꯊꯤꯌꯨꯅꯀꯣ꯫ 15,000ꯒꯨꯝꯕ ꯄꯤꯁꯦ꯫ ꯑꯣ, ꯄꯩꯁꯥ ꯄꯤꯖꯕꯁꯦ ꯑꯗꯨꯝ ꯑꯗꯨ ꯃꯇꯝꯗꯨꯗ ꯑꯗꯣ ꯑꯌꯥꯝꯕꯅꯗꯤ ꯈꯜꯂꯤꯗꯣ ꯑꯐꯕꯗꯤ ꯑꯐꯕꯅꯦ꯫ ꯑꯩ ꯈꯪꯅ ꯈꯥꯏꯕꯣꯡꯗꯤ ꯑꯐꯕ, ꯈꯥꯏꯕꯣꯡꯅ ꯄꯩꯁꯥ ꯆꯥꯕꯀꯣ꯫ ꯄꯩꯁꯥ ꯐꯤꯕꯝꯗ ꯂꯩꯇꯕꯗ ꯌꯥꯎꯈꯤꯗꯕ ꯋꯥꯗꯅꯤ ꯀꯣ꯫ ꯄꯩꯁꯥ ꯐꯤꯕꯝ ꯈꯪꯈꯤꯗꯅꯅꯦ꯫ ꯑꯗꯨ ꯏꯟꯇꯔꯚ꯭ꯌꯨꯗꯣ ꯁꯣꯛꯂꯛꯄ꯫ ꯍꯧꯖꯤꯛꯇꯤ ꯏꯟꯇꯔꯚ꯭ꯌꯨꯗꯣ ꯈꯔ ꯐꯔꯅꯤ꯫ ꯃꯇꯝꯗꯨꯗꯗꯤ ꯏꯟꯇꯔꯚ꯭ꯌꯨꯗꯣ ꯀꯔꯤ ꯍꯥꯏꯅꯤ, ꯑꯩꯈꯣꯏꯁꯦ ꯊꯋꯥꯏ ꯌꯥꯎꯗ꯭ꯔꯗꯤ ꯀꯣꯟꯅꯗꯗꯤ ꯑꯩꯅ ꯂꯥꯏꯔꯤꯛꯁꯦ ꯄꯥꯈꯠꯂꯦ, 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 ꯄꯥꯈꯠꯂꯦ꯫ ꯑꯦꯛꯁꯇꯦꯟꯁꯟ ꯑꯣꯐꯤꯁꯥꯔꯒꯤ ꯑꯃ ꯏꯟꯇꯔꯚ꯭ꯌꯨ ꯑꯃ ꯌꯥꯎꯅ ꯇꯧꯋꯦꯕ꯫ ꯖꯦꯅꯔꯦꯜ ꯅꯣꯂꯦꯖꯁꯦ ꯑꯩꯅ ꯔꯤꯇꯟ ꯇꯦꯁꯁꯦ ꯖꯦꯅꯔꯦꯜ ꯅꯣꯂꯦꯖ ꯌꯨꯝꯗ ꯂꯥꯛꯑ ꯌꯦꯡꯗꯅ ꯑꯩꯈꯣꯏꯒꯤ ꯀꯔꯤ ꯍꯥꯏꯅꯤ, ꯃꯥꯔꯛ ꯀꯩꯅꯣ 80 ꯄꯤꯕꯁꯦ ꯑꯃꯃꯝ ꯄꯤꯕ 80ꯁꯦ ꯂꯣꯏ ꯆꯨꯝꯃꯦꯕ꯫ ꯑꯗꯨꯅ ꯑꯩꯅ ꯉꯁꯥꯏꯒꯤ ꯑꯩꯈꯣꯏ ꯔꯣꯜ ꯅꯝꯕꯔ 29, 30 ꯂꯩꯔꯝꯃꯤꯁꯦ ꯑꯩꯈꯣꯏꯁꯦ ꯂꯥꯏꯔꯤꯛ ꯄꯥꯗꯕꯩꯅꯦꯕ꯫ ꯃꯥꯅꯤ, ꯃꯥꯅꯤ꯫ ꯀꯣꯟꯅꯗ ꯏꯇꯤꯡ ꯂꯩꯅ ꯍꯣꯠꯅꯔ ꯀꯥꯟꯗꯗꯤ 80ꯗ 80 ꯂꯣꯏ ꯆꯨꯝꯃꯝꯃꯤꯅꯦꯕ꯫ ꯑꯗꯨꯗ ꯉꯁꯥꯏꯒꯤ ꯑꯩꯈꯣꯏꯒꯤ ꯃꯇꯝꯗꯨꯗ ꯂꯣꯛꯇꯥꯛ ꯄ꯭ꯔꯣꯖꯦꯛ ꯑꯥꯏꯗꯔ ꯑꯣꯔ ꯈꯝꯕ ꯊꯣꯏꯕꯤꯒꯤ ꯃꯇꯥꯡꯗ ꯅꯝꯕꯔ 20 ꯄꯤꯕ ꯑꯃ ꯌꯥꯎꯋꯦ꯫ ꯃꯗꯨꯗꯕꯨꯗꯤ ꯐꯨꯜ ꯐꯪꯉꯝꯃꯔꯣꯏ, ꯑꯩꯅꯁꯨ ꯂꯥꯜꯂꯝꯃꯅꯤꯅꯀꯣ꯫ ꯑꯇꯩ ꯖꯦꯅꯔꯦꯜ ꯅꯣꯂꯦꯖꯇꯗꯤꯀꯣ꯫ ꯂꯣꯏ ꯐꯪꯉꯕ꯫ ꯀꯩꯅꯣ ꯉꯁꯥꯏꯒꯤ ꯆꯥꯔꯜꯁ ꯅꯤꯀꯜ ꯀꯅꯥꯅꯣꯀꯣ, ꯔꯥꯏꯇꯔ ꯚꯥꯞ ꯑꯣꯏꯅꯕꯀꯣ, ꯑꯗꯒꯤ ꯑꯗꯨꯃꯥꯏꯅ ꯁꯨꯝ ꯍꯪꯕꯁꯤꯅ ꯑꯃꯃꯝ ꯄꯤꯕꯗꯗꯤ ꯂꯣꯏ ꯆꯨꯝꯃꯦꯕ꯫ ꯑꯗꯨꯗ ꯄꯥꯁ ꯇꯧꯔꯛꯇꯦ ꯑꯩꯁꯦ꯫ ꯅꯝꯕꯔ ꯌꯥꯝꯅ ꯐꯪꯗꯕꯗꯣ꯫ ꯑꯗꯨꯒꯤ ꯏꯟꯇꯔꯚ꯭ꯌꯨ ꯌꯥꯎꯕ ꯊꯕꯛ ꯇꯣꯛꯈ꯭ꯔꯦ꯫ ꯀꯣ꯫ ꯊꯕꯛ ꯇꯧꯗ꯭ꯔꯦ꯫ ꯇꯧꯗ꯭ꯔꯦ꯫ ꯑꯗꯒꯤ ꯑꯗꯨ ꯃꯊꯪꯗꯒꯤ ꯑꯩꯁꯤ ꯀꯩꯅꯣ ꯇꯧꯔꯦ꯫ ꯊꯤꯀꯥꯁꯤ ꯑꯩꯈꯣꯏ ꯏꯌꯥꯝꯕꯁꯤꯅ ꯑꯃꯨꯛ ꯀꯥꯡꯄꯣꯛꯄꯤ ꯂꯩꯌꯦ꯫ ꯀꯥꯡꯄꯣꯛꯄꯤ ꯂꯩ ꯃꯇꯝꯁꯦ ꯃꯁꯤꯗ ꯁꯦꯅꯥꯄꯇꯤ ꯗꯤꯁꯇ꯭ꯔꯤꯛ ꯀꯩ ꯀꯔꯤꯝ ꯂꯩꯇ꯭ꯔꯤ꯫ ꯀꯥꯡꯄꯣꯛꯄꯤꯗ EA ꯑꯃ ꯂꯩꯔꯝꯃꯦ꯫ ꯑꯗꯒꯤ ꯑꯩꯈꯣꯏ ꯏꯌꯥꯝꯕ ꯗꯥꯛꯇꯔ ꯑꯃ ꯂꯩꯔꯦ꯫ ꯌꯥꯝ ꯕꯣꯔꯤꯡ ꯑꯣꯏ꯫ ꯑꯩꯒꯤꯁꯨ ꯗꯥꯛꯇꯔ ꯃꯅꯥꯛ ꯂꯩ꯫ ꯑꯗꯨꯏꯗꯤ ꯑꯩꯈꯣꯏ ꯃꯔꯤ ꯌꯥꯝ ꯐꯣꯔ ꯑꯃꯨꯛꯀ ꯑꯩꯈꯣꯏ ꯃꯔꯤꯁꯦ ꯅꯨꯡꯇꯤꯒꯤ ꯈꯔ ꯈꯔ ꯑꯗꯨꯝ ꯊꯛꯏ꯫ ꯏꯆꯤꯟ ꯏꯅꯥꯎꯁꯦ ꯀꯃꯥꯏꯅ ꯇꯧꯏ? ꯑꯟꯗꯔꯁ꯭ꯇꯦꯟꯗꯤꯡ ꯑꯃꯗ ꯑꯩꯅ ꯄꯥꯏꯔꯝꯗꯥꯏꯁꯦ ꯃꯥꯅ ꯊꯛ ꯆꯨꯔꯨꯞ ꯂꯧ ꯆꯠꯈꯤꯒꯨꯝꯕꯀꯣ꯫ ꯑꯗꯒꯤ ꯑꯟꯗꯔꯁ꯭ꯇꯦꯟꯗꯤꯡ, ꯑꯗꯒꯤ ꯑꯩꯅ ꯍꯦꯛ ꯃꯥꯅ ꯇꯧꯔꯝꯗꯥꯏꯁꯦ ꯑꯩꯅ ꯍꯦꯛ ꯑꯍꯝ ꯀꯥ ꯂꯣꯛꯁꯤ ꯑꯗꯨꯃꯥꯏꯅ ꯇꯧꯔꯒꯅꯦ, ꯏꯁꯦ ꯑꯩꯈꯣꯏꯁꯦ ꯅꯨꯡꯇꯤꯒꯤ ꯊꯛꯃꯤꯟ ꯆꯥꯃꯤꯟ ꯇꯧꯗꯣꯏꯗꯤ ꯑꯩꯈꯣꯏ ꯏꯇꯩꯃꯁꯤꯅ ꯏꯟꯁꯇꯤꯒꯦꯠ ꯇꯧꯖꯥꯠꯅꯤ꯫ ꯊꯤꯀꯥ ꯇꯧꯋꯦꯅꯀꯣ꯫ ꯊꯤꯀꯥ ꯇꯧꯁꯦ꯫ ꯑꯗꯩꯗꯤ ꯅꯣꯡꯃ ꯏꯗꯨꯅ ꯍꯧꯗꯣꯔꯛꯑꯦ꯫ ꯁꯥꯔ ꯁꯨꯝ ꯂꯩꯗꯣꯏ ꯊꯤꯀꯥ ꯇꯧꯁꯤꯟꯁꯦꯅ꯫ ꯊꯤꯀꯥꯁꯦ ꯃꯇꯝ ꯇꯧꯗꯣꯏ ꯊꯤꯀꯥꯁꯦ ꯄꯩꯁꯥꯁꯦ ꯂꯧꯊꯣꯛꯑ ꯇꯧꯔꯣꯏꯗꯣꯏꯅꯦꯕꯀꯣ꯫ ꯄꯩꯁꯥꯁꯦ ꯑꯉꯛꯄ ꯐꯪ ꯄꯥꯏꯗꯣꯏꯅꯦ꯫ ꯑꯗꯨꯗꯤ ꯃꯇꯝꯗ ꯑꯩꯈꯣꯏꯒꯤ ꯒꯔꯜ ꯐ꯭ꯔꯦꯟ ꯍꯥꯏꯇꯥꯔꯦꯅꯦ꯫ ꯑꯩꯅ ꯊꯤꯀꯥ ꯇꯧꯒꯦ, ꯑꯁ ꯊꯤꯀꯥ ꯇꯧꯕ ꯇꯜꯂꯦ꯫ ꯑꯩꯈꯣꯏꯅ ꯀꯥꯏꯅꯗꯦ꯫ ꯀꯦꯔꯦꯛꯇꯔ ꯌꯥꯝ ꯃꯥꯡꯉꯦ꯫ ꯆꯨꯝꯁꯨ ꯆꯨꯝꯃꯤꯕ꯫ ꯑꯗꯨꯗꯤ ꯃꯥꯅ ꯌꯥꯗꯕꯗꯩ ꯇꯧꯍꯧꯗꯦꯕ꯫ ꯇꯧꯔꯝꯃꯗꯤꯅꯦ, ꯑꯩꯁꯦ ꯏꯕ ꯈꯣꯠꯄꯒꯤ ꯂꯣꯏ ꯇꯣꯛꯑꯒꯅꯦ, ꯄꯩꯁꯥꯗꯤ ꯌꯥꯝ ꯄꯥꯏꯅꯤ, ꯃꯤꯡꯁꯦ ꯑꯣꯟꯅꯅ ꯆꯠꯂꯝꯒꯅꯤ꯫ ꯑꯗꯨꯒ ꯄꯥꯏꯞ ꯑꯆꯧꯕ ꯀꯥꯏꯅ, ꯒꯥꯒꯣꯔ ꯀꯥꯏꯅ ꯁꯨꯝ ꯆꯠꯂꯤꯗ꯫ ꯑꯒꯣꯏ ꯄꯣꯠꯇꯣ, ꯑꯒꯣꯏ ꯇꯣꯝ ꯀꯥꯏꯅ ꯆꯠꯂꯤꯗ꯫ ꯑꯗꯨꯃꯥꯏꯅꯅꯦ, ꯁꯦꯟꯁꯦ ꯉꯥꯛꯇ ꯄꯥꯏꯔꯒ ꯑꯗꯨ ꯁꯤꯗꯤ ꯅꯍꯥꯟ ꯁꯤꯈ꯭ꯔꯅꯤ꯫ ꯀꯣ, ꯀꯩꯅꯣꯗꯤ ꯑꯩꯈꯣꯏꯁꯨꯅꯦ, ꯉꯥꯎꯁꯤꯟꯅꯕ ꯊꯛꯄ ꯆꯥꯕꯁꯦ ꯄꯥꯝꯃꯦꯕ꯫ ꯑꯗꯨꯅ ꯉꯁꯥꯏꯒꯤ ꯄꯩꯁꯥ ꯄꯥꯏꯗꯕꯗꯣ꯫ ꯑꯗꯩꯗꯤ ꯑꯗꯨ ꯃꯇꯨꯡꯗꯩꯗꯤ ꯂꯥꯛꯑꯒ ꯑꯩꯁꯦ ꯃꯇꯝꯗꯨꯗ ꯒꯔꯜꯐ꯭ꯔꯦꯟꯅ ꯌꯥꯈꯤꯗꯕꯗꯨꯗꯒꯤ ꯇꯣꯛꯈ꯭ꯔꯦꯕ꯫ ꯇꯣꯛꯈ꯭ꯔꯦ꯫ ꯑꯗꯨꯗꯒꯤ ꯃꯊꯪꯗꯩꯗꯤ ꯑꯩꯁꯦ 1975ꯁꯦ ꯄꯂꯦꯟꯗ ꯏꯌꯥꯝꯕ ꯑꯃ ꯂꯩꯌꯦ꯫ ꯃꯥꯏ ꯃꯅꯥꯛꯇ ꯑꯩꯅ ꯑꯣꯛ ꯂꯣꯏꯒꯦ ꯍꯥꯏꯗꯩꯑꯕꯀꯣ꯫ ꯑꯗꯨꯗ ꯑꯣꯛ ꯂꯣꯏꯒꯦ ꯇꯧꯕꯁꯤꯗ ꯆꯦꯡꯀꯨꯞꯁꯤꯅ ꯀꯛꯆꯤꯡꯗꯒꯤ ꯂꯧꯗꯣꯔꯤꯕ, ꯀꯤꯂꯣꯃꯤꯇꯔ 12ꯒꯨꯝꯕ ꯊꯥꯞꯅꯩꯌꯦ꯫ ꯃꯌꯥꯏꯗꯅ 10ꯃꯨꯛ ꯊꯥꯞꯅꯩ꯫ ꯑꯗ ꯑꯩꯅ ꯃꯁꯤꯗ ꯃꯤꯜ ꯑꯃ ꯍꯥꯟꯅ ꯇꯧꯒꯦ, ꯔꯥꯏꯁ ꯃꯤꯜ ꯑꯃ ꯇꯧꯋꯦ꯫ ꯔꯥꯏꯁ ꯃꯤꯜꯁꯦ ꯗꯤꯖꯟꯒꯤꯅꯀꯣ꯫ ꯃꯇꯝꯗꯨꯗ ꯑꯩꯈꯣꯏ ꯏꯌꯥꯝꯕ ꯑꯣꯖꯥ ꯑꯣꯏꯕꯁꯤ ꯅꯨꯡꯕꯥꯗ LP ꯑꯣꯖꯥꯁꯦ ꯇꯣꯂꯣꯞ 300 ꯆꯥꯏ ꯀꯣ꯫ ꯑꯗꯨ ꯐꯧ ꯁꯪꯐꯥꯏꯗ ꯑꯇꯛꯃꯟ ꯂꯨꯄꯥ 1꯫ ꯑꯗꯒꯤ ꯃꯇꯝꯗꯨꯒꯤ, ꯑꯗꯨꯒ ꯆꯦꯡꯀꯨꯞ ꯗꯤꯟꯗ ꯂꯨꯄꯥ 1꯫ ꯑꯗ ꯑꯩꯅ ꯃꯤꯜ ꯇꯧꯕꯁꯤꯅꯅꯦ, ꯅꯣꯡꯃꯗ ꯂꯨꯄꯥ 100ꯗꯒꯤ 150 ꯐꯥꯎꯁꯦ ꯇꯥꯔꯦꯕꯀꯣ꯫ ꯑꯩꯈꯣꯏ ꯏꯌꯥꯝꯕꯁꯤꯅ ꯌꯥꯝꯅ ꯄꯥꯝꯃꯛꯄ ꯍꯥꯏꯇꯥꯔꯦꯅꯦꯀꯣ ꯁꯨꯝ꯫ ꯑꯗꯩꯗꯤ ꯃꯇꯝꯁꯤꯗ ꯄꯂꯦꯟꯗ ꯍꯣꯇꯦꯜꯁꯦ ꯑꯅꯝꯕ ꯂꯩꯔꯝꯗ꯭ꯔꯦ, ꯆꯥꯛ ꯆꯥꯐꯝꯁꯦ꯫ ꯃꯌꯥꯝ ꯃꯣꯔꯦ ꯆꯠꯄꯁꯦ ꯀꯩꯅꯣꯗ ꯆꯥꯏ, ꯋꯥꯡꯖꯤꯡꯗ ꯆꯥꯏꯌꯦꯕ꯫ ꯑꯗꯩ ꯑꯩꯅ ꯍꯣꯇꯦꯜ ꯑꯃ ꯍꯥꯡꯒꯦ ꯀꯥꯏ ꯑꯗꯨꯃꯥꯏꯅ ꯈꯟ ꯈꯣꯠꯇꯅ, ꯑꯗꯩꯗꯤ ꯑꯣꯛ ꯂꯣꯏꯕꯒꯤꯁꯤ ꯑꯩꯅ ꯑꯦꯁꯣꯁꯤꯌꯦꯁꯟ ꯑꯃ ꯁꯦꯝꯗꯅ, DCꯒ ꯎꯅꯗꯅ, ꯃꯇꯝꯗꯨꯗ SDCꯒ ꯎꯅꯗꯅ ꯑꯩꯈꯣꯏꯒꯤ ꯂꯝꯒ ꯂꯧꯕ ꯇꯧꯔꯝꯃꯕꯅꯦ꯫ ꯑꯗꯩꯗꯤ ꯃꯤꯁꯑꯟꯗꯔꯁꯇꯦꯟꯗꯤꯡꯗꯒꯤ ꯑꯩꯅ ꯃꯤꯜꯁꯦ ꯀꯣ, ꯑꯩꯈꯣꯏ ꯏꯌꯥꯝꯕ ꯀꯩꯒꯁꯦ ꯈꯔ ꯒꯔꯕꯔ ꯇꯧꯖꯔꯛꯄꯀꯣ꯫ ꯑꯗꯨꯃꯥꯏꯅ ꯇꯧꯗꯅ ꯑꯩꯁꯦ ꯃꯤꯜꯗꯨ ꯍꯨꯟꯗꯣꯛꯑꯝꯃꯒ ꯂꯥꯛꯄꯅꯦ꯫ ꯑꯗꯨꯒ ꯃꯗꯨ ꯃꯤꯜꯗꯨ ꯀꯩꯅꯣꯝ ꯁꯨꯝ ꯇꯧꯔꯝꯗꯥꯏꯗ ꯁꯤꯅꯦꯕ꯫ ꯁꯤꯅꯤꯗꯤꯅꯦ, ꯉꯁꯥꯏ ꯃꯤꯜꯁꯦ ꯂꯣꯏꯔꯒꯅꯦ, ꯑꯩꯁꯤ ꯂꯨꯄꯥ 20 ꯄꯥꯏꯔꯒ ꯉꯁꯥꯏ ꯃꯤꯜ ꯇꯛꯄ ꯑꯉꯥꯡꯗꯨꯒ ꯍꯣꯇꯦꯜ ꯐꯝꯃ ꯂꯨꯄꯥ 20ꯁꯤꯅ ꯃꯇꯝꯗꯨꯗ ꯑꯣꯛ ꯃꯇꯨꯝ ꯈꯔ, ꯑꯗꯩ ꯕꯣꯔꯥ ꯈꯔ, ꯌꯨ ꯊꯛꯄ ꯑꯗꯨꯝ ꯀꯣꯟꯅꯩ꯫ ꯅꯨꯡꯇꯤꯒꯤ ꯊꯛꯑꯝꯅꯤ ꯀꯩꯅꯣ꯫ ꯊꯥ 6-7 ꯂꯩꯔꯝꯕꯁꯦ꯫ ꯑꯗꯨꯅꯅꯦ ꯑꯗꯨꯝ ꯑꯗꯨꯗꯤ ꯁꯛꯁꯦꯁ ꯑꯣꯏꯅ ꯂꯩꯔꯝꯃꯗꯦꯕꯀꯣ꯫ ꯍꯣꯇꯦꯜ ꯈꯔ ꯇꯧꯔꯒ ꯇꯧꯔꯒ ꯆꯍꯤ 50ꯒ ꯈꯔ ꯍꯦꯟꯕ ꯑꯗꯨꯋꯥꯏꯗꯅꯦ, ꯁꯨꯝ ꯆꯥꯎꯈꯠꯂꯒ ꯑꯗꯨꯝ ꯁꯤꯈ꯭ꯔꯗꯧꯅꯦ꯫ ꯑꯗꯨꯒꯤ ꯍꯦꯛ ꯃꯤꯜ ꯇꯧꯕ ꯃꯇꯝꯁꯤꯅ ꯀꯩꯅꯣ ꯑꯣꯏꯔꯤ, ꯑꯩꯈꯣꯏ ꯃꯣꯏꯔꯥꯡꯊꯦꯝ ꯃꯦꯘꯁꯦ꯫ ꯁꯤꯅ ꯀꯣꯑꯣꯄꯔꯦꯇꯤꯞꯀ ꯃꯦꯇꯤꯀꯦꯜꯒ ꯃꯤꯅꯤꯁꯇꯔ ꯑꯣꯏ꯫ ꯃꯥ ꯀꯧꯈꯠꯂꯛꯑꯦ ꯑꯩꯁꯦ꯫ ꯂꯥꯛꯑꯣ ꯍꯥꯏꯅ ꯀꯧꯔꯒ, "ꯅꯪ ꯀꯣꯑꯣꯄꯔꯦꯇꯤꯞ ꯏꯟꯁꯄꯦꯛꯇꯔ ꯑꯣꯏꯍꯧꯔꯣ" ꯍꯥꯏꯌꯦꯀꯣ꯫ ꯑꯗ ꯑꯩꯅ ꯁꯣꯝꯗꯗꯤ ꯁꯨꯝ ꯁꯣꯝꯗ ꯑꯃ ꯃꯤꯜꯒ ꯇꯧꯔꯨꯕ ꯈꯣꯠꯂꯨꯕ, ꯑꯣꯛ ꯂꯣꯏꯕ ꯀꯔꯤꯒꯤ ꯍꯣꯇꯦꯜ ꯍꯥꯡꯕꯒꯤ ꯋꯥꯈꯜ ꯑꯃ ꯁꯨꯝ ꯇꯧꯗꯣꯏꯗꯀꯣ꯫ ꯑꯩ ꯇꯥꯏꯉꯣꯏ ꯑꯣꯏꯔꯔꯣꯏ, ꯇꯣꯛꯍꯧꯔꯤꯅꯦ꯫ ꯑꯗꯨꯁꯨ ꯑꯣꯏꯔꯝꯃꯁꯨꯅꯦ, ꯉꯁꯥꯏ ꯏꯟꯁꯄꯦꯛꯇꯔꯗꯨꯅ ꯑꯀꯣꯝꯗ ARCSꯇꯒ ꯔꯤꯇꯥꯌꯔ ꯇꯧꯕ ꯌꯥꯏ꯫ ꯃꯁꯤꯗ ꯅꯨꯄꯤ ꯃꯌꯥꯝꯒꯤ ꯉꯁꯥꯏꯒꯤ ꯀꯣ, ꯑꯩꯈꯣꯏ ꯀꯔꯤ ꯍꯥꯏꯅꯤ, ꯆꯥꯛ ꯀꯧꯕ ꯈꯣꯠꯄ ꯍꯥꯏꯗꯤ ꯃꯌꯥꯝꯗꯨ ꯃꯣꯏ ꯅꯨꯄꯤꯒꯤꯅꯤꯅ, ꯁꯪꯁꯊꯥꯟꯗꯨ ꯃꯣꯏꯅ ꯔꯦꯖꯤꯁꯇꯔ ꯇꯧꯕ, ꯑꯗꯨꯃꯥꯏꯅ ꯇꯧꯕ, ꯂꯣꯟ ꯄꯤꯕ ꯈꯣꯠꯄ ꯃꯌꯥꯝꯗꯨ ꯇꯧꯕꯗꯅꯦ, ꯉꯟꯇꯥꯅ ꯑꯗꯨꯝ ꯂꯣꯏꯔ ꯆꯠꯈ꯭ꯔꯗꯕ ꯖꯥꯠꯅꯤ꯫ ꯑꯩ ꯉꯁꯥꯏ SDC ꯑꯣꯏꯍꯧꯗꯕꯗꯨꯁꯨ ꯑꯗꯨ ꯑꯩꯅ ꯈꯜꯂꯦ, ꯉꯁꯥꯏ SDC ꯑꯣꯏꯔꯝꯃꯕ, ꯊꯤꯀꯥ ꯃꯥꯏ ꯄꯥꯛꯑꯝꯃꯕ, ꯃꯤꯜꯗ ꯁꯨꯝ ꯂꯩꯔꯝꯃꯕ, ꯑꯩ ꯂꯩꯔꯝꯃꯔꯣꯏ꯫ ꯍꯥꯏꯗꯤ ꯁ꯭ꯇꯦꯞ, ꯂꯥꯏꯐꯀꯤ ꯗꯦꯁꯇꯤꯅꯤꯗꯣ ꯇꯣꯉꯥꯟ ꯇꯣꯉꯥꯟ ꯆꯠꯈꯤꯗꯣꯏꯅꯦꯕ꯫ ꯆꯠꯈꯤꯗꯣꯏꯅꯦ꯫ ꯑꯗꯨꯅ ꯍꯧꯖꯤꯛꯀꯤ ꯀꯀꯥꯅ ꯏꯔꯛꯏꯁꯦ ꯏꯔꯝꯃꯣꯏꯑꯕ, ꯏꯔꯝꯃꯣꯏ꯫ ꯑꯗꯣꯝꯂꯣꯝꯗ ꯆꯠꯈ꯭ꯔꯒꯗꯤ꯫ ꯑꯗꯩꯗꯤ ꯏꯀꯣꯝ ꯀꯣꯝꯗꯅꯦ, ꯑꯥꯗ ꯍꯥꯏꯒꯠꯂꯀꯥꯟꯗ ꯏꯃꯥꯟꯅꯕ ꯑꯃ ꯊꯦꯡꯅꯩꯌꯦ꯫ ꯏꯃꯥꯟꯅꯕꯁꯤꯅ ꯀꯩꯅꯣ ꯇꯧꯁꯦꯅ, ꯊꯤꯀꯥ ꯇꯧꯁꯦ, ꯁꯄ꯭ꯂꯥꯏ ꯇꯧꯁꯦꯅ꯫ ꯁꯄ꯭ꯂꯥꯏꯁꯦ ꯇꯧꯏ꯫ ꯑꯩꯅ ꯄꯩꯁꯥ ꯄꯨ ꯈꯪꯕ, ꯃꯥꯅ ꯁꯨꯝ ꯍꯨꯟꯗꯣꯛꯄ, ꯑꯩꯅ ꯄꯨ ꯈꯪꯕ꯫ ꯑꯗꯒꯤꯗꯤ ꯀꯣ, ꯑꯗꯨꯃꯥꯏꯅ ꯇꯧꯕꯗꯩꯗꯤ ꯑꯩꯁꯦ ꯂꯥꯈ 2-3 ꯇꯣꯜꯂꯦꯅ, ꯁꯣꯛ 80ꯒ ꯁ꯭ꯋꯥꯏ, 81, 82 ꯁ꯭ꯋꯥꯏꯁꯤꯗ꯫ ꯑꯗꯩꯗꯨꯗꯅꯦ ꯑꯩꯁꯦ ꯏꯔꯣꯏꯁꯦꯝꯗ ꯂꯣꯠꯂꯒꯅꯦ, ꯏꯔꯣꯏꯁꯦꯝ ꯂꯩꯔꯝꯃꯦ꯫ ꯑꯣ, ꯄꯩꯁꯥꯁꯦ ꯌꯥꯝ ꯄꯨꯊꯔꯕ? ꯄꯨꯊꯔꯕ꯫ ꯌꯨꯝꯗ ꯍꯟꯖꯤꯟꯗ꯭ꯔꯕ꯫ ꯅꯨꯡꯁꯤꯖꯥꯠꯅꯤ꯫ ꯃꯌꯥꯝꯅ ꯍꯦꯛꯇ ꯄꯩꯁꯥ ꯊꯧꯕ ꯂꯥꯛꯑꯕ? ꯂꯥꯛꯑꯕ꯫ ꯑꯗꯨꯅꯤ ꯏꯀꯣꯝ ꯀꯣꯝ ꯌꯨꯝ ꯊꯥꯗꯣꯛꯄꯁꯦ ꯑꯩ ꯇꯥꯔꯤꯛꯇꯤ ꯂꯩꯇꯦ꯫ ꯃꯗꯨ 81 ꯁ꯭ꯋꯥꯏ ꯑꯣꯏꯔꯝꯗꯧ ꯃꯥꯜꯂꯦ꯫ ꯅꯤꯉꯣꯜ ꯆꯥꯛꯀꯧꯕꯗꯅꯦ, 81ꯗ 80ꯒꯤꯅꯦ ꯑꯩ ꯅꯤꯡꯁꯤꯡꯉꯦ꯫ 80ꯒꯤ ꯅꯤꯉꯣꯜ ꯆꯥꯛꯀꯧꯕ ꯍꯌꯦꯡꯅꯦ ꯑꯩꯁꯦ꯫ ꯃꯁꯤꯗ ꯑꯩꯁꯦ ꯌꯨꯝꯗ ꯍꯟꯖꯤꯜꯂꯒ ꯆꯥꯛ ꯆꯥꯕ꯫ ꯑꯗꯨꯗ ꯉꯁꯥꯏ ꯂꯩꯀꯥꯏꯒꯤ ꯅꯨꯄꯤ ꯃꯧ ꯅꯍꯥ ꯑꯃꯒꯤ ꯁꯅꯥ ꯊꯝꯕ꯫ ꯑꯗꯨꯅꯅꯦ, ꯉꯁꯥꯏ ꯅꯨꯄꯤ ꯑꯃ ꯂꯥꯛꯑꯒꯅꯦ, "ꯍꯩ, ꯅꯪꯅꯦ, ꯀꯩꯅꯣ ꯇꯧꯕꯅꯦ, ꯃꯥ ꯂꯥꯛꯀꯅꯤ, ꯅꯪꯁꯦ ꯉꯁꯤ ꯁꯅꯥ ꯍꯟꯗ꯭ꯔꯗꯤ ꯅꯪ ꯂꯣꯏꯔꯦ, ꯅꯪ ꯊꯥꯅꯥ ꯇꯥꯛꯀꯅꯤ ꯍꯥꯏꯕꯅꯤ" ꯍꯥꯏꯗꯣꯏꯅꯦ꯫ ꯑꯩꯁꯦ ꯆꯥꯛ ꯆꯥ ꯂꯣꯏꯗꯅꯅꯦ, ꯐꯨꯛ ꯍꯧꯒꯠꯂꯦ, ꯈꯨꯠꯇ ꯍꯥꯝꯗꯣꯛꯑꯦ꯫ ꯏꯃꯥꯗ ꯑꯩ ꯍꯥꯏꯔꯝꯃꯦꯕ꯫ ꯏꯃꯥ ꯑꯩꯈꯣꯏꯅ ꯆꯥꯛ ꯀꯧꯋꯦ꯫ ꯃꯇꯝꯗꯨꯗ ꯕ꯭ꯔꯗꯔ ꯃꯌꯥꯝ ꯂꯩꯕꯁꯦ, ꯄꯣꯁꯇꯤꯡꯗ ꯂꯣꯏ ꯂꯩꯈꯤꯕ ꯏꯇꯩꯃꯁꯤꯡꯁꯤꯒ꯫ ꯑꯗꯨꯅ ꯑꯩꯈꯣꯏ ꯅꯤꯉꯣꯜ ꯑꯅꯤ ꯑꯍꯨꯝ, ꯍꯥꯏꯗꯤ ꯑꯄꯣꯛꯄꯕꯨꯗꯤ ꯅꯤꯉꯣꯜ ꯑꯝꯇꯅꯦꯕ꯫ ꯑꯗꯨꯁꯨ ꯑꯩꯈꯣꯏ ꯑꯇꯣꯞꯄ ꯀꯖꯤꯟ ꯃꯌꯥꯝ ꯑꯃ ꯀꯧꯋꯦꯕ꯫ ꯀꯧꯕꯁꯤꯗꯅꯦ, ꯑꯩꯅ ꯃꯄꯨꯡ ꯑꯣꯏꯅ ꯁꯤꯜꯂꯒ ꯏꯃꯥꯒ ꯑꯩꯈꯣꯏꯅ ꯀꯧꯕꯅꯦ, ꯑꯩꯅ ꯊꯣꯡ ꯊꯥꯛ ꯇꯧꯕꯅꯦ꯫ ꯏꯃꯥꯗ ꯑꯩꯅꯅꯦ, "ꯏꯃꯥ, ꯑꯩ ꯄꯩꯁꯥ ꯇꯣꯜꯂꯤꯈꯩ ꯁꯤꯡꯂꯣꯏꯗ꯭ꯔꯤꯈꯩ ꯌꯨꯝ ꯍꯜꯂꯛꯑꯔꯣꯏ" ꯇꯧꯔꯒ ꯊꯣꯛꯂꯛꯑꯦꯕꯀꯣ꯫ ꯃꯗꯨꯗ ꯑꯩꯅ ꯀꯥꯏ ꯆꯠꯀꯦ ꯍꯥꯏꯗ ꯁꯥꯏꯀꯜ ꯑꯃ ꯇꯧꯔꯒ ꯆꯠꯄꯁꯤ ꯋꯥꯡꯃꯩꯗ, ꯏꯃꯥ ꯈꯪꯒꯅꯤ꯫ ꯋꯥꯡꯃꯩꯗ ꯁꯤꯅꯦꯃꯥ ꯑꯃ ꯂꯩꯔꯝꯃꯦ꯫ ꯇꯥꯖꯔꯦ꯫ ꯀꯣ꯫ ꯑꯗꯨꯒꯤ ꯄꯨꯊꯣꯛꯄ ꯅꯨꯄꯥꯁꯦ ꯁꯥꯟꯖꯤꯗ ꯑꯩꯈꯣꯏ ꯂꯣꯡꯒꯥꯅꯦ꯫ ꯃꯥꯏꯁꯦ ꯑꯩꯁꯦ ꯑꯗꯨ ꯃꯃꯥꯡꯗ ꯅꯣꯡ ꯅꯤꯅꯤꯒ ꯍꯦꯟꯅ ꯂꯩꯔꯨꯏꯕ꯫ ꯑꯗꯨ ꯁꯃꯣꯏ ꯆꯠꯂꯒ ꯃꯥꯡꯒꯣꯟꯁꯤꯗ, "ꯁꯥꯟꯖꯤꯗ, ꯑꯩꯁꯦ ꯅꯣꯏꯗ ꯃꯇꯝ ꯈꯔ ꯂꯩꯇꯥꯔꯦ, ꯑꯩ ꯌꯨꯝꯗ ꯍꯜꯂꯔꯣꯏ" ꯇꯧꯗꯣꯏꯗꯤ꯫ ꯃꯥ ꯑꯩ ꯂꯥꯛꯑꯦ ꯍꯔꯥꯎꯗꯅ꯫ ꯌꯨ ꯂꯥꯡꯉꯦ, ꯑꯗꯩꯗꯤ ꯂꯋꯥꯏ ꯉꯧ ꯌꯦꯔꯨꯝꯒ ꯍꯧꯗꯅꯀꯣ ꯇꯧꯔꯦ꯫ ꯑꯗꯒꯤ ꯀꯟꯁꯇꯦꯕꯜ ꯑꯃꯒ ꯂꯩꯌꯦ, ꯑꯗꯨ ꯇꯧꯔꯒ ꯄꯨꯟꯅ꯫ ꯑꯗꯩꯗꯤ ꯑꯩꯁꯦ ꯌꯨꯝꯗꯨ ꯃꯃꯥꯡ ꯁꯨꯃꯥꯏꯅ ꯅꯣꯡꯄꯣꯛ ꯑꯣꯜꯂꯦ ꯁꯨꯝ ꯐꯝꯃ ꯂꯩꯌꯦꯕ꯫ ꯑꯩꯈꯣꯏ ꯃꯥꯅ, ꯏꯃꯥꯅ ꯅꯨꯡꯉꯥꯏꯔꯝꯃꯣꯏꯗꯧꯗꯣ ꯀꯣ ꯁꯨꯝ ꯈꯜꯂꯒ, ꯑꯗꯩꯗꯤ, "ꯏꯅꯥꯎ ꯁꯥꯍꯦꯕ ꯍꯧꯔꯁꯦ꯫" ꯑꯁ, ꯑꯩꯅ, "ꯑꯩ ꯁꯥꯝꯖꯣꯔ, ꯅꯪ ꯁꯥꯎꯔꯅꯨ, ꯉꯁꯤꯗꯤ ꯑꯩ ꯄꯥꯏꯔꯔꯣꯏ, ꯊꯋꯥꯏ ꯌꯥꯝ ꯅꯨꯡꯉꯥꯏꯇꯦ꯫ ꯃꯁꯤꯗ ꯁꯨꯝ ꯄꯥꯏꯈꯤ, ꯑꯩ ꯑꯦꯗꯤꯛ ꯑꯣꯏꯗꯧ ꯃꯥꯜꯂꯦꯅ" ꯀꯣ, ꯑꯗꯨ ꯅꯨꯃꯤꯠꯇ ꯑꯩ ꯄꯥꯏꯗꯦ꯫ ꯑꯗꯣ ꯍꯥꯏꯗꯤ ꯅꯨꯡꯇꯤ ꯄꯥꯏꯔꯝꯃꯤꯅꯦꯕ꯫ ꯑꯗꯨꯅ ꯑꯩ ꯍꯧꯖꯤꯛꯁꯨꯅꯦ, ꯄꯥꯏꯕꯁꯦ ꯀꯩꯗꯧꯒꯦꯗ, ꯑꯩ ꯊꯋꯥꯏ ꯅꯨꯡꯉꯥꯏꯇ꯭ꯔꯗꯤ ꯁꯨꯡꯄꯥꯏ ꯄꯥꯏꯗꯦꯕ꯫ ꯑꯗꯨꯒꯅꯦ, ꯁꯨꯝ ꯅꯨꯡꯉꯥꯏꯁꯦ ꯑꯩꯈꯣꯏ ꯅꯣꯡ ꯐꯥꯗꯣꯛꯀꯣ꯫ ꯁꯣꯁꯤꯌꯦꯜꯂꯤꯗꯤ ꯄꯥꯏꯕ, ꯑꯗꯨꯒ ꯍꯥꯟꯅꯒꯤ ꯑꯗꯨꯃꯥꯏꯅ ꯅꯨꯡꯇꯤꯒꯤ ꯇꯧꯕ ꯈꯣꯠꯄ ꯇꯧꯗ꯭ꯔꯦ꯫ ꯑꯗꯣ ꯍꯧꯖꯤꯛꯇꯤ ꯑꯦꯛꯁꯦꯞꯁꯟꯅꯦꯕꯨ ꯑꯩ ꯍꯧꯖꯤꯛ ꯄꯥꯏꯔ ꯊꯥ 2ꯃꯨꯛ ꯁꯨꯔꯝꯃꯅꯤ, 3ꯃꯨꯛ ꯁꯨꯔꯝꯃꯅꯤ꯫ ꯃꯤꯊꯠ ꯌꯦꯡꯉꯤ, ꯃꯐꯝ ꯌꯦꯡꯉꯤꯀꯣ꯫ ꯑꯗꯩ ꯑꯩꯈꯣꯏ ꯍꯥꯟꯅ ꯍꯥꯏ, ꯄꯥꯏꯗꯅ꯫ ꯄꯦꯛ ꯑꯩ ꯑꯅꯤꯗꯩ ꯍꯦꯜꯂꯦꯀꯣ, ꯐꯣꯔꯁ ꯇꯧꯅ ꯌꯥꯗꯦ꯫ ꯑꯗꯨꯒ ꯀꯅꯥꯒꯨꯝꯕ ꯑꯍꯨꯝ ꯁꯨꯅ ꯍꯥꯏꯔꯗꯤꯅꯦ, ꯑꯩ ꯈꯠꯅꯅꯤꯀꯣ ꯍꯥꯏꯔꯒ ꯑꯗꯨꯃꯥꯏꯅ ꯇꯧꯔꯒ, ꯍꯣꯏ, ꯍꯣꯏ ꯍꯥꯏꯔꯒ ꯈꯠꯅꯕ ꯌꯥꯎꯈ꯭ꯔꯦ ꯅꯝꯕꯣꯟꯗꯒ꯫ ꯑꯣ, ꯍꯥꯏꯗꯤ ꯍꯦꯟꯅ ꯄꯤꯁꯜꯂꯛꯄ, ꯑꯩ ꯇꯔꯞꯇꯒꯤ꯫ ꯉꯥꯎꯅꯕ ꯊꯛꯄ ꯅꯠꯇꯕ꯫ ꯑꯩ ꯇꯔꯞꯇꯒꯤ ꯍꯥꯏꯔꯦ꯫ ꯌꯥꯔꯦ, ꯌꯥꯔꯦ, ꯏꯕꯨꯡꯉꯣ, ꯑꯩꯗꯤ ꯉꯁꯥꯏ ꯑꯅꯤꯗꯤ ꯍꯦꯜꯂꯣꯏ ꯑꯗꯨꯅꯦ꯫ ꯑꯁ, ꯑꯩ ꯇꯔꯞ, ꯏꯕꯨꯡꯉꯣ, ꯅꯪ ꯉꯁꯤ ꯈꯛꯇ ꯈꯪꯅꯩ, ꯅꯪꯕꯨ ꯀꯅꯥꯅꯣ? ꯅꯪꯅ ꯍꯥꯏꯕꯒꯤꯗꯃꯛꯇ ꯑꯩ ꯇꯔꯞ ꯍꯥꯏꯅꯔꯒ ꯑꯩ ꯍꯛꯆꯥꯡ ꯃꯥꯡꯍꯟ ꯌꯥꯕ꯭ꯔꯥ ꯀꯥꯏꯗ ꯑꯗꯨꯃꯥꯏꯅ ꯌꯥꯝ ꯈꯝꯅꯕ ꯌꯥꯎꯋꯦ꯫ ꯇꯧꯋꯦ꯫ ꯑꯗꯨ ꯀꯔꯝꯕ ꯗ꯭ꯔꯤꯡꯛꯅ ꯀꯀꯥꯒꯤ ꯈ꯭ꯋꯥꯏ ꯐꯦꯚꯔꯦꯠ ꯑꯣꯏ? ꯃꯁꯤꯗꯤ ꯑꯩꯁꯦ ꯑꯊꯛꯄ ꯑꯁꯦꯡꯕꯗꯤ ꯑꯣꯏꯗꯖꯥꯠꯅꯦ꯫ ꯍꯧꯖꯤꯛ ꯂꯩꯔꯤꯕ ꯕ꯭ꯂꯦꯟꯗꯔ ꯄ꯭ꯔꯥꯏꯗ, ꯑꯗꯒꯤ ꯀꯩꯀꯣ, ꯑꯗꯩ ꯕ꯭ꯂꯦꯛ ꯗꯣꯒ, ꯑꯗꯨ ꯑꯗꯥ ꯌꯥꯝ ꯂꯩꯗꯅꯀꯣ꯫ ꯑꯗꯩꯗꯒꯤ ꯑꯩꯈꯣꯏꯅ ꯑꯌꯥꯝꯕꯅꯗꯤ ꯑꯗꯨꯒꯨꯝꯕꯗꯤ ꯀꯌꯥ ꯄꯥꯏꯗ꯭ꯔꯒ ꯉꯁꯥꯏꯒꯤ ꯔꯣꯌꯦꯜ ꯆꯦꯂꯦꯟꯖ ꯀꯔꯤ ꯀꯔꯥ ꯁꯨꯝ ꯇꯧꯔꯤ ꯃꯌꯥꯝꯁꯦ꯫ ꯃꯁꯤꯗ ꯑꯩꯁꯦ ꯃꯍꯥꯎꯁꯦ ꯈꯪꯒꯟꯗꯦꯅꯦꯀꯣ꯫ ꯈꯪꯒꯟꯗꯦꯅꯦ ꯀꯔꯝꯕꯅ, ꯑꯗꯨꯒ ꯊꯨꯝꯐꯦꯠ ꯇꯧꯕ ꯑꯍꯥꯎꯕ ꯑꯃ ꯌꯥꯎꯒꯦ, ꯃꯗꯨ ꯀꯔꯝꯕ ꯑꯣꯏꯅꯣ ꯈꯪꯍꯧꯗ꯭ꯔꯕ꯫ ꯑꯗꯩ ꯈꯨꯗꯝ ꯑꯣꯏꯅ ꯑꯩꯈꯣꯏꯗꯤ ꯀꯥꯎꯒꯟꯕ ꯍꯥꯏꯕꯨ ꯁꯦ ꯑꯦꯔꯣꯄ꯭ꯂꯦꯟ ꯉꯔꯥꯡ ꯅꯍꯥꯟ ꯇꯣꯡꯉ ꯚꯥꯔꯥ ꯍꯦꯛꯇ ꯈꯪꯗꯦ, ꯇ꯭ꯔꯦꯟ ꯆꯠꯂꯤ ꯚꯥꯔꯥ ꯍꯦꯛꯇ ꯈꯪꯗꯦꯀꯣ꯫ ꯁꯤ ꯀꯥꯎꯒꯜꯂꯦ ꯌꯥꯝꯅ꯫ ꯑꯩꯈꯣꯏ ꯚꯥꯞ ꯑꯣꯏꯗꯕ ꯍꯥꯏꯇꯥꯔꯦ꯫ ꯑꯗꯣ ꯍꯧꯖꯤꯛꯀꯤꯁꯦ ꯑꯉꯥꯡꯕꯅꯗꯤ ꯑꯣꯏ ꯀꯣ, ꯑꯉꯥꯡꯕꯁꯤꯗ꯫ ꯈꯤꯇꯪ ꯁ꯭ꯋꯤꯠ ꯐ꯭ꯂꯦꯕꯔ ꯑꯣꯏꯕꯁꯦ ꯄꯥꯝꯕ꯫ ꯑꯗꯨꯃꯥꯏꯅ ꯇꯧꯕ ꯑꯃꯈꯛ ꯌꯥꯎꯈꯤꯌꯦ꯫ ꯑꯣꯀꯦ꯫ ꯑꯗꯨ ꯑꯩ ꯅꯨꯃꯤꯠꯇꯨꯗꯤ ꯌꯦꯡꯗꯤ ꯌꯦꯡꯈꯕꯅꯦ꯫ ꯁꯤ ꯕ꯭ꯔꯥꯟꯁꯦ ꯀꯩꯅꯣ ꯌꯦꯡꯉꯒ ꯑꯗꯨꯝ ꯀꯥꯎꯔꯕ꯫ ꯑꯣꯀꯦ, ꯑꯣꯀꯦ꯫ ꯑꯗꯨꯃꯥꯏꯅ ꯇꯧꯋꯦ꯫ ꯍꯣꯏ꯫ ꯌꯥꯝ ꯅꯨꯡꯉꯥꯏꯌꯦ ꯀꯀꯥꯒꯤ ꯋꯥꯔꯤꯁꯦ ꯇꯥꯕꯗ꯫ ꯈꯨꯔꯨꯝꯖꯔꯤ꯫ Welcome to Finding the Voices. I am Monica Ingudam. Finding the Voices. ꯉꯁꯥꯏ ꯀꯀꯥꯅ ꯄꯟꯕꯤꯈꯤꯕꯗ ꯀ꯭ꯂꯥꯁꯔꯨꯝꯗ ꯁꯨꯝ ꯐꯝꯅꯤꯡꯗꯕ ꯑꯃ ꯌꯥꯎꯈꯤꯕꯗꯣ, ꯑꯗꯨ ꯈꯤꯇꯪ ꯀꯔꯤꯒꯤꯅꯣ? ꯑꯣ, ꯃꯁꯦ ꯑꯁꯦꯡꯕꯗꯤꯅꯦ, ꯁꯨꯃꯥꯏꯅ ꯇꯧꯋꯦ꯫ ꯀꯣꯟꯅ ꯊꯦꯡꯅꯔꯛꯄ ꯅꯣꯂꯦꯖ, ꯑꯩꯈꯣꯏꯗꯨꯅ ꯕ꯭ꯂꯥꯏꯟꯅꯦꯀꯣ꯫ ꯑꯗꯣ ꯑꯁꯦꯡꯕꯗꯤ ꯑꯩꯈꯣꯏꯒꯤ ꯃꯇꯝꯗꯨꯗ ꯑꯩꯈꯣꯏ ꯈꯔ ꯉꯥꯎ ꯈꯣꯠꯄ ꯉꯥꯎꯁꯤꯟꯅꯕ ꯂꯥꯏꯔꯤꯛ ꯇꯝꯕ ꯇꯟꯕ ꯍꯥꯏꯇꯥꯔꯦ꯫ ꯑꯗꯨꯅ ꯃꯄꯨꯡꯅꯤ꯫ ꯑꯗꯨꯕꯨꯅꯦ, ꯍꯧꯖꯤꯛꯇꯤ ꯑꯩꯈꯣꯏꯅ ꯑꯃꯨꯛ ꯁꯨꯝ ꯊꯦꯡꯅꯔꯀꯥꯟꯗ ꯈꯪꯂꯤꯁꯦ, ꯑꯩꯈꯣꯏꯅ ꯑꯉꯥꯡꯗꯅꯦ ꯄꯨꯡ 24 ꯑꯌꯨꯛꯇ ꯍꯧꯖꯤꯛ ꯂꯩꯔꯤꯑꯕ꯫ ꯑꯌꯨꯛꯇ ꯇ꯭ꯌꯨꯁꯟ ꯑꯅꯤ ꯑꯍꯨꯝ ꯆꯠꯄ, ꯑꯗꯒꯤꯗꯤ ꯈꯔ ꯊꯥꯕꯗ ꯌꯥꯎꯔꯤ꯫ ꯑꯌꯨꯛꯁꯤꯗꯅꯦ, ꯃꯄꯥꯁꯤꯅ ꯇ꯭ꯌꯨꯁꯟ ꯃꯐꯝꯗ ꯄꯨꯔꯦ, ꯑꯗꯒꯤꯗꯤ ꯃꯐꯝꯗ ꯑꯃꯨꯛ ꯊꯝꯃꯝꯃꯦ꯫ ꯃꯥꯅ ꯆꯠꯂꯒ ꯍꯥꯏꯊꯔꯒ ꯑꯉꯥꯡꯗꯨꯒꯤ ꯗ꯭ꯔꯦꯁ ꯂꯧꯔꯨꯔꯦ, ꯑꯗꯒꯤ ꯆꯥꯛ ꯂꯧꯔꯨꯔꯦ, ꯑꯗꯒꯤ ꯁ꯭ꯋꯥꯏ ꯖꯒꯥ ꯑꯃꯗ ꯃꯥ ꯄꯨꯊꯣꯛꯑ ꯆꯥꯛ ꯄꯤꯖꯔꯦ, ꯃꯐꯤ ꯍꯣꯡꯉꯦ, ꯊꯝꯃꯦ, ꯁ꯭ꯀꯨꯜ ꯆꯠꯂꯦ꯫ ꯑꯗꯩꯗꯤ ꯑꯃꯨꯛ ꯅꯨꯡꯊꯤꯟꯗꯨ ꯑꯃꯨꯛ ꯇ꯭ꯌꯨꯁꯟ ꯃꯐꯝꯗ ꯂꯧꯔꯦ꯫ ꯇ꯭ꯌꯨꯁꯟ ꯃꯐꯝ ꯑꯅꯤꯗꯣ ꯅꯣꯡꯃꯗ ꯇ꯭ꯌꯨꯁꯟ ꯃꯐꯝ ꯃꯔꯤ ꯇꯧꯔꯒ ꯇꯧꯕ ꯑꯉꯥꯡꯗꯣ꯫ ꯁꯤꯒꯤ ꯄꯣꯠꯁꯦ ꯃꯁꯤꯗ ꯑꯩꯈꯣꯏ ꯌꯥꯅꯤꯡꯗꯦꯕ꯫ ꯃꯥꯅꯦ꯫ ꯍꯥꯏꯗꯤ ꯍꯧꯖꯤꯛꯁꯤ ꯇ꯭ꯌꯨꯁꯟ ꯇꯝꯕ ꯑꯌꯨꯛꯁꯨ, ꯑꯗꯩ ꯁ꯭ꯀꯨꯜ ꯀꯥꯔꯕ ꯃꯇꯨꯡꯗꯁꯨ ꯑꯗꯩꯗꯤ ꯑꯃꯔꯣꯝꯗ ꯑꯗꯨꯒꯨꯝꯕ ꯉꯥꯛꯇ ꯉꯥꯏꯔꯛꯄꯅꯤꯅ ꯀꯩꯁꯨ ꯑꯃꯥꯏ ꯑꯃꯁꯨ ꯇꯥꯏꯀꯣ꯫ ꯑꯗꯨꯅ ꯑꯉꯥꯡꯗꯨꯒꯤ ꯐꯤꯖꯤꯀꯦꯜ ꯐꯤꯠꯅꯦꯁ ꯋꯥꯠꯂꯛꯏꯀꯣ꯫ ꯑꯗꯒꯤꯗꯤ ꯃꯃꯤꯠ ꯃꯅꯥ ꯌꯥꯔꯛꯇꯦ꯫ ꯑꯗꯩ ꯑꯗꯨꯗ ꯃꯣꯏꯗꯤ ꯃꯣꯏ ꯂꯪꯗ ꯄꯦꯔꯣꯠ ꯂꯔꯅꯤꯡ ꯍꯥꯏꯗꯨꯅꯤꯀꯣ꯫ ꯀꯩꯅꯣ ꯍꯥꯏ, ꯑꯇꯣꯞꯄ ꯌꯥꯎꯗꯦ꯫ ꯑꯗꯨꯒ ꯉꯁꯥꯏꯒꯤ ꯑꯉꯥꯡꯒ ꯄꯤꯁꯛ ꯄꯤꯛꯀꯥꯟꯗ ꯕꯩꯗꯒ ꯂꯩꯈ꯭ꯔꯒꯀꯣ, ꯃꯃꯥ ꯃꯄꯥꯒꯤ ꯁꯣꯁꯤꯌꯦꯜ ꯀꯩꯅꯣꯒ ꯋꯥꯠꯂꯛꯏꯕꯀꯣ꯫ ꯇꯧꯔꯒ ꯑꯍꯜ ꯂꯃꯟ ꯅꯨꯡꯁꯤꯕꯒ ꯋꯥꯠꯂꯛꯏꯕꯀꯣ꯫ ꯑꯗꯩꯗꯤ ꯁꯣꯁꯤꯌꯦꯜ ꯀꯩꯅꯣꯒ ꯑꯣꯏꯔꯛꯇꯕ ꯈꯣꯠꯂꯛꯄ ꯁꯨꯝꯕ ꯑꯩꯈꯣꯏꯗꯁꯨ ꯌꯥꯝ ꯂꯩꯌꯦꯕꯀꯣ꯫ ꯃꯣꯏꯁꯦ ꯉꯟꯅ ꯂꯥꯏꯔꯤꯛ ꯇꯝꯈ꯭ꯔꯒ ꯑꯩꯈꯣꯏ ꯁꯣꯝꯗ ꯀꯩꯅꯣꯝ ꯇꯧꯔꯒꯀꯣ, ꯍꯥꯏꯗꯤ ꯈꯨꯗꯝ ꯍꯥꯏꯔꯕꯗ, ꯑꯩꯈꯣꯏ ꯃꯌꯥꯝ ꯂꯩꯀꯥꯏ ꯇꯤꯟꯅꯗꯕꯒꯤꯅꯦ, ꯑꯁꯣꯏꯕ ꯌꯥꯝ ꯂꯩꯌꯦꯕꯀꯣ꯫ ꯁꯤꯒꯨꯝꯕ ꯋꯥꯠꯂꯛꯑꯦ꯫ ꯑꯗꯨꯅꯅꯦ, ꯈꯤꯇꯪꯗꯤ ꯁꯣꯁꯤꯌꯦꯜ ꯑꯣꯏꯕꯁꯦ, ꯑꯗꯒꯤ ꯂꯥꯏꯔꯤꯛ, ꯃꯌꯥꯝꯒ ꯄꯨꯟꯕ ꯈꯣꯠꯄ ꯀꯔꯤ ꯇꯧꯅꯔꯤ ꯍꯥꯏꯁꯦ ꯗꯔꯀꯥꯔ ꯑꯣꯏꯕ꯫ ꯑꯩꯅ ꯇꯦꯂꯤꯄ꯭ꯂꯦ ꯑꯃꯈꯛ, ꯇꯦꯂꯤꯄ꯭ꯂꯦ ꯔꯦꯗꯤꯑꯣꯒꯤ ꯑꯃꯈꯛ ꯑꯩ ꯃꯇꯦꯡ ꯄꯥꯡꯕꯒꯤ ꯃꯤꯅ ꯃꯤꯗꯨ ꯄꯨꯊꯣꯛꯄꯅꯦ꯫ ꯃꯥ ꯑꯃꯅ ꯏꯔꯝꯃꯒ ꯈꯔ ꯃꯑꯣꯡ ꯄꯥꯟꯗꯅ ꯆꯥꯏꯜꯂꯥꯏꯠꯀꯤ ꯂꯥꯏꯔꯤꯛꯀ ꯄꯨꯔꯛꯇ ꯈꯣꯠꯇꯀꯣ ꯇꯧꯔꯒ ꯄꯥꯔꯒ ꯑꯃꯨꯛꯀ ꯏꯈꯤ꯫ ꯍꯧꯖꯤꯛꯀꯤ ꯑꯗꯨꯃꯥꯏꯅ ꯑꯩꯈꯣꯏꯒꯤ ꯀꯔꯤ ꯍꯥꯏꯅꯤ, ꯇ꯭ꯌꯨꯁꯟꯁꯦ ꯊꯤꯟꯕ ꯂꯤꯂꯥꯅꯤꯀꯣ꯫ ꯑꯗꯨꯒꯤꯗ ꯕꯦꯁ ꯇꯧꯔꯒ꯫ ꯀꯩꯅꯣ ꯇꯧꯔ, ꯃꯄꯥꯁꯤꯅ ꯃꯥꯁꯤ ꯗꯥꯛꯇꯔꯁꯨ ꯇꯝ ꯐꯪꯍꯧꯗꯕ, ꯑꯗꯒꯤ MCSꯁꯨ ꯑꯣꯏꯍꯧꯗꯕꯀꯣ꯫ ꯃꯆꯥꯁꯤꯗ ꯑꯗꯨꯝ ꯑꯣꯏꯍꯟꯗꯣꯏꯅꯦꯅ ꯃꯥꯅ ꯊꯤꯀꯥ ꯇꯧ ꯇꯧꯔꯅꯦ꯫ ꯑꯉꯥꯡ ꯊꯤꯜꯂꯝꯃꯦ, ꯊꯤꯀꯥꯒꯤ ꯑꯃꯨꯛ ꯆꯦꯜꯂꯦ, ꯑꯉꯥꯡ ꯂꯣꯏꯅ ꯑꯃꯗ ꯑꯃꯨꯛ ꯊꯝꯃ ꯑꯃꯨꯛ ꯆꯦꯜꯂꯦ, ꯇꯧꯔꯒ ꯇꯧꯔꯒ ꯁꯨꯝ ꯇꯧꯕ꯫ ꯑꯗꯨꯒ ꯊꯪꯅꯕꯩꯗꯅꯀꯣ, ꯌꯨꯝꯗ ꯊꯪꯅꯩ꯫ ꯊꯪꯅꯕꯩꯗꯅ ꯃꯃꯥꯗꯣ ꯑꯣꯖꯥꯅꯤ, ꯃꯄꯥꯁꯨ ꯑꯣꯖꯥꯅꯤ꯫ ꯑꯗꯨꯒ ꯑꯉꯥꯡꯗꯣ ꯁꯝ ꯀꯣ, ꯆꯍꯤ 11, 12 ꯑꯉꯥꯡ, ꯃꯣꯏ ꯂꯥꯏꯔꯤꯛ ꯉꯥꯛ ꯇꯥꯛꯄꯤ꯫ ꯃꯄꯥꯗꯨꯒ ꯀ꯭ꯔꯤꯀꯦꯠ ꯊꯣꯝ ꯁꯥꯟꯅꯩꯀꯣ, ꯕꯣꯜ ꯁꯥꯟꯅꯩ, ꯇꯧꯔ ꯇꯧꯔ ꯑꯗꯩꯗꯤ ꯇꯧꯔꯦ꯫ ꯁ꯭ꯀꯨꯜ ꯆꯠꯈ꯭ꯔꯦ, ꯍꯜꯂꯛꯑꯦ, ꯅꯨꯡꯊꯤꯟꯁꯨ ꯂꯥꯏꯔꯤꯛ ꯉꯥꯛꯇꯪ ꯇꯧꯔ ꯇꯧꯔ ꯃꯃꯥꯅ ꯉꯥꯏꯍꯥꯛ ꯇꯥꯛꯄꯤ꯫ ꯇ꯭ꯌꯨꯁꯟ ꯊꯥꯗ꯭ꯔꯦ, ꯃꯃꯥꯅ ꯉꯥꯏꯍꯥꯛ ꯇꯥꯛꯄꯤ꯫ ꯅꯨꯡꯊꯤꯟꯁꯨ ꯑꯃꯨꯛ ꯁꯥꯟꯅꯩꯀꯣ꯫ ꯑꯗꯣ ꯁꯣꯝꯒꯤ ꯑꯉꯥꯡꯁꯤꯡꯗꯨꯅꯒ ꯌꯦꯡꯕ ꯌꯥꯎꯅꯤꯡꯕꯀꯣ꯫ ꯑꯗꯨ ꯅꯣꯡ ꯐꯥꯗꯣꯛꯀ ꯁꯨꯇꯤꯅꯤꯒ ꯌꯥꯎꯔꯨꯗ꯭ꯔꯒ ꯃꯄꯥꯅꯒ ꯁꯥꯟꯅꯩꯒ ꯆꯩꯕꯀꯣ꯫ ꯆꯩꯕ꯫ ꯑꯗꯨꯒ ꯑꯉꯥꯡꯁꯤꯡꯗꯣ ꯃꯃꯩꯗ ꯔꯦꯡꯁꯦ ꯁꯨꯝ ꯈꯔ ꯈꯔ ꯁꯨꯝ ꯀꯨꯝꯊꯔꯛꯄ꯫ ꯃꯣꯏꯅ 1 ꯇꯥꯗꯣꯏꯅꯦ ꯑꯗꯨꯅ ꯑꯩꯈꯣꯏꯒꯤ 4, 5, 6ꯇꯒ ꯂꯥꯛꯄ꯫ ꯑꯗꯒꯤ ꯃꯃꯥꯅꯗꯤ, ꯑꯉꯥꯡꯗꯨꯒꯤ ꯃꯃꯥꯅꯗꯤ ꯃꯄꯥꯅ ꯇꯧꯔ ꯌꯥꯅꯤꯡꯗꯕ꯫ ꯃꯥꯗꯤ ꯃꯄꯥꯗ ꯆꯦꯜꯂꯦꯅꯦꯕ꯫ ꯃꯥ ꯗꯥꯛꯇꯔ ꯇꯝꯕ ꯐꯪꯍꯧꯗꯦ꯫ ꯑꯗꯒꯤꯗꯤ MCS ꯑꯣꯏꯗꯦ, ꯃꯆꯥ ꯑꯣꯏꯍꯟꯗꯣꯏꯅ ꯇꯧꯕ꯫ ꯑꯗꯒꯤꯗꯤ ꯀꯣꯟꯅꯊꯪꯗ ꯁꯨꯝ ꯔꯤꯌꯦꯂꯥꯏꯁ ꯇꯧꯔꯛꯇꯅ ꯃꯃꯥꯅ ꯑꯉꯥꯡꯗꯨꯅ, "ꯅꯪ ꯑꯣꯏꯅ ꯁꯦꯟꯅꯔꯣ, ꯑꯩ ꯄꯩꯁꯥ ꯇꯥꯟꯕ ꯆꯠꯈ꯭ꯔꯒꯦ" ꯇꯧꯔꯒ ꯂꯣꯏꯁꯤꯟꯕ ꯑꯃꯒ ꯌꯥꯎꯈꯤꯕꯀꯣ꯫ ꯑꯗꯨꯅ ꯉꯁꯥꯏꯒꯤ ꯍꯥꯏꯗꯤ ꯃꯃꯥ ꯃꯄꯥ ꯑꯅꯤꯒꯤ ꯑꯥꯏꯗꯤꯌꯥꯗꯨꯁꯨ ꯈꯦꯠꯅꯔꯛꯄ, ꯑꯉꯥꯡ ꯌꯣꯛꯄꯁꯦ ꯀꯃꯥꯏꯅ ꯌꯣꯛꯈꯠꯂꯛꯀꯅꯤ? ꯑꯃꯅ ꯂꯥꯏꯔꯤꯛ ꯈꯛꯇꯪ 100% ꯑꯣꯐ the ꯇꯥꯏꯝꯁꯦ ꯂꯥꯏꯔꯤꯛꯇ ꯐꯣꯀꯁ ꯇꯧꯍꯟꯕ ꯄꯥꯝꯕ, ꯑꯗꯒꯤ ꯑꯃꯅ ꯈꯤꯇꯪ ꯕꯦꯂꯦꯟꯁ ꯑꯣꯏꯅ ꯇꯧꯕ ꯄꯥꯝꯕ꯫ ꯑꯗꯨꯕꯨ ꯃꯅꯤꯄꯨꯔꯒꯤꯁꯨ ꯁꯤꯁꯦ ꯐꯠꯇꯕ꯭ꯔꯥ ꯍꯥꯏꯗꯤꯀꯣ, ꯏꯁꯝ ꯁꯝꯅ ꯍꯥꯏꯔꯕꯗ ꯃꯅꯤꯄꯨꯔꯒꯤ ꯃꯆꯥꯁꯤꯡꯁꯦ ꯍꯧꯖꯤꯛꯁꯤꯅ ꯎꯔꯝꯃꯅꯤ꯫ ꯑꯌꯨꯛꯁꯤꯗ ꯑꯩꯅ ꯁꯨꯝ ꯌꯦꯡꯉꯤꯅꯦꯕꯀꯣ, ꯑꯩꯉꯣꯟꯗꯗꯤ ꯃꯣꯏꯗ ꯐꯠꯇꯦꯕꯒꯤ ꯌꯥꯝ ꯁꯥꯎꯕ ꯅꯠꯇꯦꯀꯣ꯫ ꯑꯌꯨꯛꯁꯤꯗ ꯇ꯭ꯌꯨꯁꯟ ꯊꯤꯟꯕ, ꯇ꯭ꯌꯨꯁꯟ ꯇꯧꯕꯁꯦ ꯀꯥꯔꯒ ꯒꯥꯔꯤꯒꯁꯦ ꯅꯣꯡꯃꯗ 10,000 ꯆꯠꯂꯝꯗꯧ ꯃꯥꯜꯂꯤꯅꯦ꯫ ꯃꯁꯤ ꯏꯌꯥꯔ ꯄꯣꯂꯨꯁꯟ ꯀꯣ, ꯅꯠꯇ꯭ꯔꯥ? ꯏꯟꯚꯥꯏꯔꯟꯃꯦꯟꯇ ꯆꯠꯂꯤꯅꯦꯀꯣ, ꯑꯩ ꯎꯔꯤꯅꯦ꯫ ꯑꯗꯣ ꯇꯧꯗꯗꯤ ꯌꯥꯗꯕ꯫ ꯃꯁꯤꯒꯤ ꯇꯧꯕ ꯍꯣꯠꯅꯕꯒꯤ ꯃꯍꯩꯁꯨ ꯐꯪꯗꯕ꯭ꯔꯥ ꯍꯥꯏꯗꯤ, ꯅꯤꯌꯥꯟꯒ꯭ꯔꯤꯝ ꯈꯪꯕ꯭ꯔꯥ? ꯅꯣꯔꯠ ꯏꯁꯇꯔꯟ ꯑꯩꯈꯣꯏ ꯀꯩꯅꯣ ꯀꯣꯂꯦꯖ, ꯑꯩꯈꯣꯏꯒꯤ ꯌꯨꯅꯤꯚꯔꯁꯤꯇꯤ ꯀꯩꯅꯣꯁꯦ, ꯁꯤꯂꯣꯡ ꯂꯩꯕꯗꯣ ꯗꯥꯛꯇꯔ ꯇꯝꯕꯗꯣ, ꯁꯤ ꯖꯦꯅꯦꯔꯦꯜꯗ ꯑꯩꯈꯣꯏ ꯃꯩꯇꯩ ꯃꯆꯥꯅ ꯑꯌꯥꯝꯕ ꯐꯪꯉꯤꯗꯅꯀꯣ꯫ ꯑꯁꯥꯝ ꯂꯩꯔꯤꯕ, ꯇ꯭ꯔꯤꯄꯨꯔꯥ ꯂꯩꯔꯤꯕ ꯃꯌꯥꯝꯗꯒꯤ ꯀꯣ, ꯍꯥꯏꯗꯤ ꯈꯨꯗꯝ ꯑꯣꯏꯅ 50 ꯈꯟꯗꯧꯗꯒ ꯑꯩꯈꯣꯏꯅ ꯑꯌꯥꯝꯕ ꯃꯆꯥꯅ ꯍꯦꯟꯅ ꯈꯟꯕ꯫ ꯈꯜꯂꯤ꯫ ꯑꯗꯨꯒ ꯆꯠꯄꯗꯤꯅꯦ ꯃꯤ 700, 800ꯅꯤ ꯆꯠꯂꯤꯗꯣ꯫ ꯑꯗꯨ ꯃꯔꯛꯇ 15 ꯈꯜꯂꯛꯄ ꯋꯥꯅꯦꯕ꯫ 700, 800ꯅꯤ ꯍꯣꯠꯅꯕꯗ ꯂꯣꯏ ꯍꯣꯠꯅꯕ꯫ ꯑꯗꯨ ꯑꯣꯏꯔꯁꯨꯅꯦ, ꯑꯗꯨꯒꯤ ꯄꯣꯠꯇꯨꯕꯨꯗꯤ ꯂꯩꯌꯦꯕꯀꯣ꯫ ꯑꯗꯨꯒ ꯑꯗꯨ ꯃꯄꯥꯟ ꯆꯠꯈ꯭ꯔꯒꯗꯤꯀꯣ, ꯑꯗꯨꯝ ꯑꯩꯈꯣꯏꯁꯦ ꯂꯥꯏꯔꯤꯛꯇꯁꯨ ꯌꯥꯝ ꯐ ꯐꯕ ꯑꯗꯨꯝ ꯄꯥꯎ ꯇꯥꯏꯅꯀꯣ, ꯅꯠꯇ꯭ꯔꯥ? IAS ꯐꯪꯕ, ꯑꯃ ꯇꯧꯕ, ꯑꯃ ꯇꯧꯕ, ꯅꯠꯇ꯭ꯔꯥ? ꯐꯕꯨꯗꯤ ꯐꯩꯌꯦꯕ ꯍꯣꯠꯅꯕꯁꯦ꯫ ꯑꯗꯨꯅ ꯑꯩ ꯈꯟꯕꯗ ꯈꯤꯇꯪꯗꯤ ꯍꯦꯟꯃꯟꯕ ꯀꯥꯡꯕꯨꯗꯨꯒꯤ ꯋꯥꯔꯤꯅꯤꯗꯀꯣ꯫ ꯑꯗꯨꯅ ꯕꯦꯂꯦꯟꯁꯇꯣ ꯌꯥꯝꯅ ꯑꯦꯛꯁꯇ꯭ꯔꯤꯝꯗ ꯑꯣꯏꯈꯤꯕꯁꯨ ꯌꯥꯎꯋꯦꯕ꯫ ꯌꯥꯎꯋꯦ, ꯌꯥꯎꯋꯦ꯫ ꯑꯗꯒꯤ ꯉꯁꯥꯏ ꯑꯩꯅ ꯑꯃ ꯈꯪꯖꯅꯤꯡꯕꯅ, ꯉꯁꯥꯏ ꯀ꯭ꯔꯤꯌꯦꯇꯤꯞ ꯔꯥꯏꯇꯤꯡꯁꯦ ꯀꯀꯥꯅ ꯇꯧꯕꯤꯔꯛꯑꯦꯀꯣ꯫ ꯇꯧꯕꯤꯔꯛꯄꯁꯤꯗ ꯑꯩꯈꯣꯏꯒꯤ ꯐꯥꯏꯅꯥꯟꯁꯤꯌꯦꯜꯒꯤ ꯁꯥꯏꯠꯇ ꯈꯤꯇꯪ ꯈꯪꯖꯅꯤꯡꯉꯦ꯫ ꯀꯃꯥꯏꯅ ꯑꯗꯨꯝ ꯍꯤꯡꯕꯗ ꯋꯥꯕ꯭ꯔꯥ? ꯅꯠꯇ꯭ꯔꯒꯅ ꯀꯃꯥꯏꯅ ꯇꯧꯕꯅꯣ ꯃꯁꯤ ꯃꯇꯥꯡꯁꯦ? ꯍꯣꯏ, ꯍꯣꯏ, ꯍꯣꯏ꯫ ꯌꯥꯝ ꯐꯖꯩ, ꯌꯥꯝ ꯐꯖꯩ꯫ ꯆꯨꯝꯃꯦ, ꯑꯩꯈꯣꯏꯁꯨ ꯍꯥꯏꯅꯤꯡꯉꯤ꯫ ꯀꯃꯥꯏꯅ ꯇꯧꯒꯦꯗ, ꯑꯩꯈꯣꯏꯅ ꯉꯁꯥꯏꯁꯦ, ꯑꯩ ꯍꯥꯏꯗꯣ, ꯀꯩꯗꯧꯗꯒꯦꯗꯤ ꯈꯪꯗ꯭ꯔꯒ ꯑꯆꯥꯎꯔꯝꯗꯤ ꯌꯥꯝ ꯄꯥꯝꯕ ꯀꯣ, ꯒꯥꯔꯤ ꯇꯣꯡꯅꯤꯡꯉꯤ, ꯌꯨꯝ ꯁꯥꯅꯤꯡꯉꯤ꯫ ꯃꯁꯤ ꯃꯤ ꯈꯨꯗꯤꯡꯃꯛꯇꯤ ꯂꯣꯏ ꯂꯩꯔꯝꯒꯅꯤꯀꯣ꯫ ꯑꯗꯨ ꯑꯣꯏꯔꯒꯁꯨꯅꯦ, ꯈꯜꯂꯒ ꯑꯗꯨꯒꯤ ꯊꯕꯛ ꯑꯃ ꯇꯧꯔꯤꯅꯦ꯫ ꯑꯩꯈꯣꯏ ꯇꯧꯗꯤ ꯇꯧꯔꯛꯇꯕ꯫ ꯀꯩꯗꯧꯗꯒꯦꯗꯤ ꯊꯝꯗꯕ꯫ ꯑꯩꯈꯣꯏ ꯏꯌꯥꯝꯕ ꯗꯥꯛꯇꯔꯗꯤ ꯗꯥꯛꯇꯔ ꯑꯣꯏꯅꯤ, ꯑꯗꯨ ꯃꯥꯅ ꯑꯩꯁꯨ ꯗꯥꯛꯇꯔ ꯍꯥꯏꯗꯅ, ꯑꯗꯣ ꯑꯩ ꯀꯩꯗꯧꯗꯒꯦꯗꯤ ꯈꯪꯗꯕ꯫ ꯑꯗꯨꯗꯤ ꯂꯩꯕ꯫ ꯑꯗꯨꯅꯅꯦ, ꯉꯁꯥꯏꯒꯤ, ꯑꯗꯨꯅꯕꯨ ꯉꯁꯥꯏꯒꯤ ꯑꯣꯖꯥ ꯂꯤꯡꯈꯠꯂꯝꯃꯒ ꯑꯣꯖꯥ ꯂꯧꯁꯪꯒ ꯇꯣꯛꯏꯕꯀꯣ, ꯚꯥꯞꯅꯦ꯫ ꯑꯗꯨꯕꯨ ꯑꯩ ꯂꯩꯔꯤꯕ ꯐꯤꯕꯝꯗꯗꯤ ꯑꯗꯨꯅꯗꯤ ꯑꯃꯨꯛ ꯐꯔꯝꯃꯦꯕꯀꯣ꯫ ꯑꯗꯩ ꯉꯁꯥꯏꯒꯤ ꯀ꯭ꯂꯥꯔꯛ ꯑꯣꯏꯔꯒ ꯇꯣꯛꯊꯣꯛꯏꯕ ꯁꯦꯟꯁꯁꯇꯒꯀꯣ꯫ ꯇꯣꯛꯊꯣꯛꯏꯁꯦ ꯑꯗꯨ ꯀꯩꯗꯣ ꯑꯆꯥꯎꯔꯝꯅꯦꯕꯀꯣ꯫ ꯑꯗꯨꯅ ꯑꯗꯨꯗꯤ ꯉꯁꯥꯏꯒꯤ ꯑꯆꯥꯎꯔꯝ ꯄꯥꯝꯕꯗꯒꯤ ꯀꯩꯗꯧꯔꯦ? ꯉꯁꯥꯏꯒꯤ ꯀꯩꯅꯣꯁꯤ, ꯃꯤꯟ ꯇꯧꯕꯗꯣ, ꯃꯗꯨꯗ ꯑꯩꯁꯤ 14,000 ꯆꯪꯉꯦ꯫ ꯃꯗꯨꯗ ꯑꯩ ꯂꯨꯄꯥ 2,000ꯒꯨꯝꯕ ꯇꯣꯜꯂꯦꯀꯣ꯫ ꯑꯗꯨꯒ ꯑꯗꯨꯒꯤ ꯍꯥꯏꯒꯠꯂꯛꯑꯒꯅꯤ, ꯑꯩꯁꯦ ꯄꯩꯁꯥ ꯇꯣꯜꯂ ꯍꯥꯏꯒꯠꯂꯛꯑꯦꯕ꯫ 14,000ꯗꯨꯗ 2 ꯇꯣꯜꯂꯒ, 2ꯁꯤ ꯏꯃꯥꯟꯅꯕꯅ ꯄꯨꯔꯒ, 7 ꯑꯃꯗꯤ ꯑꯩꯈꯣꯏꯒꯤ ꯉꯁꯥꯏ ꯏꯌꯥꯝꯕ ꯗꯥꯛꯇꯔꯗ ꯄꯨꯊꯣꯛꯄꯤ꯫ ꯑꯗꯒꯤ ꯁꯣꯝꯒꯤ ꯏꯌꯥꯝꯕ ꯑꯃ, ꯃꯥꯅꯁꯨ ꯈꯔ ꯄꯥꯡꯉꯦꯀꯣ, ꯃꯤꯟ ꯃꯐꯝꯗꯨꯒꯤ꯫ ꯑꯗꯨꯒ ꯑꯩꯁꯦ ꯏꯃꯥꯟꯅꯕꯗꯒꯤ 2,000 ꯄꯨꯔꯒ ꯑꯗꯨꯝ ꯃꯤꯟꯗꯨ ꯇꯧꯕꯗꯨꯅ ꯐꯖꯅ ꯇꯧꯔꯝꯗꯕꯅꯤꯅ ꯍꯥꯏꯒꯠꯂꯛꯑꯦꯅ꯫ ꯑꯗꯨꯏ ꯄꯩꯁꯥ ꯇꯣꯡꯕ ꯍꯣꯏꯗꯣ ꯑꯩ ꯍꯧꯈ꯭ꯔꯦ꯫ ꯁꯣꯛ 1975ꯒꯤꯅꯦ, ꯁꯦꯞꯇꯦꯝꯕꯔꯗꯅꯦ ꯑꯩꯅ ꯁꯨꯝ ꯇꯧꯔꯤꯁꯦ꯫ ꯑꯗꯨꯒꯤ ꯁꯦꯟ ꯇꯣꯡꯕꯗꯣ ꯑꯩ ꯍꯧꯈ꯭ꯔꯦ ꯀꯣ꯫ ꯑꯗꯩ ꯀꯣꯂꯦꯖ ꯂꯥꯏꯐꯇ ꯉꯁꯥꯏꯒꯤ ꯍꯥꯏꯗꯣ, ꯌꯨꯒ ꯊꯛꯑꯒ ꯇꯧꯕꯁꯤꯗ ꯂꯨꯄꯥ 10 20ꯒ ꯇꯧꯕꯁꯦ ꯇꯨꯝꯕ ꯌꯥꯔꯝꯗꯦꯕꯀꯣ꯫ ꯑꯩ ꯆꯨꯔꯨꯞ ꯊꯛꯑꯝꯃꯒꯗꯣ ꯉꯁꯥꯏꯒꯤ ꯃꯤꯉꯣꯟꯗ ꯄꯩꯁꯥꯁꯦ ꯁꯨꯝ ꯅꯤꯕ ꯍꯧꯔꯛꯄ ꯑꯃ ꯂꯩꯖꯥꯠꯅꯤ꯫ ꯆꯨꯔꯨꯞ ꯑꯝꯇ ꯂꯩꯔꯝꯃꯣ, ꯀ꯭ꯋꯥ ꯑꯝꯇ ꯂꯩꯔꯝꯃꯣ ꯀꯥꯏ ꯇꯧꯕꯗꯒꯤꯗꯤ ꯀꯣꯟꯅꯊꯪꯗ ꯑꯩꯅ ꯃꯁꯤ ꯃꯤꯅ ꯂꯩꯅꯤꯡꯗꯕ ꯎꯕꯗꯒꯤ ꯑꯩ ꯀ꯭ꯋꯥ ꯆꯥꯔꯣꯏ, ꯆꯨꯔꯨꯞ ꯊꯛꯑꯔꯣꯏ꯫ ꯀ꯭ꯋꯥꯕꯨꯗꯤ ꯀꯣꯛ ꯉꯥꯎꯕꯗꯩꯅꯀꯣ꯫ ꯆꯨꯔꯨꯞ ꯊꯛꯑꯒ ꯇꯣꯛꯈꯤꯕꯀꯣ꯫ ꯁꯦꯟ ꯇꯣꯡꯕꯗ ꯀꯣꯂꯦꯖꯗ ꯂꯨꯄꯥ 10 20 ꯇꯣꯡꯕꯗ ꯇꯨꯝ ꯌꯥꯝꯗꯗꯅ 75ꯁꯦ 2,000 ꯇꯣꯜꯂꯦꯀꯣ꯫ ꯃꯗꯨ ꯍꯥꯏꯒꯠꯂꯒ ꯏꯃꯥꯟꯅꯕꯁꯤꯅ ꯑꯩꯉꯣꯟꯗ ꯍꯥꯏ, "ꯅꯪ ꯄꯩꯁꯥ ꯈꯔ ꯊꯤꯔꯛꯑꯣ, ꯀꯩꯅꯣ ꯇꯧꯁꯦꯅ꯫ ꯀꯩ ꯄꯤꯗꯣꯏꯅꯣ?" "ꯑꯗꯨ ꯄꯤꯗꯣꯏꯅꯦ" ꯍꯥꯏꯀꯣ꯫ "ꯂꯩꯗꯣꯏꯅꯦ꯫ 15,000 ꯊꯤꯔꯛꯑꯣ꯫ ꯑꯗꯨꯒꯅꯦ, ꯅꯪꯒꯤ 15 ꯑꯃ ꯍꯥꯞꯀꯦ, ꯊꯥ 2 ꯈꯛꯇꯪ 15 ꯍꯥꯞꯄꯤꯒꯦ꯫" ꯃꯗꯨꯗꯒꯤ ꯑꯗꯨꯒꯤ 15ꯁꯦ ꯑꯩꯅ, ꯑꯩꯈꯣꯏ ꯑꯗꯨ ꯃꯇꯝꯗ ꯑꯩꯁꯦ ꯀꯟꯐꯤꯗꯦꯟꯁ ꯌꯥꯝ ꯂꯩꯀꯥꯏ ꯅꯨꯡꯁꯤꯌꯦꯕ꯫ ꯏꯇꯩꯃꯁꯤꯡ ꯑꯃꯗ ꯍꯥꯏꯔꯦ, ꯄꯤꯔꯛꯑꯦ꯫ "ꯊꯥ 2ꯅꯦ ꯏꯇꯩꯃ, ꯑꯩ 5 ꯍꯥꯞꯄꯛꯀꯅꯤ" ꯍꯥꯏꯔꯦ꯫ ꯃꯥꯁꯨ 5 ꯍꯥꯞꯄ ꯄꯤꯔꯛꯑꯦꯅ꯫ ꯃꯁꯤ ꯏꯃꯥꯟꯅꯕꯁꯦ ꯍꯪꯒꯠꯂꯛꯇ꯭ꯔꯦꯕꯀꯣ꯫ ꯑꯗꯨꯗ ꯑꯗꯨꯝ ꯏꯃꯥꯟꯅꯕꯁꯦ ꯑꯩꯅ ꯊꯥꯖ, ꯃꯗꯨꯗ ꯇꯣꯛꯄꯣꯠꯇꯤꯅꯦꯕ, ꯇꯣꯛ ꯌꯥꯔꯕꯁꯦ꯫ ꯑꯩꯈꯣꯏ ꯀꯔꯤ ꯍꯥꯏꯅꯤ, ꯑꯩꯈꯣꯏꯁꯦ ꯈꯔ ꯁꯣꯟꯕ, ꯀꯔꯤ ꯍꯥꯏꯅꯤ, ꯍꯟꯖꯤꯟ ꯍꯟꯖꯤꯟ ꯑꯗꯨꯃꯥꯏꯅ ꯇꯧꯗꯅ ꯁꯨꯝ ꯇꯧꯗꯅ ꯇꯧꯗꯅ ꯑꯆꯥꯎꯔꯝꯁꯦ ꯂꯥꯈ 1 ꯄꯣꯟꯕ, ꯑꯗꯒꯤ ꯂꯥꯈꯁꯦ ꯄꯥꯏꯔꯒ ꯑꯩꯈꯣꯏꯅ ꯆꯠꯂꯒ ꯀꯜꯇꯥꯗ ꯀꯩꯗ ꯀꯣ, ꯑꯦꯔꯣꯄ꯭ꯂꯦꯟꯁꯦ ꯑꯩ ꯀꯥꯎꯗ꯭ꯔꯦ꯫ ꯁꯣꯛ 76ꯇ ꯑꯩꯈꯣꯏ ꯁꯄ꯭ꯂꯥꯏ ꯍꯧꯔꯤꯅꯦ꯫ 76ꯇ ꯑꯩ ꯐꯣꯀꯔ ꯇꯣꯡꯉꯦ꯫ ꯃꯗꯨꯅ ꯑꯍꯥꯟꯕ ꯑꯦꯔꯣꯄ꯭ꯂꯦꯟꯒ ꯇꯣꯡꯉꯦ꯫ ꯄꯩꯁꯥꯗꯤ ꯃꯤꯉꯣꯟꯗ ꯄꯨꯔꯤꯅꯤꯀꯣ꯫ ꯑꯗꯨꯃꯥꯏꯅ ꯇꯧꯔꯒ ꯑꯩꯈꯣꯏꯒꯤ ꯄꯩꯁꯥꯗꯤ ꯌꯥꯝ ꯇꯧꯔꯒꯁꯨ ꯑꯦꯛꯁꯄꯤꯔꯤꯌꯦꯟꯁ ꯃꯥꯡꯉꯛꯇꯣꯏꯅꯦ꯫ ꯑꯗꯒꯤ ꯀꯜꯀꯇꯥꯗꯒ ꯆꯠꯂꯒ, ꯃꯨꯝꯕꯥꯏꯗꯒ ꯆꯠꯂꯒꯀꯣ, ꯉꯁꯥꯏꯒꯤ ꯑꯩꯈꯣꯏ ꯏꯌꯥꯔ ꯀꯟꯗꯤꯁꯟꯒꯤ ꯍꯣꯇꯦꯜ ꯆꯪꯕ ꯈꯣꯠꯄ ꯀꯩꯗꯧꯕ, ꯆꯥꯊꯣꯛꯄ ꯁꯦꯠꯇꯣꯛꯄ ꯀꯩꯗꯧꯕꯁꯦꯀꯣ, ꯑꯗꯨꯝ ꯑꯗꯨꯒꯤ ꯑꯦꯛꯁꯄꯤꯔꯤꯌꯦꯟꯁ ꯑꯃꯗꯤ ꯂꯩꯍꯧꯔꯦꯀꯣ꯫ ꯑꯗꯒꯤꯗꯤ ꯑꯗꯨꯃꯥꯏꯅ ꯇꯧꯗꯅ ꯑꯩꯈꯣꯏꯅꯁꯦ ꯆꯍꯤ 4-5 ꯇꯧꯕ ꯃꯇꯝꯗ ꯑꯩꯁꯦ ꯂꯥꯈ 3 ꯇꯣꯜꯂꯦꯅ꯫ ꯑꯗꯩ ꯃꯥꯁꯨ ꯇꯣꯜꯂꯦ, ꯇꯣꯟꯗꯕ ꯅꯠꯇꯦ꯫ ꯃꯥꯅ ꯏꯪꯈꯣꯜ ꯌꯣꯟꯊꯣꯛꯑꯒ ꯈꯥꯡꯉꯦ꯫ ꯑꯩꯁꯨ ꯏꯪꯈꯣꯜ ꯌꯣꯟꯒꯦꯅ ꯌꯥꯝ ꯂꯥꯛꯑꯝꯃꯦ꯫ ꯅꯪꯒꯤ ꯖꯒꯥꯗꯨ ꯌꯣꯟꯊꯣꯛꯑ ꯀꯥꯏꯅ ꯑꯩꯈꯣꯏ ꯇꯤꯡꯈꯪ 10 ꯈꯥꯖꯤꯜꯂꯒꯦ ꯀꯥꯏ ꯂꯥꯛꯑꯝꯃꯦ꯫ ꯑꯩꯁꯦ ꯇꯥꯃꯣ ꯑꯗꯨꯗꯤ ꯇꯧꯕꯤꯅꯨꯗ, ꯑꯩ ꯀꯥꯏꯅ ꯇꯧꯔꯒꯅꯦꯀꯣ꯫ ꯑꯗꯨꯃꯥꯏꯅ ꯇꯧꯔꯒꯅꯦ, ꯑꯩꯁꯦ ꯉꯁꯥꯏꯗꯣ 80ꯗꯩꯅꯅꯦ, 83, 4 ꯐꯥꯎꯗ ꯌꯨꯝ ꯍꯟꯖꯤꯟꯗꯦ꯫ ꯁꯦꯟꯁꯨ ꯇꯣꯜꯂꯒ꯫ ꯉꯁꯥꯏ ꯁꯦꯟ ꯇꯣꯟꯈꯤꯕꯒꯤ ꯋꯥꯔꯤꯗꯣ, ꯑꯗꯨꯗ ꯍꯟꯖꯤꯟꯗ꯭ꯔꯦꯕ꯫ ꯆꯟꯗ꯭ꯔꯦ꯫ ꯁꯤꯡꯕ ꯂꯣꯏꯗ꯭ꯔꯤꯐꯥꯎ꯫ ꯂꯣꯏꯗ꯭ꯔꯤꯐꯥꯎ꯫ ꯑꯗꯨꯒꯅꯦ, 81ꯁꯦ ꯅꯨꯡꯁꯤꯌꯦ꯫ ꯑꯩꯈꯣꯏ ꯀꯩꯅꯣꯒꯤ ꯑꯅꯨꯔꯥꯙꯥꯄꯨꯔ ꯃꯅꯥ ꯐꯪꯕꯁꯦ꯫ ꯑꯩ ꯀꯜꯇꯥ ꯂꯩꯔꯦꯕ꯫ ꯀꯜꯇꯥꯁꯤꯗꯅꯦ, ꯖꯥꯗꯣꯄꯨꯔꯁꯤꯗ ꯑꯩꯈꯣꯏꯒꯤ ꯑꯉꯥꯡ ꯏꯃꯥꯟꯅꯕ ꯉꯥꯛꯇꯅꯤꯀꯣ꯫ ꯃꯣꯏ ꯃꯛꯇ ꯅꯩꯁꯤꯜ ꯂꯩꯌꯦꯕ꯫ ꯑꯗꯨꯅ ꯑꯍꯥꯟꯕꯗꯗꯤ ꯒꯦꯁ ꯑꯣꯏꯔꯝꯃꯦ꯫ ꯑꯗꯒꯤꯗꯤ ꯒꯦꯁ ꯑꯣꯏꯔꯝꯗꯒꯤꯅꯦ, ꯑꯃꯒꯤꯗ ꯑꯃꯨꯛ, ꯑꯃꯒꯤꯗ ꯅꯨꯃꯤꯠ ꯅꯤꯅꯤ ꯁꯨꯝ ꯑꯣꯏꯔꯝꯃꯦꯅ꯫ ꯀꯣꯟꯊꯪꯗ ꯑꯩ ꯁꯨꯝ ꯂꯩꯁꯤꯜꯂꯛꯇꯣꯏꯗꯤꯅꯦ, ꯃꯣꯏ ꯋꯥꯔꯗꯦꯟꯗꯨꯅ ꯑꯩ ꯁꯨꯝ ꯅꯨꯡꯁꯤꯗ꯭ꯔꯅ ꯀꯣ, ꯃꯣꯏ ꯃꯌꯥꯝꯒꯤ ꯃꯤꯅꯦꯅ ꯑꯗꯨꯝ ꯇꯧꯔ ꯀꯩꯝꯇ ꯍꯟꯅ ꯌꯦꯡ ꯀꯩꯝꯇ ꯍꯥꯏꯔꯛꯈꯤꯗ꯭ꯔꯦ꯫ ꯑꯗ ꯏꯃꯥꯟꯅꯕꯁꯤ ꯍꯧꯖꯤꯛꯇꯤ ꯑꯃꯗꯤ ꯄꯤ ꯀꯝꯄ꯭ꯌꯨꯇꯔꯒꯤ ꯌꯥꯝ ꯐꯥꯎꯔꯕꯅꯦ, ꯃꯅꯤꯄꯨꯔꯗ ꯀꯝꯄ꯭ꯌꯨꯇꯔꯒꯤ ꯄ꯭ꯔꯦꯁ ꯈ꯭ꯋꯥꯏ ꯆꯥꯎꯔꯕꯅꯦ ꯂꯝꯐꯦꯜꯗ꯫ ꯑꯗꯨ ꯊꯦꯡꯅꯔꯛꯄꯅꯦ꯫ ꯃꯥꯏ ꯅꯨꯄꯤꯅ ꯀꯩꯅꯣꯅꯦ, ꯗꯦꯟꯇꯤꯁꯀꯤ ꯑꯣꯖꯥꯅꯦ꯫ ꯑꯗꯒꯤꯗꯤ ꯑꯃꯅ ꯍꯨꯏꯗ꯭ꯔꯣꯝꯗꯨꯅ ꯑꯋꯥꯕꯗ ꯑꯋꯥꯕ ꯄꯤꯌꯨ ꯀꯥꯏꯅ, ꯃꯔꯨꯚꯨꯃꯤꯅ ꯀꯥꯏꯅ ꯑꯗꯨ ꯏꯁꯩ ꯏꯕꯗꯣ ꯑꯗꯨꯅꯦ꯫ ꯑꯗꯨꯃꯥꯏꯅ ꯇꯧꯔ ꯑꯃꯗꯤ ꯄꯣꯛꯅꯐꯝ ꯂꯩꯔꯝꯃꯦ, ꯑꯃꯅ ꯇꯧꯔꯒ ꯑꯗꯨꯃꯥꯏꯅ ꯇꯧꯔ ꯃꯣꯏ ꯃꯅꯥꯛꯇ ꯂꯩꯔꯤꯉꯩꯗꯅꯦ, ꯑꯩꯈꯣꯏ ꯑꯅꯨꯔꯥꯙꯥꯄꯨꯔ ꯑꯥꯔꯠꯁꯀ ꯃꯅꯥ ꯐꯪꯉꯦꯅꯅꯦ, ꯇꯥꯃꯣ ꯏꯟꯗ꯭ꯔꯀꯨꯃꯥꯔ ꯆꯤꯊꯤ ꯊꯥꯔꯛꯏꯅꯦꯀꯣ꯫ ꯑꯩ ꯄꯤ ꯇꯥ ꯋꯥꯅꯤ, ꯅꯨꯡꯁꯤ꯫ ꯃꯇꯝꯗꯨꯗꯗꯤ ꯆꯤꯊꯤꯅꯦꯕ, ꯐꯣꯟꯒ ꯇꯧꯅꯗ꯭ꯔꯤ꯫ ꯇꯧꯔꯁꯨ ꯑꯩꯈꯣꯏ ꯇꯔꯪꯀꯣꯟꯗꯣ ꯑꯗꯨꯋꯥꯏ ꯂꯩꯇꯕꯅꯤꯅꯀꯣ꯫ ꯑꯗꯒꯤ ꯑꯍꯥꯟꯕꯗ ꯑꯗꯨ ꯃꯃꯥꯡꯗ ꯀꯩꯅꯣ ꯐꯪꯉꯦ, ꯑꯩꯈꯣꯏ ꯇꯦꯂꯤꯒ꯭ꯔꯥꯝꯒꯤ ꯀꯩꯅꯣ ꯑꯃꯈꯛ ꯐꯪꯉꯦ꯫ ꯑꯩꯈꯣꯏꯒꯤ NG ꯀꯣꯂꯦꯖꯀꯤ ꯄ꯭ꯔꯤꯟꯁꯤꯄꯥꯜ ꯑꯃ, ꯑꯩꯈꯣꯏꯒꯤ ꯃꯊꯛ ꯆꯌꯦꯡꯕ, ꯃꯥꯅ ꯇꯦꯖꯦꯟꯗ ꯀꯧꯋꯦ꯫ "Congratulations for your outstanding performance" ꯍꯥꯏꯅ ꯑꯗꯨ ꯈꯛꯇꯪ ꯍꯥꯏꯔꯛꯄ꯫ ꯑꯩꯗꯤ ꯀꯩꯅꯣ ꯈꯪꯗꯕ꯫ ꯑꯃꯗꯤ ꯐꯪꯉꯦ, ꯐꯪꯉꯦ꯫ ꯈꯪꯉꯕ꯫ ꯑꯗꯨꯒ ꯀꯩꯅꯣꯁꯦ, ꯖꯥꯗꯕꯄꯨꯔ ꯂꯩꯌꯦꯅ ꯃꯌꯥꯝꯁꯨ ꯇꯥꯕꯗꯨꯗ ꯃꯊꯛꯇ ꯂꯧꯅꯩꯅꯦ ꯄꯥꯎꯗꯣ꯫ ꯑꯗꯩꯗꯤ ꯇꯥꯃꯣ ꯏꯟꯗ꯭ꯔꯀꯨꯃꯥꯔ ꯌꯥꯔꯦ꯫ ꯑꯗꯨꯗꯤ ꯑꯩꯅ ꯑꯗꯨꯗ ꯃꯣꯏ ꯄꯩꯁꯥ ꯊꯥꯔꯛꯑꯦ, ꯃꯅꯥ ꯂꯧ ꯆꯠꯄꯒꯤꯀꯣ꯫ ꯅꯪ ꯇꯤꯀꯦꯠ ꯀꯛꯑꯝꯃꯣ ꯈꯣꯠꯂꯣ ꯑꯩꯈꯣꯏ ꯀꯜꯇꯥ ꯑꯦꯌꯥꯔꯄꯣꯔꯠꯇꯨꯗ ꯑꯩꯅ ꯉꯁꯥꯏ ꯏꯃꯥꯟꯅꯕ ꯇꯧꯔ ꯑꯣꯛꯑꯒ ꯁꯒꯣꯜꯁꯦꯟ ꯇꯥꯃꯣ ꯀꯨꯃꯥꯔꯅꯦ, ꯑꯗꯩꯗꯤ ꯏꯆꯦ ꯃꯌꯥꯝꯕꯤꯅꯦ ꯇꯧꯔꯒ ꯑꯩꯈꯣꯏ ꯏꯆꯦ ꯃꯌꯥꯝꯕꯤ ꯃꯆꯥꯅꯨꯄꯥ ꯑꯃ ꯌꯥꯎꯔꯦ꯫ ꯑꯗꯨꯃꯥꯏꯅ ꯆꯠꯂꯨꯔꯦ ꯗꯤꯜꯂꯤ꯫ ꯍꯜꯂꯒ ꯑꯩ ꯑꯗꯨꯝ ꯀꯩꯅꯣ ꯂꯩꯍꯧꯔꯦ, ꯀꯜꯀꯇꯥꯗ ꯂꯩꯍꯧꯔꯦ꯫ ꯑꯣ, ꯗꯦꯜꯂꯤꯗ ꯂꯧꯕ ꯃꯅꯥꯁꯦ? ꯃꯅꯥꯅꯦ꯫ ꯑꯗꯨꯃꯥꯏꯅ ꯇꯧꯔꯒꯅ ꯃꯣꯏ ꯍꯟꯈ꯭ꯔꯦꯀꯣ꯫ ꯅꯨꯡꯁꯤꯌꯦ, ꯑꯗꯨꯃꯥꯏꯅ ꯇꯧꯗꯅ ꯇꯧꯔꯛꯑꯦ꯫ ꯑꯗꯨꯅ ꯑꯗꯨꯒꯤ ꯇꯧꯔꯛꯄ ꯃꯇꯨꯡꯗꯩꯗꯤ ꯑꯗꯩꯗꯤ ꯐꯥꯏꯅꯥꯟꯁꯤꯌꯦꯜꯁꯦ, ꯁꯦꯟꯁꯦ ꯇꯣꯠꯂꯦ꯫ ꯑꯗꯨꯅ ꯑꯩ ꯂꯨꯍꯣꯡ ꯈꯣꯡꯗꯣꯡꯕꯗꯤ ꯄꯩꯁꯥ ꯑꯗꯨꯝ ꯇꯣꯜꯂꯦꯀꯣ꯫ ꯑꯗꯨꯗ ꯑꯗꯨꯒꯤ ꯂꯩꯔꯝꯕ ꯑꯩꯈꯣꯏꯒꯤ, ꯑꯩ ꯅꯨꯄꯤꯗꯣ ꯌꯥꯝ ꯑꯦꯗꯖꯁ ꯂꯩ꯫ ꯀꯩꯅꯣ, ꯑꯩ ꯁꯦꯟ ꯇꯣꯟ ꯇꯣꯟꯅ ꯃꯥ ꯈꯪ ꯂꯥꯛꯄꯅꯦꯕ꯫ ꯑꯗꯨꯅ ꯃꯥꯅ ꯉꯝꯕ ꯃꯇꯦꯡꯁꯤ ꯁꯅꯥ ꯂꯨꯄꯥ ꯀꯥꯏꯊꯣꯛꯇꯅ ꯃꯌꯨꯝꯗ ꯂꯧꯗ ꯈꯣꯠꯇ ꯈꯣꯠꯇ ꯑꯁꯤꯒꯗꯤ ꯇꯧꯔꯛꯄꯅꯦ꯫ ꯑꯗꯩꯗꯤ ꯀꯣ, ꯃꯔꯨꯞꯁꯤ ꯈꯔ ꯈꯔ ꯌꯥꯎꯔꯒ ꯉꯁꯥꯏ ꯃꯌꯥꯝꯗꯣ ꯃꯣꯏꯅ, ꯑꯩꯅ ꯑꯀꯣꯝ ꯀꯣꯝꯗ ꯃꯣꯏ ꯀꯃꯥꯏꯅ ꯇꯧꯒꯦꯗ, ꯑꯩꯅꯅꯦ ꯏꯔꯣꯏꯁꯦꯝꯗ ꯂꯩꯔꯤꯉꯩꯁꯤꯗ ꯄꯩꯁꯥ ꯇꯣꯟꯕ, ꯄꯩꯁꯥ ꯃꯄꯨ ꯃꯣꯏ ꯑꯍꯨꯝ ꯍꯧꯅꯔ ꯂꯥꯛꯏꯅꯦ꯫ ꯂꯝꯕꯤꯗ ꯑꯃꯨꯛ ꯊꯦꯡꯅꯕꯗ ꯑꯩ ꯂꯣꯠꯂꯤꯅꯤꯀꯣ꯫ ꯑꯌꯨꯛ ꯉꯟꯇꯥ ꯃꯣꯏ ꯑꯍꯨꯝ ꯂꯥꯛꯏꯅꯦ꯫ "ꯏꯅꯥꯎ, ꯋꯥ ꯑꯃ ꯍꯥꯏꯒꯦꯅ, ꯅꯪꯅ ꯄꯩꯁꯥꯁꯨ ꯍꯨꯕ, ꯑꯗꯣ ꯑꯩꯈꯣꯏꯁꯨ ꯐꯠꯇꯕ ꯌꯥꯝ ꯇꯥꯍꯟꯕ, ꯑꯩꯈꯣꯏꯅ ꯐꯨꯕ ꯆꯩꯕ ꯇꯧꯕꯗꯧꯅ ꯅꯪꯅ ꯂꯣꯠꯇ ꯂꯩꯕ꯫ ꯑꯗꯣ ꯑꯥꯗ ꯂꯥꯛꯑꯣ, ꯑꯗꯨꯅ ꯀꯩ ꯀꯩꯅꯣ ꯇꯥꯟꯅꯔꯒꯅꯦ ꯑꯩꯈꯣꯏꯅꯁꯨ ꯄꯥꯡꯕ ꯌꯥꯕ ꯇꯧꯒꯦ꯫ ꯑꯗꯣ ꯅꯣꯏ ꯃꯔꯨꯞ ꯈꯔ ꯌꯥꯎꯔꯣ ꯀꯣ꯫ ꯑꯩꯈꯣꯏꯅ ꯅꯪꯒꯤ, ꯑꯩꯈꯣꯏ 30 ꯇꯣꯟꯕꯗꯣ, ꯑꯗꯨꯅ ꯅꯪ ꯃꯔꯨꯞ ꯑꯃ, ꯅꯪ ꯊꯥ ꯑꯃ 200, 300ꯗꯣ ꯌꯥꯝ ꯁꯥꯡꯅ ꯅꯪ ꯉꯝꯃꯣꯏꯗ꯭ꯔꯥ ꯇꯧꯔꯦ꯫ ꯍꯣꯏ, ꯑꯗꯨꯃꯥꯏꯅ ꯇꯧꯗꯅ ꯃꯣꯏ ꯃꯌꯥꯝ ꯄꯨꯈꯠꯂꯒ ꯌꯨꯝ ꯆꯪꯉꯤ꯫ ꯑꯗꯨꯑꯣꯏꯗꯤ ꯑꯗꯨꯃꯥꯏꯅ ꯇꯧꯗꯅ ꯃꯔꯨꯞ ꯌꯥꯎ, ꯑꯃ ꯇꯧ, ꯑꯃ ꯇꯧ ꯀꯣ꯫ ꯑꯗꯨꯃꯥꯏꯅ ꯃꯇꯝꯗꯨ ꯇꯣꯡꯕ ꯄꯩꯁꯥꯗꯨꯗꯤ ꯂꯣꯏꯈ꯭ꯔꯦ ꯑꯩꯁꯦ ꯀꯣ꯫ ꯑꯗꯩꯗꯤ ꯑꯗꯨꯃꯥꯏꯅ ꯇꯧꯔꯒ ꯂꯛꯁꯤꯅ ꯀꯃꯥꯏꯅ ꯇꯧꯒꯦꯗ, ꯑꯩꯒꯤ ꯑꯃꯨꯛ ꯁꯦꯟ ꯊꯨꯝ ꯈꯤꯇꯪ ꯄꯥꯏꯕ ꯐꯦꯕꯔꯁꯦ, 2002ꯁꯦ ꯁꯤꯗ ꯂꯥꯛꯑꯦ꯫ 2002ꯁꯤꯗ ꯐꯤꯂꯝ, ꯗꯤꯖꯤꯇꯦꯜ ꯐꯤꯂꯝꯒꯤ ꯏꯍꯧꯁꯦ 2002ꯗꯅꯦ꯫ ꯑꯗꯨꯅ ꯑꯩꯈꯣꯏꯒꯤ ꯂꯥꯃꯩ ꯍꯥꯏꯅ ꯐꯤꯂꯝ ꯑꯃ ꯂꯩ, ꯑꯣ.ꯀꯦ. ꯅꯃꯁꯤꯡꯍ ꯗꯤꯔꯦꯛꯁꯟ꯫ ꯑꯗꯨꯅ ꯗꯤꯖꯤꯇꯦꯜ ꯐꯤꯂꯝ ꯑꯍꯥꯟꯕꯅꯦ ꯍꯥꯏ꯫ ꯑꯃꯅ ꯂꯥꯔꯁꯤ ꯄꯜꯂꯦꯗ ꯑꯃ ꯀꯣ, ꯑꯣꯂꯦꯟꯒ ꯃꯟꯗꯥ ꯀꯨꯝꯕꯅ, ꯑꯗꯨꯅ ꯑꯍꯥꯟꯕꯅꯦ ꯍꯥꯏꯅ ꯑꯅꯤꯁꯤ ꯀꯟꯇ꯭ꯔꯣꯚꯔꯁꯤꯌꯦꯜ ꯂꯩꯌꯦꯕ꯫ 2002ꯗ ꯑꯗꯨ ꯑꯅꯤꯒꯤ ꯂꯩꯅꯔꯤꯕ ꯑꯥꯔꯒꯨꯃꯦꯟꯗꯤ ꯂꯥꯃꯩꯅꯗꯤ ꯍꯥꯜꯂꯦꯕꯀꯣ, ꯊꯥ ꯑꯃꯨꯛ ꯍꯥꯜꯂꯤꯁꯤ ꯀꯩꯅꯣ, ꯃꯥꯒꯤꯅ ꯐꯣꯔꯃꯦꯠꯁꯤ ꯑꯩꯈꯣꯏ ꯊꯥꯏꯅ ꯚꯤꯗꯤꯑꯣ ꯑꯃ ꯂꯩꯗꯥꯏ, VHSꯇꯣ ꯈꯪꯍꯧꯕ꯭ꯔꯥ? VHS, ꯑꯄꯥꯛꯄꯗꯣ꯫ ꯑꯗꯨꯗ ꯅꯝꯃꯒ ꯗꯤꯖꯤꯇꯦꯜꯗ ꯑꯩꯈꯣꯏꯒꯤ ꯏꯗꯤꯠ ꯇꯧꯕ, ꯀꯝꯄ꯭ꯌꯨꯇꯔꯗ ꯏꯗꯤꯠ ꯇꯧꯕ, ꯑꯗꯨꯒ ꯑꯃꯨꯛ ꯗꯤꯖꯤꯇꯦꯜ ꯀꯦꯃꯦꯔꯥꯅ ꯀꯥꯞꯄꯒ ꯏꯗꯤꯠ ꯇꯧꯗꯕꯅꯤꯅ ꯂꯥꯔꯁꯤ ꯄꯟ ꯑꯣꯏꯕ, ꯑꯅꯤꯁꯤꯅ ꯀꯟꯇ꯭ꯔꯣꯚꯔꯁꯤ꯫ ꯑꯗꯨꯅ ꯑꯗꯨꯃꯥꯏꯅ ꯇꯧꯗꯒꯤ ꯑꯦꯅꯤꯋꯦ, ꯑꯁꯤ ꯂꯥꯛꯄꯗꯩꯗꯤ 2002ꯗ ꯂꯥꯔꯁꯤ ꯄꯟꯁꯤ ꯆꯠꯈꯤꯕꯗꯩꯗꯤ ꯑꯩꯁꯦ ꯏꯕꯁꯤꯒꯤ ꯃꯔꯤ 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 ꯂꯥꯛꯑꯦꯕ꯫ ꯃꯇꯝꯗꯨꯗ ꯂꯤꯁꯤꯡꯗꯤ 20, 30, 20ꯃꯨꯛ ꯂꯧꯗꯅꯀꯣ꯫ ꯑꯗꯨꯃꯥꯏꯅ ꯆꯍꯤ ꯑꯃꯗ ꯐꯤꯂꯝ ꯇꯔꯦꯠ ꯅꯤꯄꯥꯟ ꯀꯣ꯫ ꯑꯗꯒꯤ ꯑꯩ ꯏꯁꯥꯁꯨ ꯅꯣꯡꯉꯥꯟ ꯅꯨꯃꯤꯠ ꯊꯥꯕꯜ ꯃꯅꯝ ꯄꯨꯊꯣꯛꯑꯦꯀꯣ꯫ ꯑꯩ ꯂꯥꯈ 1 2 ꯇꯣꯡꯉꯦ꯫ ꯑꯗꯩ ꯃꯊꯪ ꯂꯥꯈ ꯄꯨꯊꯣꯛꯑꯦ, ꯂꯥꯈ 2ꯃꯨꯛ ꯇꯣꯡꯉꯦꯀꯣ꯫ ꯑꯗꯨꯃꯥꯏꯅ ꯁꯨꯝ ꯑꯩꯁꯦ ꯁꯨꯝ ꯂꯥꯛꯇꯨꯅ ꯑꯗꯒꯤꯗꯤ ꯂꯥꯏꯕꯛ ꯐꯗꯅꯅꯦ, ꯗꯨꯔꯗꯔꯁꯟꯒꯤꯁꯨ ꯀꯝꯄꯤꯇꯤꯁꯟ ꯄ꯭ꯔꯣꯒ꯭ꯔꯥꯝ ꯑꯗꯨꯝ ꯂꯥꯛꯑꯦꯕꯀꯣ꯫ ꯂꯥꯈ 1.5 ꯑꯩꯈꯣꯏ ꯁꯤꯟꯅꯕ, ꯑꯗꯒꯤ ꯑꯩꯈꯣꯏꯅ ꯄ꯭ꯔꯣꯒ꯭ꯔꯥꯝ ꯑꯃ ꯇꯧꯕ, ꯑꯗꯒꯤ 70,000ꯃꯨꯛ ꯂꯦꯝꯕ꯫ ꯑꯗꯩ ꯃꯁꯤꯒꯤꯁꯤꯁꯨ 2005-6ꯇꯗꯤ ꯑꯩꯁꯦ ꯀꯩꯅꯣ ꯐꯪꯉꯦ, ꯄ꯭ꯔꯣꯒ꯭ꯔꯥꯝ ꯅꯤꯄꯥꯟ ꯃꯥꯄꯟ ꯐꯪꯉꯤꯅꯦ ꯑꯩꯁꯦ꯫ ꯁꯤꯂꯣꯡꯒꯤ ꯑꯃ ꯐꯪꯉꯦ, ꯑꯔꯨꯅꯥꯆꯜꯒꯤ ꯐꯪꯉꯦ, ꯏꯝꯐꯥꯜꯒꯤ ꯐꯪꯉꯦ, ꯒꯧꯍꯥꯇꯤꯗ ꯂꯥꯈ 6ꯀꯤ ꯄꯨꯂꯞ ꯐꯪꯉꯦꯕ꯫ ꯁꯤ ꯃꯔꯛꯁꯤꯗ, ꯁꯤꯒꯤ ꯅꯨꯡꯉꯥꯏꯔꯛꯄ ꯃꯇꯝꯁꯦ, ꯁꯤꯗ ꯑꯩꯒꯤ ꯍꯥꯟꯅꯒꯤ ꯅꯨꯄꯤꯁꯦ ꯀꯦꯟꯁꯔ ꯅꯥꯔꯛꯄ ꯋꯥꯅꯤꯗ ꯀꯣ꯫ ꯑꯗꯨꯅ ꯃꯥꯒꯤꯁꯨ ꯅꯨꯡꯉꯥꯏꯕ ꯇꯝꯗꯕꯗꯣ꯫ ꯑꯗꯨꯃꯥꯏꯅ ꯇꯧꯗꯅ ꯑꯩ ꯀꯥꯎꯗ꯭ꯔꯦ꯫ ꯑꯩꯈꯣꯏꯁꯦ ꯑꯩꯅ ꯁꯨꯃꯥꯏꯅ ꯒꯧꯍꯥꯇꯤ ꯂꯥꯌꯦꯡ ꯆꯠꯂꯅꯤ ꯍꯥꯏꯁꯤꯅ ꯐꯤꯂꯝ ꯄ꯭ꯔꯣꯗ꯭ꯌꯨꯁꯔ ꯈꯔꯅ 50,000 ꯊꯤꯜꯂꯛꯏ꯫ ꯄ꯭ꯔꯃꯥꯟꯅꯤꯀꯣ꯫ ꯈꯔꯅ ꯑꯦꯔꯣꯄ꯭ꯂꯦꯟ ꯇꯤꯀꯦꯠ ꯀꯛꯏ ꯈꯣꯠꯂꯦ꯫ ꯑꯗꯣ ꯑꯥꯗ ꯇꯥꯃꯣ ꯍꯦꯛ ꯀꯩꯅꯣ ꯇꯧꯔꯒꯦ ꯍꯥꯏꯔꯛꯑꯣ ꯀꯥꯏ ꯇꯧꯔꯒ ꯒꯧꯍꯥꯇꯤꯒꯤ ꯂꯥꯈ 6ꯀꯗꯣ ꯑꯥ ꯂꯩꯉꯩ ꯐꯪꯉꯤꯅꯦ, ꯅꯥꯕ ꯂꯥꯌꯦꯡꯉꯩꯗ꯫ ꯑꯗꯨꯃꯥꯏꯅ ꯇꯧꯗꯅ ꯐꯪꯕ ꯄꯩꯁꯥꯗꯣ ꯃꯉꯣꯟꯗ ꯂꯣꯏ ꯆꯠꯈꯤꯕꯀꯣ꯫ ꯑꯗꯣ ꯅꯨꯡꯗꯤ ꯅꯨꯡꯉꯥꯏ, ꯅꯨꯡꯉꯥꯏ ꯍꯥꯏꯗꯤꯅꯦ, ꯅꯣꯡꯃꯈꯛ ꯑꯩ ꯃꯔꯛꯇ ꯑꯃꯈꯛ ꯊꯠꯍꯧꯒꯦꯕ꯫ ꯍꯣꯏ, ꯌꯥꯅꯤ꯫ ꯑꯗꯣ ꯑꯩꯁꯤ ꯄꯩꯁꯥ ꯁꯨꯝ ꯄꯥꯏꯗꯕꯁꯦ ꯏꯃꯥꯟꯅꯕ ꯌꯥꯝ ꯂꯨ ꯇꯤꯟꯅꯕ ꯑꯃ ꯂꯩꯌꯦ꯫ ꯂꯨ ꯇꯤꯟꯅꯩ ꯍꯥꯏꯁꯦ ꯃꯣꯏꯗꯤ ꯍꯦꯛ ꯄꯣꯛꯇꯦ, ꯃꯣꯏ ꯐꯥꯏꯅꯥꯟꯁꯤꯌꯦꯜ ꯁꯥꯎꯟ ꯑꯣꯏ꯫ ꯍꯥꯏꯗꯤ ꯅꯣꯡꯇꯪ ꯆꯦꯡ ꯂꯩꯇꯦ, ꯅꯣꯡꯇꯪ ꯄꯣꯌꯦꯡ ꯂꯩꯇꯦ, ꯑꯗꯨ ꯂꯩꯇꯦ, ꯑꯗꯨ ꯂꯩꯇꯦ ꯍꯥꯏꯁꯦ ꯈꯪꯗꯕ ꯀꯣ꯫ ꯑꯗꯩ ꯌꯨꯝ ꯃꯄꯥꯟ ꯁꯥꯕ ꯈꯣꯠꯄ ꯅꯨꯡꯉꯥꯏꯕ꯫ ꯁꯤꯅ ꯅꯣꯡꯃ ꯑꯩꯉꯣꯟꯗ ꯂꯨꯄꯥ 200 ꯈꯛꯇ ꯄꯨꯒꯦ ꯂꯥꯛꯑꯦꯕ꯫ ꯑꯗꯩ ꯑꯩꯅ, "ꯑꯁ, ꯀꯥꯏꯗ ꯅꯪ ꯑꯩꯉꯣꯟꯗ 200 ꯍꯥꯏꯁꯤꯕꯣ?" ꯍꯥꯏꯅ꯫ ꯑꯗꯩꯗꯤ ꯃꯥꯅ ꯀꯔꯤ ꯍꯥꯏꯒꯦꯗ, ꯊꯤꯟꯗꯣꯛꯑꯦ꯫ ꯑꯩꯅ, "200 ꯂꯩꯇꯕ ꯅꯠꯇꯦꯗ, ꯅꯪ ꯌꯨꯝ ꯄꯥꯜꯂꯦ, ꯂꯨꯄꯥ 200 ꯐꯥꯎ ꯂꯩꯇ꯭ꯔꯗꯤ ꯗꯥꯛꯇꯔ ꯅꯥꯔꯒ ꯌꯦꯛꯂꯒ ꯍꯣ ꯍꯥꯏꯗ ꯑꯍꯤꯡꯗ ꯀꯃꯥꯏꯅ ꯇꯧꯗꯣꯔꯤ? ꯅꯪꯒꯤꯗꯣ ꯆꯥꯡ ꯌꯦꯡꯒꯦ ꯇꯧꯕꯅꯤꯗ ꯑꯩ꯫" ꯃꯥ 500 ꯄꯤꯔꯝꯃꯦꯕꯀꯣ꯫ ꯀꯣ, ꯑꯗꯨꯃꯥꯏꯅ ꯇꯧꯋꯦ꯫ ꯑꯗꯣ ꯑꯩꯅ ꯉꯛꯏꯗꯤ, 200 ꯂꯩꯇꯈꯤꯕ ꯑꯩꯁꯦ ꯉꯁꯥꯏꯒꯤ ꯅꯥꯔꯛꯄ ꯃꯇꯝꯗ ꯂꯥꯈ 10ꯃꯨꯛꯇꯣ ꯄꯨꯊꯣꯛꯄ ꯉꯝꯗꯦ꯫ ꯀꯩꯝꯇ ꯋꯥꯠꯈꯤꯗꯦꯕꯀꯣ꯫ ꯑꯗꯨꯃꯥꯏꯅ ꯇꯧꯗꯅ ꯇꯧꯋꯦ꯫ ꯑꯗꯨꯃꯥꯏꯅ ꯑꯗꯩ ꯑꯃꯨꯛ ꯑꯗꯨ ꯃꯥꯅ ꯂꯣꯏꯔ ꯃꯇꯨꯡꯗ ꯑꯩꯅ ꯐꯤꯂꯝ ꯑꯃ ꯄꯨꯊꯣꯛꯑꯦ, ꯔꯥꯖꯕꯟ 2ꯁꯦ꯫ ꯁꯤ ꯂꯥꯏꯕꯛ ꯊꯤꯗꯅꯀꯣ, ꯁꯤꯅꯦꯃꯥꯁꯤ ꯍꯣꯜ ꯈꯥꯏꯗꯣꯛꯇ꯭ꯔꯤꯉꯩꯗ CD ꯄꯥꯏꯊꯣꯔꯛꯑꯦ ꯀꯣ꯫ ꯑꯗꯒꯤ ꯑꯩꯁꯤ ꯄꯥꯏꯔꯦꯁꯤꯒꯤ ꯄꯥꯏꯔꯦꯁꯤ ꯊꯣꯛꯂꯛꯄ꯫ ꯑꯗꯒꯤ ꯉꯁꯥꯏ ꯅꯥꯕ ꯀꯔꯤꯒꯤ ꯃꯊꯪ ꯃꯊꯪ ꯇꯧꯔꯛꯄ꯫ ꯑꯗꯩꯗꯤ ꯑꯃꯨꯛ ꯏꯆꯥꯁꯤ, ꯑꯩꯗꯤ ꯑꯁꯦꯡꯕ ꯏꯆꯥ ꯂꯩꯇꯦꯕꯀꯣ꯫ ꯏꯌꯥꯝꯕꯒꯤ ꯃꯆꯥ ꯑꯍꯨꯝꯁꯦ ꯂꯨꯍꯣꯡꯕꯁꯦ ꯑꯩꯅ ꯁꯤꯌꯥꯔ ꯈꯔ ꯇꯧꯕ ꯍꯥꯏꯇꯥꯔꯦ꯫ ꯃꯗꯩ ꯑꯃꯨꯛ ꯈꯔ ꯑꯩꯁꯦ ꯑꯃꯨꯛ ꯄꯨꯊꯩꯀꯣ꯫ ꯄꯨꯊ ꯂꯩ ꯍꯧꯖꯤꯛꯁꯦ꯫ ꯑꯗꯨꯅꯅꯦ, ꯏꯃꯥꯟꯅꯕ ꯐꯔ ꯐꯕ ꯌꯥꯎꯏ ꯑꯗꯨꯝ ꯀꯣ꯫ ꯌꯥꯝ ꯆꯥꯎ ꯆꯥꯎ ꯄꯥꯡꯕꯁꯨ ꯑꯗꯨꯝ ꯌꯥꯎꯏ꯫ ꯑꯗꯩꯗꯤ ꯑꯗꯨꯝ ꯈꯔ ꯄꯥꯡꯗꯕꯁꯨ ꯑꯗꯨꯝ ꯌꯥꯎꯏ꯫ ꯑꯗꯨꯃꯥꯏꯅ ꯇꯧꯗꯅ ꯑꯩꯁꯦ ꯐꯥꯏꯅꯥꯟꯁꯤꯌꯦꯜ ꯍꯧꯖꯤꯛ ꯅꯥꯇꯩ ꯆꯥꯗꯦ ꯍꯧꯖꯤꯛꯁꯦ ꯀꯣ꯫ ꯍꯥꯏꯇꯥꯔꯦꯀꯣ꯫ ꯑꯗꯨꯅ ꯀꯩꯗꯧꯒꯦꯗꯅ ꯅꯍꯥꯟꯋꯥꯏꯒꯤ ꯊꯕꯛꯇꯣ ꯑꯃꯒ ꯁꯨꯝ ꯇꯧꯔꯝꯕꯁꯨ ꯐꯗꯧꯕ ꯀꯥꯏꯅ ꯁꯨꯝ ꯈꯟꯕ ꯑꯃ ꯂꯩꯗꯥꯏꯅꯦ꯫ ꯍꯥꯏꯗꯤ ꯍꯧꯖꯤꯛ ꯍꯧꯖꯤꯛ ꯀꯀꯥꯒꯤꯁꯦ ꯀꯣꯟꯁꯇꯦꯟꯠ ꯑꯣꯏꯅ, ꯍꯥꯏꯗꯤ ꯊꯕꯛ ꯑꯃ ꯒꯣꯔꯃꯦꯟꯒꯤ ꯅꯠꯇ꯭ꯔꯒꯅ ꯄ꯭ꯔꯥꯏꯚꯦꯠꯀꯤ ꯑꯣꯏꯔꯁꯨ ꯇꯧꯕꯗ ꯀꯣꯟꯁꯇꯦꯟꯠ ꯐꯪꯕꯗꯨ ꯅꯠꯇꯕꯅꯤꯅ, ꯍꯥꯏꯗꯤ ꯇꯧꯔ ꯇꯧꯔꯒ ꯐꯤꯂꯝ ꯑꯃ ꯄꯨꯊꯣꯛꯄ, ꯑꯗꯒꯤ ꯏꯕ, ꯑꯗꯨꯃꯥꯏꯅ ꯂꯥꯛꯆꯕꯅꯦꯕ꯫ ꯑꯗꯨꯅ ꯏꯕꯁꯨ ꯏꯁꯩ ꯅꯣꯡꯁꯥꯏ ꯅꯠꯇꯦꯀꯣ꯫ ꯃꯃꯥꯡ ꯆꯍꯤ ꯐꯥꯎꯕ, ꯆꯍꯤ ꯑꯃꯅꯤꯗꯣ ꯂꯥꯛꯑꯝꯃꯦ꯫ ꯂꯥꯛꯑꯝꯃꯦꯗꯤ ꯑꯗꯨꯝ ꯂꯥꯈ 2.5, 3 ꯑꯗꯨꯝ ꯌꯦꯡꯕꯗ ꯂꯥꯛꯑꯝꯃꯦꯕꯀꯣ꯫ ꯍꯟꯗꯛ ꯆꯍꯤꯁꯦ ꯐꯤꯂꯝ ꯑꯃꯗꯤ ꯍꯦꯟꯅ ꯂꯥꯛꯇꯦꯀꯣ꯫ 30,000ꯃꯨꯛ ꯐꯪꯉꯦ꯫ ꯑꯗꯩꯗꯤ ꯃꯆꯥ ꯃꯆꯥ ꯈꯔ ꯈꯔ ꯇꯧꯋꯦ꯫ ꯑꯗꯨꯒ ꯑꯅꯨꯔꯥꯄꯨꯔ ꯑꯁꯪꯕ ꯔꯥꯖꯀꯨꯃꯥꯔꯁꯦ, ꯁꯤꯕꯨꯗꯤꯅꯦ, ꯑꯩꯅ ꯉꯁꯥꯏ ꯐꯤꯂꯝ ꯑꯃꯗ 20,000-30,000 ꯂꯧꯔꯤꯕ ꯑꯩꯁꯦ, ꯑꯗꯨꯗꯤ ꯂꯥꯈ 1.5 ꯄꯤꯒꯦ ꯂꯥꯛꯑꯝꯃꯦ꯫ ꯁ꯭ꯀ꯭ꯔꯤꯞꯇꯨ ꯄꯤꯌꯣ, ꯂꯥꯈ 1.5 ꯄꯤꯒꯦꯅ꯫ ꯂꯥꯈ 1.5 ꯌꯥꯕꯅꯀꯣ꯫ ꯑꯩꯅ ꯄꯥꯝꯃꯨꯗ ꯄꯤꯗ꯭ꯔꯦ, ꯑꯩ ꯇꯧꯖꯒꯦꯅ꯫ ꯑꯗꯨꯅ ꯃꯅꯤꯄꯨꯔꯗꯗꯤ ꯏꯃꯥꯟꯅꯕ ꯃꯌꯥꯝ ꯍꯥꯏꯅꯦ, ꯏꯔꯒ ꯍꯤꯡꯕꯁꯦ ꯏꯇꯣꯝꯇꯅꯦ꯫ ꯑꯇꯩ ꯏꯕ ꯃꯌꯥꯝꯁꯦ ꯑꯣꯖꯥ ꯑꯣꯏꯕ, ꯗꯨꯀꯥꯟ ꯐꯝꯕ, ꯊꯤꯀꯥ ꯇꯧꯕ ꯁꯄ꯭ꯂꯤꯃꯦꯟꯠ ꯑꯃ ꯑꯗꯨꯝ ꯂꯩ꯫ ꯂꯣꯏ ꯂꯩ ꯃꯣꯏ꯫ ꯑꯗꯨꯅ ꯃꯄꯨꯡ ꯑꯣꯏꯔꯒ ꯁꯨꯝ ꯏꯕꯅꯦ꯫ ꯃꯄꯨꯡ ꯑꯣꯏꯔꯒ ꯏꯕ꯫ ꯑꯗꯨꯒ ꯑꯩ ꯏꯇꯣꯝꯇꯅꯦ ꯑꯗꯨ ꯏꯔꯒ ꯍꯤꯡꯉꯤꯁꯦ꯫ ꯑꯗ ꯏꯕꯗꯁꯨ ꯑꯩꯈꯣꯏꯗꯤ ꯃꯃꯜ ꯇꯤꯛꯇꯦꯕꯀꯣ꯫ ꯀꯣ, ꯈꯨꯗꯝ ꯑꯣꯏꯅ ꯐꯤꯂꯝ ꯁ꯭ꯇꯥꯔꯗꯁꯨ ꯑꯩꯈꯣꯏꯒꯤ ꯕꯣꯅꯤꯗꯣ ꯐꯥꯎꯔꯤꯁꯦ ꯃꯥ ꯃꯃꯜ ꯇꯤꯛꯅꯗꯦꯕ꯫ ꯑꯄꯤꯕ ꯈꯔ ꯂꯧꯔꯒ ꯇꯣꯛꯄꯀꯣ꯫ ꯑꯇꯩꯅ ꯂꯥꯈ ꯀꯣ, ꯅꯠꯇ꯭ꯔꯒ 50,000-60,000 ꯍꯥꯏꯁꯦ ꯃꯥ ꯇꯧꯗꯦ꯫ ꯃꯥ ꯋꯥꯅ ꯍꯧꯔꯛꯑꯦꯅꯀꯣ꯫ ꯑꯗꯨꯅ ꯃꯥꯅ ꯄꯤꯔꯝꯕꯗ ꯑꯗꯨꯝ ꯇꯣꯛꯄ꯫ ꯑꯗꯨꯅ ꯃꯥꯁꯨ ꯋꯥꯏꯌꯦ꯫ ꯃꯥ ꯃꯁꯥꯁꯨ ꯇ꯭ꯔꯨ ꯑꯥꯔꯇꯤꯁ ꯑꯣꯏꯕꯁꯦ ꯑꯗꯨ ꯃꯥꯁꯨ ꯈꯕꯔ ꯌꯥꯎꯕꯅꯦ, ꯃꯥ ꯋꯥꯏꯌꯦꯅꯀꯣ꯫ ꯑꯗꯨꯃꯥꯏꯅ ꯇꯧꯗꯅ ꯑꯩꯈꯣꯏꯁꯨꯅꯦ ꯃꯃꯜ ꯇꯤꯛꯅꯗꯦꯕ ꯑꯩꯈꯣꯏꯁꯦ꯫ ꯌꯥꯝ ꯀꯟꯅ ꯇꯤꯛꯅꯗꯦꯕ ꯑꯩꯁꯦ꯫ ꯉꯁꯥꯏꯒꯤ ꯑꯅꯨꯔꯥꯄꯨꯔ ꯂꯥꯈ 1.5 ꯄꯤꯒꯦ ꯑꯗꯨꯗꯤ ꯑꯩꯅ ꯂꯥꯈ 2 ꯄꯤꯌꯨ, 3 ꯄꯤꯌꯨ ꯍꯥꯏꯕ ꯅꯠꯇꯦ꯫ ꯃꯣꯏꯅ ꯄꯥꯝꯕꯗꯒꯤ ꯃꯃꯜꯗꯣ ꯁꯨꯝ ꯍꯨꯜꯂꯝꯕꯩ ꯋꯥꯅꯤ꯫ ꯍꯨꯜꯂꯝꯕ꯫ ꯑꯗꯨꯒꯤ ꯋꯥꯅꯤ꯫ ꯑꯗꯣ ꯀꯀꯥꯅ ꯍꯧꯖꯤꯛ ꯑꯩꯅ ꯇꯥꯖꯕꯗ ꯑꯗꯨꯝ ꯄ꯭ꯔꯗꯛꯁꯟꯁꯦ ꯏꯁꯥꯅꯁꯨ ꯇꯧꯖꯩꯀꯣ? ꯑꯩ ꯏꯁꯥꯅ ꯐꯤꯂꯝ ꯃꯔꯤ ꯇꯧꯈ꯭ꯔꯦ꯫ ꯃꯔꯤ꯫ ꯃꯔꯤ ꯇꯧꯈ꯭ꯔꯦ꯫ ꯏꯁꯥꯅ ꯏꯖꯕ ꯉꯥꯛꯇ ꯃꯥꯅꯦ꯫ ꯑꯣꯏꯈꯤꯕ꯫ ꯑꯗꯣ ꯉꯁꯥꯏꯒꯤ ꯔꯦꯗꯤꯑꯣꯒꯤ ꯄ꯭ꯂꯦ ꯏꯔꯝꯃꯀꯥꯟꯗ ꯑꯣꯟꯂꯤ ꯚꯣꯏꯁꯇꯒꯤ ꯚꯤꯗꯤꯑꯣꯗ ꯂꯥꯛꯄꯁꯦ, ꯁꯤꯒꯤ ꯑꯦꯛꯁꯄꯤꯔꯤꯌꯦꯟꯁ ꯑꯗꯒꯤ ꯃꯁꯤꯒꯤꯗꯣ ꯑꯩ ꯍꯥꯏꯖꯒꯦ꯫ ꯃꯌꯥꯝꯅꯅꯦ, ꯔꯦꯗꯤꯑꯣꯗ ꯇꯥꯈ꯭ꯔꯒ ꯐꯤꯂꯝ ꯂꯥꯛꯄꯁꯦ ꯑꯌꯥꯝꯕꯅꯅꯦ, ꯗ꯭ꯔꯃꯥꯅ ꯍꯦꯜꯂꯤ ꯍꯦꯛꯇ ꯍꯥꯏ꯫ ꯀꯣ, ꯃꯁꯤ ꯑꯩ ꯏꯟꯇꯔꯚ꯭ꯌꯨ ꯑꯃꯗꯁꯨ ꯍꯥꯏꯌꯦꯕ꯫ ꯗ꯭ꯔꯃꯥꯅ ꯍꯦꯜꯂꯤ ꯍꯦꯛꯇ ꯍꯥꯏꯅꯦꯕꯀꯣ꯫ ꯃꯁꯤ ꯀꯔꯤꯅꯣꯗ, ꯗ꯭ꯔꯃꯥ ꯑꯗꯨꯗꯗꯤ ꯃꯥꯅ ꯑꯣꯗꯤꯑꯣꯗ ꯇꯥꯔꯒ ꯃꯥꯒꯤ ꯃꯃꯤꯠꯇꯣ ꯀꯣ, ꯃꯃꯤꯠꯇꯨꯗ ꯇꯧꯕ꯫ ꯀꯦꯔꯦꯛꯇꯔꯁ ꯃꯌꯥꯝꯁꯤ ꯏꯃꯥꯖꯤꯅꯦꯁꯟ, ꯁꯤꯆꯨꯋꯦꯁꯟ, ꯀꯔꯤ ꯍꯥꯏꯅꯤ, ꯂꯤꯀꯣꯟ ꯃꯆꯥ ꯍꯥꯏꯔꯁꯨ ꯊꯥꯏꯅꯒꯤ ꯃꯥꯅ ꯎꯔꯛꯄ ꯂꯤꯀꯣꯟ ꯑꯃ ꯑꯩꯈꯣꯏꯅ ꯄꯤꯕꯗꯨ ꯅꯠꯇꯕ꯫ ꯑꯗꯨꯃꯥꯏꯅ ꯇꯧꯗꯅ ꯃꯌꯥꯝꯁꯦ ꯂꯣꯏꯅꯃꯛ ꯗ꯭ꯔꯃꯥꯅ ꯍꯦꯜꯂꯦ ꯍꯥꯏ꯫ ꯑꯗꯨꯒ ꯀꯅꯥꯒꯨꯝꯕ ꯈꯔꯗꯤ ꯌꯥꯝ ꯇꯥꯡꯅ ꯐꯤꯂꯝꯅ ꯍꯦꯜꯂꯦ ꯍꯥꯏꯕꯁꯨ ꯑꯃꯅꯤꯒ ꯌꯥꯎꯏ꯫ ꯑꯗꯣ ꯑꯌꯥꯝꯕꯅꯗꯤ ꯍꯧꯖꯤꯛ ꯑꯩꯅ ꯑꯅꯨꯔꯥ ꯄꯣꯔꯥꯁꯨꯝ ꯅꯝꯗꯣꯔꯦ ꯍꯥꯏꯁꯦ, ꯃꯌꯥꯝꯅ ꯍꯥꯟꯅ ꯑꯟꯗꯔꯑꯦꯁꯇꯤꯃꯦꯠ ꯇꯧꯔꯦ꯫ ꯀꯃꯥꯏꯅ ꯇꯧꯒꯦ? ꯃꯤ ꯈꯨꯗꯤꯡꯒꯤ ꯋꯥꯈꯜꯗꯅꯦ, ꯁꯤꯅꯦꯃꯥ ꯑꯣꯏꯔꯣꯏ, ꯗ꯭ꯔꯃꯥꯅ ꯍꯦꯟꯅ ꯑꯗꯨꯝ ꯍꯥꯟꯅ ꯍꯥꯏ ꯂꯩꯈ꯭ꯔꯦ꯫ ꯀꯅꯥꯅ ꯑꯅꯨꯔꯥꯙꯥ ꯁꯥꯗꯣꯏꯅꯣꯅ ꯑꯗꯨꯃꯥꯏꯅ ꯍꯥꯏ ꯂꯩꯈ꯭ꯔꯦꯕ꯫ ꯑꯗꯣ ꯍꯧꯖꯤꯛꯁꯤꯗꯗꯤ ꯑꯅꯨꯔꯥꯙꯥꯁꯤ ꯀꯣ, ꯑꯩꯅ ꯈꯟꯕ ꯃꯤ ꯈꯔꯁꯦ ꯍꯥꯏꯔꯨꯕꯗ ꯃꯣꯏꯅ, "ꯑꯁ, ꯃꯥ ꯁꯥ ꯌꯥꯔꯣꯏꯗ" ꯀꯣ, ꯅꯨꯄꯥꯁꯦ ꯑꯦꯛꯁꯄꯦꯛꯇꯦꯁꯟꯗꯣ ꯌꯥꯝ ꯍꯥꯏ ꯑꯣꯏꯈ꯭ꯔꯕ ꯂꯩꯈ꯭ꯔꯕ ꯑꯗꯨꯃꯥꯏꯅ ꯇꯧꯋꯦ꯫ ꯑꯗꯨꯅ ꯑꯩ ꯈꯨꯗꯝ ꯑꯃꯈꯛ ꯄꯤꯒꯦꯕ ꯑꯩꯅꯀꯣ꯫ ꯅꯣꯡꯉꯥꯜꯂꯕꯁꯨ ꯊꯥꯕꯜ ꯃꯅꯝ ꯀꯔꯤꯒꯨꯝꯕ ꯀꯥꯟꯗ ꯇꯥꯈ꯭ꯔꯕ? ꯀꯣ? ꯇꯥꯔꯦ, ꯑꯩ ꯁꯤꯅꯦꯃꯥꯁꯤ ꯌꯦꯡꯖꯔꯦ꯫ ꯑꯗꯣ ꯁꯤꯒꯤꯁꯦ ꯑꯩ ꯍꯥꯏꯖꯔꯒꯦꯕ꯫ ꯁꯤ ꯑꯣꯗꯤꯑꯣ ꯀꯦꯁꯦꯠꯁꯨ ꯐꯣꯡꯉꯦꯕ, ꯔꯦꯗꯤꯑꯣ ꯅꯠꯇꯕꯗ꯫ ꯑꯣꯗꯤꯑꯣ ꯀꯦꯁꯦꯠ ꯐꯣꯡꯕꯗ ꯊꯣꯏꯊꯣꯏꯅ ꯂꯨꯄꯥ 500 ꯂꯧꯋꯦ ꯃꯇꯝꯗꯨꯗ꯫ ꯑꯗꯒꯤ ꯃꯦꯔꯥꯗꯤ 500 ꯂꯧꯋꯦ꯫ ꯑꯗꯩ ꯑꯦꯅꯤꯋꯦ, ꯀꯣꯁ ꯑꯣꯐ ꯄ꯭ꯔꯗꯛꯁꯟꯁꯦ ꯃꯣꯏ ꯄꯨꯡ 10ꯗ ꯂꯥꯛꯑꯒ 12, 1ꯗ ꯂꯣꯏꯔꯦ ꯑꯩꯈꯣꯏ ꯀꯣ꯫ ꯑꯗꯩꯗꯤ ꯏꯗꯤꯠ ꯇꯧꯔꯒ, ꯅꯣꯡꯉꯥꯜꯂ ꯏꯗꯤꯠ ꯇꯧꯔꯦ꯫ ꯑꯗꯩ ꯅꯨꯃꯤꯠ ꯅꯤꯅꯤ ꯆꯪꯗꯦ꯫ ꯑꯗꯒꯤꯗꯤ ꯀꯦꯁꯦꯠ ꯅꯨꯡ ꯀꯩꯀꯩ ꯂꯣꯏ ꯇꯧꯗꯅ 10,000 ꯆꯪꯗꯦ꯫ ꯑꯗꯨꯒ ꯅꯣꯡꯉꯥꯜꯂꯕꯁꯨ ꯊꯥꯕꯜ ꯃꯅꯝ ꯅꯝꯕꯁꯦ 21 ꯗꯦꯖ ꯆꯪꯉꯤ ꯀꯣ꯫ ꯐꯤꯂꯝ ꯅꯝꯗ꯭ꯔꯤꯉꯩꯗ ꯑꯩꯅ ꯊꯥ ꯑꯃ ꯋꯥꯠꯂꯤꯉꯩꯗ ꯂꯣꯀꯦꯁꯟ ꯊꯤ, ꯁ꯭ꯀꯨꯇꯔ ꯇꯣꯡꯉꯒ ꯖꯒꯥ ꯑꯃ ꯆꯠꯄ, ꯖꯒꯥ ꯆꯠꯄ, ꯇꯧꯊꯣꯡ, ꯅꯝꯕꯣꯜ ꯅꯨꯡꯕꯣꯜ ꯀꯣ꯫ ꯉꯁꯥꯏ ꯄꯣꯛꯐꯝ ꯑꯃ ꯌꯥꯎꯔꯤꯗꯣ, ꯄꯣꯛꯐꯝꯁꯦ ꯑꯩꯅ ꯄꯨꯈ꯭ꯔꯤꯒ ꯈꯣꯡꯅꯥꯡꯒ ꯂꯩꯕ ꯊꯤꯔꯛꯏꯅꯦꯕꯀꯣ꯫ ꯑꯗꯩꯗ ꯄꯥꯠꯁꯣꯏꯗ ꯐꯪꯉꯀꯥꯟꯁꯤꯗ ꯑꯩꯅ ꯄꯣꯛꯐꯝꯁꯦ ꯑꯗꯨꯋꯥꯏꯗ ꯑꯍꯜ ꯑꯃ ꯀꯧꯊꯣꯛꯅ ꯄꯣꯛꯐꯝ ꯈꯔ ꯁꯥꯕꯤꯌꯨ, ꯌꯨꯝꯐꯝꯒ ꯌꯥꯎꯔꯒ꯫ ꯑꯗ ꯀꯌꯥ ꯆꯪꯅꯤ? ꯂꯨꯄꯥ 500 ꯄꯤꯔꯝꯃꯣ, 500 ꯄꯤꯔꯒ ꯄꯣꯛꯐꯝ ꯁꯥꯗꯣꯏꯅꯦ ꯀꯣ꯫ ꯍꯥꯏꯗꯤ ꯑꯗꯒꯤꯗꯤ ꯃꯥ ꯐꯖꯕꯒꯤ ꯌꯨꯝ, ꯑꯗꯒꯤꯗꯤ ꯀꯩꯅꯣ ꯌꯨꯝꯁꯦ ꯇꯧꯊꯣꯡ ꯃꯅꯨꯡꯗ ꯐꯪꯉꯛꯏꯅꯦꯕꯀꯣ꯫ ꯑꯗꯨꯃꯥꯏꯅ ꯇꯧꯗꯅ ꯇꯣꯉꯥꯟꯕ ꯑꯃ ꯇꯧꯔꯦ꯫ ꯑꯗꯨꯒ ꯀꯩꯗꯧꯏ? 21 ꯗꯦꯖ ꯆꯪꯉꯤ꯫ ꯑꯗꯒꯤꯗꯤ ꯑꯩꯈꯣꯏꯒꯤ ꯀꯩꯅꯣꯗ, ꯑꯗꯒꯤ ꯂꯤꯀꯣꯟꯃꯛꯇ ꯀꯥꯞꯄꯗ, ꯑꯩꯈꯣꯏꯒꯤ ꯂꯤꯀꯣꯟꯁꯤ ꯑꯩ ꯇꯥꯔꯤꯛ, ꯁꯄꯣꯁ, ꯑꯩ ꯇꯥꯔꯤꯛ 27ꯇ ꯀꯥꯞꯀꯅꯤ ꯉꯁꯤꯗꯒꯤ ꯃꯌꯥꯝꯁꯦ ꯍꯥꯏꯈ꯭ꯔꯕꯅꯦ꯫ ꯑꯗꯒꯤꯗꯤ ꯁꯟꯙꯥꯗꯒꯤ ꯖꯦꯅꯦꯔꯦꯇꯔ ꯑꯆꯧꯕ ꯑꯃ ꯊꯥꯔꯦ꯫ ꯁꯟꯙꯥꯗꯒꯤ ꯂꯥꯡꯈꯠꯂꯛꯄꯗ ꯅꯨꯡꯗꯥꯡ ꯄꯨꯡ 12 ꯍꯦꯜꯂꯦ ꯂꯤꯀꯣꯟ ꯀꯥꯞꯄꯗꯣ꯫ ꯁꯣꯝꯗ ꯃꯤꯅꯤꯠ 3-4 ꯌꯥꯎꯔꯤꯗꯣ꯫ ꯑꯗꯨꯗꯤ ꯉꯁꯥꯏꯒꯤ ꯀꯥꯞꯄꯗ ꯑꯗꯨꯏꯗ ꯄꯦꯇ꯭ꯔꯣꯃꯦꯁꯟ ꯑꯃ ꯅꯣꯏꯗꯤ ꯈꯪꯍꯧꯔꯝꯃꯔꯣꯏ꯫ ꯑꯩꯈꯣꯏ ꯍꯥꯞꯂꯦꯟ, ꯍꯧꯖꯤꯛ ꯅꯍꯥꯟ ꯍꯥꯞꯂꯦꯟ ꯀꯧꯕꯗꯣ꯫ ꯍꯥꯞꯂꯦꯟ ꯈꯪꯖꯩ, ꯈꯪꯖꯩ꯫ ꯍꯥꯞꯂꯦꯟꯗꯤ ꯑꯗꯨꯅꯦ ꯊꯨꯒꯥꯏꯗꯣ꯫ ꯍꯥꯞꯂꯦꯟꯗꯤ ꯃꯌꯦꯛꯀꯤ ꯇꯧꯒꯗꯕꯗꯤ ꯄꯦꯇ꯭ꯔꯣꯃꯦꯁꯅꯦꯕ꯫ ꯍꯥꯞꯂꯦꯟꯗꯤ ꯁꯨꯃꯥꯏꯅ ꯊꯥ ꯃꯇꯝꯗ ꯃꯅꯤꯡꯗ ꯃꯃꯤ ꯇꯥꯏꯗ꯫ ꯑꯗꯨ ꯑꯩꯈꯣꯏ ꯇꯧꯗꯦ, ꯔꯤꯖꯦꯝꯕꯜ ꯑꯣꯏ ꯐꯠꯇꯦꯕ꯫ ꯑꯗꯨ ꯄꯦꯇ꯭ꯔꯣꯃꯦꯁꯁꯤꯅ ꯕꯤꯖꯌꯒꯣꯕꯤꯟꯗꯗ ꯂꯩ, ꯀꯣꯅꯨꯡꯗ ꯂꯩꯀꯣ꯫ ꯑꯗꯨꯒꯅꯦ, ꯊꯥꯒꯠꯄ ꯃꯤꯁꯦ ꯂꯩꯇ꯭ꯔꯕ꯫ ꯑꯗꯨꯏꯗ ꯕꯤꯖꯌꯒꯣꯕꯤꯟꯗꯗꯗꯤ ꯁꯅꯥꯇꯣꯝꯕꯅ ꯏꯃꯥꯟꯅꯕ ꯂꯩ, ꯃꯥ ꯊꯥꯒꯠꯄ ꯍꯩꯌꯦ꯫ ꯑꯩꯈꯣꯏ ꯇꯥꯔꯤꯛ ꯑꯗꯨꯗ ꯑꯩ ꯇꯥꯛꯄ ꯅꯪ ꯊꯥꯒꯠꯄꯤꯀꯣ ꯍꯥꯏꯅ ꯍꯣꯏꯅ ꯍꯥꯏꯔꯦ꯫ ꯋꯥꯏꯕꯁꯨ ꯍꯥꯏꯅꯔꯦ꯫ ꯑꯗꯨꯒ ꯃꯥꯅ ꯑꯌꯨꯛꯇꯒꯤ ꯗꯥꯏꯔꯤꯌꯥ ꯇꯧꯔꯦꯅ ꯈꯣꯡ ꯍꯥꯝꯗ ꯇꯧꯔꯛꯄꯩꯗꯤ ꯀꯣ, ꯗ꯭ꯔꯤꯞ ꯌꯥꯝ ꯂꯩꯔꯝꯃꯦ꯫ ꯑꯗꯩ ꯄꯦꯇ꯭ꯔꯣꯃꯦꯛꯁꯁꯦ ꯇꯣꯛꯑꯦꯕ꯫ ꯑꯗꯨꯒ ꯀꯩꯅꯣ ꯇꯧꯒꯦ, ꯑꯩꯈꯣꯏ ꯍꯥꯞ ꯌꯥꯟꯁꯤꯜꯂꯤꯅꯦꯕ꯫ ꯑꯗꯣ ꯅꯤꯡꯊꯨꯡꯗꯕꯁꯦ꯫ ꯑꯗꯩꯗꯤ ꯀꯩꯗꯧꯋꯦ? ꯑꯩꯈꯣꯏꯅ ꯍꯥꯞꯅꯤꯡꯉꯤꯗꯤ ꯄꯦꯇ꯭ꯔꯣꯃꯦꯛꯁꯁꯤꯗ ꯄꯦꯇ꯭ꯔꯣꯃꯦꯛꯁ ꯃꯦꯗ ꯏꯟ ꯖꯔꯃꯅꯤ ꯊꯥꯕꯅꯦ꯫ ꯊꯥꯕꯅꯦ, ꯃꯦꯗ ꯏꯟ ꯖꯔꯃꯅꯤ ꯆꯥꯎꯅ ꯊꯥꯕꯅꯦꯕ꯫ ꯖꯔꯃꯟꯒꯤꯅꯦꯕ꯫ ꯑꯗꯩꯗ ꯅꯍꯥꯟꯋꯥꯏ ꯐꯩꯖꯣꯝ ꯁꯦꯠꯄ ꯑꯍꯟꯁꯤꯡꯁꯤꯅ ꯂꯥꯏꯔꯤꯛꯁꯦ ꯍꯩ ꯁꯥꯔꯒ ꯍꯩꯗꯤ ꯍꯩꯇꯕ, ꯑꯗꯨꯅ ꯁꯨꯃꯥꯏꯅ ꯌꯦꯡꯉꯒ ꯄꯦꯇ꯭ꯔꯣꯃꯦꯛꯁ ꯃꯦꯗ ꯏꯟ ꯖꯔꯃꯅꯤ ꯍꯥꯏ꯫ ꯃꯌꯥꯝ ꯖꯔꯃꯅꯤ꯫ ꯃꯌꯥꯝ ꯋꯥ ꯅꯣꯛꯑꯦꯀꯣ꯫ ꯑꯗꯨꯒ ꯑꯩ ꯍꯥꯞꯀꯦ ꯇꯧꯕ ꯑꯩꯅ꯫ ꯀꯣ? ꯍꯣꯏꯅꯦ꯫ ꯑꯗꯨꯃꯥꯏꯅ ꯇꯧꯗꯅ ꯅꯤꯡꯕ ꯑꯩꯅ꯫ ꯑꯗꯩꯗꯤ ꯑꯗꯨꯅ ꯑꯗꯨꯃꯥꯏꯅ ꯇꯧꯗꯅ ꯑꯦꯅꯤꯋꯦ, ꯑꯗꯩꯗꯤ ꯍꯔꯤ ꯈꯨꯊꯥꯡ ꯁꯣꯝꯗꯗꯤ ꯖꯣꯏ ꯖꯣꯏ ꯔꯥꯙꯦꯅ ꯁꯨꯝ ꯁꯛꯈ꯭ꯔ ꯂꯣꯏꯔꯦ꯫ ꯁꯣꯝꯗꯗꯤ ꯑꯃꯨꯛ ꯀꯥꯡ ꯆꯤꯡꯉꯛꯏꯅꯤꯅ ꯃꯗꯨꯒꯤ ꯑꯦꯔꯦꯟꯖꯗꯣ ꯅꯣꯡꯃ ꯑꯗꯨꯝ ꯆꯪꯉꯤꯀꯣ꯫ ꯑꯗꯨꯒ ꯑꯗꯨꯃꯥꯏꯅ ꯊꯥꯗꯣꯔꯛꯑꯀꯥꯟꯁꯤꯗ ꯌꯦꯡꯉꯣ, ꯁꯣꯝꯗꯗꯤ ꯀꯦꯔꯦꯛꯇꯔꯗꯣ ꯂꯤꯂꯥꯗꯗꯤ ꯊꯣꯏꯊꯣꯏꯅꯦ, ꯃꯦꯔꯥꯖꯤꯠꯅꯦ, ꯑꯃꯈꯛꯀ ꯃꯣꯏ ꯑꯍꯨꯝ ꯈꯛꯇꯅꯤꯗ꯫ ꯑꯗ ꯁꯣꯝꯗꯗꯤ ꯀꯌꯥꯝ ꯌꯥꯝꯈ꯭ꯔꯦ ꯌꯥꯎꯔꯤꯗꯣ? ꯌꯥꯝꯃꯦ꯫ ꯑꯗꯣ ꯍꯦꯛ ꯂꯣꯏꯒꯀꯣ, ꯂꯥꯈ 3 ꯆꯪꯉꯦ꯫ ꯁꯣꯝꯗ 10,000ꯗꯨꯅ꯫ ꯑꯗꯨꯒ ꯁꯣꯝꯗꯅ ꯅꯨꯃꯤꯠ ꯀꯥꯞꯄ꯭ꯔꯒ ꯅꯨꯃꯤꯠ 22ꯅꯤꯒ ꯑꯦꯗꯤꯇꯤꯡ ꯅꯨꯃꯤꯠ ꯑꯃꯨꯛ ꯑꯗꯩ ꯅꯨꯃꯤꯠ ꯀꯣ, 44-45 ꯆꯪꯉꯛꯄꯗꯣ꯫ ꯏꯔꯥꯏ ꯂꯥꯏꯅꯀꯣ꯫ ꯑꯗꯨ ꯖꯣꯅꯤ ꯍꯦꯜꯂꯦ ꯑꯗꯨꯝ ꯍꯥꯏꯕ꯫ ꯑꯗꯨꯕꯨ ꯅꯨꯄꯤ ꯑꯃꯈꯛꯇ ꯑꯩꯅ ꯎꯁꯥꯗ ꯁꯨꯝ ꯐꯝꯃꯤꯉꯩꯗ ꯀꯨꯝꯊꯔꯛꯑꯦ ꯍꯥꯏꯕꯗ꯫ ꯍꯧꯖꯤꯛꯐꯥꯎꯗꯗꯤ ꯔꯦꯗꯤꯑꯣꯒ ꯍꯩꯅꯗ꯭ꯔꯤ ꯀꯥꯏ ꯍꯥꯏ꯫ ꯂꯣꯏꯔꯀꯥꯟꯗ ꯑꯩ ꯑꯃꯨꯛ ꯊꯦꯡꯅꯍꯧꯗ꯭ꯔꯦꯀꯣ꯫ ꯑꯗꯨꯃꯥꯏꯅ ꯇꯧꯗꯅ ꯑꯩꯈꯣꯏꯒꯤ ꯑꯗꯨꯃꯥꯏꯅ ꯇꯧꯕ ꯌꯥꯎꯋꯦ꯫ ꯑꯗꯨꯅ ꯏꯃꯥꯖꯤꯅꯦꯁꯟꯁꯦ ꯑꯃꯁꯤꯅ ꯁꯨꯝ ꯃꯥꯒꯤ ꯃꯥꯒꯤ ꯑꯅꯨꯔꯥꯙꯥ ꯍꯥꯏꯁꯤꯗ ꯍꯧꯖꯤꯛꯁꯦ ꯀꯅꯥꯒꯨꯝꯕ ꯑꯃꯅꯀꯣ, ꯄ꯭ꯔꯃꯥ ꯑꯃꯅꯀꯣ, ꯏꯪꯂꯤꯁ ꯐꯤꯂꯝ ꯈꯔ ꯇꯣꯏꯅ ꯌꯦꯡꯕ ꯑꯃꯅ ꯑꯦꯟꯖꯦꯂꯥ ꯖꯣꯂꯤ ꯑꯣꯏꯅ ꯎꯔꯝꯃꯅꯤ, ꯄ꯭ꯔꯃꯥ ꯑꯃꯅ꯫ ꯑꯩꯈꯣꯏꯒꯤ ꯀꯦꯊꯔꯥꯟ ꯀꯩꯅꯣ ꯑꯣꯏꯅ ꯎꯔꯝꯃꯅꯤ, ꯅꯠꯇ꯭ꯔꯥ? ꯑꯗꯩꯗꯤ ꯁꯣꯝꯗꯅ ꯃꯥꯙꯨꯔꯤ ꯗꯤꯛꯁꯤꯠ ꯑꯣꯏꯅ, ꯅꯠꯇ꯭ꯔꯥ? ꯑꯗꯩꯗꯤ ꯅꯠꯇꯕ ꯑꯗꯨꯒ ꯑꯗꯩ ꯑꯩꯈꯣꯏ ꯁ꯭ꯋꯥꯏꯗꯗꯤ ꯕꯂꯥ ꯌꯥꯅꯤ ꯍꯥꯏꯕꯀꯣ, ꯄ꯭ꯔꯃꯥꯅꯤꯀꯣ, ꯃꯟꯗꯥ ꯌꯥꯅꯤ ꯍꯥꯏꯕ, ꯑꯗꯨ ꯌꯥꯝ ꯑꯗꯨꯅ ꯃꯥꯏ ꯃꯥꯏ ꯋꯥꯈꯜ ꯂꯩꯈ꯭ꯔꯕꯅꯦꯕ꯫ ꯑꯗꯣ ꯍꯧꯖꯤꯛ ꯍꯧꯖꯤꯛ ꯑꯅꯨꯔꯥꯙꯥ ꯁꯥꯟꯅꯕ ꯍꯧꯖꯤꯛ ꯑꯦꯛꯇ꯭ꯔꯦꯁ ꯐꯪꯗ꯭ꯔꯤ꯫ ꯐꯪꯗ꯭ꯔꯤ꯫ ꯑꯗꯨꯒ ꯑꯩꯅꯁꯨ ꯈꯨꯠꯇ ꯄꯩꯁꯥꯁꯦ ꯍꯤꯁꯥꯕꯅꯤ ꯂꯥꯛꯇ꯭ꯔꯤ꯫ ꯑꯗꯨ ꯂꯥꯛꯑꯀꯥꯟꯗ ꯇꯧꯗꯣꯏꯅꯦ꯫ ꯀꯥꯞꯄꯗꯤ ꯃꯄꯥꯟꯗꯗꯤ ꯈꯔ ꯀꯥꯞꯄꯅꯤ꯫ ꯑꯣꯀꯦ, ꯑꯣꯀꯦ, ꯌꯥꯝ ꯅꯨꯡꯉꯥꯏ ꯇꯥꯕꯗ꯫ ꯑꯗꯣ ꯀꯀꯥꯒꯤ ꯋꯥꯔꯛꯁꯦ ꯃꯩꯇꯩꯂꯣꯟꯅ ꯑꯣꯏꯕꯁꯦ, ꯁꯤꯒꯤ ꯇ꯭ꯔꯥꯟꯁꯂꯦꯁꯟ ꯇꯧꯕꯒꯤ ꯑꯣꯄꯣꯔꯆꯨꯅꯤꯇꯤꯒꯨꯝꯕꯗꯤ ꯂꯩꯕ꯭ꯔꯥ? ꯀꯃꯥꯏꯅ ꯇꯧꯋꯤ ꯃꯁꯤ? ꯃꯁꯤ ꯁꯨꯃꯥꯏꯅ ꯇꯧꯋꯦ, ꯑꯅꯤ ꯑꯍꯨꯝꯂꯛ ꯁꯨꯔꯦ ꯃꯌꯥꯝꯅꯅꯦ꯫ ꯑꯁꯣꯝꯗ ꯐꯣꯡꯅꯤ, ꯑꯩꯈꯣꯏ ꯁꯤꯗ ꯂꯩꯕꯗꯤ ꯃꯥꯔꯀꯦꯠꯇꯤ ꯄꯤꯛꯏ ꯀꯣ ꯍꯥꯏꯗꯅꯅꯦ꯫ ꯀꯅꯥꯅꯣꯝꯁꯨ ꯂꯥꯛꯑꯝꯃꯒ ꯑꯩꯉꯣꯟꯗ ꯀꯩꯅꯣꯁꯤ ꯑꯅꯨꯔꯥꯙꯥꯄꯨꯔꯅꯦ, ꯗ꯭ꯔꯃꯥ ꯑꯍꯨꯝ ꯃꯔꯤꯀꯣ, ꯑꯁꯣꯝꯒꯤ ꯃꯥ ꯑꯃ ꯂꯩꯌꯦ꯫ ꯃꯥꯅ ꯏꯪꯂꯤꯁꯇ ꯍꯟꯗꯣꯛꯈ꯭ꯔꯕꯅꯦꯀꯣ꯫ ꯑꯣ, ꯍꯟꯗꯣꯛꯈ꯭ꯔꯦꯕ꯫ ꯍꯟꯗꯣꯛꯈ꯭ꯔ ꯑꯩꯉꯣꯟꯗ ꯄꯤꯔꯦ꯫ ꯍꯟꯗꯣꯛꯑꯒ ꯃꯥ ꯂꯥꯏꯔꯤꯛ ꯑꯃ ꯐꯣꯡꯗꯕ ꯑꯩ ꯈꯪꯗꯦ꯫ ꯈꯪꯅꯕ ꯏꯃꯥꯟꯅꯕ ꯑꯃꯅ ꯅꯣꯡꯃ ꯄꯨꯔꯛꯑꯝꯕꯅꯦ꯫ ꯑꯗꯨꯃꯥꯏꯅ ꯇꯧꯔꯒ ꯇꯧꯈ꯭ꯔꯦ꯫ ꯑꯗꯣ ꯃꯥ ꯀꯗꯥꯏꯐꯥꯎ ꯇꯧꯈ꯭ꯔꯕꯅꯣ ꯈꯪꯗ꯭ꯔꯦ꯫ ꯑꯗꯒꯤ ꯑꯗꯨ ꯅꯠꯇꯕꯗ ꯑꯃꯨꯛ ꯌꯥꯝ ꯀꯃꯔꯁꯤꯌꯦꯜ ꯑꯣꯏꯕ ꯏꯃꯥꯟꯅꯕ ꯅꯍꯥꯟꯅꯤꯀꯣ꯫ ꯑꯗ ꯑꯩꯅ ꯉꯁꯥꯏ ꯍꯥꯏꯗꯣ will ꯌꯥꯎꯗꯕ ꯍꯥꯏꯗ꯭ꯔꯥ? ꯃꯣꯏꯅꯅꯦ ꯀꯩꯗꯧꯒꯦ ꯍꯥꯏꯗ ꯂꯥꯛꯑꯦ꯫ ꯁꯤꯗ ꯁꯨꯝ ꯂꯩꯕꯗꯤ ꯄꯩꯁꯥ ꯐꯪꯗ꯭ꯔꯦ꯫ ꯑꯩꯈꯣꯏ ꯔꯦꯜꯋꯦ ꯁ꯭ꯇꯦꯁꯟꯗ ꯂꯥꯏꯔꯤꯛꯁꯤ ꯌꯥꯝ ꯊꯛ ꯇ꯭ꯔꯦꯟꯗꯒꯤ ꯀꯨꯝꯊꯔꯒ ꯇꯥ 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 ꯂꯥꯛꯄ ꯑꯃ ꯂꯩꯗꯅ꯫ ꯂꯥꯏꯔꯤꯛꯁꯦ ꯑꯩꯈꯣꯏꯒꯤ ꯃꯣꯏ ꯄꯣꯀꯦꯠ, ꯁ꯭ꯇꯦꯟꯗ ꯌꯣꯜꯂꯒ ꯂꯩꯕꯗꯣ꯫ ꯄꯣꯀꯦꯠꯇ, ꯄꯣꯀꯦꯠ ꯕꯨꯛ ꯑꯣꯏꯅ꯫ ꯑꯗꯨꯅ ꯑꯅꯨꯔꯥꯙꯥꯄꯨꯔꯁꯦ ꯅꯣꯚꯦꯜ ꯑꯣꯟꯊꯣꯛꯑꯣ ꯀꯣ꯫ ꯑꯗꯨꯅ ꯑꯩꯅ ꯃꯩꯇꯩꯂꯣꯟꯗ ꯏꯔꯣ, ꯃꯣꯏ ꯍꯤꯟꯗꯤꯗ ꯍꯟꯗꯣꯛꯑꯒꯦ, ꯃꯤꯡ ꯑꯅꯤ ꯍꯥꯞꯄꯁꯤ꯫ ꯁꯤꯗꯤ ꯂꯥꯏꯕꯛ ꯌꯦꯡꯉꯁꯤ꯫ ꯑꯗꯨꯃꯥꯏꯅ ꯇꯧꯗꯅ ꯗ꯭ꯔꯃꯥꯁꯤꯡꯁꯦ ꯆꯠꯂꯗꯤ ꯃꯊꯪ ꯃꯊꯪ ꯆꯠꯂꯗꯤ ꯑꯩꯈꯣꯏꯁꯦ ꯂꯥꯈꯄꯇꯤ ꯑꯣꯏꯅ ꯀꯔꯣꯔ ꯑꯣꯏꯗꯣꯏꯅꯤ꯫ ꯑꯗꯨꯅ ꯔꯦꯜꯋꯦ ꯁ꯭ꯇꯦꯁꯟ ꯃꯌꯥꯝꯁꯦ ꯇꯧꯕꯗ ꯇꯥ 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 ꯇꯥ꯫ ꯑꯗꯨꯅ ꯅꯦꯁꯅꯦꯜ ꯑꯦꯋꯥꯔꯗ ꯋꯤꯅꯔ ꯀꯥꯏꯅ ꯍꯥꯏꯕꯗꯨꯗ ꯃꯅꯥꯏ ꯂꯩꯖꯈ꯭ꯔꯅꯤ ꯍꯥꯏꯗꯅ ꯑꯩꯉꯣꯟꯗꯅꯦ ꯂꯨꯄꯥ 6000-7000 ꯄꯤꯔꯒ ꯑꯩꯁꯦ ꯈꯔ ꯍꯧꯒꯠꯂꯝꯃꯝꯅꯦ꯫ ꯑꯗꯩ ꯀꯣꯟꯊꯪꯗ ꯑꯃꯨꯛ ꯈꯔꯁꯨ ꯑꯃꯨꯛ ꯇꯝꯒꯨꯝ ꯇꯧꯀꯣ꯫ ꯉꯁꯥꯏ ꯅꯣꯚꯦꯜ ꯑꯃꯨꯛ ꯑꯣꯟꯊꯣꯛꯎꯕꯗꯀꯣ꯫ ꯑꯗꯩꯗꯤ ꯉꯁꯥꯏ ꯈꯔ ꯏꯕ ꯈꯔ ꯇꯟꯕ ꯀꯩꯀꯥ ꯑꯗꯨꯃꯥꯏꯅ ꯇꯧꯗꯅ ꯃꯣꯏꯁꯨ ꯑꯃꯨꯛ ꯊꯧꯔꯝ ꯑꯗꯨꯝ ꯇꯣꯛꯈ꯭ꯔꯦ, ꯑꯩꯁꯨ ꯑꯗꯨꯝ ꯇꯣꯛꯈ꯭ꯔꯦ꯫ ꯑꯗꯨꯃꯥꯏꯅ ꯇꯧꯕ ꯌꯥꯎꯔꯤ꯫ ꯑꯗꯣ ꯀꯀꯥꯅꯗꯤ ꯏꯟꯇꯔꯦꯁ ꯂꯩꯕꯤꯕ꯭ꯔꯥ? ꯀꯀꯥꯒꯤ ꯋꯥꯔꯛꯇꯤ ꯌꯥꯝ ꯌꯥꯝꯃꯦꯗꯅ, ꯍꯧꯖꯤꯛ ꯔꯦꯗꯤꯑꯣꯒꯤ ꯄ꯭ꯂꯦ 50, ꯑꯗꯒꯤ ꯗꯤꯖꯤꯇꯦꯜ ꯃꯨꯚꯤꯁꯨ 20-30ꯃꯨꯛꯇꯤ ꯑꯗꯨꯝ ꯍꯥꯏꯖꯤꯜꯂꯛꯑꯝꯃꯅꯤ ꯀꯀꯥꯒꯤꯁꯦ꯫ ꯀꯩꯅꯣ ꯇꯧꯋꯦ, ꯔꯦꯗꯤꯑꯣꯗ ꯔꯦꯀꯣꯔꯠ ꯑꯣꯏꯅ 90 ꯀꯣ, 90꯫ 90 ꯈꯤꯇꯪ꯫ ꯑꯗꯨꯒ ꯔꯦꯀꯣꯔꯠꯁꯦ ꯑꯩ ꯑꯃꯇꯪ ꯍꯥꯏꯒꯦꯀꯣ꯫ ꯔꯦꯀꯣꯔꯠꯁꯦ ꯁꯨꯝ ꯅꯨꯡꯉꯥꯏꯅꯦꯕ, ꯁꯨꯝ ꯃꯌꯥꯝ ꯁꯨꯝ ꯇꯥꯕꯗ꯫ ꯔꯦꯀꯣꯔꯠꯁꯤ ꯑꯩ ꯏꯁꯥꯒꯤꯁꯨ ꯑꯩꯅ ꯊꯤꯕꯁꯦ ꯑꯃꯨꯛꯅ ꯑꯃ ꯍꯥꯏ, ꯑꯃꯨꯛꯅ ꯑꯃ ꯍꯥꯏ ꯁꯨꯝ ꯇꯧꯔꯝꯕꯅꯦꯕꯀꯣ, ꯈꯔ ꯀꯣ, ꯚꯥꯞꯅꯦ꯫ ꯑꯗꯨꯒ ꯐꯖꯅꯁꯨ ꯃꯦꯟꯇꯦꯟ ꯇꯧꯗꯦ꯫ ꯑꯗꯨꯅ ꯔꯦꯀꯣꯔꯠꯁꯦ ꯀꯃꯥꯏꯅ ꯇꯧꯒꯦ ꯍꯥꯏꯗ ꯑꯃꯈꯛꯇꯪ ꯈꯨꯗꯝ ꯄꯟꯗꯅ, ꯈꯕꯔꯗ ꯌꯥꯎꯕ ꯔꯦꯀꯣꯔꯠꯁꯦ ꯑꯩꯈꯣꯏꯒꯤ ꯑꯃꯨꯛ ꯀꯣꯟꯅ ꯉꯝꯈꯩꯒꯤ ꯔꯦꯂꯤ ꯑꯃ ꯆꯠꯂꯦꯅ꯫ ꯑꯗꯣ ꯅꯣꯡꯉꯥꯜꯂꯒ ꯈꯕꯔ ꯃꯌꯥꯝꯁꯦ ꯃꯥꯟꯅꯗꯦ꯫ ꯂꯥꯈ 2 ꯆꯠꯈ꯭ꯔꯦ, 5 ꯆꯠꯈ꯭ꯔꯦ, 1.5 ꯆꯠꯈ꯭ꯔꯦ, 3 ꯆꯠꯈ꯭ꯔꯦ꯫ ꯑꯗꯨꯗꯤ ꯔꯦꯂꯤꯒꯤ ꯃꯁꯤꯡꯗꯤ ꯆꯞ ꯆꯥꯅ ꯂꯩꯔꯤꯅꯦꯕ꯫ ꯑꯗꯨꯅ ꯃꯉꯥꯅ ꯁꯨꯝ ꯇꯧꯔ, ꯑꯅꯤ ꯁꯨꯝ ꯇꯧꯔꯀꯣ꯫ ꯑꯗꯨꯃꯥꯏꯅ ꯇꯧꯗ ꯑꯩꯁꯨꯅꯦ, ꯉꯁꯥꯏꯒꯤ ꯁꯦ ꯔꯦꯀꯣꯔꯠꯁꯦ꯫ ꯑꯗꯨ ꯅꯍꯥꯟꯋꯥꯏꯒꯤ ꯃꯌꯥꯝ, ꯑꯗꯒꯤ ꯑꯃꯨꯛ ꯄꯣꯠꯁꯦ ꯑꯆꯨꯝꯕꯁꯤꯁꯨ ꯑꯃꯨꯛ ꯌꯦꯡꯉꯣ꯫ ꯍꯧꯖꯤꯛꯀꯤ ILP ꯊꯣꯛꯏꯁꯦꯀꯣ, ꯒꯣꯔꯃꯦꯟ ꯁꯥꯏꯠꯇꯒꯤ ꯈꯔ ꯃꯤꯆꯪ ꯆꯪꯕ ꯃꯤꯅ ꯏꯕꯗꯅ ꯋꯥꯔꯤ ꯑꯃ ꯑꯣꯏꯈ꯭ꯔꯅꯤ꯫ ꯑꯗꯒꯤ ꯁꯣꯝꯗꯁꯨ ꯍꯧꯖꯤꯛ ꯊꯦꯡꯅꯔꯤꯕ ꯏꯃꯥ ꯏꯕꯦꯟ ꯃꯌꯥꯝꯁꯦ ꯃꯣꯠꯁꯦ ꯃꯥꯟꯅꯗ꯭ꯔꯦ꯫ ILP ꯁꯣꯝꯗ ꯀꯟꯅ ꯈꯣꯡꯖꯪꯁꯦ ꯑꯩꯈꯣꯏꯗ ꯇꯨꯡꯒꯤ ꯑꯃ ꯀꯜꯍꯧꯕ ꯆꯨꯝꯃꯦ ꯈꯟꯗꯕ ꯒꯣꯔꯃꯦꯟ ꯁꯥꯎꯕꯅ ꯍꯥꯏꯕꯗꯨꯅ ꯑꯃꯃꯨꯛ ꯑꯣꯏꯔꯅꯤ, ꯑꯣꯏꯔꯣꯏꯗ꯭ꯔꯥ? ꯑꯗꯩꯗꯤ ꯍꯧꯈꯤꯕ ꯅꯨꯡꯗꯥꯡꯒꯤ ꯃꯩꯔꯥꯒꯤ ꯔꯦꯂꯤꯁꯤꯒꯤ ꯔꯦꯀꯣꯔꯠꯁꯤ ꯒꯣꯔꯃꯦꯟ ꯄꯤꯗꯅ ꯑꯗꯨ ꯃꯤ ꯌꯥꯝ ꯄꯣꯠꯇꯦ ꯈꯛꯇꯅꯤ꯫ ꯁꯣꯝꯗꯗꯤ ꯃꯤꯌꯥꯝ ꯄꯨꯝꯅꯃꯛ ꯍꯧꯗ꯭ꯔꯅ꯫ ꯑꯗꯣ ꯔꯦꯀꯣꯔꯠ ꯑꯅꯤꯁꯤ ꯇꯨꯡꯒꯤ ꯃꯤꯔꯣꯟ ꯑꯅꯤꯁꯤ ꯐꯪꯕꯗ ꯃꯥꯟꯅꯔꯣꯏꯗꯣꯏꯅꯦꯕ꯫ ꯑꯗ ꯑꯃꯈꯛꯇꯪ ꯐꯪꯕꯗꯨꯅ ꯑꯗꯨ ꯑꯣꯏꯗꯣꯏꯅꯤ ꯅꯠꯇ꯭ꯔꯥ? ꯃꯥꯅꯤ꯫ ꯑꯗꯨꯃꯥꯏꯅ ꯇꯧꯗꯅ ꯔꯦꯀꯣꯔꯠꯁꯤ ꯑꯩꯁꯨꯅꯦ, ꯁꯤ ꯈꯨꯗꯝ ꯑꯣꯏꯅ ꯅꯍꯥꯟꯋꯥꯏ ꯁꯣꯛ 88 ꯁ꯭ꯋꯥꯏꯁꯤꯗ ꯚꯤꯗꯤꯑꯣ ꯐꯤꯂꯝꯁꯦ ꯍꯧꯔꯛꯑꯦꯕ꯫ ꯚꯤꯗꯤꯑꯣ ꯑꯣꯏꯅ ꯉꯁꯥꯏꯗꯤ VHS ꯀꯣ꯫ ꯁꯤ ꯑꯩ 15ꯒꯨꯝꯕ ꯏꯈꯤꯕ ꯈꯜꯂꯦꯕꯀꯣ꯫ ꯔꯦꯀꯣꯔꯠꯁꯨ ꯊꯝꯈꯤ ꯊꯤ ꯈꯪꯗꯦ꯫ ꯑꯗꯣ ꯑꯩꯅ ꯉꯔꯥꯡꯗꯤ ꯁꯨꯝ ꯃꯃꯤꯡ ꯁꯨꯝ ꯊꯤꯕꯗ ꯏꯕꯦꯝꯃꯗ ꯄꯟꯒꯦ ꯇꯧꯕꯗ 11ꯁꯦ ꯍꯦꯟꯅ ꯅꯤꯡꯁꯤꯡꯗ꯭ꯔꯦꯕ꯫ ꯑꯗꯨ ꯃꯔꯤꯗꯣ ꯑꯗꯨꯝ ꯀꯣ, ꯑꯗꯨꯗ 11ꯗꯨꯅ ꯑꯣꯏꯗꯣꯏꯔꯥ, 15 ꯑꯣꯏꯗꯣꯏꯔꯥꯀꯣ, ꯄ꯭ꯔꯃꯥꯟ꯫ ꯃꯥꯅꯤ꯫ ꯑꯗꯨꯃꯥꯏꯅ ꯇꯧꯋꯦ꯫ ꯑꯗꯩꯗꯤ ꯑꯗꯨꯕꯨ ꯑꯩ ꯐꯤꯂꯝꯅꯦ, ꯚꯤꯗꯤꯑꯣ ꯐꯤꯂꯝ, ꯑꯗꯩ ꯁꯦꯂꯨꯂꯣꯏꯗ ꯑꯅꯤ ꯀꯣ, ꯑꯗꯒꯤꯗꯤ ꯀꯩꯅꯣ, ꯍꯧꯖꯤꯛꯀꯤ ꯗꯤꯖꯤꯇꯦꯜ ꯐꯤꯂꯝꯁꯦ ꯄꯨꯟꯅ ꯇꯧꯔꯒꯅꯦ, ꯄꯨꯟꯁꯤꯜꯂꯒꯗꯤ 50ꯃꯨꯛ ꯁ꯭ꯋꯥꯏ ꯂꯩ꯫ 50ꯃꯨꯛ ꯁꯨꯔꯦꯕ꯫ ꯃꯁꯤꯗ ꯔꯦꯗꯤꯑꯣ ꯗ꯭ꯔꯃꯥ ꯇꯔꯦꯠ ꯅꯤꯄꯥꯟ, ꯑꯗꯩ ꯔꯦꯗꯤꯑꯣꯒꯤ ꯑꯣꯏꯅ ꯇꯣꯉꯥꯟꯅ ꯂꯩꯖꯕꯗ 90ꯃꯨꯛ ꯁꯨꯔꯦꯀꯣ꯫ ꯂꯩꯈ꯭ꯔꯦꯕ꯫ ꯑꯗꯨꯃꯥꯏꯅ ꯁꯨꯔꯦ꯫ ꯑꯗꯣ ꯑꯗꯒꯤ ꯑꯩꯅ ꯗꯤꯔꯦꯛꯁꯟ ꯄꯤꯕꯁꯨ 20ꯃꯨꯛ ꯃꯌꯥ ꯂꯩꯔꯝꯃꯅꯤ ꯀꯣ, ꯉꯁꯥꯏ 50ꯗꯨ ꯃꯅꯨꯡꯗ꯫ ꯑꯗꯒꯤ ꯑꯩꯅ ꯄꯨꯊꯣꯛꯆꯕꯅ ꯉꯁꯥꯏ 50ꯗꯨ ꯃꯅꯨꯡꯗ ꯑꯩꯅ ꯄꯨꯊꯣꯛꯆꯕꯅ ꯑꯍꯨꯝ ꯃꯔꯤ ꯀꯣ꯫ ꯑꯍꯨꯝ ꯃꯔꯤ꯫ ꯑꯗꯒꯤ ꯗꯤꯔꯦꯛꯁꯟꯅ 20ꯃꯨꯛ ꯑꯗꯨꯃꯥꯏꯅ ꯇꯧꯗꯅ ꯂꯩ꯫ ꯑꯩꯗꯤ ꯉꯁꯥꯏ ꯀꯀꯥꯒꯤ ꯄ꯭ꯔꯗꯛꯁꯟꯁꯤ ꯌꯥꯝꯅ ꯑꯩꯈꯣꯏ ꯇꯨꯡꯒꯤ ꯑꯣꯏꯔꯛꯄꯒꯤꯗꯤ ꯊꯝꯍꯧꯕꯗ, ꯔꯦꯀꯣꯔꯠ ꯊꯝꯍꯧꯕꯗ ꯌꯥꯝꯅ ꯑꯆꯧꯕ ꯂꯟꯅꯦ ꯍꯥꯏꯖꯔꯤꯕ꯫ ꯑꯗꯨꯅ ꯁꯨꯝ ꯍꯪꯖꯔꯛꯄꯅꯦ, ꯀꯃꯥꯏꯅ ꯃꯁꯤ ꯑꯗꯣ ꯕꯨꯛ ꯑꯣꯏꯅ, ꯑꯗꯒꯤ ꯑꯣꯗꯤꯑꯣ ꯔꯦꯀꯣꯔꯠ ꯑꯣꯏꯅ, ꯑꯗꯒꯤ ꯁꯤꯅꯦꯃꯥꯒꯤꯕꯨꯗꯤ ꯑꯗꯨꯝ ꯂꯩꯔꯦꯀꯣ, CDꯗ ꯑꯗꯨꯝ, DVDꯗ ꯑꯗꯨꯝ ꯐꯪꯉꯒꯅꯤ꯫ ꯃꯁꯤ ꯄꯕ꯭ꯂꯤꯛꯇ ꯑꯩꯈꯣꯏꯅ ꯑꯌꯥꯝꯕꯅꯗꯤ ꯑꯩꯈꯣꯏꯅ ꯃꯄꯥꯟꯗ ꯂꯩꯕꯅ ꯋꯥꯖꯔꯤꯁꯦ, ꯐꯪꯕꯁꯦ ꯈꯤꯇꯪ ꯋꯥꯕ꯫ ꯁꯨꯃꯥꯏꯅ ꯇꯧꯋꯦ꯫ ꯇꯥꯅꯤꯡꯕ ꯑꯗꯩ ꯎꯅꯤꯡꯕꯗꯤ ꯍꯦꯟꯕ꯫ ꯁꯨꯃꯥꯏꯅ ꯇꯧꯋꯦ, CDꯁꯦ, CDꯗꯗꯤ ꯈꯔ ꯊꯣꯛꯑꯦ ꯀꯣ, CDꯗꯗꯤ꯫ ꯑꯗꯨꯕꯨ ꯍꯧꯖꯤꯛꯁꯤ ꯌꯥꯝ ꯆꯥꯎꯈꯠꯂꯕꯅꯤꯅꯀꯣ, ꯄꯦꯟ ꯗ꯭ꯔꯥꯏꯚꯇ ꯀꯔꯤ ꯑꯗꯨ ꯑꯗꯥ ꯑꯗꯨ ꯑꯗꯥ꯫ ꯑꯩꯗꯤ ꯃꯁꯦ ꯑꯩꯈꯣꯏꯗꯤ ꯏꯁꯦꯡ ꯁꯦꯡꯅ ꯍꯧꯖꯤꯛꯁꯦ ꯑꯩꯈꯣꯏꯗꯤ ꯂꯥꯏꯔꯤꯛ ꯍꯩꯇꯕ ꯆꯤꯡꯉꯛꯑꯗꯣꯏꯅꯦ꯫ ꯆꯤꯡꯉꯛꯑꯕꯅꯦ꯫ ꯐꯣꯟꯗ ꯃꯤꯡ ꯁꯦꯞ ꯇꯧꯕ ꯍꯩꯇꯦ, ꯃꯦꯁꯦꯖ ꯍꯥꯡꯕ ꯍꯩꯇꯦ꯫ ꯑꯩꯅ ꯇꯧꯕ ꯂꯣꯏꯔꯦ ꯀꯣ, ꯑꯗꯩ ꯃꯤꯅ ꯇꯧꯔꯛꯄꯗ ꯔꯤꯁꯤꯞ ꯇꯧꯔ ꯂꯣꯏꯔꯦ꯫ ꯑꯗꯩ ꯁꯥꯏꯂꯦꯟ ꯂꯦꯡꯒ꯭ꯋꯦꯖꯇ ꯀꯥꯏꯗꯅꯣ ꯈꯪꯗꯦ ꯑꯉꯥꯡꯁꯦ꯫ ꯁꯤ ꯑꯩꯈꯣꯏꯁꯤ ꯅꯨꯡꯁꯤꯖꯅ ꯏꯃꯥ ꯍꯣꯏꯁꯦ ꯈꯪꯗꯦꯀꯣ꯫ ꯑꯩꯈꯣꯏ ꯂꯥꯏꯔꯤꯛ ꯍꯩꯇꯕ ꯆꯤꯡꯉꯛꯑꯗꯣꯏꯅꯦ ꯀꯣ ꯍꯧꯖꯤꯛꯁꯦ꯫ ꯍꯥꯏꯗꯤ ꯇꯦꯛꯅꯣꯂꯣꯖꯤ ꯍꯧꯖꯤꯛ ꯂꯥꯛꯏꯁꯤꯒ ꯁꯤ ꯈꯤꯇꯪ ꯑꯗꯨ ꯏꯃꯥꯟꯅꯕ ꯂꯩ, ꯊꯕꯛ ꯂꯩꯇꯕꯅ ꯃꯄꯥꯟ ꯊꯣꯛꯇꯕ, ꯃꯥꯁꯦ ꯃꯁꯥ ꯉꯝꯗꯗꯅꯀꯣ꯫ ꯃꯥꯗꯤ ꯌꯥꯝ ꯍꯩ, ꯃꯥꯗꯤ ꯊꯕꯛ ꯂꯩꯇꯕꯅꯤꯅ ꯑꯗꯨꯝ ꯇꯧꯅ ꯐꯝꯗ ꯇꯨꯛ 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 ꯑꯗꯨꯝ ꯇꯧꯗ, ꯑꯗꯨꯝ ꯇꯧꯗꯀꯣ, ꯑꯗꯨꯝ ꯌꯦꯡꯅ ꯁꯤꯅꯦꯃꯥ ꯌꯦꯡꯅꯤꯡꯕꯗꯣ ꯗꯥꯎꯟꯂꯣꯗ ꯇꯧꯗꯅ ꯈꯣꯠꯇꯅ ꯇꯧꯗꯀꯣ, ꯑꯗꯨꯝ ꯇꯧꯕ ꯂꯩ ꯃꯣꯏ꯫ ꯍꯩꯕ ꯌꯥꯝ ꯂꯩ꯫ ꯍꯣꯏ, ꯍꯧꯖꯤꯛꯇꯤ ꯌꯥꯝꯅ ꯑꯗꯨꯝ ꯇꯦꯛꯅꯣꯂꯣꯖꯤꯁꯦ ꯑꯗꯨꯕꯨ ꯀꯩꯅꯣ ꯇꯧꯋꯦ, ꯑꯩꯒꯤ ꯗ꯭ꯔꯃꯥ ꯈꯔ ꯈꯟꯒꯠꯄ 14-15ꯗꯤ ꯏꯆꯥꯅꯨꯄꯥ ꯑꯃꯅ ꯑꯩꯈꯣꯏ ꯀꯝꯄ꯭ꯌꯨꯇꯔꯗꯀꯣ ꯍꯥꯞꯈ꯭ꯔꯦ, ꯑꯗꯒꯤꯗꯤ CDꯗꯁꯨ ꯂꯩꯔꯦ, ꯑꯗꯨꯃꯥꯏꯅ ꯇꯧꯔ ꯈꯜꯂꯦ꯫ ꯑꯣ, ꯑꯩꯅ ꯀꯂꯦꯛ ꯇꯧꯖꯔꯒ ꯑꯩꯈꯣꯏ ꯔꯦꯗꯤꯑꯣꯒꯤꯒꯨꯝꯕꯁꯦ ꯑꯗꯨꯝ ꯁꯟꯗꯣꯛꯆꯕꯗ ꯀꯥꯏꯕ꯭ꯔꯥ, ꯀꯃꯥꯏꯅ ꯇꯧꯋꯤ? ꯀꯥꯏꯗꯦ, ꯀꯥꯏꯗꯦ, ꯀꯥꯏꯗꯦ꯫ ꯍꯥꯏꯗꯤ ꯃꯌꯥꯝꯅ ꯌꯥꯝ ꯍꯪꯉꯛꯄ꯫ ꯁꯨꯃꯥꯏꯅ ꯇꯧꯕ ꯌꯥꯎꯋꯤ꯫ ꯃꯌꯦꯛꯀꯤꯗꯤ ꯔꯦꯗꯤꯑꯣꯁꯦ ꯃꯣꯏꯒꯤ ꯔꯥꯏꯠꯇꯗꯤ ꯅꯍꯥꯟꯋꯥꯏ ꯌꯥꯎꯋꯦꯕꯀꯣ, ꯍꯧꯕꯗ꯫ ꯃꯣꯏꯕꯨ ꯑꯩꯈꯣꯏꯅ ꯔꯦꯀꯣꯔꯗꯤꯡ ꯇꯧꯕ ꯌꯥꯗꯦ, ꯑꯩꯈꯣꯏꯅ ꯑꯇꯣꯞꯄꯗ ꯄꯤꯕ ꯌꯥꯗꯦ ꯈꯣꯠꯇꯦ, ꯄꯥꯏꯌꯣ ꯍꯥꯏꯕ ꯋꯥꯅꯤ꯫ ꯑꯗꯣ ꯍꯧꯖꯤꯛꯇꯤ ꯀꯅꯥꯝꯇ ꯍꯥꯏꯗꯦ꯫ ꯀꯩꯗꯗꯤ, ꯍꯧꯖꯤꯛ ꯒꯤꯇꯦꯟꯗ꯭ꯔꯅ ꯗ꯭ꯔꯃꯥ ꯄꯨꯊꯣꯛꯑꯦꯅ ꯈꯜꯂꯣꯅꯦ꯫ ꯄꯨꯊꯣꯛꯄ ꯒꯤꯇꯦꯟꯗ꯭ꯔꯅ ꯍꯥꯏꯔꯝꯅ ꯁ꯭ꯋꯥꯏꯗ ꯈꯣꯡꯉꯝꯕꯅ ꯃꯥꯅ ꯍꯦꯟꯅ ꯍꯔꯥꯎꯔꯁꯨ ꯅꯠꯇ꯭ꯔꯣ? ꯀꯩꯁꯨ ꯀꯥꯏꯗꯦꯕ ꯑꯗꯨꯗꯤ, ꯀꯩꯅꯣꯗꯤ꯫ ꯑꯗꯒꯤ ꯑꯩꯒꯤ ꯑꯃꯈꯛꯀ ꯍꯥꯏꯒꯦꯀꯣ꯫ ꯃꯌꯥꯝꯅ ꯀꯥꯏꯅꯕꯒꯤ ꯉꯥꯛꯇ ꯏ ꯀꯣ, ꯊꯨꯡꯅꯗꯦꯅ ꯍꯥꯏꯌꯦꯀꯣ꯫ ꯀꯥꯏꯅꯕ ꯉꯥꯛꯇ ꯏꯌꯦꯀꯣ꯫ ꯃꯁꯤ ꯑꯩꯅ ꯍꯪꯖꯔꯝꯒꯦ ꯇꯧꯖꯔꯝꯕꯅꯤ꯫ ꯁꯦ, ꯃꯁꯤ ꯀꯔꯤꯅꯣꯗ, ꯑꯩꯈꯣꯏꯁꯦ ꯏꯃꯥ ꯄꯨꯛꯅꯨꯡꯗꯒꯤ ꯍꯧꯅ ꯇ꯭ꯔꯦꯖꯦꯗꯤꯁꯦ ꯑꯣꯏꯔꯛꯑꯖꯥꯠꯅꯦ꯫ ꯑꯩ ꯃꯤꯔꯣꯟꯕ ꯃꯇꯝꯁꯦ ꯑꯩꯈꯣꯏ ꯄꯥꯕꯨꯡꯁꯤꯅ ꯑꯇꯣꯝꯕꯤ ꯑꯃ ꯊꯤꯕꯀꯣ꯫ ꯑꯗꯩꯗꯤ ꯈꯔ ꯂꯩꯔꯒ ꯑꯇꯣꯝꯕꯤꯁꯤꯒ ꯏꯃꯥ, ꯑꯇꯣꯝꯕꯤꯁꯤꯒ ꯄꯥꯕꯨꯡꯒ ꯂꯩꯈꯤꯕ꯫ ꯑꯩꯈꯣꯏꯁꯤꯅ ꯌꯥꯝ ꯁꯦꯟꯇꯤꯃꯦꯟꯇꯦꯜ ꯑꯣꯏꯅꯅꯦ ꯑꯗꯨꯝ ꯂꯩꯔꯛꯄ꯫ ꯏꯃꯥꯁꯦ ꯑꯗꯨꯝ ꯁꯦꯟꯇꯤꯃꯦꯟꯇꯦꯜ ꯑꯣꯏꯔꯛꯄ ꯑꯣꯏꯇꯥꯔꯦ, ꯅꯨꯡꯉꯥꯏꯇꯕ ꯃꯇꯥꯡꯗ ꯑꯃꯨꯛ ꯑꯩꯈꯣꯏ ꯃꯤꯔꯣꯟꯕꯁꯦ꯫ ꯑꯩꯁꯨ ꯑꯉꯥꯡ ꯇꯔꯦꯠꯀꯤ ꯃꯅꯨꯡꯗ ꯑꯩꯅ ꯑꯇꯣꯝꯕꯅꯦꯕ꯫ ꯑꯗꯩꯗꯤ ꯑꯗꯨꯃꯥꯏꯅ ꯇꯧꯔꯒ ꯑꯩꯈꯣꯏꯁꯦ ꯄꯣꯛꯑꯦ ꯈꯣꯠꯂꯦ꯫ ꯑꯗꯨꯒ ꯑꯩꯈꯣꯏ ꯏꯃꯥꯁꯨ ꯉꯁꯥꯏꯒꯤ ꯇꯣꯉꯥꯟ ꯆꯥꯔꯕꯅꯤꯅ ꯄꯥꯕꯨꯡꯁꯦ ꯌꯦꯡꯉꯒ ꯑꯁꯤꯒ ꯏꯪꯈꯣꯜ ꯈꯔ ꯀꯣꯏ, ꯑꯩꯈꯣꯏ ꯂꯨꯀ꯭ꯔꯥꯛ ꯅꯨꯡꯒ꯭ꯔꯥꯛ ꯇꯧꯔ ꯁꯤꯡ ꯈꯔ ꯊꯥ ꯁꯨꯝ ꯇꯧꯅꯀꯣ, ꯍꯤꯡꯅꯕꯒꯤ ꯁꯨꯝ ꯁꯦꯟꯇꯤꯃꯦꯟ ꯁꯨꯝ ꯂꯥꯛꯄꯖꯥꯠꯅꯤ ꯑꯩꯈꯣꯏꯁꯦ꯫ ꯑꯗꯩ ꯑꯩꯈꯣꯏꯅꯁꯨ ꯑꯉꯥꯡ ꯑꯣꯏꯔꯤꯉꯩꯗ ꯎꯕ ꯈꯔꯀꯣ ꯑꯗꯨꯝ ꯉꯁꯥꯏꯒꯤ ꯑꯩꯈꯣꯏꯒꯤ ꯏꯃꯥꯇꯣꯟꯗꯨꯒꯤ ꯃꯆꯥꯗꯨꯅ ꯅꯤꯡꯊꯝꯊꯥꯁꯦ ꯅꯨꯡꯁꯥ ꯌꯥꯏꯔꯒ ꯎꯀꯥꯕꯤꯒ ꯌꯣꯡꯆꯥꯛꯀ ꯊꯣꯡꯕꯁꯦ ꯑꯩꯅꯒ ꯂꯦꯞꯄꯒ ꯌꯦꯡꯕ꯫ ꯑꯗꯩ ꯄꯥꯕꯨꯡꯗꯨꯅꯅꯦ ꯐꯤꯖꯣꯜ ꯑꯣꯏꯅ ꯈꯔ ꯍꯦꯛ ꯄꯨꯁꯟꯕꯗ ꯑꯩꯈꯣꯏ ꯃꯥꯁꯦ ꯑꯥꯗꯩ ꯂꯨꯝꯅ ꯌꯦꯡꯖꯥꯠꯅꯤꯗ꯫ ꯇꯥꯞ ꯇꯥꯞꯀ ꯆꯤꯡꯊꯣꯛꯄ ꯁꯔꯒ ꯆꯤꯡꯉ ꯄꯨꯕꯀꯣ꯫ ꯁꯨꯝ ꯅꯨꯡꯁꯤꯕ ꯁꯤꯒꯨꯝꯕꯁꯦ꯫ ꯑꯗꯒꯤꯗꯤ ꯑꯩꯁꯦ ꯗꯦ ꯇꯨ ꯗꯦꯗ ꯊꯣꯛꯈꯤꯕ ꯃꯌꯥꯝꯁꯦ꯫ ꯁꯦ, ꯑꯗꯩꯗꯤ ꯅꯥ ꯍꯨꯠꯄꯁꯦ, ꯊꯥꯏꯅꯗꯤ ꯅꯥ ꯍꯨꯠꯄꯁꯦ ꯌꯥꯝ ꯆꯥꯎ ꯆꯥꯎ ꯍꯨꯠꯅꯔꯝꯃꯦ꯫ ꯑꯩꯈꯣꯏ ꯏꯌꯥꯝꯕ ꯑꯍꯟꯒ ꯏꯌꯥꯝꯕꯒꯤ ꯃꯣꯏ ꯅꯥ ꯍꯨꯠꯄꯗ ꯐꯝꯕꯅꯤ ꯀꯥꯏꯅ ꯃꯣꯟꯇꯦꯛꯀ ꯂꯩꯔꯝꯃꯦ꯫ ꯃꯣꯏꯒꯤ ꯃꯨꯀꯥ ꯐꯩꯖꯣꯝꯁꯦ ꯀ꯭ꯔꯤꯁꯅ ꯃꯆꯨ, ꯕꯔꯗꯦ ꯃꯆꯨ ꯀꯥꯏ ꯂꯩꯔꯝꯃꯦ꯫ ꯑꯗ ꯑꯩꯈꯣꯏꯗꯤ ꯅꯥꯁꯦ, ꯑꯩꯁꯦ ꯑꯩꯈꯣꯏ ꯏꯃꯥꯅ ꯉꯁꯥꯏꯒꯤ ꯑꯇꯣꯝꯕꯤꯒꯤ ꯍꯨꯠꯄꯗꯨꯗ ꯌꯥꯎ ꯍꯥꯏꯔꯝꯒꯅꯤ꯫ ꯑꯗꯨꯗ ꯑꯩꯈꯣꯏ ꯏꯃꯥꯅ ꯌꯥꯎꯍꯟꯗꯕ, ꯑꯩꯁꯦ ꯏꯆꯥꯕꯨ ꯀꯩꯗꯧꯕ ꯃꯤꯗ ꯌꯥꯎꯗꯣꯏꯅꯣ? ꯇꯣꯉꯥꯟꯅ ꯍꯨꯠꯀꯅꯤ ꯇꯧꯅꯤ, ꯁꯨꯝ ꯉꯝꯈꯤꯗꯗꯅ ꯑꯩꯁꯦ ꯐꯅꯌꯥꯝ ꯆꯥꯎꯔꯝꯗꯧ ꯃꯥꯜꯂꯦ꯫ ꯀꯃꯥꯏꯅ ꯇꯧꯔꯤ? ꯀꯣꯟꯖꯦꯡꯗꯅꯦ, ꯀꯣꯟꯖꯦꯡꯗꯅꯦ꯫ ꯑꯩ ꯍꯧꯖꯤꯛ ꯌꯥꯎꯍꯟꯗ꯭ꯔꯦ꯫ ꯑꯩꯁꯦ ꯀꯣꯟꯖꯦꯡꯗ ꯆꯠꯂꯒꯅꯦ, ꯑꯩꯈꯣꯏ ꯃꯥꯅ ꯄꯨꯏꯅꯦꯀꯣ꯫ ꯂꯨ ꯀꯣꯛꯄꯁꯤꯅ ꯑꯩꯈꯣꯏ ꯂꯩꯀꯥꯏꯒꯤ ꯑꯍꯜ ꯑꯃ ꯀꯣꯛꯏꯅꯦ꯫ ꯃꯇꯝꯗ ꯁꯥꯄꯣꯟꯁꯦ ꯂꯩꯇ꯭ꯔꯤꯕ ꯈꯪꯗꯦ꯫ ꯁꯨꯙꯥꯟ ꯑꯣꯏꯌꯦ꯫ ꯑꯁ, ꯊꯨꯞꯄꯁꯦ, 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 ꯕ꯭ꯂꯦꯟ ꯇꯧꯔꯒ ꯀꯣꯛꯄꯁꯦ, ꯊꯨꯞꯄ, ꯑꯗꯩ ꯂꯨꯗꯨ ꯀꯣꯛꯑꯒꯀꯣ, ꯆꯥꯎꯔꯖꯥꯠꯅꯦ꯫ ꯑꯩꯅ ꯆꯥꯎꯋꯦ ꯈꯪꯕꯗꯤ ꯀꯩꯒꯤꯅꯣꯗ, ꯉꯁꯥꯏꯒꯤ ꯆꯍꯤ 3ꯗ 5ꯗ ꯍꯨꯠꯄꯩꯗꯣ ꯇꯣꯛꯑꯖꯥꯠꯅꯦꯕ꯫ ꯑꯩꯁꯦ 6, 7 ꯍꯦꯜꯂꯝꯗꯧ ꯃꯥꯜꯂꯦꯕ꯫ ꯑꯗꯨꯅ ꯀꯣꯟꯁꯪꯂꯣꯝꯗ ꯂꯩꯔꯒ ꯑꯩꯁꯦ ꯑꯩꯈꯣꯏ ꯃꯥꯗꯤ ꯇꯝꯄꯥꯛꯇ ꯏꯆꯥꯎ ꯆꯥꯎꯅ ꯐꯝꯃꯒ ꯃꯣꯏ ꯌꯦꯇꯨꯝ ꯆꯨꯛꯁꯥꯡ ꯄꯨꯊꯣꯛꯄꯁꯦ ꯑꯩꯅ ꯅꯥꯟꯊꯣꯛꯑ ꯆꯦꯟꯕꯁꯦ ꯀꯣ꯫ ꯉꯁꯥꯏꯒꯤ ꯑꯗꯨꯒꯤ ꯁꯅꯥ ꯍꯨꯠꯀꯗꯧꯕ ꯃꯣꯏ ꯅꯨꯄꯥ ꯃꯆꯥ ꯑꯅꯤ ꯑꯍꯨꯝꯁꯤꯅ ꯇꯥꯟꯅꯔꯛꯄꯁꯦ ꯑꯩꯁꯦ ꯁꯤꯗꯒꯤ ꯂꯩꯔꯛ ꯃꯊꯦꯡ ꯍꯦꯟꯅꯤ ꯃꯣꯏꯅ ꯐꯥꯗꯣ꯫ ꯑꯗꯨꯅ ꯑꯩꯁꯦ ꯐꯅꯌꯥꯝ ꯁꯥꯡ ꯆꯦꯜꯂꯨꯅ ꯐꯅꯌꯥꯝꯅ ꯀꯜꯂꯝꯃꯅꯤ ꯈꯜꯂꯦꯕ, ꯆꯥꯎꯔꯝꯃꯅꯦꯕ꯫ ꯆꯥꯎꯔꯝꯃꯅꯤ꯫ ꯃꯗꯨꯅ ꯕꯣꯠ ꯂꯥꯎꯅ ꯌꯦꯇꯨꯝꯗ ꯊꯤꯜꯂ ꯍꯨꯠꯂꯒꯀꯣ, ꯂꯪ ꯑꯃꯨꯕ ꯌꯥꯜꯂꯦꯀꯣ꯫ ꯑꯗ ꯀꯞꯄꯁꯤꯗ ꯑꯩꯈꯣꯏꯒꯤ ꯑꯗꯨꯒꯤ ꯀꯣꯟꯖꯦꯡꯗꯨꯒꯤ ꯑꯩꯈꯣꯏꯒꯤ ꯀꯩꯅꯣꯁꯤꯅ ꯊꯝꯕꯧ ꯃꯆꯦꯠ ꯑꯃꯈꯛ ꯄꯤꯔꯛꯑꯦꯀꯣ꯫ ꯑꯗꯨꯃꯥꯏꯅ ꯇꯧꯔꯒꯀꯣ, ꯁꯨꯃꯥꯏꯅ ꯁꯨꯝ ꯑꯩꯈꯣꯏꯁꯦ꯫ ꯑꯗꯨꯒꯨꯝꯕꯒꯤ ꯃꯦꯃꯣꯔꯤ꯫ ꯑꯗꯩꯗꯤ ꯑꯩꯈꯣꯏ, ꯑꯗꯒꯤ ꯑꯩꯈꯣꯏ ꯃꯇꯝꯗꯗꯤ ꯑꯩꯈꯣꯏ ꯀꯩꯅꯣꯁꯦ, ꯂꯨꯒꯨꯟ ꯊꯥꯡꯕꯅ ꯌꯥꯝ ꯆꯥꯎꯅ ꯆꯠꯅꯔꯝꯃꯦ ꯀꯣ꯫ ꯂꯨꯒꯨꯟ ꯊꯥꯡꯕ ꯈꯪꯉꯤꯗꯅ? ꯍꯣꯏ, ꯈꯪꯖꯩ꯫ ꯑꯗꯣ ꯑꯩꯁꯦ ꯇꯧꯔꯛꯇꯦ, ꯑꯩꯈꯣꯏꯒꯤ ꯏꯃꯥꯒꯤ ꯃꯕꯨꯡꯁꯦ, ꯃꯁꯤ ꯃꯔꯣꯟ ꯊꯣꯛꯇꯦ ꯀꯣ꯫ ꯊꯥꯏꯅꯗꯤ ꯇꯥꯏꯐꯣꯏꯗ ꯅꯥꯏꯕ ꯍꯥꯏꯅ ꯑꯃ, ꯇꯥꯏꯐꯣꯏꯗ, ꯑꯩꯈꯣꯏꯅ ꯇꯥꯏꯐꯣꯏꯗ, ꯀꯩꯅꯣꯗ ꯇꯥꯏꯐꯣꯏꯗ, ꯗꯥꯛꯇꯔꯒꯤꯗ꯫ ꯇꯥꯏꯐꯣꯏꯗ꯫ ꯁꯤ ꯀꯟꯕ ꯉꯝꯃꯝꯗꯦꯕ꯫ ꯌꯥꯝ ꯊꯦꯡꯅ ꯀꯣ, ꯂꯥꯟ ꯃꯇꯨꯡꯗ ꯍꯤꯗꯥꯛꯁꯤ, ꯄꯥꯒꯇꯤꯕꯁꯤꯒꯤ ꯍꯤꯗꯥꯛ ꯑꯃ ꯂꯥꯛꯄ꯫ ꯃꯁꯤ ꯆꯥꯕꯗ ꯇꯥꯏꯐꯣꯏꯗꯇꯤ ꯐꯔꯒ, ꯅꯥ ꯄꯪꯕ, ꯑꯗꯒꯤ ꯂꯣꯟ ꯊꯣꯛꯇꯕ꯫ ꯁꯥꯏꯗ ꯏꯐꯦꯛ ꯌꯥꯝ ꯂꯩꯕ꯫ ꯁꯥꯏꯗ ꯏꯐꯦꯛ ꯑꯗ ꯑꯩꯈꯣꯏꯅ ꯃꯩꯇꯩꯗꯅ ꯂꯥꯏꯊꯩ꯫ ꯑꯗꯨꯃꯥꯏꯅ ꯇꯧꯗ ꯑꯩꯈꯣꯏꯒꯤ ꯍꯧꯖꯤꯛꯀꯤ ꯈꯒꯥ ꯀꯧꯔꯦ ꯁꯅꯥꯅꯤꯅ꯫ ꯑꯩꯈꯣꯏ ꯃꯥꯃꯗꯣ ꯃꯔꯣꯟ ꯊꯣꯛꯇꯦ꯫ ꯇꯥꯏꯐꯣꯏꯗ ꯅꯥꯕꯗꯒꯤ ꯂꯥꯏꯊꯩꯅꯦꯅꯀꯣ꯫ ꯃꯥꯅ ꯑꯩꯒꯤ, ꯑꯩꯈꯣꯏ ꯃꯥꯅ ꯂꯨꯄꯥ 1 ꯍꯥꯞꯄꯦ, ꯇꯥꯡꯉꯕꯗ ꯀ꯭ꯋꯥ ꯃꯔꯨꯝ ꯅꯥꯅꯦ, ꯂꯨꯒꯨꯟꯁꯦ ꯄꯨꯔ ꯆꯠꯂꯦ꯫ ꯕꯤꯖꯣꯡꯗꯗꯅꯦ, ꯈꯣꯡ ꯆꯠꯂꯦ꯫ ꯑꯗꯩꯗꯤ ꯃꯥꯅ ꯄꯤꯔꯦ, ꯑꯗꯨꯒ ꯑꯩ ꯂꯋꯥꯏꯁꯤꯅ ꯃꯥꯅ ꯃꯔꯣꯟꯗꯤ ꯊꯣꯛꯇ꯭ꯔꯒꯅ, ꯑꯁ, ꯀꯥꯝꯕꯁꯦ ꯃꯔꯣꯟꯗꯣꯀꯣ, ꯃꯔꯣꯟ ꯊꯣꯛꯇꯦꯕ꯫ ꯃꯥꯅ ꯀꯥꯝꯕ ꯂꯨꯒꯨꯟꯗꯣ ꯁꯤꯖꯤꯟꯕꯤꯔꯦ꯫ ꯑꯩꯅ ꯀꯣꯛꯇ ꯅꯥꯝꯕꯗ ꯃꯥꯏ ꯇꯤꯟ ꯃꯌꯥꯝꯁꯦ꯫ ꯅꯨꯡꯁꯤꯖꯥꯠꯅꯤ ꯂꯨꯒꯨꯟ ꯊꯥꯡꯕꯁꯦꯀꯣ꯫ ꯑꯗꯨꯃꯥꯏꯅ ꯁꯨꯝ ꯍꯧꯔꯛꯄꯁꯤꯅ ꯑꯩꯈꯣꯏꯗꯤ ꯏꯃꯥ ꯏꯄꯨꯡꯗꯒꯤ ꯂꯥꯏꯐꯁꯦ, ꯑꯗꯩꯗꯤ ꯑꯩꯈꯣꯏꯒꯤ ꯏꯆꯤꯟ ꯏꯅꯥꯎ ꯃꯌꯥꯝꯁꯤꯅ ꯍꯤꯡꯕꯒꯤ ꯁ꯭ꯇ꯭ꯔꯒꯜꯁꯦ ꯅꯝꯕꯨꯜ ꯇꯨꯔꯦꯟꯗ ꯉꯥ ꯐꯥꯕ, ꯑꯗꯒꯤꯗꯤ ꯏꯪꯈꯣꯜ ꯈꯔ ꯀꯣꯏꯕ꯫ ꯏꯆꯤꯟ ꯏꯅꯥꯎꯁꯨ ꯇꯔꯦꯠ ꯑꯣꯏꯕꯅꯤꯅ꯫ ꯑꯗꯨꯃꯥꯏꯅ ꯇꯧꯗ ꯇꯧꯗ ꯇꯧꯔꯛꯄ ꯋꯥꯔꯛꯄꯁꯦꯀꯣ꯫ ꯑꯗꯩꯗꯤ ꯑꯩꯈꯣꯏꯁꯤꯅ ꯑꯃꯨꯛ ꯈꯔ ꯄꯥꯈꯪ ꯐꯥꯔꯛꯑꯕꯅꯤꯅ ꯇꯧꯔꯒ ꯁꯦꯠꯄ ꯆꯥꯕ ꯅꯤꯡ ꯊꯨꯡꯗꯕꯀꯣ꯫ ꯑꯗꯒꯤꯗꯤ ꯉꯁꯥꯏꯒꯤ ꯁꯛꯇꯤ ꯏꯊꯤ ꯊꯤꯔꯒ ꯐꯤꯔꯣꯟꯒꯗꯤ ꯃꯑꯣꯡ ꯑꯣꯜꯂꯒꯀꯣ, ꯃꯤ ꯃꯆꯥ ꯐꯖꯕꯗꯤ ꯄꯥꯝꯃꯕꯀꯣ꯫ ꯂꯛꯅꯔꯨꯕꯗꯒꯤ ꯊꯤꯔꯒ ꯆꯦꯟꯔꯝꯕ꯫ ꯑꯗꯨꯃꯥꯏꯅ ꯁꯨꯝ ꯂꯥꯛꯁꯤ, ꯁꯨꯝ ꯂꯥꯛꯁꯤ, ꯁꯨꯝ ꯂꯥꯛꯁꯤꯅꯀꯣ꯫ ꯑꯗꯒꯤꯗꯤ ꯏꯁꯥꯁꯨ ꯇ꯭ꯔꯦꯖꯤꯛꯁꯤ ꯑꯣꯏꯕꯁꯦ, ꯐꯤꯂꯝꯁꯦ ꯑꯩꯈꯣꯏꯅ ꯄꯥꯈꯪ ꯐꯥꯔꯒ ꯌꯦꯡꯕ ꯃꯇꯝꯁꯦ, ꯑꯩꯈꯣꯏꯒꯤ ꯇ꯭ꯔꯦꯖꯦꯗꯤ ꯁꯤꯅꯦꯃꯥꯁꯦ, ꯁꯤꯅ ꯁꯨꯝ ꯄꯥꯝꯃꯛꯄ꯫ ꯍꯣꯟꯇꯦꯠ ꯑꯣꯏꯅ ꯁꯨꯝ ꯑꯩꯈꯣꯏꯅ ꯑꯍꯥꯟꯕ ꯁꯤꯅꯦꯃꯥ ꯃꯍꯥꯎ ꯈꯪ ꯌꯦꯡꯕꯁꯦ, ꯀ꯭ꯂꯥꯁ 3ꯗ ꯖꯥꯒꯦꯇ꯭ꯔꯤ ꯌꯦꯡꯉꯦ꯫ ꯑꯗꯨ ꯃꯊꯪꯗ ꯑꯩꯈꯣꯏꯒꯤ ꯕꯩꯖꯨꯕꯥꯔꯥ, ꯃꯙꯨꯃꯇꯤꯁꯦ ꯇ꯭ꯔꯦꯖꯦꯗꯤꯅꯦꯕ꯫ ꯀꯣ, ꯑꯅꯤꯃꯛ ꯇ꯭ꯔꯦꯖꯦꯗꯤꯅꯦ꯫ ꯑꯗꯣ ꯇ꯭ꯔꯦꯖꯦꯗꯤꯁꯦ ꯁꯨꯝ ꯅꯨꯃꯤꯠ 4-5ꯅꯤꯁꯦ ꯁꯨꯝ ꯍꯥꯏꯗꯤ ꯕ꯭ꯔꯦꯟꯁꯦ, ꯌꯦꯡꯉꯨꯔꯀꯥꯟꯗ ꯅꯨꯃꯤꯠ 4-5ꯅꯤꯁꯦ ꯑꯗꯨꯝ ꯂꯩꯌꯦꯕ꯫ ꯑꯗꯩ ꯉꯁꯥꯏꯒꯤ ꯅꯨꯡꯉꯥꯏꯕ ꯐꯤꯂꯝ ꯃꯨꯈꯗꯔ ꯁꯤꯀꯟꯗꯔ ꯑꯗꯨꯗꯨ ꯀꯥ ꯍꯥꯏꯗꯨꯅ ꯌꯨꯝ ꯌꯧꯔ ꯑꯗꯨꯝ ꯀꯥꯎꯈꯤꯕꯀꯣ꯫ ꯑꯗꯨꯅ ꯇꯧꯗꯅ ꯉꯥꯛꯇꯪꯒꯤ ꯃꯣꯃꯦꯟꯇꯔꯤꯒꯤ ꯑꯗꯩ ꯏꯪꯂꯤꯁ ꯐꯤꯂꯝꯁꯨ ꯉꯥꯏ, ꯅꯍꯥꯟꯋꯥꯏꯒꯤꯅ ꯀꯣ, ꯑꯩꯈꯣꯏꯒꯤ ꯁꯤꯟꯁꯦ ꯑꯩꯈꯣꯏ ꯀꯥꯞꯅꯕ ꯌꯦꯡꯉꯛꯏ, ꯅꯣꯡꯃꯩ ꯀꯥꯞꯅꯕ ꯀꯔꯤ ꯀꯔꯥ ꯃꯊꯪ ꯃꯊꯪ ꯁꯨꯝ ꯂꯥꯛꯏꯅ ꯁꯤꯅꯦꯃꯥꯁꯦ, ꯀꯥꯎꯕꯩꯗꯤ ꯀꯔꯤ ꯂꯥꯛꯇꯦ꯫ ꯇ꯭ꯔꯦꯖꯤꯛ ꯑꯣꯏꯕ ꯂꯥꯁ ꯁꯤꯟꯗꯣ ꯑꯗꯨꯒꯨꯝꯕ ꯁꯨꯝ ꯅꯤꯡꯁꯤꯡ ꯂꯩꯕ ꯑꯩꯈꯣꯏ ꯏꯁꯥꯁꯤꯗ꯫ ꯑꯗꯨꯃꯥꯏꯅ ꯇꯧꯗꯅ ꯑꯩꯈꯣꯏꯒꯤ ꯉꯁꯥꯏꯒꯤ ꯀꯥꯏꯅꯔꯒꯅ ꯍꯦꯟꯅ ꯄꯥꯝꯅꯤ ꯍꯥꯏꯕ ꯅꯠꯇꯕ, ꯉꯁꯥꯏ ꯑꯣꯇꯣꯃꯦꯇꯤꯛꯂꯤ ꯍꯦꯛꯇ ꯀꯥꯏꯅꯍꯟꯅꯤꯡꯕ꯫ ꯍꯥꯟꯅ ꯎꯔꯛꯈꯤꯕ ꯑꯗꯒꯤ ꯌꯥꯎꯔꯛꯈꯤꯕ ꯎꯕꯗꯣ꯫ ꯑꯗꯩꯗꯤ ꯃꯌꯥꯝꯅꯁꯨ ꯁꯤꯅꯤ, ꯑꯩꯁꯤ ꯗ꯭ꯔꯃꯥ ꯃꯧꯗ꯭ꯔꯥꯁꯦ ꯈꯥꯏꯕꯣꯝꯗꯤ ꯔꯣꯃꯥꯟꯇꯤꯛ, ꯈꯥꯏꯕꯣꯝꯗꯤ ꯑꯩꯈꯣꯏꯒꯤ ꯚꯨꯠ ꯂꯩꯇꯕꯗ ꯚꯨꯠ ꯂꯩ ꯍꯥꯏꯕꯒꯤꯀꯣ ꯄ꯭ꯔꯃꯥꯟꯅꯤꯀꯣ, ꯑꯗꯨꯒꯨꯝꯕ ꯏ꯫ ꯑꯗꯒꯤꯗꯤ ꯑꯩꯈꯣꯏꯁꯤ ꯄ꯭ꯔꯤꯊꯤꯕꯤ ꯀꯥꯏꯗꯧꯔꯦ ꯀꯥꯏꯁꯦ ꯑꯗꯨ ꯇꯧꯗꯔꯦ ꯌꯥꯝ ꯍꯥꯏꯗ꯭ꯔꯥ? ꯑꯗꯨ ꯃꯥꯂꯦꯝꯁꯤ ꯂꯣꯏꯒꯗꯧꯕ ꯅꯨꯃꯤꯠ ꯏ꯫ ꯑꯗꯨꯒ ꯑꯗꯒꯤꯗꯤ ꯑꯩꯈꯣꯏꯁꯨ ꯁꯨꯄꯔꯁꯇꯤꯁꯟꯗ ꯀꯣ, ꯑꯟꯙꯕꯤꯁ꯭ꯋꯥꯁ ꯍꯥꯏꯇꯥꯔꯦ꯫ ꯃꯤ ꯏꯃꯨꯡ ꯑꯍꯨꯝꯗ ꯃꯣꯏ ꯑꯍꯨꯝ ꯂꯩꯕꯗ ꯀꯨꯊꯤ ꯑꯍꯨꯝꯗ ꯖꯤꯕ ꯄꯥꯝꯕ ꯆꯠꯂ ꯂꯩ ꯍꯥꯏꯅ ꯍꯨꯏ ꯅꯨꯡꯁꯤꯈ꯭ꯔꯕ ꯑꯃ ꯄꯤꯊꯣꯛꯎꯕ꯫ ꯂꯥꯛꯄ ꯀꯣꯟꯅꯗꯗꯤ ꯍꯨꯏ ꯆꯥꯕ ꯑꯉꯥꯡꯁꯤꯡ ꯂꯧꯔꯦ, ꯆꯥꯈꯤꯕ ꯅꯨꯡꯉꯥꯏꯇꯕ, ꯑꯗꯨꯒ ꯃꯁꯥꯁꯨ ꯁꯤꯕ ꯀꯣ꯫ ꯑꯗꯨꯃꯥꯏꯅ ꯇꯧꯕ ꯁꯤꯒꯨꯝꯕꯒꯤ ꯁꯤꯗꯁꯨ ꯑꯩ ꯌꯥꯝ ꯏꯌꯦꯕꯀꯣ꯫ ꯃꯌꯥꯝꯁꯦ ꯑꯗꯨꯗꯤ ꯁꯠꯅ ꯁꯣꯟꯅꯗꯕ꯫ ꯉꯁꯥꯏꯒꯤ ꯅꯨꯡꯁꯤ ꯅꯨꯡꯉꯣꯟ ꯀꯥꯏꯅꯔꯒꯅ ꯁꯤꯅ ꯍꯦꯛꯇ ꯀꯣ, ꯑꯗꯨꯃꯥꯏꯅ ꯇꯧꯋꯦ꯫ ꯉꯔꯥꯡ ꯅꯍꯥꯟꯁꯨ ꯂꯝ ꯉꯥꯅꯨꯗ ꯑꯃ ꯏꯕꯅꯦ꯫ ꯁꯤ ꯌꯥꯝ ꯍꯥꯏꯅꯕꯅꯦ꯫ ꯁꯤꯁꯨ ꯀꯥꯏꯅꯩꯌꯦꯕꯀꯣ꯫ ꯑꯗꯨ ꯃꯔꯛꯁꯤꯗ ꯏꯃꯨꯡ ꯃꯅꯨꯡꯒꯤꯁꯦ ꯕꯕꯥꯕꯨꯗꯤ ꯀꯩꯅꯣ ꯇꯧꯗ꯭ꯔꯦꯀꯣ꯫ ꯑꯩꯈꯣꯏꯒꯤ ꯅꯨꯄꯤꯁꯤꯡꯁꯤꯅ ꯑꯩꯒ ꯗꯦꯀꯥꯗ ꯍꯥꯏꯗ꯭ꯔꯥ? ꯀꯣ? ꯏꯃꯨꯡ ꯑꯃꯗ ꯑꯍꯜ ꯑꯃ, ꯕꯕꯥꯒ ꯑꯩꯈꯣꯏꯒꯨꯝꯕ ꯑꯃ ꯂꯩꯕꯀꯣ꯫ ꯄꯦꯟꯁꯤꯟ ꯐꯪꯉꯕ ꯚꯥꯞꯅꯤꯀꯣ꯫ ꯁꯤ ꯃꯆꯥꯅꯨꯄꯤ ꯑꯍꯨꯝ ꯃꯔꯤꯁꯤꯒ ꯃꯃꯥꯅ ꯋꯥ ꯑꯝꯇ ꯇꯥꯕꯤꯗꯕ꯫ ꯃꯥ ꯋꯥꯡꯁꯦ ꯑꯝꯇ ꯑꯍꯟꯅ ꯇꯥꯕꯤꯗꯕ꯫ ꯑꯗꯨꯒ ꯃꯃꯥꯁꯤꯅ ꯑꯗꯨ ꯇꯧꯅꯤ ꯇꯧꯅꯤ ꯄꯩꯁꯥ ꯇꯣꯡ ꯆꯪꯉꯒꯗꯤ ꯅꯨꯄꯥꯁꯤꯅ ꯁꯤꯡꯕ꯫ ꯍꯥ? ꯑꯗꯩ ꯁꯨꯝꯇ ꯋꯥꯗꯤ ꯉꯥꯡꯗꯦ, ꯇꯧꯅꯨ ꯇꯧꯅꯨ ꯁꯨꯡꯇꯥ ꯇꯥꯗꯕ ꯃꯌꯥꯝꯁꯤꯅ ꯑꯉꯥꯎ ꯑꯐꯩ ꯁꯨꯝ ꯇꯥꯍꯟꯕ꯫ ꯃꯆꯥꯅꯨꯄꯤ ꯃꯌꯥꯝꯅ꯫ ꯑꯗꯨ ꯃꯣꯏꯅ ꯁꯣꯏꯒꯅꯤ ꯃꯄꯥꯗ ꯍꯦꯛ ꯇꯥꯕ꯫ ꯑꯗꯨ ꯅꯨꯄꯥꯗꯨꯅ ꯑꯩꯒꯤꯁꯨ ꯍꯛ ꯑꯩꯅꯀꯣ ꯍꯥꯏꯗꯤ ꯑꯩ ꯗ꯭ꯔꯃꯥ ꯇꯧꯒꯦ꯫ ꯏꯕ꯫ ꯁꯤ ꯐꯖꯔꯤꯅꯦ꯫ ꯑꯗꯨ ꯉꯁꯥꯏ ꯑꯍꯟꯅ ꯇꯥꯔꯒꯗꯤ ꯐꯖꯩ ꯍꯥꯏꯔꯝꯒꯅꯤ꯫ ꯑꯗꯨ ꯃꯣꯏꯅꯗꯤ ꯆꯤꯊꯤꯗ ꯀꯩꯗ ꯇꯥꯒꯦ ꯍꯥꯏꯒꯗꯕ ꯅꯠꯇꯕꯅꯤꯅꯀꯣ꯫ ꯑꯗ ꯉꯁꯥꯏ ꯅꯨꯡꯁꯤ ꯅꯨꯡꯉꯣꯟꯒꯤ ꯍꯥꯏꯗꯤ ꯉꯁꯥꯏꯒꯤ ꯆꯤꯊꯤꯒ ꯃꯀꯥꯎꯅ ꯄꯥꯈꯪ ꯃꯆꯥ, ꯂꯩꯁꯥꯕꯤ ꯃꯆꯥ, ꯃꯧ ꯅꯍꯥ ꯑꯣꯏꯕꯅꯀꯣ, ꯍꯦꯛꯇ ꯏꯔꯛꯄꯩ ꯋꯥꯅꯦꯕ꯫ ꯑꯗꯨꯃꯥꯏꯅ ꯇꯧꯋꯦ꯫ ꯑꯗꯣ ꯉꯁꯥꯏꯒꯤ ꯔꯣꯃꯥꯟꯁꯀꯤ ꯇ꯭ꯔꯦꯖꯦꯗꯤꯁꯤ ꯀꯀꯥꯒꯤ ꯄꯔꯁꯅꯦꯜ ꯑꯦꯛꯁꯄꯤꯔꯤꯌꯦꯟꯁꯇꯨꯅ ꯏꯝꯄꯦꯛ ꯇꯧꯈꯤꯕ꯭ꯔꯥ, ꯀꯃꯥꯏꯅ ꯇꯧꯋꯤ? ꯃꯥꯅꯦ, ꯃꯥꯅꯦ, ꯑꯗꯨꯅ, ꯀꯃꯥꯏꯅ ꯌꯥꯝ ꯄꯔꯁꯅꯦꯜ ꯑꯣꯏ ꯊꯣꯛꯑꯒꯗ꯭ꯔꯥ, ꯀꯃꯥꯏꯅ ꯀꯥꯏꯅꯈꯤꯕꯅꯣ ꯑꯗꯨꯒꯤ ꯃꯇꯥꯡꯗ? ꯄꯔꯁꯅꯦꯜ ꯈꯔ ꯅꯛꯄ ꯌꯥꯝ ꯌꯥꯎꯋꯤ ꯀꯣ꯫ ꯑꯩꯈꯣꯏꯁꯤ ꯏꯁꯦꯡ ꯁꯦꯡꯅ ꯑꯩꯈꯣꯏꯁꯦ ꯃꯤꯁꯦ ꯈꯔ ꯅꯛꯁꯤꯟꯅ ꯈꯔ ꯅꯨꯡꯁꯤꯒꯜꯂꯦ ꯀꯣ꯫ ꯑꯗꯨꯒꯤ ꯅꯨꯡꯁꯤꯒꯜꯂꯁꯨ ꯑꯗꯨ ꯑꯩꯈꯣꯏꯁꯤꯅ ꯑꯃꯨꯛ ꯈꯔꯁꯨ ꯀꯥꯏꯅꯒꯜꯂꯦ ꯀꯣ꯫ ꯑꯗꯨꯅꯅꯦ, ꯌꯥꯝ ꯃꯣꯏꯒꯤ ꯍꯥꯏꯕ ꯋꯥꯍꯩ ꯑꯗꯨꯝ ꯌꯥꯎꯏ꯫ ꯑꯗꯒꯤ ꯋꯥꯔꯤ ꯍꯥꯏꯐꯦꯠ ꯃꯥꯟꯅꯕ ꯑꯗꯨꯝ ꯌꯥꯎꯏ ꯀꯣ꯫ ꯑꯗꯨꯅ ꯑꯅꯨꯔꯥꯙꯥꯄꯨꯔꯥ ꯑꯁꯪꯕꯤ ꯔꯥꯖꯀꯨꯃꯥꯔꯒꯁꯦ ꯍꯥꯏꯐꯦꯠ ꯄꯂꯦꯟꯗ ꯈꯔ ꯊꯣꯛꯏꯅꯦꯀꯣ꯫ ꯄꯂꯦꯟꯗ ꯏꯕꯦꯝꯃ ꯑꯃ ꯂꯩꯔꯝꯃꯤꯀꯣ꯫ ꯍꯥꯏꯐꯦꯠ ꯀꯣ꯫ ꯑꯗ ꯃꯣꯏꯗꯤ ꯑꯩꯈꯣꯏꯒꯤ ꯍꯧꯖꯤꯛ ꯆꯨꯞꯄꯗꯤ ꯃꯣꯏ ꯃꯌꯨꯝ ꯄꯥꯟꯕ ꯐꯤꯕꯝ ꯆꯥꯏ, ꯅꯍꯥꯟꯋꯥꯏ ꯐꯤꯕꯝꯒ ꯆꯥꯗꯕ꯫ ꯑꯩꯈꯣꯏꯁꯤꯅ ꯑꯥꯗꯒꯤ ꯂꯥꯛꯑꯒ ꯏꯝꯐꯥꯜꯗꯒꯤ ꯂꯥꯛꯑꯒꯀꯣ, ꯃꯤꯡ ꯇꯧꯒꯦ꯫ ꯑꯥꯗꯗꯤ ꯑꯩꯁꯦ ꯎꯀꯤꯜ ꯂꯣ ꯄꯥꯁ ꯇꯧꯗꯦꯕ, MA ꯅꯠꯇꯦꯕ꯫ ꯑꯥꯗꯗꯤ MAꯅꯤ, ꯂꯣꯅꯤ ꯀꯥꯏꯅ ꯀꯅꯥ ꯍꯥꯏꯅꯣ ꯈꯪꯗꯦ, ꯍꯥꯏꯖꯤꯜꯂꯕ꯫ ꯑꯣ, ꯑꯗꯨꯝ ꯀꯩꯅꯣ ꯑꯣꯏꯅ ꯃꯌꯥꯝ ꯄꯪꯍꯥꯏ ꯍꯥꯏꯅꯈꯤꯕꯗꯣ꯫ ꯍꯥꯏꯕꯤꯕ꯫ ꯑꯗꯨꯅ ꯑꯩꯈꯣꯏꯁꯦ ꯌꯥꯝ ꯋꯥꯡꯅ ꯈꯟꯕꯤꯕꯀꯣ꯫ ꯑꯗꯨꯃꯥꯏꯅ ꯇꯧꯔꯒ ꯑꯩꯈꯣꯏꯅꯤꯁꯦ ꯀꯥꯏꯅꯈꯤꯕꯀꯣ꯫ ꯑꯗꯨꯗ ꯃꯥꯅ ꯍꯥꯏꯕ ꯋꯥꯍꯩꯒꯁꯨ ꯌꯥꯎꯋꯤ꯫ ꯑꯗꯨꯃꯥꯏꯅ ꯇꯧꯔꯒ ꯑꯅꯨꯔꯥꯙꯥꯄꯨꯔꯥ ꯑꯁꯪꯕꯁꯦ ꯊꯣꯛꯂꯛꯄꯅꯦ꯫ ꯑꯣꯀꯦ, ꯑꯣꯀꯦ꯫ ꯑꯗꯨꯒ ꯍꯧꯖꯤꯛ ꯍꯧꯖꯤꯛ ꯀꯀꯥꯒꯤ ꯋꯥꯏꯐ ꯍꯥꯏꯖꯕ ꯇꯥꯔꯦ, ꯁꯤꯅ ꯀꯃꯥꯏꯅ ꯎꯅꯗꯅ ꯀꯃꯥꯏꯅ ꯇꯧꯈꯤꯕꯅꯣ? ꯑꯍꯥꯟꯕꯒꯤ ꯂꯩꯈꯤꯗ꯭ꯔꯦꯀꯣ꯫ ꯑꯗ ꯑꯍꯥꯟꯕꯒꯤ ꯂꯩꯈꯤꯗ꯭ꯔꯒ ꯑꯀꯣꯟꯕꯩꯁꯤꯁꯨ ꯁꯨꯝ ꯂꯥꯏꯕꯛ ꯑꯃꯅꯤ ꯀꯣ꯫ ꯂꯥꯏꯕꯛ ꯍꯥꯏꯗꯨꯅꯦ ꯉꯁꯥꯏꯒꯤ ꯁꯨꯝ ꯇꯤꯟꯅꯕ ꯑꯉꯥꯡ ꯑꯩꯈꯣꯏꯅꯀꯣ, ꯃꯥꯅ ꯁꯨꯃꯥꯏ ꯁꯨꯃꯥꯏꯅ ꯇꯧꯗꯅ ꯑꯃ ꯂꯩ꯫ ꯌꯦꯡꯅꯔꯒ ꯑꯗꯨꯃꯥꯏꯅ ꯇꯧꯔꯒ ꯁꯨꯝ ꯍꯦꯛꯇ ꯀꯩꯅꯣ ꯇꯧꯅ ꯍꯥꯏꯅꯕꯅꯦꯕ꯫ ꯍꯥꯏꯅꯕꯅꯦ꯫ ꯑꯣ, ꯑꯩ ꯈꯪꯖꯗꯕ ꯑꯍꯥꯟꯕ꯫ ꯅꯠꯇꯦ, ꯆꯦꯟꯗꯤ ꯆꯦꯜꯂꯦ꯫ ꯑꯗꯨꯒ ꯉꯁꯥꯏ ꯑꯩꯈꯣꯏ ꯏꯕꯨꯡ ꯑꯃꯈꯛꯅꯀꯣ, ꯁꯨꯃꯥꯏꯅ ꯃꯥꯁꯨ ꯂꯥꯏꯔꯤꯛ ꯏ ꯈꯣꯠꯂꯦ, ꯑꯗꯨ ꯆꯥꯟꯅꯅꯤ ꯈꯣꯠꯅꯅꯦꯅ ꯑꯗꯨꯃꯥꯏꯅ ꯇꯧꯔꯒ꯫ ꯑꯦꯔꯦꯟꯖꯅꯦꯕ, ꯑꯦꯔꯦꯟꯖ꯫ ꯑꯃꯔꯣꯝꯗ ꯍꯥꯏꯔꯒ꯫ ꯃꯥꯅꯦ, ꯃꯥꯅꯦ, ꯑꯦꯔꯦꯟꯖ꯫ ꯑꯣ, ꯑꯩꯅ ꯍꯥꯟꯅ ꯈꯪꯖꯗꯕ ꯀꯀꯥꯒꯤ ꯀꯩꯁꯨ ꯀꯥꯏꯗꯦ, ꯐꯥꯔꯁ ꯋꯥꯏꯐꯁꯤ ꯂꯩꯈꯤꯗꯕꯁꯤꯅ ꯀꯃꯥꯏꯅ ꯇꯧꯕ? ꯁꯤꯅ, ꯁꯤꯁꯨꯅꯦ, ꯑꯩꯅ ꯉꯁꯥꯏꯒꯤ ꯌꯨꯝꯗ ꯂꯩꯇꯕ ꯃꯇꯝꯁꯦ, ꯀꯣꯏꯆꯠ ꯆꯠ ꯃꯇꯝꯁꯤꯗꯅꯦ, ꯉꯁꯥꯏꯒꯤ ꯑꯩꯈꯣꯏꯗꯒꯤ ꯏꯟꯗꯣꯟ ꯑꯃ ꯂꯩꯌꯦ꯫ ꯏꯟꯗꯣꯟ ꯂꯩꯇꯦ, ꯑꯩꯈꯣꯏ ꯏꯟꯗꯣꯟ ꯌꯥꯝ ꯀꯧꯕ ꯑꯃ꯫ ꯃꯣꯏꯒꯤ ꯃꯆꯥꯅꯨꯄꯤꯁꯤꯡꯒ ꯑꯩꯈꯣꯏꯒꯤ ꯍꯧꯖꯤꯛꯀꯤ ꯂꯩꯈꯤꯗꯕ ꯃꯣꯏ ꯇꯤꯟꯅꯖꯥꯠꯅꯤꯗ꯫ ꯑꯗꯨꯗ ꯃꯥꯅ, "ꯑꯁ, ꯏꯅꯥꯎ, ꯅꯪ ꯌꯥꯝ ꯅꯨꯡꯁꯤꯕ ꯅꯨꯄꯤ ꯑꯃꯈꯛ ꯂꯩꯔꯦ꯫ ꯅꯪꯁꯦ ꯉꯥꯎꯖꯕ ꯑꯃ, ꯅꯪꯒꯤ ꯏꯕ ꯈꯣꯠꯄꯁꯤꯗ" ꯍꯥꯏꯅ꯫ "ꯑꯁ, ꯑꯩꯅ ꯉꯥꯎꯖꯕ ꯀꯩꯗꯧꯗꯣꯏꯅꯣ? ꯏꯕꯦꯝꯃ, ꯑꯩꯗꯤꯅꯦ, ꯑꯩ ꯑꯅꯤꯈꯛꯇꯪ ꯄꯥꯝꯃꯦ꯫ ꯑꯃꯅꯅꯦ, ꯑꯩꯒꯤ ꯍꯧꯖꯤꯛ ꯇꯣꯜꯂꯤꯕ ꯄꯩꯁꯥ ꯃꯌꯥꯝꯁꯦ ꯀꯣꯛꯊꯣꯛꯄꯤꯕ ꯅꯨꯄꯤ, ꯁꯛ ꯊꯤꯔꯁꯨ ꯌꯥꯔꯦ, ꯃꯧ ꯑꯣꯏꯔꯁꯨ ꯌꯥꯔꯦ ꯀꯣ꯫ ꯌꯥꯝ ꯁꯦꯡꯅ ꯍꯦꯛꯇ ꯍꯥꯏꯔꯕꯗꯣ ꯀꯀꯥꯁꯤꯅ꯫ ꯑꯗꯩꯗꯤ ꯑꯃ ꯅꯠꯇ꯭ꯔꯒꯅꯅꯦ, ꯑꯩ ꯐꯖꯕ ꯄꯥꯝꯃꯦ꯫ ꯃꯆꯥꯅꯨꯄꯥ ꯂꯩꯁꯨ ꯇꯜꯂꯦ꯫ ꯌꯥꯝ ꯐꯖꯕ ꯃꯆꯥꯅꯨꯄꯤ ꯑꯃ ꯂꯩ, ꯑꯅꯤ ꯂꯩꯐꯥꯎ ꯌꯥꯏ꯫ ꯑꯗꯨ ꯃꯥꯅ, "ꯑꯩ ꯑꯗꯨꯗꯤ ꯊꯣꯛꯇ꯭ꯔꯦ, ꯂꯩꯁꯥꯕꯤꯅꯤ" ꯑꯗꯨ ꯍꯥꯏꯌꯦꯀꯣ꯫ ꯑꯗ ꯁꯨꯝ ꯅꯣꯡꯃ ꯌꯦꯡꯅꯧꯅ ꯀꯣ, ꯁꯨꯝ ꯀꯣ, ꯌꯦꯡꯅꯕꯁꯦ ꯑꯅꯤ ꯑꯍꯨꯝꯂꯛ ꯁꯣꯏꯌꯦ ꯀꯣ, ꯁꯣꯏꯌꯦꯕꯀꯣ꯫ ꯑꯗꯨꯗ ꯃꯇꯝꯗ ꯌꯨꯝ ꯂꯩꯇ꯭ꯔꯤꯌꯦ ꯃꯥ ꯌꯦꯡꯅꯕꯁꯦ꯫ ꯑꯗ ꯌꯦꯡꯅꯕꯁꯤꯗꯅꯦ ꯅꯨꯡꯁꯤꯖꯥꯠꯅꯤꯀꯣ꯫ ꯑꯩꯁꯦ ꯄꯩꯁꯥ ꯑꯃ ꯌꯥꯎꯗꯦ, ꯍꯛꯆꯥꯡꯗꯤ ꯑꯗꯨꯝ ꯅꯥꯟꯕꯀꯣ꯫ ꯑꯗꯩꯗꯤ ꯑꯩꯈꯣꯏ ꯏꯟꯗꯣꯟꯁꯤꯒ ꯂꯩꯔꯝꯃꯦ, ꯑꯗꯨ ꯃꯥꯁꯦ ꯊꯦꯡꯅꯔꯦ꯫ ꯑꯗꯩ ꯑꯩꯅ ꯏꯟꯗꯣꯟꯁꯦ ꯈꯪꯅꯔꯣ, ꯃꯥꯅ ꯁꯤ ꯀꯧꯏ ꯁꯤꯅꯤ, ꯅꯣꯏꯒꯤ ꯇꯥꯃꯣꯁꯦ ꯈꯪꯉꯦ ꯇꯧꯔꯒ ꯍꯣꯇꯦꯜ ꯑꯃ ꯂꯩꯔꯝꯃꯦ꯫ ꯑꯗꯨꯗꯤ ꯍꯣꯇꯦꯜꯗ꯫ ꯑꯗꯨꯗ ꯆꯪꯁꯦ ꯇꯧꯕꯁꯤꯗ ꯃꯥꯅ, "ꯇꯥꯃꯣ, ꯍꯣꯇꯦꯜ ꯑꯃ ꯆꯪꯁꯦ꯫" "ꯑꯩꯗꯤ ꯄꯩꯁꯥ ꯑꯃ ꯌꯥꯎꯗꯦ" ꯍꯥꯏꯌꯦꯕ꯫ ꯃꯥ ꯊꯥꯖꯗꯖꯥꯠꯅꯦ꯫ ꯃꯥ ꯀꯣꯟꯅ ꯍꯥꯏꯌꯦ, ꯌꯨꯝ ꯄꯥꯜꯂꯀꯥꯟꯗ꯫ ꯁꯨꯝ ꯄꯨꯊꯣꯛꯅꯤꯡꯗꯕ ꯃꯥꯜꯂꯦꯌꯦ꯫ ꯑꯗꯨ ꯅꯨꯄꯥ ꯑꯃ ꯆꯠꯄꯗ ꯄꯩꯁꯥ ꯌꯥꯎꯗꯦꯁꯦꯀꯣ꯫ ꯑꯍꯥꯟꯕꯁꯨ ꯎꯅꯔꯒ ꯄꯩꯁꯥ ꯈꯣꯡꯒ꯭ꯔꯥꯎꯗ ꯀꯩꯝ ꯌꯥꯎꯗꯅ ꯆꯠꯂꯕ꯫ ꯑꯗꯩꯗꯤ ꯁꯨꯃꯥꯏ ꯁꯨꯃꯥꯏꯅ ꯇꯧ ꯋꯥꯔꯤꯁꯨ ꯇꯧꯅꯩꯌꯦ꯫ ꯑꯗꯩꯗꯤ ꯀꯅꯥ ꯎꯔꯀꯥꯟꯗꯅꯦꯀꯣ, ꯑꯩꯁꯨ ꯐꯥꯔꯁ ꯁꯥꯏꯠꯇꯨꯗꯀꯣ, ꯑꯩꯅ ꯉꯁꯥꯏ ꯍꯥꯏꯕ ꯃꯤꯗꯨ ꯑꯣꯏꯗ꯭ꯔꯁꯨꯅꯦ, ꯑꯗꯨꯝ ꯅꯨꯡꯁꯤꯕ ꯑꯃ ꯄꯣꯛꯈꯤꯕ ꯃꯥꯒꯤ ꯃꯁꯛ ꯃꯇꯧ ꯀꯣ, ꯑꯗꯩ ꯆꯝꯕ ꯈꯣꯠꯄ, ꯏꯪꯕ ꯈꯣꯠꯄ, ꯑꯗꯨꯒ ꯌꯥꯝꯁꯨ ꯃꯇꯤꯛ ꯆꯥꯕ ꯀꯩꯅꯣꯅꯤ꯫ ꯑꯩꯈꯣꯏꯁꯤ ꯃꯥꯅ ꯏꯅꯕ ꯌꯥꯝ ꯍꯣꯠꯅꯔꯝꯃꯤ꯫ ꯀꯩꯅꯣ ꯃꯔꯛꯇ ꯃꯥꯅ ꯂꯩꯕ ꯃꯇꯝꯗ ꯑꯩꯅ ꯃꯊꯥ ꯁꯥꯔ ꯁꯨꯝ ꯂꯩꯕꯁꯦ, "ꯇꯥꯃꯣ, ꯅꯪ ꯁꯥꯏꯁꯦ ꯀꯌꯥꯅꯣ ꯃꯊꯥ?" ꯑꯩ ꯇꯧꯕꯁꯦ, ꯑꯗꯨꯗꯤ ꯏꯃꯥꯅ ꯂꯧꯔꯨꯒꯦ ꯍꯥꯏ ꯇꯧꯕ꯫ ꯑꯗꯩꯗꯤ ꯑꯩꯁꯦ ꯑꯥꯔꯤꯌꯥꯖꯥꯅ ꯈꯔ ꯐꯝꯃꯦꯅ, "ꯅꯪꯅ ꯂꯥꯏꯔꯤꯛ ꯏꯔꯒ ꯑꯩꯈꯣꯏ ꯃꯌꯥꯝ ꯍꯤꯡꯉꯤꯅꯦ ꯁꯦ, ꯏꯌꯣꯀꯣ꯫" ꯑꯩꯅ, ꯑꯩꯕꯨ ꯆꯦ ꯀꯣꯂꯣꯝ ꯑꯗꯨꯝ ꯌꯦꯡꯉ, ꯑꯗꯩ ꯆꯦ ꯂꯩꯇ ꯃꯥꯅ ꯆꯦ ꯂꯧꯔꯨꯒꯦ, ꯂꯧꯔꯨꯔꯅꯤꯀꯣ꯫ ꯀꯣꯂꯣꯝ ꯄꯨꯔꯛꯑꯅꯤ, ꯐꯝꯃꯣꯏ, ꯐꯝꯃꯅꯤ꯫ ꯑꯗꯩꯗꯤ ꯍꯦꯛ ꯐꯝꯊꯕꯒ ꯃꯥꯅ ꯆꯥ ꯁꯪꯒꯣꯝ ꯌꯥꯎꯕ ꯑꯃ ꯀꯣ, ꯂꯣꯜꯂꯅꯤ꯫ ꯑꯗꯩ ꯉꯥꯏꯍꯥꯛ ꯂꯩꯔꯒ ꯃꯥꯅ ꯍꯋꯥꯏ ꯊ꯭ꯔꯥꯛ ꯃꯔꯨ ꯊꯣꯡ ꯊꯥꯛꯄ ꯌꯥꯝ ꯍꯩꯌꯦ, ꯃꯃꯤꯡ ꯆꯠꯂꯦ ꯊꯨꯕꯁꯨ꯫ ꯃꯦꯒꯤꯒꯨꯝꯕ ꯀꯩꯝꯇ ꯍꯋꯥꯏ ꯊ꯭ꯔꯥꯛ ꯃꯔꯨ ꯑꯗꯩ ꯌꯦꯔꯨꯝ ꯑꯃ ꯍꯩꯌꯦ ꯇꯧꯀꯣ꯫ ꯑꯗꯨꯝ ꯀꯔꯤ ꯍꯥꯏꯅꯤ? ꯑꯗꯩ ꯃꯇꯝꯗ ꯑꯩꯈꯣꯏꯅꯁꯨ ꯋꯥꯔꯁꯨ ꯋꯥꯅꯅꯦ, ꯃꯥꯅ ꯆꯥꯅꯤꯡꯉꯦ ꯍꯥꯏꯕꯁꯤꯃ ꯑꯩꯅ ꯑꯗꯨꯝ ꯂꯩꯔꯅꯤ꯫ ꯑꯩꯅ ꯆꯥꯅꯤꯡꯉꯦ ꯍꯥꯏꯁꯦ, "ꯇꯥꯃꯣ, ꯉꯁꯤꯗꯤ ꯉꯥ ꯑꯩꯈꯣꯏ ꯃꯤꯔꯒꯟ ꯆꯥꯅꯤꯡꯉꯦꯀꯣ", ꯂꯩꯔꯅꯤ, ꯚꯥꯞ ꯄꯨꯕ ꯑꯗꯩꯗꯤ ꯃꯥꯁꯨ, ꯑꯗꯒꯤ ꯑꯩꯅ ꯆꯥꯅꯤꯡꯉꯦ ꯍꯥꯏꯁꯦ ꯃꯥꯅ ꯀꯣ, ꯑꯗꯨꯃꯥꯏꯅ ꯇꯧꯗꯅ꯫ ꯑꯗꯨꯒꯤ ꯃꯥꯁꯦ ꯃꯤꯡꯁꯨ ꯌꯥꯝ ꯄꯥꯝꯗꯦ꯫ ꯅꯣꯡꯉꯥꯟꯕꯗꯩ ꯊꯥꯕꯜ ꯃꯅꯝ ꯄꯨꯊꯣꯛꯄꯁꯦ, ꯁꯤꯌꯥꯔꯗꯤ ꯃꯣꯏꯅ ꯑꯗꯨꯝ ꯆꯥꯛ ꯏꯁꯤꯡ ꯊꯣꯡꯕ ꯈꯣꯠꯄ ꯃꯌꯥꯝꯗꯨ ꯂꯣꯏ ꯁꯦꯕꯥ ꯁꯦꯕꯤꯅꯤꯅ꯫ ꯃꯤꯡꯁꯤꯅ ꯄꯨꯊꯣꯛꯄꯁꯤꯗ ꯏꯕꯁꯨ ꯑꯩ, ꯗꯤꯔꯦꯛꯁꯟꯁꯨ ꯑꯩ, ꯏꯁꯩ ꯏꯕꯁꯨ ꯑꯩ, ꯄꯨꯊꯣꯛꯄꯁꯨ ꯍꯥꯏꯗ ꯃꯤꯡꯗꯨ ꯌꯥꯝꯃꯜꯂꯅ ꯑꯩꯅ ꯅꯪ ꯅꯃꯤꯡ ꯍꯥꯞꯄꯤꯒꯦ ꯍꯥꯏꯕ꯫ "ꯇꯥꯃꯣ, ꯍꯥꯞꯀꯅꯨ, ꯏꯀꯥꯏꯖꯩ, ꯀꯩꯗꯧꯗꯣꯏꯅꯣ?" ꯑꯗꯨ ꯇꯧꯗ ꯍꯥꯞꯄ ꯌꯥꯗꯦ꯫ ꯑꯗꯨꯅ ꯑꯩꯅ ꯑꯇꯣꯞꯄ ꯄꯦꯟ ꯑꯃ ꯍꯥꯞꯆꯜꯂꯦ ꯄꯨꯊꯣꯛꯄꯁꯦ꯫ ꯑꯗꯨꯃꯥꯏꯅ ꯇꯧꯋꯦ꯫ ꯌꯥꯝ ꯅꯨꯡꯉꯥꯏ ꯇꯥꯕꯗ꯫ ꯔꯦꯗꯤꯑꯣꯁꯦ ꯇꯥꯔꯀꯥꯟꯗ ꯑꯩꯈꯣꯏꯗꯤ ꯑꯉꯥꯡ ꯑꯣꯏꯔꯤꯉꯩꯗꯒꯤ ꯑꯗꯨꯅ first introduction to romance, dialogue, ꯑꯗꯩ ꯉꯥꯡꯅꯕ ꯑꯗꯨꯅ ꯑꯩꯈꯣꯏꯅ ꯏꯃꯥꯟꯅꯕꯤ ꯃꯌꯥꯝꯗꯁꯨ ꯋꯥꯔꯤ ꯁꯥꯕꯗ ꯌꯥꯝꯅ ꯁꯛ ꯎꯗ꯭ꯔꯒꯁꯨ ꯃꯤ ꯑꯃꯒꯤ ꯄꯨꯟꯁꯤꯗ ꯏꯟꯐ꯭ꯂꯨꯌꯦꯟꯁ ꯑꯣꯏꯕ ꯍꯥꯏꯗꯣ ꯀꯀꯥꯅ ꯑꯣꯏꯕꯤꯔꯦ꯫ ꯑꯗꯨꯅꯤ꯫ ꯊꯥꯏꯅꯒꯤ ꯑꯏꯕ ꯑꯍꯟꯁꯤꯡꯁꯦ ꯑꯌꯥꯝꯕꯅꯀꯣ, ꯃꯣꯏꯗꯤ ꯌꯥꯝꯅ ꯈꯤꯇꯪ ꯁꯦꯝꯕꯤꯌꯨ ꯈꯣꯠꯄꯤꯌꯨ ꯀꯥꯏꯅ ꯃꯤ ꯑꯇꯩꯁꯦ ꯁꯧꯒꯠꯅꯤꯡꯗꯕ ꯈꯔ ꯂꯩ ꯇꯧꯋꯦ꯫ ꯑꯩꯈꯣꯏ ꯑꯗꯨꯒꯤ ꯋꯥꯔꯤꯗꯨ ꯁꯥꯡꯉꯦ, ꯅꯣꯡꯃ ꯑꯃ ꯇꯧꯔꯁꯦꯕ꯫ ꯑꯗꯨꯒ ꯑꯩꯈꯣꯏꯗꯤꯅꯦ, ꯑꯩ ꯂꯥꯏꯐꯇ ꯗ꯭ꯔꯃꯥ ꯑꯩ 70 ꯃꯊꯛꯇ ꯁꯦꯝꯕꯤꯈ꯭ꯔꯦꯀꯣ, ꯒꯥꯏꯗ ꯇꯧꯕꯤꯈ꯭ꯔꯦꯕꯀꯣ꯫ ꯑꯩꯗꯤ ꯑꯏꯕ ꯑꯅꯧꯕ ꯀꯥꯔꯛꯄꯅ ꯀꯀꯥꯗ ꯈꯤꯇꯪ ꯒꯥꯏꯗ ꯇꯧꯕꯤꯌꯨ, ꯀꯃꯥꯏꯅ ꯇꯧꯁꯤꯒꯦ ꯀꯥꯏꯅ ꯇꯧꯕꯁꯦ꯫ ꯑꯗꯒꯤ ꯏꯔꯒ ꯄꯨꯔꯛꯑꯒ ꯌꯥꯗ꯭ꯔꯥ ꯌꯦꯡꯉꯣ, ꯑꯩ ꯁꯦꯝꯕꯤꯕꯀꯣ꯫ ꯃꯔꯛꯇ ꯁꯨꯃꯥꯏꯅ ꯄ꯭ꯔꯣꯗ꯭ꯌꯨꯁꯔꯗꯤ ꯍꯥꯏꯔꯣꯀꯣ, ꯃꯔꯛꯇ ꯑꯃꯨꯛ ꯌꯥꯎꯈ꯭ꯔꯕꯅꯤ ꯀꯩꯅꯣ꯫ ꯍꯧꯖꯤꯛꯀꯤ ꯗ꯭ꯔꯃꯥꯁꯤ ꯃꯉꯣꯟꯗ ꯊꯥꯒꯠꯂꯛꯑꯦꯀꯣ, ꯇꯨ the director assistant ꯁꯤꯁꯤꯁꯦꯅꯀꯣ, ꯅꯨꯄꯥ ꯊꯥꯒꯠꯂꯦ꯫ ꯁ꯭ꯀ꯭ꯔꯤꯞꯁꯤ ꯃꯊꯛ ꯂꯩꯔꯦ꯫ ꯑꯗꯩꯗꯤ ꯉꯁꯥꯏꯒꯤ ꯗꯥꯏꯔꯦꯛꯇꯔꯁꯤꯅ ꯄ꯭ꯔꯣꯒ꯭ꯔꯥꯝ ꯑꯦꯛꯖꯤꯀ꯭ꯌꯨꯇꯤꯚ ꯄ꯭ꯔꯣꯗ꯭ꯌꯨꯁꯔ ꯊꯥꯗꯔꯛꯑꯦ꯫ ꯄ꯭ꯔꯣꯗ꯭ꯌꯨꯁꯔꯁꯤꯅꯅꯦ ꯑꯩꯉꯣꯟꯗ ꯀꯣ, "ꯃꯥꯏ ꯗꯤꯌꯔ ꯐ꯭ꯔꯦꯟ, ꯗ꯭ꯔꯃꯥꯁꯤ ꯔꯦꯗꯤꯑꯣ ꯖꯦꯅꯤꯡ ꯑꯣꯏꯅꯕ ꯈꯔ ꯁꯦꯝꯕꯤꯌꯣꯅ" ꯉꯁꯥꯏꯒꯤ ꯑꯏꯕ ꯅꯨꯄꯥꯗꯣ, ꯑꯗꯨꯅꯅꯦ ꯉꯁꯥꯏꯒꯤ ꯑꯗꯨ ꯄꯨꯔꯒ ꯃꯊꯛꯇꯨꯗꯅꯦ ꯆꯦꯗꯨ ꯌꯥꯎꯔꯝ ꯂꯥꯛꯏꯅꯦ꯫ ꯍꯥꯏꯗꯤ ꯆꯦꯔꯦꯟ ꯑꯣꯏꯅ, ꯆꯦꯔꯦꯟꯗꯤ ꯅꯠꯇꯕꯀꯣ꯫ ꯑꯗꯨ ꯃꯥ ꯁꯦꯝꯕꯤꯕ ꯌꯥꯎꯈ꯭ꯔꯦꯀꯣ꯫ ꯗ꯭ꯔꯃꯥꯗ ꯌꯥꯝ ꯁꯦꯝꯕꯤꯈ꯭ꯔꯦ꯫ ꯑꯗꯨꯒ ꯁꯦꯝꯕꯃꯛꯇꯒꯤ ꯍꯧꯖꯤꯛ ꯐꯖꯅ ꯏꯍꯧꯕ ꯈꯔꯁꯨ ꯑꯗꯨꯝ ꯂꯩ ꯀꯣ, ꯅꯨꯄꯤ ꯅꯨꯄꯥ ꯀꯣ꯫ ꯑꯍꯥꯟꯕꯗꯗꯤ ꯆꯥꯛ ꯑꯝꯇꯪ ꯀꯧꯏꯀꯣ, ꯑꯗꯒꯤꯗꯤ ꯌꯥꯔꯀꯥꯟꯗ ꯐꯨꯔꯤꯠ ꯑꯃ ꯊꯤꯔꯛꯄ ꯌꯥꯎꯏꯀꯣ꯫ ꯑꯗꯩꯗꯤ ꯀꯣ ꯉꯥ ꯆꯥꯛ ꯊꯤꯔꯛꯄꯁꯨ ꯌꯥꯎꯏ꯫ ꯑꯗꯨꯃꯥꯏꯅ ꯇꯧꯗꯅ ꯑꯩ ꯍꯥꯏꯁꯦ ꯃꯤ ꯑꯩꯅ ꯁꯦꯝꯕꯤꯕꯅ 70 ꯃꯊꯛꯇ ꯁꯥꯟꯅꯈ꯭ꯔꯦꯕ꯫ ꯑꯗꯩꯗꯤ ꯉꯁꯥꯏ ꯑꯍꯟꯁꯤꯡꯁꯤꯅ ꯃꯣꯏ ꯈꯪꯗꯕ ꯂꯩꯌꯦ꯫ ꯃꯣꯏꯗꯗꯤꯅꯦ ꯈꯔꯒ ꯑꯇꯩꯗꯤ ꯃꯣꯏ ꯖꯦꯂꯦꯁꯤ ꯌꯥꯝ ꯂꯩꯅꯩꯌꯦꯕ꯫ ꯃꯣꯏꯅ ꯈꯪꯗꯕꯁꯦ ꯁꯤꯅꯤꯗ꯫ ꯃꯣꯏꯒꯤ ꯃꯇꯝꯗꯨ ꯇꯣꯛꯑꯒ ꯔꯦꯗꯤꯑꯣ ꯗ꯭ꯔꯃꯥꯁꯦ ꯇꯣꯛꯈ꯭ꯔꯦꯅ ꯈꯜꯂꯣꯅꯦ, ꯃꯣꯏꯗ ꯉꯥꯏꯔꯦꯅ ꯈꯜꯂꯣꯕ꯫ ꯍꯧꯖꯤꯛ ꯃꯣꯏ ꯃꯃꯤꯡꯁꯦ ꯃꯨꯠꯈ꯭ꯔꯅꯦꯕ꯫ ꯍꯧꯖꯤꯛ ꯑꯩꯗꯒꯤ ꯑꯩꯅ ꯑꯇꯩꯁꯦ ꯅꯨꯡꯁꯤꯗꯗꯅ ꯀꯔꯤ ꯀꯜꯂꯛꯇꯅꯀꯣ, ꯔꯦꯗꯤꯑꯣ ꯗ꯭ꯔꯃꯥꯁꯦ ꯑꯇꯩ ꯍꯦꯛꯇ ꯐꯅꯦꯅ ꯇꯣꯛꯑꯣꯕ꯫ ꯔꯦꯗꯤꯑꯣ ꯗ꯭ꯔꯃꯥ ꯕ꯭ꯔꯣꯗꯀꯥꯁ ꯇꯧꯔꯛꯑꯔꯣꯏ꯫ ꯑꯩ ꯃꯤꯡꯁꯦ ꯃꯨꯠꯈ꯭ꯔꯅꯦꯕ꯫ ꯑꯗ ꯁꯨꯝ ꯁꯤꯅ ꯁꯨꯝ ꯂꯩꯔꯤꯉꯩꯗꯤ, ꯐꯤꯂꯝ ꯈꯪꯗꯦ, ꯁꯨꯝ ꯂꯩꯔꯤꯉꯩꯗꯤ, ꯐꯤꯂꯝ ꯐꯖꯕ ꯑꯃ ꯂꯥꯛꯄꯗ ꯑꯩꯈꯣꯏꯅ ꯑꯔꯤꯕ ꯑꯃ ꯅꯤꯡꯁꯤꯡꯉꯛꯑꯦ꯫ ꯑꯗꯒꯤ ꯍꯧꯖꯤꯛ ꯗ꯭ꯔꯃꯥ ꯐꯖꯕ ꯑꯃ ꯂꯥꯛꯄꯗ ꯍꯧꯖꯤꯛ ꯍꯥꯏꯔꯤꯕ ꯑꯍꯟꯁꯤꯡꯗꯨꯒꯤ ꯃꯃꯤꯡꯁꯦꯀꯣ, ꯃꯣꯏ ꯃꯨꯠ ꯌꯥꯄꯣꯠꯇꯦ꯫ "ꯑꯁ, ꯚꯥꯏ, ꯑꯗꯨꯁꯨ ꯐꯖꯕꯅꯦ, ꯑꯗꯨꯁꯨ ꯐꯖꯕꯅꯦ", ꯂꯣꯏ ꯊꯣꯛꯂꯛꯀꯗꯣꯏꯅꯦꯕ꯫ ꯆꯨꯝꯗ꯭ꯔꯥ? ꯃꯥꯅꯦ, ꯃꯥꯅꯦ꯫ ꯑꯗꯨꯅ ꯉꯁꯥꯏ ꯂꯩꯔꯤꯁꯦ, ꯑꯩꯅ ꯐꯅꯌꯥꯝ ꯏꯗꯅ ꯀꯣ, ꯏꯃꯥꯁꯦ ꯕꯤꯅꯣꯗꯤꯅꯤꯒꯤ ꯑꯣꯔ ꯑꯣꯖꯥ ꯇꯣꯡꯕ꯭ꯔꯥꯒꯤ ꯀꯩꯅꯣꯗꯨ ꯌꯧꯕ ꯉꯝꯃꯣꯏꯗꯣꯏꯅꯦ, ꯑꯃꯃꯝꯅꯦ꯫ ꯅꯠꯇ꯭ꯔꯥ? ꯑꯗꯩ ꯑꯩꯁꯨ ꯉꯥꯏ, ꯀꯅꯥꯒꯨꯝꯕ ꯑꯃꯈꯛ ꯏꯔꯛꯄꯗ ꯑꯩꯒꯤꯁꯦ ꯄꯥꯛ ꯇꯥꯔꯣꯏꯗꯣꯏꯅꯦ꯫ ꯑꯗꯨꯅ ꯁꯤꯗꯤ ꯀꯩꯅꯣꯗ ꯊꯩꯕꯣꯡꯒꯤ ꯃꯍꯥꯎ, ꯍꯩꯅꯧꯒꯤ ꯃꯍꯥꯎ, ꯀꯣꯝꯂꯥꯒꯤ ꯃꯍꯥꯎ ꯇꯣꯉꯥꯟ ꯇꯣꯉꯥꯟ ꯂꯩꯖꯕ ꯄꯣꯠꯅꯦꯕ꯫ ꯃꯥꯅꯤ, ꯃꯥꯅꯤ꯫ ꯆꯨꯝꯗ꯭ꯔꯥ? ꯑꯗꯨꯅ ꯑꯏꯕ ꯑꯃꯒꯤꯁꯨ ꯃꯥꯒꯤ ꯇꯣꯉꯥꯟ ꯇꯣꯉꯥꯟꯕ ꯁ꯭ꯄꯦꯁꯦꯜ ꯂꯩꯔꯛꯀꯗꯣꯏꯅꯤ꯫ ꯐꯤꯂꯝ ꯁꯨꯝ ꯂꯩꯒꯦ ꯑꯩ ꯂꯩꯔꯅꯤ, ꯔꯦꯗꯤꯑꯣ ꯗ꯭ꯔꯃꯥ ꯂꯩꯔꯒꯦ ꯑꯩ ꯂꯩꯔꯅꯦꯕ꯫ ꯁꯤ ꯃꯣꯏꯅ ꯈꯪꯍꯧꯗꯕ ꯈꯔ ꯂꯩꯔꯤ꯫ ꯑꯗꯨꯅ ꯑꯩꯈꯣꯏꯅ ꯅꯧꯔꯤꯕ ꯔꯥꯏꯇꯔ ꯑꯦꯟꯀꯔꯦꯖ ꯇꯧꯔꯀꯥꯟꯗ ꯃꯁꯤꯒꯤ ꯖꯦꯅꯦꯔꯦꯁꯟꯁꯦ ꯑꯗꯨꯝ ꯂꯩꯍꯧꯅꯕ ꯁꯦꯝꯕꯤꯕꯁꯦ ꯌꯥꯝ ꯃꯥꯅꯦ, ꯃꯥꯅꯦ, ꯃꯔꯨꯅꯦꯕ꯫ ꯂꯩ, ꯂꯩ, ꯂꯩ꯫ ꯑꯗꯨ ꯗꯔꯀꯥꯔ ꯂꯩꯌꯦꯕꯀꯣ꯫ ꯑꯗꯨ ꯀꯔꯝꯗꯤꯅꯦ, ꯑꯁ, ꯑꯍꯟꯗ ꯂꯩꯔꯤ꯫ ꯁꯤ ꯐꯤꯂꯝꯗꯨꯒ ꯑꯩꯈꯣꯏ ꯇꯨꯡ ꯏꯜꯂꯨ ꯍꯥꯏꯔꯒꯅꯦ, ꯃꯤꯅ ꯏꯜꯂꯒ ꯌꯥꯝ ꯁꯥꯎꯅꯤꯡꯕ ꯈꯣꯠꯅꯤꯡꯕꯀꯣ꯫ ꯂꯩꯕꯒꯤ ꯋꯥꯉꯥꯡ ꯁꯉꯥꯡ ꯇꯧꯕ ꯌꯥꯝ ꯂꯩꯌꯦꯀꯣ, ꯃꯣꯏꯒꯤ ꯀꯩꯅꯣꯗꯣ꯫ ꯑꯗꯩ ꯃꯁꯤꯗ ꯀꯩꯅꯣꯝꯇꯒ ꯍꯪꯖꯍꯧꯒꯦ꯫ ꯑꯩꯅ ꯁꯨꯝ ꯇꯥꯖꯕꯗ ꯑꯩꯈꯣꯏꯒꯤ ꯃꯩꯇꯩꯂꯣꯟꯒꯤ ꯄ꯭ꯔꯗꯛꯁꯟꯗ ꯑꯣꯟꯂꯤ ꯄ꯭ꯌꯣꯔ ꯃꯩꯇꯩꯂꯣꯟꯅ ꯏꯒꯗꯕꯅꯤ, ꯑꯇꯩꯒꯤ ꯂꯣꯟ ꯍꯥꯞꯄ ꯌꯥꯗꯦ ꯀꯥꯏꯅ ꯍꯥꯏꯕꯁꯤ ꯂꯩꯌꯦꯅ ꯇꯥꯖꯩ꯫ ꯑꯗꯣ ꯃꯁꯤꯅ ꯑꯩꯈꯣꯏꯒꯤ ꯑꯏꯕꯗ ꯍꯥꯏꯇꯥꯔꯦ, ꯀꯀꯥꯅ ꯏꯔꯛꯄ ꯀꯥꯟꯗ ꯃꯥꯒꯤ ꯀ꯭ꯔꯤꯌꯦꯇꯤꯕꯤꯇꯤꯁꯤ ꯈꯤꯇꯪ ꯀꯔꯕ ꯇꯧꯕ꯭ꯔꯥ? ꯑꯗꯨꯒꯤ ꯆꯨꯝꯃꯦ, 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 ꯆꯨꯝꯃꯦ꯫ ꯑꯗꯨꯒ ꯃꯗꯨꯒꯤꯗꯣ, ꯑꯗꯨ ꯍꯧꯖꯤꯛꯁꯤꯀꯣ, ꯏꯁꯦꯡ ꯁꯦꯡꯕꯗꯤ ꯃꯤꯂꯥꯟꯅꯅꯤꯀꯣ, ꯑꯩꯈꯣꯏ ꯃꯩꯇꯩꯁꯦ ꯒꯤ ꯂꯣꯟꯁꯦ, ꯑꯩꯈꯣꯏ ꯏꯃꯥ ꯂꯣꯟꯁꯦ ꯌꯥꯔꯤꯈꯩ ꯇꯧꯕ, ꯑꯩꯈꯣꯏ ꯂꯣꯟꯌꯥꯟꯁꯦ ꯏꯪꯂꯤꯁꯀꯤ ꯀꯔꯤꯒꯤ, ꯃꯔꯨꯑꯣꯏꯅ ꯑꯩꯈꯣꯏꯒꯤ ꯕꯪꯒꯥꯂꯤ, ꯁꯪꯁꯀ꯭ꯔꯤꯠ, ꯍꯤꯟꯗꯤꯁꯦ ꯌꯥꯎꯗꯅꯕ ꯌꯥꯝ ꯀꯟꯅ ꯍꯣꯠꯅꯔꯛꯏꯁꯦ꯫ ꯑꯩꯈꯣꯏꯒꯤ ꯂꯣꯟ ꯂꯩꯖꯩ ꯈꯣꯠꯆꯩꯅꯀꯣ꯫ ꯃꯁꯦ ꯑꯩꯈꯣꯏꯁꯨ ꯁꯧꯒꯠꯂꯦ꯫ ꯑꯩ ꯏꯁꯥꯒꯤ ꯗ꯭ꯔꯃꯥꯗ ꯑꯩ ꯂꯣꯟꯌꯥꯟ ꯀꯌꯥ ꯌꯥꯎꯗꯦ꯫ ꯈꯨꯗꯝ ꯍꯥꯏꯔꯕꯗ ꯑꯩꯈꯣꯏꯅꯒ ꯐꯤꯂꯝꯗꯁꯨ ꯊꯦꯡꯅꯩ, ꯔꯦꯗꯤꯑꯣꯗꯁꯨ ꯊꯦꯡꯅꯩꯀꯣ꯫ ꯀꯔꯤ ꯍꯥꯏꯒꯦꯗ, ꯔꯣꯃꯥꯟꯇꯤꯛ ꯌꯧꯅ ꯆꯠꯂꯀꯥꯟꯗꯨꯗ ꯅꯨꯄꯥꯁꯤꯅ ꯈꯔ ꯁꯥꯎꯔꯦꯀꯣ, ꯑꯗꯨꯒ ꯅꯨꯄꯤꯅ ꯀꯔꯤ ꯍꯥꯏꯒꯦꯗ, "ꯅꯪꯅ ꯑꯩꯉꯣꯟꯗ ꯂꯧꯈꯠꯂꯤꯕ ꯁ꯭ꯇꯦꯞꯁꯦ ꯀꯟꯃꯜꯂꯦ" ꯀꯥꯏ꯫ ꯁ꯭ꯇꯦꯞ ꯍꯥꯏꯗ꯭ꯔꯁꯨ, "ꯅꯪꯅ ꯑꯩꯉꯣꯟꯗ ꯂꯧꯈꯠꯂꯤꯕ ꯈꯣꯡꯊꯥꯡꯁꯦ ꯐꯖꯗ꯭ꯔꯅ?" ꯀꯣ, ꯁꯤꯒꯨꯝꯕꯁꯦ ꯑꯩꯈꯣꯏ ꯍꯥꯏꯅꯉꯦ꯫ ꯑꯗꯨꯒꯅꯦ, ꯏꯪꯂꯤꯁꯇ ꯂꯩꯕꯗꯤ ꯈꯨꯗꯝ ꯑꯣꯏꯅ ꯑꯩꯅꯅꯦ, ꯑꯣꯚꯔꯅꯥꯏꯠ ꯀꯔꯤ ꯄꯣꯂꯤꯇꯤꯁꯤꯌꯥꯟ ꯍꯥꯏꯅꯤꯡꯕꯀꯣ, ꯑꯣꯚꯔꯅꯥꯏꯠ ꯑꯍꯤꯡ ꯑꯃꯗ ꯑꯣꯏꯈꯤꯕꯀꯣ꯫ ꯑꯍꯤꯡ ꯑꯃꯗ ꯑꯣꯏꯈꯤꯕ꯫ ꯑꯗꯣ ꯃꯩꯇꯩꯂꯣꯟꯗ ꯂꯩꯇ꯭ꯔꯦꯕꯀꯣ, ꯍꯥꯏꯔꯤꯕꯁꯦ, ꯑꯣꯚꯔꯅꯥꯏꯠꯁꯦ꯫ ꯑꯗꯣ ꯑꯩꯅ ꯑꯗꯨ ꯌꯥꯝ ꯄꯥꯝꯈ꯭ꯔꯣ ꯂꯣꯟꯗꯣ, ꯅꯪ ꯍꯧꯖꯤꯛ ꯍꯥꯏꯗꯣ, ꯀ꯭ꯔꯤꯌꯦꯇꯤꯞꯇꯣ꯫ ꯑꯗꯨ ꯍꯥꯏꯅꯤꯡꯉꯝꯕꯗꯣ ꯂꯩꯇꯕꯅꯤꯅꯅꯦ, ꯑꯩꯁꯦ ꯌꯨ ꯂꯩꯔꯤꯗꯒꯤ ꯂꯩ ꯄꯔꯦꯡ ꯑꯣꯜꯂꯦꯕꯀꯣ, ꯌꯥꯝ ꯊꯥꯞꯅꯅꯀꯣ꯫ ꯑꯗꯨꯃꯥꯏꯅ ꯑꯩ ꯋꯥꯔꯤ ꯃꯆꯥꯒꯤꯅꯤꯀꯣ ꯑꯩ ꯍꯥꯏꯁꯦ꯫ ꯑꯗꯨꯃꯥꯏꯅ ꯇꯧꯗꯅꯦ, ꯃꯣꯏꯗ ꯐꯖꯕ, ꯍꯧꯖꯤꯛ ꯑꯁꯥ ꯍꯥꯏꯕꯁꯤ ꯑꯩꯈꯣꯏ ꯍꯧꯖꯤꯛ, ꯑꯩꯈꯣꯏꯗꯤ ꯀꯩꯅꯣꯗ ꯏꯁꯩꯗ ꯀꯩꯗ ꯍꯥꯏꯕ ꯌꯥꯗ꯭ꯔꯦꯀꯣ꯫ ꯑꯗ ꯑꯁꯥꯒꯤ ꯋꯥꯍꯩꯁꯤ ꯁꯤꯟꯕꯗ ꯋꯥꯍꯩ ꯑꯍꯨꯝ ꯃꯔꯤ ꯆꯪꯉꯛꯄ꯫ ꯆꯨꯝꯕ꯭ꯔꯥ? ꯂꯩꯇꯕ꯫ ꯑꯗꯣ ꯑꯁꯥꯁꯦ ꯐꯖꯩꯅꯀꯣ꯫ ꯑꯗꯨꯅ ꯑꯗꯨꯃꯥꯏꯅ ꯇꯧꯗꯅ ꯑꯩꯈꯣꯏ ꯃꯩꯇꯩꯂꯣꯟꯒꯤꯁꯨ ꯍꯦꯟꯅ ꯐꯖꯕ ꯌꯥꯝ ꯂꯩ꯫ ꯑꯩꯈꯣꯏ ꯏꯁꯥꯅ ꯍꯥꯏꯖꯔꯤꯗꯨꯅꯦ꯫ ꯑꯩꯗꯤ ꯃꯩꯇꯩꯂꯣꯟ ꯌꯥꯝ ꯁꯤꯖꯤꯟꯅꯩ, ꯏꯪꯂꯤꯁ ꯀꯌꯥ ꯌꯥꯎꯗꯦ ꯀꯣ, ꯑꯗꯨꯒ ꯍꯤꯟꯗꯤꯁꯨ ꯀꯌꯥ ꯌꯥꯎꯗꯦꯀꯣ꯫ ꯑꯗꯨꯒ ꯑꯗꯨꯝ ꯑꯣꯏꯅꯃꯛꯅꯦ, ꯑꯩꯈꯣꯏꯅ ꯍꯥꯟꯅ ꯄꯥꯞꯁꯤꯒꯤ ꯑꯥꯔꯊ, ꯄꯨꯅ꯭ꯌꯒꯤ ꯑꯥꯔꯊ, ꯑꯗꯒꯤ ꯁꯔꯒꯒꯤ ꯑꯥꯔꯊ, ꯅꯣꯔꯣꯛꯀꯤ ꯑꯥꯔꯊꯁꯦ, ꯁꯤ ꯍꯟꯗꯣꯛꯅꯕ ꯍꯣꯠꯅꯕꯗ ꯉꯁꯥꯏꯒꯤ ꯁꯔꯒ ꯍꯥꯏꯔꯒꯗꯤ ꯃꯌꯥꯝꯁꯨ ꯋꯥꯈꯜ ꯑꯃ ꯄꯣꯠ ꯑꯃ ꯇꯥꯈ꯭ꯔꯦ, ꯂꯣꯏ ꯈꯪ ꯂꯩꯈ꯭ꯔꯦ ꯃꯩꯇꯩꯂꯣꯟꯗ, ꯆꯨꯝꯕ꯭ꯔꯥ? ꯄꯥꯞꯁꯨ ꯂꯣꯏꯅ ꯂꯩꯈ꯭ꯔꯦ꯫ ꯑꯗꯨꯃꯥꯏꯅ ꯇꯧꯗꯅ ꯍꯧꯖꯤꯛ ꯍꯥꯏꯗꯣ, ꯀꯣꯟꯅꯗꯤ ꯂꯣꯟꯁꯤ ꯑꯗꯨꯝ ꯊꯣꯛꯂꯛꯄ ꯑꯣꯏꯁꯅꯨ, ꯊꯣꯛꯂꯛꯄꯁꯨ ꯌꯥꯏ꯫ ꯑꯗꯨꯒꯅꯦ, ꯍꯧꯖꯤꯛ ꯍꯧꯖꯤꯛꯇꯤ ꯂꯣꯟ ꯈꯔꯁꯦ, ꯑꯗꯨꯒ ꯁꯔꯒꯁꯦ ꯍꯟꯕꯗꯗꯤ ꯋꯥꯍꯩ ꯃꯔꯤ ꯃꯉꯥ ꯆꯪꯉꯛꯄ ꯀꯣ, ꯆꯨꯝꯕ꯭ꯔꯥ? ꯄꯥꯞꯁꯦ ꯍꯦꯟꯅ ꯆꯪꯕ, ꯑꯁꯥꯁꯨ ꯍꯦꯟꯅ ꯆꯪꯕ꯫ ꯑꯗꯨꯃꯥꯏꯅ ꯇꯧꯗꯅ ꯍꯧꯖꯤꯛꯁꯤ ꯑꯩꯈꯣꯏꯅ, ꯑꯁ, ꯑꯩ ꯒ꯭ꯌꯥꯟ ꯇꯥꯗ꯭ꯔꯦ, ꯚꯥꯞ ꯇꯥꯗ꯭ꯔꯦ ꯍꯥꯏꯁꯦ ꯁꯤꯖꯤꯟꯅꯕ ꯌꯥꯗꯅ ꯐꯤꯂꯝꯗ ꯑꯩꯈꯣꯏꯒꯤ ꯋꯥꯈꯜ ꯇꯥꯃꯤꯟꯅꯕ ꯍꯥꯏꯀꯣ꯫ ꯑꯗꯣ ꯋꯥꯈꯜ ꯇꯥꯃꯤꯟꯅꯕꯁꯦ ꯍꯧꯖꯤꯛ ꯐꯥꯎꯗꯗꯤ ꯍꯥꯏꯁꯦ ꯑꯩꯈꯣꯏꯁꯨ ꯍꯥꯏꯔꯦ꯫ ꯍꯥꯏꯗꯤ ꯍꯥꯏꯔꯒ ꯃꯁꯤ ꯌꯥꯝ ꯀꯟꯅ ꯁꯤꯖꯤꯟꯅꯕ ꯂꯣꯟꯗꯤ ꯑꯣꯏꯗꯕ꯫ ꯑꯗꯨꯅ ꯑꯩꯅ ꯉꯁꯥꯏ ꯈꯪꯖꯅꯤꯡꯉꯤꯁꯦ, ꯔꯥꯏꯇꯔ ꯑꯃ ꯑꯣꯏꯅ ꯍꯧꯖꯤꯛ ꯍꯧꯖꯤꯛꯁꯦ, ꯁꯄꯣꯁ, ꯀꯦꯔꯦꯛꯇꯔꯁꯦ ꯁꯥꯒꯠꯂꯛꯄ ꯀꯥꯟꯗ ꯍꯧꯖꯤꯛꯀꯥꯟꯒꯤ ꯅꯍꯥ ꯍꯥꯏꯕ ꯇꯥꯔꯦ, ꯃꯥꯒꯤ ꯀꯦꯔꯦꯛꯇꯔꯁꯤ ꯏꯔꯛꯄ ꯀꯥꯟꯗ ꯃꯥꯅ ꯍꯥꯏꯔꯛꯄꯁꯤꯗꯗꯤ ꯄ꯭ꯔꯖꯦꯟꯇꯗꯤ ꯑꯩꯈꯣꯏꯅ ꯉꯥꯡꯅꯕꯗ ꯑꯗꯨꯝ ꯏꯪꯂꯤꯁ ꯑꯗꯒꯤ ꯑꯇꯩ ꯂꯣꯟꯁꯨ ꯌꯥꯎꯋꯤꯗꯅ꯫ ꯌꯥꯎ, ꯌꯥꯎ, ꯌꯥꯎ꯫ ꯑꯗꯨ ꯃꯁꯤ ꯏꯕꯁꯤꯗ ꯔꯤꯐ꯭ꯂꯦꯛ ꯇꯧꯔꯛꯑꯔꯣꯏꯕ ꯉꯁꯥꯏꯒꯤ꯫ ꯈꯤꯇꯪ ꯑꯩ ꯉꯁꯥꯏ ꯍꯥꯏꯗꯣ, ꯃꯃꯤꯡ ꯃꯛꯇ ꯍꯥꯏꯗꯣ꯫ ꯑꯩꯅ ꯑꯣꯚꯔꯅꯥꯏꯠ ꯄꯣꯂꯤꯇꯤꯁꯤꯌꯥꯟ, ꯅꯠꯇꯦ, ꯑꯣꯚꯔꯅꯥꯏꯠ ꯁꯣꯁꯤꯌꯦꯜ ꯋꯥꯔꯀꯔꯅ ꯍꯥꯏꯔꯝꯕ꯫ ꯑꯣꯚꯔꯅꯥꯏꯠ ꯁꯣꯁꯤꯌꯦꯜ ꯋꯥꯔꯀꯔ ꯍꯥꯏꯕ꯫ ꯑꯗꯨ ꯍꯥꯏꯔꯝꯕꯗꯒꯤꯅꯦ, ꯑꯩꯁꯦ ꯑꯗꯨ ꯊꯣꯛꯂꯝꯕꯗꯒꯤꯗꯤ ꯂꯣꯟꯌꯥꯟ ꯊꯣꯛꯄꯗꯣ ꯌꯥꯗꯦ, ꯅꯨꯡꯉꯥꯏꯇꯦ꯫ ꯌꯥꯗꯦꯅ ꯐꯥ ꯂꯥꯛꯇꯧꯗꯤ ꯅꯠꯇꯦ꯫ ꯑꯗꯨꯁꯨ ꯃꯅꯥ ꯃꯊꯨꯝ ꯀꯔꯤ ꯀꯔꯥ ꯀꯔꯤꯗꯨꯗ꯫ ꯑꯗꯨꯗꯩꯗꯤ ꯌꯥꯗ꯭ꯔꯦ꯫ ꯑꯗꯨ ꯋꯥꯔꯤꯗꯣ ꯑꯩ ꯂꯤꯒꯦ ꯃꯇꯦꯛ ꯈꯛꯇꯪ ꯀꯣ꯫ ꯑꯗꯨꯗꯤ ꯌꯦꯡꯉꯣ, ꯃꯃꯤꯡꯗꯣ ꯑꯣꯚꯔꯅꯥꯏꯠ ꯁꯣꯁꯤꯌꯦꯜ ꯋꯥꯔꯀꯔꯁꯤ ꯌꯥꯝ ꯆꯥꯟꯅꯕ꯫ ꯅꯨꯄꯥ ꯃꯆꯥ ꯑꯃꯈꯛ ꯂꯩ, ꯉꯥꯎꯁꯟꯅꯩ ꯀꯣ, ꯑꯉꯥꯡ ꯑꯣꯏꯔꯤꯉꯩ ꯂꯥꯏꯔꯤꯛ ꯂꯥꯏꯁꯨ ꯁꯨꯃꯥꯏꯅ ꯇꯝꯗꯦ ꯈꯣꯠꯇꯦ꯫ ꯑꯗ ꯆꯍꯤ 11 ꯁꯨꯔꯛꯄꯁꯤꯗ ꯃꯤꯒꯤ ꯌꯦꯡꯒꯣꯟ ꯆꯪꯉꯨꯔꯒ ꯅꯨꯡꯗꯥꯡꯁꯤꯗ ꯌꯦꯟ ꯍꯨꯔꯥꯟ ꯆꯪꯉꯦ꯫ ꯑꯗꯩꯗꯤ ꯃꯄꯨꯁꯤꯅ ꯐꯥꯔꯦ, ꯌꯦꯡꯒꯣꯟ ꯑꯆꯧꯕꯅꯦ, ꯌꯦꯟ 100 200 ꯂꯩꯕꯅꯦ꯫ ꯃꯥꯁꯦ ꯌꯦꯟ ꯃꯔꯛꯁꯤꯗ ꯁꯣ ꯂꯣꯟꯁꯤꯟ ꯊꯝꯃꯦ ꯀꯣ꯫ ꯃꯥ ꯁꯣ ꯄꯈꯥꯗ ꯑꯇꯣꯞꯄ ꯁꯣ ꯂꯣꯟꯁꯤꯟ ꯊꯝꯃꯦ꯫ ꯅꯣꯡꯉꯥꯜꯂꯒ ꯀꯣꯟꯊꯣꯡꯗ ꯄꯨꯜꯂꯦ ꯀꯣ꯫ ꯑꯗꯩꯗꯤ ꯑꯗꯨ ꯑꯉꯥꯡꯗꯣ, ꯑꯗꯩ ꯈꯔ ꯂꯩꯔꯒ ꯑꯉꯥꯡꯁꯦ ꯁꯨꯝ ꯇꯧꯔꯒ ꯆꯥꯎꯔꯦ꯫ ꯃꯃꯥꯅ ꯄꯥꯈꯜ ꯑꯃ ꯇꯧꯔꯒ ꯍꯣꯇꯦꯜ ꯐꯝꯃꯝꯃꯦ꯫ ꯑꯗꯨ ꯇꯣꯛꯈ꯭ꯔꯦ꯫ ꯃꯃꯥꯁꯦ ꯀꯩꯊꯦꯜ ꯆꯠꯂꯦ꯫ ꯑꯗꯨ ꯃꯥꯅ ꯈꯔ ꯂꯩꯔꯒ, ꯈꯔ ꯆꯥꯎꯔꯀꯥꯟꯗ ꯃꯥꯁꯦ ꯑꯗꯨꯏꯗꯨꯗꯅꯦ, ꯌꯨ ꯌꯣꯜꯂꯒ ꯖꯨꯋꯥ ꯁꯥꯟꯅꯍꯜꯂꯦꯀꯣ꯫ ꯍꯧꯖꯤꯛꯀꯤ ꯀꯩꯅꯣꯁꯦ, ꯁꯪꯁꯤꯗ ꯌꯨ ꯌꯣꯜꯂ ꯖꯨꯋꯥ ꯁꯥꯟꯅꯔꯦ꯫ ꯑꯗꯩꯗꯤ ꯀꯥꯟꯅꯔꯦ꯫ ꯃꯥꯅ ꯌꯨ ꯌꯣꯟꯕꯁꯦ ꯊꯔꯣꯏ ꯑꯉꯧꯕ ꯄꯥꯛꯅꯝ ꯀꯩꯀꯥ꯫ ꯃꯃꯥꯁꯦ ꯃꯥ ꯀꯩꯊꯦꯜ ꯊꯣꯛꯑꯒ ꯃꯥꯒꯤ ꯄꯣꯠ ꯁꯄ꯭ꯂꯥꯏ ꯇꯧꯕꯅ ꯍꯦꯟꯅ ꯇꯣꯡꯉꯦꯀꯣ꯫ ꯊꯔꯣꯏ ꯃꯔꯤꯟ ꯀꯛꯄ ꯈꯣꯠꯄ ꯀꯣ꯫ ꯑꯗꯨꯃꯥꯏꯅ ꯇꯧꯗꯩꯗꯤ ꯌꯨꯁꯦ ꯑꯉꯧꯕꯅꯤꯀꯣ꯫ ꯑꯗꯩ ꯖꯨꯋꯥꯔ ꯁꯥꯟꯅꯕ ꯀꯥꯡꯕꯨ ꯑꯃ, ꯖꯨꯋꯥꯔ ꯁꯥꯟꯅꯕ ꯄꯩꯁꯥ ꯀꯛꯑꯦ, ꯃꯥꯗꯤ ꯄꯩꯁꯥ ꯖꯔ ꯄꯥꯏꯔꯦ, ꯂꯩꯀꯥꯏ ꯃꯌꯥꯝꯅ ꯊꯨꯒꯥꯏ ꯀꯣ꯫ ꯑꯗꯩꯗꯤ ꯃꯥ ꯌꯨ ꯌꯣꯟꯕ ꯇꯣꯛꯑꯦ, ꯇꯣꯛꯑꯦ, ꯖꯨꯋꯥꯔꯗ ꯁꯥꯟꯅꯔꯦ꯫ ꯈꯔ ꯂꯩꯔꯒ ꯃꯥꯁꯦ ꯌꯨꯁꯦ ꯂꯣꯟꯅ ꯑꯃꯨꯛ ꯌꯣꯜꯂꯦꯀꯣ꯫ ꯑꯗꯩ ꯈꯔ ꯂꯣꯛꯑꯀꯥꯟꯗ ꯃꯌꯥꯝ ꯂꯩꯀꯥꯏ ꯐꯥꯔꯒꯅꯦ, ꯉꯁꯥꯏ ꯌꯨ ꯄꯨꯂꯞ ꯂꯤꯔꯤꯗꯣ ꯃꯉꯛꯇ ꯌꯥꯜꯂꯦ, ꯆꯠꯍꯜꯂꯦ꯫ ꯑꯗꯨ ꯃꯌꯥꯝ ꯆꯩ ꯄꯥꯏꯔꯒ ꯊꯤꯜꯂꯦ꯫ "ꯑꯩ ꯍꯌꯦꯡꯈꯩ ꯌꯨ ꯌꯣꯟꯖꯔꯔꯣꯏ, ꯑꯩ ꯌꯣꯜꯂꯨꯕꯅꯦ" ꯇꯧꯔꯦ꯫ ꯂꯥꯎ ꯂꯥꯎ ꯆꯠꯍꯜꯂꯦ꯫ ꯑꯃꯗꯒꯤ ꯂꯩꯔꯝꯗ ꯆꯠꯂꯦꯀꯣ꯫ ꯁꯣꯔꯣꯛꯇ ꯃꯇꯦꯛ ꯑꯃ ꯆꯠꯍꯜꯂꯦ, ꯍꯟꯖꯜꯂꯦ ꯀꯣ꯫ ꯑꯗꯩ ꯃꯥꯁꯦ ꯈꯔ ꯂꯩꯔ ꯃꯥꯡꯈ꯭ꯔꯦ꯫ ꯈꯔ ꯂꯩꯔ ꯃꯥꯡꯈ꯭ꯔꯒ ꯃꯥꯁꯦ ꯁꯨꯝ ꯒꯥꯔꯤꯒ ꯐꯖꯕ ꯑꯃ ꯕꯥꯏꯛꯀ ꯊꯧꯔꯒ ꯑꯃꯨꯛ ꯂꯥꯛꯑꯦꯅ ꯈꯔ ꯃꯦꯆꯣꯔ ꯑꯣꯏꯗ꯭ꯔꯣ꯫ ꯑꯗꯩ ꯁꯨꯝ ꯇꯧꯗꯅ ꯃꯄꯥ ꯆꯦꯛ ꯁꯥꯔꯝꯕꯁꯨ ꯇꯣꯛꯈ꯭ꯔꯦ꯫ ꯃꯃꯥ ꯀꯩꯊꯦꯜ ꯆꯠꯂꯝꯕꯁꯨ ꯇꯣꯛꯈ꯭ꯔꯦ꯫ ꯁꯅꯥ ꯃꯔꯤꯒ ꯁꯨꯝ ꯁꯦꯠꯂꯛꯑꯦ꯫ ꯑꯗꯨꯃꯥꯏꯅ ꯇꯧꯔ ꯃꯥꯁꯦ ꯀꯩꯗꯧꯔꯤꯅꯣꯗꯤ ꯈꯪꯗꯕ꯫ ꯁꯨꯝ ꯇꯧꯔꯦ꯫ ꯑꯗꯨꯃꯥꯏꯅ ꯇꯧꯔ ꯆꯍꯤ 3-4 ꯂꯩꯔꯒꯅ ꯃꯥꯁꯦ ꯅꯣꯡꯃ, ꯑꯗꯩ ꯈꯔ ꯂꯩꯔꯒꯗꯤ ꯃꯥꯁꯦ ꯀꯥꯔ ꯊꯧꯔꯦ꯫ ꯃꯌꯨꯝ ꯁꯥꯒꯠꯂꯦꯀꯣ꯫ ꯏꯕꯦꯝꯃꯩꯁꯨ ꯃꯥꯟꯅ ꯃꯌꯨꯝꯒ ꯁꯥꯒꯠꯈ꯭ꯔꯦ꯫ ꯀꯥꯔꯒꯁꯨ ꯊꯧꯔꯦ꯫ ꯀꯥꯔꯁꯦ ꯈꯔ ꯂꯩꯔꯒ ꯑꯃꯃꯨꯛ ꯁꯤꯟꯗꯣꯛ ꯁꯤꯟꯖꯤꯟ ꯇꯧꯔꯦ꯫ ꯈꯔ ꯂꯩꯔꯒ ꯃꯥꯁꯦ ꯈꯕꯔꯗ ꯌꯥꯎꯔꯦ꯫ ꯑꯩꯈꯣꯏꯒꯤ ꯅꯝꯕꯔ 4ꯒ ꯑꯗꯒꯤ ꯒꯨꯂꯤꯒꯀꯣ ꯇꯧꯋꯦ, ꯐꯥꯔꯦꯅ꯫ ꯑꯗꯩ ꯂꯂꯣꯟꯂꯝꯃꯦ꯫ ꯑꯗꯒꯤ ꯅꯨꯃꯤꯠ ꯅꯤꯅꯤ ꯍꯨꯝꯅꯤ ꯂꯩꯔꯒ ꯁꯦꯡꯗꯣꯛꯄ ꯌꯥꯎꯔꯦ꯫ ꯃꯥ ꯌꯥꯎꯗꯦ, ꯑꯣꯟꯅꯕꯅꯦꯅ ꯇꯧꯔꯦ꯫ ꯑꯗꯩ ꯃꯥ ꯃꯄꯥꯟ ꯊꯣꯛꯈꯤꯗ꯭ꯔꯦ꯫ ꯊꯣꯛꯈꯤꯗ꯭ꯔꯦ ꯀꯩꯗꯧꯔꯦ? ꯄꯩꯁꯥꯗꯨ ꯄꯥꯏꯔꯒ ꯃꯃꯥꯟꯅꯕ ꯃꯌꯥꯝꯗ ꯃꯥꯅ ꯄꯩꯁꯥ ꯊꯥꯗ ꯊꯤꯀꯥ ꯑꯣꯏꯅ ꯇꯧꯈ꯭ꯔꯦꯕ꯫ ꯑꯗꯨꯃꯥꯏꯅ ꯇꯧꯔꯒ ꯃꯥꯁꯤ ꯂꯩꯔꯦꯀꯣ꯫ ꯂꯩꯔꯀꯥꯟꯗ ꯌꯥꯎꯁꯪ ꯁ꯭ꯄꯣꯔꯠ ꯂꯩꯗꯥꯏꯗꯣ, ꯀ꯭ꯂꯕꯀꯤ ꯑꯉꯥꯡ ꯃꯌꯥꯝ ꯆꯪꯉꯒ, "ꯇꯥꯃꯣ, ꯄꯩꯁꯥ ꯈꯤꯇ ꯍꯥꯞꯄꯤꯌꯣ" ꯇꯧꯗꯣꯏꯗꯤ, "ꯍꯣꯏ, ꯍꯣꯏ" ꯇꯧꯔꯒ ꯐꯝꯐꯝꯗꯣ ꯐꯖꯅ ꯃꯤ ꯐꯝꯐꯝꯗꯣ ꯃꯑꯣꯡ ꯇꯥꯅ ꯂꯩꯔꯝꯃꯦꯅꯦ ꯃꯣꯏ ꯃꯌꯥꯝ꯫ ꯉꯛꯏꯅꯦꯀꯣ꯫ ꯑꯦ, ꯃꯥꯏ ꯐꯝꯐꯝꯁꯦ ꯍꯥꯏꯐꯦꯠ ꯃꯤꯅꯤꯁꯇꯔꯒꯤ ꯑꯗꯨꯝ ꯅꯥꯟꯅ ꯂꯩꯔꯝꯃꯦ꯫ ꯑꯗꯩ ꯃꯥꯅ ꯌꯦꯡꯉ ꯃꯌꯥꯝꯁꯦ ꯗꯥꯛꯇꯔ ꯑꯗꯨ ꯂꯨꯄꯥ 2000, ꯑꯗꯨ ꯏꯟꯖꯤꯅꯤꯌꯥꯔ SO ꯀꯣ, 1000 ꯀꯥꯏꯅ꯫ ꯁꯤꯃ, ꯑꯁ, ꯁꯨꯃꯥꯏꯅ ꯇꯧꯔꯒ ꯃꯣꯏꯁꯦ ꯁꯨꯃꯥꯏꯅ ꯇꯧꯁꯦ꯫ ꯂꯩꯀꯥꯏꯅ ꯄꯨꯟꯕ ꯃꯇꯝ ꯄꯨꯜꯂꯦ꯫ ꯐꯖꯅ ꯈꯔ ꯃꯑꯣꯡ ꯇꯥꯅ ꯇꯧꯁꯦ꯫ ꯑꯉꯥꯡ ꯃꯌꯥꯝ ꯋꯥꯖꯔꯦ ꯆꯣꯡꯖꯔꯦ ꯊꯧꯒꯠꯄ ꯑꯣꯏꯅ ꯃꯅꯥꯗ ꯈꯔ ꯈꯔ ꯆꯥꯎꯅ ꯄꯤꯁꯦ꯫ ꯑꯩ 50,000 ꯍꯥꯞꯄꯒꯦꯀꯣ ꯍꯥꯏ꯫ ꯀꯣ, ꯃꯌꯥꯝꯅ ꯉꯛꯑꯦ꯫ ꯑꯗꯩꯗꯤ ꯃꯃꯥꯗꯨꯅ ꯆꯥꯒ ꯄꯨꯊꯣꯔꯛꯑꯦ꯫ ꯑꯗꯨ ꯃꯥꯅ ꯄꯩꯁꯥ ꯊꯣꯛꯆꯅꯤꯡꯉꯥꯏꯁꯤꯗ ꯆꯤꯐ ꯒꯦꯁ ꯑꯣꯏꯍꯜꯂꯁꯦ ꯍꯥꯏꯅꯩ ꯀꯣ꯫ ꯑꯗꯩꯗꯤ ꯃꯣꯏꯅ, ꯑꯗꯒꯤꯗꯤ ꯃꯥꯅ, "ꯑꯣꯏꯍꯜꯂꯁꯤ, ꯑꯣꯏꯍꯜꯂꯁꯤ" ꯍꯥꯏꯁꯦ ꯊꯣꯛꯂꯛꯑꯦ꯫ "ꯇꯥꯃꯣ, ꯆꯤꯐ ꯒꯦꯁ ꯑꯣꯏꯕꯤꯌꯨ" ꯍꯥꯏ꯫ ꯑꯗꯩ ꯃꯥꯅ, "ꯑꯦ, ꯑꯣꯏꯔꯣꯏꯗ, ꯇꯥꯃꯣ ꯑꯣꯏꯗ ꯌꯥꯗꯦ" ꯍꯥꯏꯅ ꯇꯧꯔꯒ ꯑꯣꯏꯔꯦ꯫ ꯑꯗꯩ ꯃꯥꯁꯦ ꯇꯧꯔꯒ ꯋꯥ ꯉꯥꯡꯁꯨ ꯍꯩꯅꯦꯀꯣ꯫ ꯑꯩꯈꯣꯏꯅ ꯁ꯭ꯄꯣꯔꯠꯁ ꯁꯤꯟꯕ ꯀꯥꯡꯕꯨꯁꯤꯅ ꯀꯝꯃꯨꯅꯤꯇꯤ ꯍꯣꯜꯁꯦ ꯍꯦꯛ ꯁꯥꯖꯤꯟꯗꯅ ꯑꯩꯈꯣꯏ ꯁꯥꯟꯅꯕꯨꯡ ꯃꯆꯥ ꯃꯆꯥꯁꯦ ꯃꯥꯡꯍꯜꯂꯦ꯫ ꯃꯁꯤꯃ ꯑꯩ ꯌꯥꯖꯅꯤꯡꯗꯦ꯫ ꯑꯗꯨꯕꯨ ꯑꯩꯈꯣꯏ ꯂꯩꯀꯥꯏꯁꯤꯒꯤ ꯑꯃ ꯀꯝꯃꯨꯅꯤꯇꯤ ꯍꯣꯜ ꯁꯥꯟꯅꯕ ꯂꯝꯄꯥꯛ ꯃꯆꯥ ꯂꯩꯁꯦ, ꯃꯁꯤ ꯀꯜꯂꯗꯤ ꯑꯩꯈꯣꯏꯒꯤ ꯁꯥꯟꯅꯕꯨꯡ ꯁꯦꯝꯃꯁꯤ, ꯃꯁꯤꯒꯤ ꯐꯦꯟꯁꯤꯡ ꯇꯧꯅꯕ ꯈꯣꯠꯅꯕ ꯑꯩ ꯄꯩꯁꯥ ꯀꯣ, ꯑꯩ ꯁꯦꯝꯃꯁꯤ꯫ ꯑꯗꯨꯅ ꯑꯩ ꯂꯨꯄꯥ ꯃꯁꯤꯒꯤ ꯂꯥꯈ ꯑꯃ ꯃꯁꯤ ꯍꯥꯞꯆꯜꯂꯦ꯫ ꯃꯌꯥꯝ ꯄꯣꯛ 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 ꯈꯨꯕꯥꯛ ꯈꯨꯔꯦ꯫ ꯑꯗꯨ ꯂꯩ ꯄꯔꯦꯡ ꯁꯤ, ꯃꯁꯤ ꯀꯥꯈꯠꯂꯛꯄꯗ ꯂꯩ ꯄꯔꯦꯡꯒ ꯁꯤꯔꯤꯕꯅꯤꯗ꯫ ꯑꯗꯨꯗ ꯃꯥꯁꯦ ꯁꯨꯃꯥꯏꯅ ꯍꯦꯛ ꯀꯥꯈꯠꯂꯛꯄꯗ ꯃꯣꯏ ꯑꯉꯥꯡꯁꯤꯡ ꯀꯧꯈꯠꯂꯦ꯫ ꯉꯁꯥꯏ ꯑꯍꯥꯟꯕ ꯀꯥꯈꯠꯂꯛꯄꯁꯦ ꯁꯨꯃꯥꯏ ꯁꯨꯃꯥꯏꯅ ꯇꯧꯗꯅ ꯑꯩꯈꯣꯏ ꯇꯥꯃꯣ ꯑꯗꯨꯗꯨꯁꯨ ꯀꯣ, ꯃꯥ ꯏꯇꯣꯆꯥ, ꯁꯣꯁꯤꯌꯦꯜ ꯋꯥꯔꯀꯔ ꯍꯥꯏꯔꯦꯅ꯫ ꯃꯅꯤꯡꯗ ꯑꯩꯈꯣꯏꯒꯨꯝꯕ ꯈꯔ, ꯀꯥꯏ ꯁꯣꯁꯤꯌꯦꯜ ꯋꯥꯔꯀꯔꯁꯤꯕꯨ? ꯑꯗꯨꯗ ꯉꯥꯡꯕꯒꯤ ꯀꯩꯅꯣ ꯉꯁꯥꯏ ꯑꯣꯚꯔꯅꯥꯏꯠꯇ ꯂꯥꯛꯄ꯫ ꯃꯥꯅꯦ꯫ ꯉꯁꯥꯏ ꯃꯥ ꯑꯃꯨꯛ ꯀꯥꯏꯗꯩ ꯁꯣꯁꯤꯌꯦꯜ ꯋꯥꯔꯀꯔꯅꯣ? ꯃꯣꯏꯅ ꯉꯁꯥꯏ ꯁꯣꯁꯤꯌꯦꯜ ꯋꯥꯔꯀꯔ ꯍꯥꯏꯖꯤꯜꯂꯦ꯫ ꯁꯣꯁꯤꯌꯦꯜ ꯋꯥꯔꯀꯔ ꯀꯔꯤꯝꯐꯥꯎ ꯇꯧꯗ꯭ꯔꯤꯕ ꯃꯥꯁꯦ꯫ ꯉꯁꯥꯏ ꯂꯨꯄꯥ 50,000 ꯍꯥꯞꯄꯒ ꯀꯥꯈꯠꯂꯛꯇ ꯉꯥꯏꯔꯤꯕ꯫ ꯁꯣꯁꯤꯌꯦꯜ ꯋꯥꯔꯀꯔꯅ ꯀꯧꯈꯠꯂꯦꯗ꯫ ꯑꯗꯩ ꯃꯣꯏ ꯑꯍꯟ ꯀꯥꯏꯗꯩ ꯁꯣꯁꯤꯌꯦꯜ ꯋꯥꯔꯀꯔꯅꯣ ꯁꯤꯗꯤ ꯍꯥꯏꯅ ꯇꯧꯋꯦ꯫ ꯁꯤꯗꯤ ꯑꯣꯚꯔꯅꯥꯏꯠ ꯁꯣꯁꯤꯌꯦꯜ ꯋꯥꯔꯀꯔ ꯇꯥꯔꯦꯅꯀꯣ ꯍꯥꯏꯕꯅꯦꯕ꯫ ꯑꯗꯨꯒꯤ ꯗꯥꯏꯂꯣꯛꯇꯣ ꯍꯥꯄꯛꯄꯅꯦꯕ꯫ ꯃꯥꯅꯦ, ꯁꯤꯗꯤ ꯑꯃꯅ, "ꯏꯇꯥꯎ ꯀꯩꯁꯨ ꯈꯜꯂꯨꯅꯨ, ꯑꯣꯚꯔꯅꯥꯏꯠ ꯁꯣꯁꯤꯌꯦꯜ ꯋꯥꯔꯀꯔ ꯑꯗꯨꯅ" ꯍꯥꯏꯔꯦ꯫ ꯑꯗꯨꯃꯥꯏꯅ ꯇꯧꯔ ꯃꯥꯅ ꯉꯁꯥꯏꯒꯤ ꯋꯥ ꯉꯥꯡꯅ ꯐꯖꯩ ꯈꯣꯠꯆꯩ ꯇꯧꯔ ꯈꯨꯕꯥꯛ ꯈꯨꯗꯅ, ꯑꯗꯒꯤ ꯈꯔ ꯑꯃꯅ "ꯚꯣꯠ ꯂꯦꯞꯄꯣ, ꯚꯣꯠ ꯂꯦꯞꯄꯣ"ꯒ ꯍꯥꯏꯅꯔꯛꯑꯦꯀꯣ꯫ ꯑꯗꯩꯗꯤ ꯈꯔ ꯑꯃꯅ ꯂꯥꯎꯔꯤ꯫ ꯈꯔ ꯑꯃꯅ ꯑꯃꯨꯛ ꯑꯃꯅ ꯍꯥꯏꯁꯦ, "ꯑꯩꯗꯤ ꯃꯥꯅꯅꯦ ꯌꯨ ꯌꯣꯜꯂꯒ ꯑꯩꯈꯣꯏꯒꯤ ꯃꯪꯗ ꯂꯤꯂꯤ ꯌꯥꯟ ꯆꯠꯇꯨ ꯍꯧꯖꯤꯛ ꯎꯔꯤꯅꯦ" ꯍꯥꯏꯁꯦ꯫ ꯑꯗꯩ ꯑꯃꯅ ꯑꯃꯨꯛ ꯈꯨꯝꯃꯤ, "ꯑꯁ, ꯑꯗꯨ ꯍꯧꯖꯤꯛ ꯉꯁꯤꯗꯤ ꯂꯩ ꯄꯔꯦꯡ ꯑꯣꯟꯈ꯭ꯔꯦꯅꯀꯣ꯫ ꯑꯗꯨꯅ ꯌꯨꯔꯤꯗꯒꯤ ꯂꯩ ꯄꯔꯦꯡ ꯇꯥꯔꯦꯅ" ꯇꯧꯔꯒ ꯂꯣꯏꯁꯟꯕꯅꯤꯗ꯫ ꯑꯗꯣ ꯁꯣꯁꯤꯌꯦꯜ ꯋꯥꯔꯀꯔꯗꯣ ꯆꯥꯟꯅꯗ꯭ꯔꯗꯣ? ꯑꯣꯚꯔꯅꯥꯏꯠ ꯁꯣꯁꯤꯌꯦꯜ ꯋꯥꯔꯀꯔꯁꯦ꯫ ꯑꯗꯨꯗ ꯑꯗꯨꯃꯥꯏꯅ ꯇꯧꯕꯅ, ꯑꯗꯨꯃꯥꯏꯅ ꯃꯄꯨꯡ ꯐꯥꯗꯕꯁꯦ ꯑꯩꯈꯣꯏꯗ ꯀꯣ꯫ ꯑꯗꯨꯒ ꯑꯁꯣꯝꯗ ꯂꯩꯇꯕ ꯑꯩꯈꯣꯏꯁꯨ ꯐꯖꯕ ꯌꯥꯝ ꯌꯥꯝ ꯂꯩꯀꯣ, ꯂꯩꯕꯗꯤ꯫ ꯑꯗꯨꯅ ꯇꯧꯔꯤꯁꯤ ꯑꯩꯈꯣꯏꯒꯤ ꯂꯣꯟꯒꯤ ꯃꯇꯥꯡꯁꯦ꯫ ꯌꯥꯝ ꯅꯨꯡꯉꯥꯏ ꯃꯁꯤ ꯇꯥꯕꯗ꯫ ꯑꯩꯈꯣꯏꯒꯤ ꯐꯦꯟ ꯍꯥꯏꯖꯕ ꯇꯥꯔꯦꯀꯣ, ꯃꯌꯥꯝꯅ ꯀꯀꯥꯒꯤ ꯏꯟꯇꯔꯚ꯭ꯌꯨ ꯍꯥꯞꯄꯤꯔꯛꯎ, ꯌꯥꯝ ꯇꯥꯖꯅꯤꯡꯉꯤ, ꯑꯗꯒꯤ ꯑꯗꯨꯃꯥꯏꯅ ꯏꯔꯛꯄ ꯀꯀꯥꯒꯤ ꯐꯣꯂꯣꯋꯔ ꯋꯥꯔꯛꯄꯨ ꯌꯥꯝꯅ ꯅꯨꯡꯁꯤꯖꯕ, ꯅꯨꯡꯁꯤꯖꯕꯤ ꯃꯌꯥꯝꯁꯦ, ꯁꯤꯗ ꯃꯦꯁꯦꯖ ꯑꯝꯇꯪ ꯄꯤꯕꯤꯌꯨ꯫ ꯃꯦꯁꯦꯖꯁꯦ? ꯍꯣꯏ꯫ ꯑꯩꯈꯣꯏꯒꯤ ꯄꯥꯎꯖꯦꯜꯁꯦꯀꯣ, ꯑꯩꯅ ꯍꯦꯛ ꯌꯥꯝ ꯀꯩꯅꯣ ꯍꯥꯏꯇꯥꯔꯦ, ꯑꯩꯒꯤ ꯑꯣꯏꯅ ꯃꯣꯏꯗ ꯁꯤ ꯇꯧꯋꯦꯗꯤ ꯍꯥꯏꯔꯔꯣꯏꯀꯣ꯫ ꯀꯩꯅꯣ ꯍꯧꯖꯤꯛꯁꯤꯗ ꯃꯆꯥꯁꯦ ꯌꯨ ꯊꯛꯑꯦ, ꯑꯗꯩꯗꯤ ꯗ꯭ꯔꯒ ꯆꯥꯔꯦ, ꯃꯃꯥꯁꯤꯅ ꯀꯞꯇꯅ ꯃꯈꯣꯡ ꯄꯥꯏꯗꯅ, "ꯅꯪ ꯏꯕꯨꯡꯉꯣ ꯅꯪꯗꯗꯤ ꯊꯛꯑꯅꯨ, ꯅꯄꯥꯁꯤꯗ ꯑꯩ ꯑꯗꯨ ꯌꯥꯝ ꯋꯥꯗꯦ" ꯍꯥꯏꯕ ꯑꯗꯨꯝ ꯆꯥ ꯊꯛ ꯂꯩꯔꯦꯀꯣ꯫ ꯑꯩꯈꯣꯏꯅ ꯍꯥꯏꯗꯧ ꯄꯣꯠꯇꯦ꯫ ꯑꯗꯨꯒ ꯑꯩꯉꯣꯟꯗ ꯄꯥꯎꯖꯦꯜ ꯅꯠꯇꯕꯅ ꯑꯩꯅ ꯌꯥꯝ ꯁꯥꯎꯅꯤꯡꯕꯁꯦ, ꯃꯣꯕꯥꯏꯜꯗꯒꯤ ꯃꯌꯨꯝꯗ ꯐꯝ ꯂꯩꯔꯒꯅ, "ꯑꯩ ꯌꯧꯔꯦ, ꯌꯧꯔꯦ, ꯂꯝꯕꯤꯅꯤ ꯂꯥꯛꯑꯦ" ꯀꯥꯏ ꯍꯥꯏꯁꯦ꯫ ꯀꯣ, ꯃꯁꯤ ꯑꯩ ꯌꯥꯝ ꯊꯦꯡꯅ, ꯑꯩ ꯆꯩꯕ ꯌꯥꯎꯈ꯭ꯔꯦ, ꯑꯩ ꯃꯥꯡꯗ ꯍꯥꯏꯕꯗ꯫ ꯁꯤꯃ ꯑꯩ ꯌꯥꯝ ꯅꯨꯡꯉꯥꯏꯇꯦ ꯀꯣ꯫ ꯍꯥꯏꯗꯤ ꯃꯤꯅ ꯃꯉꯥꯡꯕꯁꯦ꯫ ꯇꯥꯏꯝ ꯀꯤꯞ ꯇꯧꯗꯕ, ꯍꯥꯏꯗꯤ ꯑꯗꯩ ꯑꯗꯨꯒ ꯌꯥꯝ ꯇꯧꯕꯅꯦ ꯑꯩꯈꯣꯏꯁꯦ꯫ ꯁꯨꯝ ꯇꯧꯔꯒꯅꯦ, ꯂꯥꯛꯑꯦ, ꯂꯥꯛꯑꯦ ꯀꯥꯏꯅꯒ ꯂꯥꯛꯑꯦ, ꯂꯥꯛꯑꯦ ꯀꯥꯏꯅ ꯃꯌꯨꯝ ꯐꯝ ꯂꯩꯔꯒꯅꯦ꯫ ꯌꯧꯗꯦ, ꯁꯨꯡꯌꯧ ꯌꯧꯗ꯭ꯔꯤꯕ꯫ ꯅꯣꯡꯃ ꯑꯩ ꯁꯨꯇꯤꯡ ꯇꯧꯗꯅ ꯑꯉꯥꯡ ꯑꯩꯈꯣꯏ ꯅꯨꯄꯥ ꯃꯆꯥ ꯑꯃꯈꯛ ꯁꯨꯇꯤꯡ ꯌꯦꯡꯅꯤ ꯂꯥꯛꯑꯦ, ꯑꯩꯈꯣꯏꯗꯁꯨ ꯂꯥꯛꯑꯦꯀꯣ, ꯒꯥꯔꯤ ꯇꯣꯡꯃꯤꯟꯅꯔꯦ꯫ ꯃꯥ ꯈꯨꯔꯥꯏꯗꯩꯅꯦ꯫ ꯅꯥꯎꯔꯦꯝꯊꯣꯡꯗꯅꯦ, ꯃꯌꯨꯝꯗꯩ ꯐꯣꯟ ꯇꯧꯔꯛꯏꯅꯦ ꯃꯤ ꯈꯔ꯫ "ꯏꯕꯨꯡꯉꯣ, ꯅꯪ ꯀꯥꯏ ꯇꯧꯔꯤ?" "ꯑꯩ ꯂꯥꯛꯑꯦ, ꯂꯥꯛꯑꯦ, ꯂꯝꯕꯤꯅꯦ꯫" ꯑꯩꯈꯣꯏꯗꯤ ꯏꯔꯣꯏꯁꯦꯝ ꯌꯧꯗꯧ, ꯏꯔꯣꯏꯁꯦꯝ ꯌꯧꯕ ꯀꯥꯟꯁꯤꯗ ꯀꯦꯃꯦꯔꯥ ꯄꯥꯡꯈꯩ ꯇꯧꯔꯀꯥꯟꯗ ꯃꯥꯁꯦ ꯑꯃꯨꯛ ꯇꯧꯔꯦ꯫ "ꯑꯩ ꯂꯥꯛꯑꯦ, ꯂꯥꯛꯑꯦ꯫" ꯑꯗꯩ ꯑꯩꯅ ꯆꯪꯉꯒꯅꯦ, "ꯏꯕꯨꯡꯉꯣ, ꯑꯝꯇ ꯉꯥꯏꯈꯣ꯫ ꯅꯪ ꯇꯧꯗꯦ, ꯑꯩꯉꯣꯟꯗ ꯗꯤꯁꯇꯔꯕ ꯌꯥꯝ ꯇꯧꯕ, ꯅꯪ ꯃꯤꯅꯤꯠ 5ꯃꯨꯛ꯫ ꯑꯗꯨ ꯇꯧꯕꯗ ꯑꯩ ꯄꯨꯡꯈꯥꯏꯃꯨꯛꯇꯪ ꯂꯧꯈꯤꯒꯦ, ꯄꯨꯡꯃꯨꯛꯇꯪ ꯂꯧꯈꯤꯒꯦ, ꯑꯗꯨꯒ ꯎꯅꯁꯦ ꯍꯥꯏꯅ ꯐꯠꯇ꯭ꯔꯥ?" ꯀꯣ? ꯑꯗꯣ ꯑꯗꯨꯒꯤ ꯇꯥꯏꯝ ꯀꯤꯞ ꯇꯧꯕ, ꯑꯗꯨꯒ ꯁꯤꯃ ꯑꯩꯅ ꯊꯦꯡꯉꯒꯗꯤ ꯊꯦꯡꯉꯛꯀꯅꯤ, ꯅꯠꯇ꯭ꯔꯒꯅ ꯑꯗꯨꯒꯨꯝꯕꯒꯤ ꯍꯥꯏꯕꯤꯕꯗꯣ ꯍꯥꯟꯅ꯫ ꯑꯗꯨ ꯁꯤꯃ ꯌꯥꯝ, ꯑꯗꯨꯅꯅꯦ ꯑꯩꯈꯣꯏꯁꯨ ꯁꯨꯇꯤꯡꯗꯁꯨꯅꯦ ꯑꯩꯈꯣꯏꯅꯒ ꯃꯣꯏ ꯊꯦꯡꯕ ꯌꯥꯎꯋꯦꯕ꯫ ꯑꯩꯈꯣꯏꯅ ꯌꯦꯡꯉꯣ, ꯉꯔꯥꯡ ꯄꯨꯡ 10ꯗ ꯍꯥꯏꯅꯔꯦ, 10 ꯍꯥꯏꯕꯅꯤꯅ ꯅꯪꯅ, ꯅꯪ 12 ꯑꯣꯏꯗꯧꯔꯗꯤ ꯅꯪꯅ, "ꯀꯀꯥ, 12ꯗ ꯄꯨꯜꯂꯁꯦ, ꯑꯩ ꯁꯨꯃꯥꯏ ꯁꯨꯃꯥꯏꯅ ꯂꯩꯔꯦ", ꯑꯗꯣ ꯍꯥꯏꯗꯣꯔꯛꯄ ꯀꯩꯗꯧꯒꯦ? ꯁꯤꯒꯨꯝꯕꯁꯦ, ꯁꯤꯃ ꯑꯃ꯫ ꯑꯗꯩ ꯑꯅꯤꯁꯨꯕꯗꯅꯦ, ꯑꯩꯅ ꯌꯥꯝ ꯅꯨꯡꯉꯥꯏꯖꯕꯁꯦ, ꯂꯩꯕꯥꯛ ꯃꯆꯥ ꯇꯥꯕ, ꯃꯦꯅꯔ ꯂꯩꯕꯁꯦ꯫ ꯀꯣ, ꯈꯨꯗꯝ ꯑꯣꯏꯅ ꯑꯩꯈꯣꯏ ꯍꯧꯖꯤꯛ, ꯑꯩ ꯅꯍꯥꯟ ꯅꯨꯄꯥ ꯃꯆꯥ ꯑꯃꯒ ꯊꯦꯡꯅꯩ꯫ ꯃꯣꯏ ꯂꯣꯡꯒꯥꯕꯨ ꯌꯧꯔꯝꯃꯣꯏꯅꯦ, ꯆꯍꯤ 12, 13ꯅꯤꯅꯦ꯫ 13ꯃꯨꯛꯀꯤ ꯂꯣꯡꯒꯥ ꯑꯣꯏꯅ꯫ ꯆꯥꯛ ꯂꯥꯛꯄꯗ ꯈꯨꯠ ꯈꯜꯂꯦ, ꯍꯦꯟꯖꯥꯡ ꯂꯥꯛꯄꯗ ꯃꯥ ꯌꯦꯡ ꯈꯨꯠ ꯈꯜꯂꯦꯀꯣ꯫ ꯃꯥ ꯁꯤꯠ ꯅꯥꯟ ꯆꯥꯊꯣꯛꯑꯦ꯫ ꯋꯦꯁ ꯇꯧꯗꯕꯗꯣ꯫ ꯇꯧꯗꯕ, ꯑꯗꯨꯒꯅ ꯀꯩꯗꯧꯋꯦ? ꯑꯩꯈꯣꯏ ꯍꯧꯖꯤꯛ ꯏꯃꯥꯟꯅꯕ ꯑꯃ ꯂꯣꯏꯅꯃꯛꯅꯦ, ꯑꯩꯈꯣꯏ ꯍꯧꯖꯤꯛꯁꯨ ꯎꯁꯣꯞ ꯆꯥꯕꯗ ꯃꯤ 10ꯃꯨꯛꯇꯅꯦ ꯁꯤꯠ ꯅꯥꯟ ꯆꯥꯗꯣꯏꯁꯦ꯫ ꯑꯇꯩꯗꯤꯅꯦ, ꯂꯦꯝꯅꯕ ꯍꯥꯞꯍꯜꯂꯦꯕꯀꯣ꯫ ꯆꯥꯅꯤꯡꯗꯕ ꯍꯦꯟꯖꯥꯡ ꯍꯥꯞꯍꯜꯂꯦ꯫ ꯑꯗꯣ ꯑꯩꯗꯤ ꯎꯁꯣꯞ ꯆꯥꯕꯗ ꯆꯥꯛ ꯑꯝꯇ ꯂꯦꯝꯗꯦ, ꯑꯩ ꯍꯥꯞꯍꯟꯗꯦ, ꯁꯦꯀꯦꯟ ꯍꯥꯞꯍꯟꯗꯦꯀꯣ꯫ ꯍꯦꯟꯖꯥꯡ ꯍꯥꯟꯅ ꯍꯥꯞꯄꯝꯗ ꯏꯔꯣꯟꯕ ꯆꯥꯗꯕꯅ ꯂꯦꯝꯃꯦꯀꯣ꯫ ꯑꯗꯨꯒ ꯑꯇꯩ ꯆꯥꯅꯤꯡꯗꯕ ꯍꯦꯟꯖꯥꯡ ꯍꯥꯄꯛꯀꯗꯕꯗꯨꯗꯤ ꯑꯩꯅ ꯄꯥꯝꯖꯗ꯭ꯔꯒꯗꯤ ꯍꯥꯞꯄꯤꯔꯛꯀꯅꯣ ꯍꯥꯏꯅ ꯈꯨꯠ ꯈꯟꯕꯤꯕ꯫ ꯁꯤ ꯇꯧꯕ ꯉꯁꯥꯏ ꯑꯉꯥꯡꯗꯣ ꯑꯩꯅ ꯅꯨꯡꯉꯥꯏꯇ꯭ꯔꯦꯅꯦ꯫ ꯅꯪ ꯀꯥꯏꯗꯅꯣ ꯇꯧꯒꯦ? ꯑꯩ ꯃꯥ ꯆꯠꯄꯁꯦ ꯑꯩꯈꯣꯏ ꯃꯅꯤꯡꯗ ꯌꯦꯡꯉꯦꯕ꯫ ꯃꯥꯅ ꯑꯃꯨꯛ ꯁꯨꯝ ꯆꯠꯄꯁꯦ ꯂꯝꯕꯤꯗ ꯅꯨꯡ ꯈꯤꯇꯪ ꯁ꯭ꯋꯥꯏꯁꯨ ꯆꯥꯎꯕ ꯑꯃ ꯁꯨꯝ ꯂꯩꯕꯗ ꯃꯥꯅ ꯁꯥꯟꯅꯕ ꯀꯩ ꯊꯥꯛ ꯂꯥꯎ ꯀꯥꯎꯊꯣꯛꯈꯤ꯫ ꯑꯗꯣ ꯑꯉꯥꯡꯗꯣ ꯑꯗꯨꯒꯨꯝꯕꯗꯣ ꯎꯕꯗ ꯅꯨꯡꯉꯥꯏꯌꯦꯕꯀꯣ꯫ ꯀꯣ, ꯌꯥꯝ ꯂꯩꯕꯥꯛ ꯃꯆꯥ꯫ ꯑꯗꯩꯗꯤ ꯆꯥꯕꯒꯤ ꯃꯇꯥꯡꯁꯤꯗ ꯍꯟꯗꯛꯇꯁꯨ ꯔꯇꯟ ꯀꯩꯅꯣꯗꯣ, ꯔꯇꯟ ꯇꯥꯇꯥꯗꯣ꯫ ꯃꯥ ꯂꯦꯞꯇꯣꯞꯇ ꯑꯉꯥꯡ ꯑꯃ ꯌꯦꯡꯍꯜꯂꯝꯕꯅꯦ꯫ ꯑꯩꯅ ꯆꯥꯛ ꯂꯦꯝꯕ ꯈꯣꯠꯄꯒꯤꯁꯦ ꯎꯁꯣꯞ ꯆꯥꯕꯁꯦ ꯌꯥꯝꯅ ꯀꯟꯁꯤꯌꯁ ꯑꯣꯏꯗꯅꯅꯦ꯫ ꯑꯉꯥꯡꯗꯣ ꯄꯨꯊꯣꯛ ꯐꯥꯠꯇꯣꯛꯑꯦ꯫ ꯔꯇꯟ ꯂꯥꯜꯁꯤꯅ ꯃꯥꯅ ꯌꯨꯔꯣꯞꯇ ꯇꯥꯇꯥ ꯔꯇꯟ ꯍꯧꯖꯤꯛꯇꯨ ꯂꯩꯔꯤꯕ꯭ꯔꯥ ꯈꯪꯗꯦꯅꯀꯣ꯫ ꯃꯥꯏ, ꯃꯥꯏ ꯐꯣꯇꯣꯒ ꯌꯥꯎꯔꯦ꯫ ꯌꯨꯔꯣꯞꯇ ꯖꯔꯃꯟꯗꯅꯤ꯫ ꯔꯦꯁꯇꯨꯔꯦꯟ ꯆꯪꯉꯦ꯫ ꯌꯥꯝ ꯊꯤ ꯃꯤ ꯑꯅꯤꯗꯪ ꯐꯝꯃꯝꯕ, ꯆꯥꯛ ꯌꯥꯝ ꯑꯍꯨꯝ ꯐꯝ ꯁꯨꯝ ꯇꯧꯔꯒ, ꯃꯣꯏ ꯏꯟꯗꯤꯌꯥ ꯃꯆꯥ ꯃꯣꯏ ꯃꯉꯥꯒꯨꯝꯕ꯫ ꯃꯁꯤꯅ ꯄꯪꯀꯧꯗ ꯄꯪꯆꯥ ꯆꯥꯕ ꯖꯥꯠꯇ꯫ ꯑꯗꯩ ꯂꯣꯏꯔꯀꯥꯟꯗ ꯂꯦꯝꯃꯝꯕꯁꯦ ꯃꯣꯏꯁꯦ ꯑꯩꯈꯣꯏꯒꯤ ꯋꯥꯟ ꯊꯥꯔꯠꯒꯨꯝꯕ ꯂꯦꯝꯃꯕ, ꯑꯅꯤꯒꯨꯝꯕ ꯆꯥꯔꯒ, ꯑꯗꯩꯗꯤ ꯂꯦꯝꯃ ꯀꯥꯟꯁꯤꯗ ꯃꯣꯏꯅ ꯕꯤꯟ ꯄꯣꯔꯛ ꯄꯣꯔꯛꯑꯒ, ꯑꯗꯩꯗꯤ ꯕꯤꯟ ꯄꯣꯔꯛꯄꯗ, "ꯅꯣꯏ ꯀꯔꯤ ꯁꯨꯛ ꯌꯥꯝ ꯂꯦꯝꯃꯟꯅꯤꯅꯣ?" ꯍꯥꯏꯖꯥꯠꯅꯤ꯫ ꯑꯗꯩ ꯃꯥꯅ ꯏꯟꯗꯤꯌꯥ ꯃꯆꯥ ꯑꯃ ꯈꯔ ꯉꯥꯎꯕ ꯑꯗꯨꯅ, "ꯑꯩꯈꯣꯏ ꯄꯩꯁꯥꯗꯤ ꯂꯦꯝ ꯂꯦꯝ ꯂꯦꯝꯗꯦ" ꯍꯥꯏ꯫ ꯀꯩꯅꯣ ꯇꯧꯋꯦꯅ, ꯐꯣꯟ ꯇꯧꯒꯦꯅ, ꯄꯨꯂꯤꯁ ꯑꯅꯤ ꯂꯥꯛꯑꯦꯅꯦ꯫ ꯑꯗꯨꯒꯅꯦ, ꯑꯃꯨꯛ ꯋꯥꯔꯤ ꯇꯧꯔꯦ, "ꯅꯣꯏ ꯂꯦꯝꯍꯜꯂꯤ ꯀꯔꯤꯒꯤꯅꯣꯗ?" ꯑꯩꯈꯣꯏ ꯁꯨꯃꯥꯏꯅ ꯀꯩꯅꯣꯗ, "ꯅꯣꯏ ꯉꯝꯗꯅ ꯆꯥꯎ, ꯁꯨꯃꯥꯏꯅ ꯁꯣꯁꯥꯏꯇꯤꯁꯤꯗ ꯆꯥ ꯐꯪꯗꯕ ꯃꯌꯥꯝ ꯑꯃ ꯂꯩ, ꯑꯗꯨ ꯂꯩ, ꯑꯗꯨ ꯂꯩ"ꯅ ꯍꯥꯏꯔꯒꯅꯦ, ꯌꯨꯔꯣ 50 50 ꯐꯥꯏꯟ ꯇꯧꯋꯦ꯫ ꯑꯣ, ꯐꯥꯏꯟ ꯇꯧꯔꯕ, ꯋꯦꯁ ꯇꯧꯕꯒꯤ꯫ ꯑꯗꯣ ꯂꯦꯝꯃꯁꯨ ꯇꯧꯗꯕꯁꯨ ꯌꯥꯎꯔꯝꯒꯅꯦꯕ꯫ ꯃꯥꯅꯦ꯫ ꯈꯨꯗꯝ ꯑꯣꯏꯅ ꯑꯩꯈꯣꯏꯅꯤꯗꯪ ꯆꯪꯉꯦꯅ ꯈꯜꯂꯣ꯫ ꯑꯗꯩ ꯑꯩꯈꯣꯏꯅ ꯑꯍꯥꯝ ꯀꯧꯗꯨꯅ ꯂꯣꯏꯔꯕꯀꯣ, ꯑꯗꯩ ꯂꯥꯡꯗꯕ ꯈꯣꯠꯇꯕ꯫ ꯃꯣꯏꯗꯤ ꯉꯁꯥꯏ ꯌꯨ ꯊꯛꯑꯒꯁꯨ ꯂꯥꯡꯉꯝꯃꯅꯤ, ꯄꯪꯀꯧꯗ ꯀꯧꯁꯟ ꯀꯩꯅꯣꯝ ꯃꯤꯠ ꯅꯥꯔꯝꯃꯅꯦꯕꯀꯣ꯫ ꯑꯗꯨꯗꯒꯤ ꯑꯃꯨꯛ ꯃꯔꯩ ꯌꯦꯠꯂꯨꯕꯀꯣ꯫ "ꯑꯁ, ꯃꯁꯤ ꯚꯦꯔꯤ ꯁꯣꯔꯤ, ꯑꯩꯈꯣꯏ ꯁꯨꯃꯥꯏꯅ ꯈꯔꯁꯨ ꯉꯥꯎꯔꯦ ꯇꯧꯔꯦ" ꯍꯥꯏꯗꯤ ꯀꯧꯔꯣꯏꯗꯧ ꯖꯥꯠꯅꯤ꯫ ꯈꯔꯁꯨ ꯉꯥꯡꯉꯝꯃꯅꯦꯕ꯫ ꯆꯨꯝꯕ꯭ꯔꯥ? ꯑꯩꯈꯣꯏꯅ ꯑꯣꯏꯔꯗꯤ ꯀꯧꯔꯣꯏꯌꯦ꯫ ꯂꯦꯝꯃꯁꯨ ꯀꯧꯔꯣꯏꯕ꯫ ꯑꯩꯈꯣꯏꯅ ꯍꯟꯖꯦꯟꯅ ꯀꯧꯗꯕ꯫ ꯑꯁ, ꯅꯠꯇ꯭ꯔꯥ? ꯑꯗꯨꯒꯤ ꯀꯩꯅꯣꯝ ꯑꯦꯛꯁꯀ꯭ꯌꯨꯖ ꯑꯃ ꯇꯧꯔꯒꯗꯤꯀꯣ, ꯑꯗꯨꯃꯥꯏꯅ ꯇꯧꯗꯅ ꯇꯧꯔꯒꯗꯤ ꯇꯧꯗꯧꯅꯤꯗ꯫ ꯑꯗꯨꯅꯤ꯫ ꯅꯨꯡꯉꯥꯏꯇ꯭ꯔꯗꯣ? ꯃꯤ ꯑꯁꯨꯝ ꯇꯧꯗꯅ꯫ ꯅꯨꯡꯉꯥꯏꯕ ꯄꯥꯎꯖꯦꯜꯅꯤ ꯃꯁꯤ꯫ ꯑꯩꯈꯣꯏꯒꯤꯗ ꯍꯧꯖꯤꯛ ꯍꯧꯖꯤꯛ ꯊꯣꯛꯏꯕ ꯑꯩꯈꯣꯏ ꯎꯁꯣꯞ ꯃꯦꯂꯥꯒꯨꯝꯕꯗ ꯄꯣꯠꯁꯦ ꯌꯥꯝꯅ ꯂꯦꯝꯕꯒꯤꯀꯣ, ꯃꯥꯅꯦ꯫ ꯑꯗꯨꯒꯨꯝꯕꯗ ꯀꯣꯟꯁꯤꯌꯁ ꯑꯣꯏꯕꯁꯦ ꯌꯥꯝ ꯅꯨꯡꯉꯥꯏ꯫